ꯂꯣꯌꯥ ꯏꯅꯥ ꯀꯩꯔꯥ ꯌꯥꯝꯅ ꯈꯨꯟꯕ ꯅꯨꯡꯉꯥꯏꯕ ꯏꯃꯨꯡꯒꯤ ꯃꯆꯥꯅꯤ꯫ ꯃꯄꯥꯗꯤ ꯂꯩꯈꯤꯗ꯭ꯔꯦ꯫ ꯃꯃꯥꯒ ꯃꯈꯣꯏ ꯑꯅꯤ ꯌꯨꯝꯗꯨꯗ ꯂꯩꯔꯝꯃꯤ꯫ ꯃꯃꯥ ꯒꯣꯔꯃꯦꯟꯒꯤ ꯑꯣꯖꯥꯅꯤ꯫ ꯂꯣꯌꯥꯒꯤ ꯃꯃꯥ ꯃꯇꯝꯒꯤ ꯆꯠꯅꯕꯤ ꯈꯪꯉꯤ꯫ ꯃꯃꯥꯒꯤ ꯃꯃꯤꯡ ꯏꯕꯦꯝꯃꯜ ꯀꯧꯏ꯫ ꯂꯣꯌꯥ ꯃꯃꯥꯅ ꯍꯥꯏꯕꯗ ꯏꯜꯂꯤ꯫ ꯃꯃꯥꯅ ꯌꯥꯗꯕ ꯊꯕꯛ ꯑꯃꯠꯇ ꯇꯧꯗꯦ꯫ ꯂꯣꯌꯥꯕꯨꯁꯨ ꯃꯃꯥꯅ ꯌꯥꯝ ꯂꯨꯅ ꯇꯧꯔꯝꯃꯤ꯫ ꯏꯕꯦꯝꯃꯜ ꯃꯆꯥꯕꯨ ꯀꯩꯗ ꯁꯣꯏꯈꯤꯒꯗꯒꯦ ꯍꯥꯏꯅ ꯌꯥꯝ ꯀꯨꯞꯅ ꯁꯦꯟꯅꯖꯩ꯫ ꯂꯣꯌꯥ ꯍꯧꯖꯤꯛ ꯀꯣꯂꯦꯖ ꯂꯣꯏꯔꯦ꯫ ꯀꯝꯄ꯭ꯌꯨꯇꯔꯒꯤ ꯊꯕꯛ ꯑꯃ ꯐꯪꯂꯦ꯫ ꯃꯃꯥꯅ ꯃꯥꯕꯨ IAS officer ꯑꯣꯏꯍꯟꯅꯤꯡꯕꯗꯒꯤ ꯂꯥꯏꯔꯤꯛ ꯃꯈꯥ ꯇꯝꯍꯜꯂꯝꯃꯤ꯫ ꯂꯣꯌꯥꯁꯨ ꯃꯃꯥꯒꯤ ꯋꯥ ꯍꯦꯛꯇꯣꯛꯂꯝꯗꯦ꯫ ꯂꯣꯌꯥ ꯄꯩꯁꯥ ꯄꯥꯏ ꯍꯥꯏꯗꯨꯅ ꯆꯥꯎꯊꯣꯛꯄ ꯀꯔꯤꯁꯨ ꯂꯩꯔꯝꯗꯦ꯫ ꯃꯃꯥꯁꯨ ꯑꯗꯨ ꯃꯉꯥꯏ꯫ ꯃꯃꯥꯟꯅꯕꯁꯤꯡꯅ ꯂꯣꯌꯥꯕꯨ ꯌꯥꯝ ꯂꯨꯅ ꯈꯟꯖꯩ꯫ ꯁꯣꯝꯗꯅ ꯑꯃ ꯅꯨꯡꯁꯤꯊꯣꯏ, ꯌꯥꯝꯅ ꯂꯥꯏꯔꯕ ꯃꯆꯥꯅꯤ꯫ ꯅꯨꯡꯁꯤꯊꯣꯏ ꯏꯉꯥꯎ ꯉꯥꯎꯖꯩ, ꯏꯆꯝ ꯆꯝꯖꯩ꯫ ꯃꯉꯣꯟꯗ ꯑꯣꯏꯖ ꯑꯣꯏꯊꯛꯀꯤ ꯋꯥꯈꯜ ꯂꯩꯇꯦ꯫ ꯃꯥꯅ ꯅꯤꯡꯖꯕ, ꯈꯟꯖꯕ ꯂꯝꯕꯤꯗꯨꯗ ꯃꯍꯥꯛ ꯑꯗꯨꯝ ꯆꯠꯆꯩ꯫ ꯀꯅꯥꯒꯤꯁꯨ ꯋꯥ ꯂꯧꯗꯦ꯫ ꯅꯨꯡꯁꯤꯊꯣꯏꯒꯤ ꯈ꯭ꯋꯥꯏꯗꯒꯤ ꯅꯨꯡꯁꯤꯖꯕ ꯅꯅꯥꯎ ꯀꯧꯕ ꯅꯨꯄꯥ ꯑꯃ ꯂꯩꯔꯝꯃꯤ꯫ ꯅꯅꯥꯎꯒ ꯅꯨꯡꯁꯤꯊꯣꯏꯒ ꯌꯥꯝ ꯅꯨꯡꯁꯤꯅꯔꯝꯃꯤ꯫ ꯈꯪꯍꯧꯗꯅ ꯅꯨꯡꯁꯤꯊꯣꯏꯒ ꯅꯅꯥꯎꯒ ꯃꯇꯝ ꯈꯔ ꯂꯥꯞꯅꯕ ꯇꯥꯈꯤ꯫ ꯅꯅꯥꯎ ꯏꯝꯐꯥꯜꯗ ꯂꯩꯕ ꯃꯥꯒꯤ ꯃꯥꯝꯇꯣꯟꯒꯤ ꯃꯌꯨꯝꯗ꯫ ꯅꯅꯥꯎꯒꯤ ꯃꯄꯥꯅ ꯃꯆꯥꯕꯨ ꯌꯨꯝꯗ ꯊꯝꯂꯕꯗꯤ ꯉꯥꯎꯁꯤꯟꯅꯩ, ꯂꯥꯏꯔꯤꯛ ꯂꯥꯏꯁꯨꯗ ꯊꯋꯥꯏ ꯆꯪꯗꯦ, ꯃꯃꯥꯟꯅꯕ ꯀꯌꯥꯒ ꯀꯣꯏꯕ ꯂꯥꯡꯕ ꯆꯠꯇꯨꯅ ꯂꯩ ꯍꯥꯏꯗꯨꯅ ꯃꯄꯥꯅ ꯃꯆꯥꯕꯨ ꯁꯝꯃꯔ ꯚꯦꯀꯦꯁꯟ ꯃꯅꯨꯡꯁꯤꯗꯤ ꯅꯪꯒꯤ ꯃꯥꯝꯇꯣꯟꯒꯤ ꯃꯅꯥꯛꯇ ꯂꯩꯔꯨꯔꯣ ꯍꯥꯏꯔꯛꯈꯤ꯫ ꯅꯅꯥꯎꯁꯨ ꯋꯥꯗꯣ ꯌꯥꯅꯤꯡꯂꯝꯗꯦ꯫ ꯅꯨꯡꯁꯤꯊꯣꯏꯕꯨ ꯎꯕ ꯐꯪꯂꯔꯣꯏ ꯈꯟꯕꯗ ꯃꯍꯥꯛ ꯌꯥꯝ ꯋꯥꯖꯈꯤ꯫ ꯑꯗꯨꯕꯨ ꯎꯄꯥꯏ ꯂꯩꯇꯦ, ꯃꯄꯥꯅ ꯍꯥꯏꯕꯅꯤꯅ ꯆꯠꯄ ꯇꯥꯈꯤ꯫ ꯆꯠꯂꯝꯗꯥꯏꯗ ꯅꯨꯡꯁꯤꯊꯣꯏꯒ ꯎꯅꯈꯤ꯫ ꯅꯅꯥꯎꯅ ꯅꯨꯡꯁꯤꯊꯣꯏꯗ, "ꯅꯨꯡꯁꯤꯊꯣꯏ, ꯑꯩ ꯏꯝꯐꯥꯜꯗ ꯃꯥꯝꯇꯣꯟꯒꯤ ꯃꯅꯥꯛꯇ ꯃꯇꯝ ꯈꯔ ꯂꯩꯔꯨꯕ ꯇꯥꯔꯦ꯫" ꯋꯥꯗꯨ ꯇꯥꯕꯗ ꯅꯨꯡꯁꯤꯊꯣꯏ ꯋꯥꯈꯜ ꯅꯨꯡꯉꯥꯏꯔꯝꯗꯦ꯫ ꯐꯅ ꯋꯥꯈꯜ ꯅꯨꯡꯉꯥꯏꯇ꯭ꯔꯕꯁꯨ ꯃꯍꯥꯛ ꯅꯅꯥꯎꯗꯗꯤ ꯎꯠꯇꯦ꯫ ꯅꯅꯥꯎꯅ, "ꯀꯩꯗꯧꯔꯒꯦ? ꯀꯩꯝꯇ ꯈꯨꯝꯗ꯭ꯔꯗꯤ?" ꯅꯨꯡꯁꯤꯊꯣꯏ, ꯀꯩꯁꯨ ꯇꯧꯗꯦ꯫" ꯅꯅꯥꯎꯅ, "ꯑꯩ ꯆꯠꯈ꯭ꯔꯅꯤꯅ ꯅꯨꯡꯉꯥꯏꯇ꯭ꯔꯤꯔꯣ?" "ꯀꯩꯁꯨ ꯇꯧꯗꯦꯗ꯫" ꯅꯅꯥꯎ, "ꯑꯦ, ꯀꯩꯒꯤ? ꯑꯩ ꯆꯠꯇꯧꯔꯦꯅ ꯍꯔꯥꯎꯔꯤꯔꯣ? ꯅꯨꯄꯥ ꯑꯇꯣꯞꯄ ꯀꯣꯏꯍꯧꯔꯒꯦ ꯀꯥꯏꯅ? ꯇꯧꯅꯨ, ꯇꯧꯅꯨ꯫ ꯑꯩ ꯁꯤꯖꯈꯤꯅꯤ꯫" ꯅꯨꯡꯁꯤꯊꯣꯏ, "ꯑꯗꯨꯃꯥꯏ ꯍꯥꯏꯅꯨꯕ, ꯑꯩ ꯀꯞꯅꯤꯡꯉꯦꯕ꯫ ꯅꯪ ꯎꯔꯔꯣꯏ ꯈꯟꯕꯩꯅꯦ ꯑꯩꯅ ꯅꯨꯡꯉꯥꯏꯇ꯭ꯔꯤꯁꯦ꯫ ꯑꯗꯨꯕꯨ ꯑꯩ ꯅꯨꯡꯉꯥꯏꯇꯕꯁꯦ ꯎꯠꯂꯗꯤ ꯅꯪ ꯑꯩꯒꯤ ꯏꯅꯥꯛꯇꯒꯤ ꯆꯠꯄ ꯉꯝꯂꯣꯏ꯫ ꯑꯗꯨꯅ ꯑꯩꯅ ꯎꯠꯇꯕꯅꯤ꯫ ꯅꯪꯕꯨ ꯎꯔꯔꯣꯏ ꯈꯟꯕꯗ ꯊꯃꯣꯏꯁꯤꯅ ꯍꯦꯟꯅ ꯌꯥꯝꯅ ꯋꯥꯖꯩ꯫ ꯑꯗꯨꯕꯨ ꯑꯩ ꯀꯩꯁꯨ ꯈꯟꯗꯦꯗ꯫ ꯅꯨꯃꯤꯠ 20ꯅꯤ ꯈꯛꯇꯕꯨ꯫ ꯑꯗꯣ ꯑꯥꯗ ꯂꯩꯔꯒ ꯉꯥꯎꯁꯤꯟꯅꯒꯅꯨꯀꯣ꯫ ꯏꯝꯐꯥꯜ ꯅꯨꯄꯤ ꯃꯌꯥꯝꯗꯣ ꯎꯔꯒ, ꯃꯁꯛ ꯐꯖꯕꯤ ꯃꯌꯥꯝꯗꯣ ꯎꯔꯒ ꯑꯩꯕꯨ ꯑꯃꯨꯛ ꯀꯥꯎꯈꯤꯅꯤ꯫" ꯅꯅꯥꯎ, "ꯑꯦ, ꯑꯩꯗꯤ ꯀꯩꯗꯧꯕꯒꯤ ꯅꯪꯕꯨ ꯀꯥꯎꯗꯣꯏꯕ? ꯏꯝꯐꯥꯜ ꯅꯨꯄꯤ ꯃꯌꯥꯝꯗꯩꯁꯨ ꯅꯪꯅ ꯍꯦꯜꯂꯦ ꯐꯖꯕ꯫ ꯑꯁꯨꯛ ꯅꯨꯡꯁꯤꯕ, ꯑꯁꯨꯛ ꯐꯖꯕ ꯅꯪꯕꯨ ꯑꯩꯅ ꯀꯃꯥꯏꯅ ꯀꯥꯎꯗꯣꯏꯅꯣ? ꯑꯩꯅ ꯀꯅꯥꯃꯨꯛ ꯌꯦꯡꯉꯨꯗꯣꯏꯅꯣ? ꯅꯪꯉꯣꯟꯗꯒꯤ ꯍꯦꯟꯅ ꯐꯖꯕ ꯂꯩꯇꯦ ꯑꯩꯗꯤ, ꯅꯨꯡꯁꯤꯊꯣꯏ꯫" ꯍꯨꯝ ꯍꯥꯏꯔ ꯂꯩꯊꯣꯛꯈꯤ꯫ "ꯆꯨꯝꯗ꯭ꯔꯣ ꯑꯩꯅ ꯍꯥꯏꯁꯦ? ꯑꯗꯣ ꯊꯦꯡꯉꯅꯤ, ꯆꯠꯅꯕ ꯇꯧꯈ꯭ꯔꯒꯦ꯫" ꯅꯨꯡꯁꯤꯊꯣꯏ, "ꯍꯣꯏ꯫" ꯑꯁꯤ ꯍꯥꯏꯗꯨꯅ ꯅꯨꯡꯉꯥꯏꯇꯅ ꯈꯨꯝꯂꯛꯏ꯫ ꯅꯨꯡꯁꯤꯊꯣꯏꯗꯤ ꯅꯅꯥꯎꯒꯤ ꯃꯅꯥꯛꯇ ꯑꯗꯨꯝ ꯂꯩꯅꯤꯡꯏ꯫ ꯅꯅꯥꯎꯅ ꯊꯦꯡꯉꯦ ꯍꯥꯏꯕꯗꯨꯗ ꯃꯥꯁꯨ ꯆꯠꯂꯣ ꯍꯥꯏꯔꯛꯈꯤ꯫ ꯅꯅꯥꯎ, "ꯆꯠꯂꯝꯗꯥꯏꯗ ꯑꯝꯇ ꯄꯦꯟꯅ ꯌꯦꯡꯖꯒꯦ" ꯍꯥꯏꯔꯛꯈꯤ꯫ ꯅꯨꯡꯁꯤꯊꯣꯏꯁꯨ ꯌꯦꯡꯂꯤ꯫ ꯑꯗꯨꯒ ꯅꯨꯡꯁꯤꯊꯣꯏꯅ ꯅꯅꯥꯎꯕꯨ ꯆꯦꯠꯅ ꯀꯣꯟꯁꯤꯜꯂꯤ꯫ "ꯗꯥ, ꯑꯩꯕꯨ ꯊꯥꯗꯣꯛꯄꯤꯒꯅꯨꯀꯣ꯫" ꯑꯁꯤ ꯍꯥꯏꯔꯒ ꯅꯅꯥꯎꯁꯨ ꯊꯥꯗꯣꯛꯑꯣꯏ꯫ ꯅꯨꯡꯁꯤꯊꯣꯏ ꯈꯪꯍꯧꯗꯅ ꯃꯤꯠꯂꯨꯗꯒꯤ ꯄꯤꯔꯥꯡ ꯏꯍꯧꯔꯛꯏ꯫ ꯅꯅꯥꯎ ꯅꯨꯡꯁꯤꯊꯣꯏꯒꯤ ꯇꯥꯔꯛꯂꯤꯕ ꯄꯤꯗꯨꯕꯨ ꯃꯈꯨꯠꯅ ꯇꯩꯊꯣꯛꯄꯤꯈꯤ꯫ ꯑꯗꯨꯒ ꯅꯅꯥꯎ ꯆꯠꯂꯒꯦ ꯍꯥꯏꯗꯨꯅ ꯕꯤꯗꯥꯏ ꯄꯤꯔꯒ ꯆꯠꯈꯤꯔꯝꯃꯤ꯫ ꯅꯅꯥꯎꯅ ꯆꯠꯈꯤꯕꯗꯨ ꯅꯨꯡꯁꯤꯊꯣꯏ ꯌꯦꯡꯗꯨꯅ ꯂꯩꯍꯧꯏ꯫ ꯃꯥꯒꯤ ꯃꯃꯤꯠꯅ ꯎꯔꯤꯕ ꯃꯈꯩ ꯌꯦꯡꯗꯨꯅ ꯂꯩ꯫ ꯅꯨꯃꯤꯠ ꯑꯗꯣ ꯑꯁꯨꯝꯅ ꯍꯧꯈ꯭ꯔꯦ꯫ ꯃꯊꯪꯒꯤ ꯅꯨꯃꯤꯠꯇ꯫ ꯅꯣꯡꯉꯥꯜꯂꯦ꯫ ꯅꯅꯥꯎ ꯆꯠꯂꯝꯗꯥꯏꯗ ꯐꯣꯟ ꯇꯧꯔꯛꯑꯦ꯫ ꯑꯩ ꯆꯠꯂꯨꯈꯤꯒꯦ ꯍꯥꯏꯗꯨꯅ꯫ ꯅꯨꯡꯁꯤꯊꯣꯏꯁꯨ, "ꯍꯣꯏ, ꯐꯖꯅ ꯆꯠꯂꯨꯔꯣ, ꯉꯥꯎꯁꯤꯟꯅꯒꯅꯨ꯫" ꯅꯅꯥꯎ, "ꯍꯣꯏ꯫" ꯑꯁꯤ ꯍꯥꯏꯔꯒ ꯃꯈꯣꯏ ꯑꯅꯤ ꯋꯥꯔꯤ ꯉꯥꯏꯍꯥꯛ ꯁꯥꯟꯅꯔꯕ ꯃꯇꯨꯡ ꯐꯣꯟ ꯑꯗꯨ ꯊꯝꯈ꯭ꯔꯦ꯫ ꯑꯗꯨꯒꯤ ꯃꯇꯨꯡ ꯃꯇꯝ ꯈꯔ ꯍꯧꯈ꯭ꯔꯦ꯫ ꯅꯅꯥꯎꯒ ꯅꯨꯡꯁꯤꯊꯣꯏꯒ ꯃꯇꯝ ꯈꯔ ꯂꯥꯞꯅꯈꯤꯕꯗꯨꯅ ꯅꯅꯥꯎꯗꯤ ꯅꯨꯡꯁꯤꯊꯣꯏꯕꯨ ꯀꯌꯥ ꯊꯋꯥ ꯁꯥꯔꯝꯗꯦ꯫ ꯃꯥꯅ ꯏꯝꯐꯥꯜꯗ ꯂꯩꯈꯤꯕꯗꯒꯤ ꯅꯣꯡꯃꯇꯁꯨ ꯐꯣꯟ ꯇꯧꯔꯛꯈꯤꯗꯦ꯫ ꯅꯨꯡꯁꯤꯊꯣꯏ ꯐꯣꯟ ꯄꯥꯏꯕ ꯌꯥꯗꯕꯩ ꯑꯣꯏꯔꯝꯒꯅꯤ ꯍꯥꯏꯗꯨꯅ ꯃꯥꯒꯤ ꯄꯥꯎ ꯐꯥꯎꯔꯛꯄ ꯉꯥꯏꯈꯤ꯫ ꯑꯗꯨꯕꯨ ꯇꯧꯔꯛꯈꯤꯗꯦ꯫ ꯅꯣꯡꯃ ꯏꯈꯪ ꯈꯪꯍꯧꯗꯅ ꯅꯨꯡꯁꯤꯊꯣꯏꯅ ꯆꯤꯡꯌꯥꯗ ꯃꯇꯣꯝꯇ ꯏꯁꯤꯡ ꯁꯣꯛꯇꯨꯅ ꯂꯩꯔꯝꯃꯤ꯫ ꯂꯣꯌꯥꯍꯣꯏ ꯃꯃꯥꯟꯅꯕ ꯈꯔꯒ ꯀꯣꯏꯕ ꯂꯥꯛꯄꯗ ꯅꯨꯡꯁꯤꯊꯣꯏꯕꯨ ꯂꯣꯌꯥꯒꯤ ꯃꯃꯥꯟꯅꯕꯁꯤꯡꯅ ꯎꯔꯝꯃꯤ꯫ ꯂꯣꯌꯥꯒꯤ ꯃꯃꯥꯟꯅꯕ ꯑꯕꯨꯡꯉꯣ, ꯉꯧꯕ ꯑꯃꯗꯤ ꯊꯣꯏ, ꯃꯈꯣꯏ ꯃꯔꯤꯒ ꯂꯥꯛꯑꯝꯃꯤ꯫ ꯅꯨꯡꯁꯤꯊꯣꯏꯅ ꯃꯊꯟꯇ ꯏꯁꯤꯡ ꯁꯣꯛꯇꯨꯅ ꯎꯪꯗꯨꯅ ꯂꯩꯕꯗꯨꯗ ꯑꯕꯨꯡꯉꯣ, "ꯚꯥꯏ, ꯑꯥꯗ ꯅꯨꯄꯤ ꯑꯃ ꯃꯊꯟꯇ ꯂꯩꯔꯤꯁꯦ, ꯂꯥꯛꯅꯔꯨꯁꯦ꯫" ꯊꯣꯏ, "ꯍꯣꯏꯅꯦ, ꯒꯥꯔꯤꯗꯣ ꯊꯧꯖꯤꯜꯂꯨ, ꯂꯥꯛꯅꯔꯨꯁꯦ꯫" ꯂꯣꯌꯥ, "ꯅꯣꯏꯁꯦ ꯋꯥꯊꯤ ꯐꯖꯅ ꯇꯧꯏꯍꯦ, ꯌꯥꯝ ꯍꯩꯅꯗꯦ꯫" ꯉꯧꯕ, "ꯍꯩꯅꯔꯣꯏ, ꯍꯩꯅꯔꯣꯏ, ꯅꯪꯗꯤ ꯂꯥꯏꯔꯤꯛ ꯄꯥꯔꯤꯉꯩꯗ ꯁꯤꯒꯨꯝꯕꯀꯥꯁꯦ ꯍꯩꯅꯔꯣꯏ꯫ ꯌꯦꯡꯅꯤꯡꯂꯣꯏꯕ, ꯂꯥꯏꯔꯤꯛꯇ ꯇꯧꯔꯤꯉꯩꯗ ꯅꯨꯄꯤ ꯊꯤꯕ ꯈꯪꯖꯔꯣꯏ ꯅꯪ ꯀꯣ꯫" ꯊꯣꯏ, "ꯅꯣꯏ ꯑꯅꯤ ꯇꯨꯃꯤꯟꯅ ꯑꯝꯇ ꯂꯩꯌꯨ, ꯑꯩ ꯂꯩꯁꯥꯕꯤ ꯂꯥꯛꯅꯒꯦ꯫" ꯊꯣꯏ, "ꯑꯣꯏ, ꯂꯩꯁꯥꯕꯤ, ꯅꯊꯟꯇ ꯑꯗꯨꯗ ꯀꯩꯗꯧꯔꯤꯅꯣ?" ꯅꯨꯡꯁꯤꯊꯣꯏ ꯂꯥꯛꯅꯔꯤꯗꯣ ꯇꯥꯗꯦ, ꯋꯥꯈꯜꯗ ꯎꯪꯂꯦ꯫ ꯑꯕꯨꯡꯉꯣꯅ ꯑꯃꯨꯛꯁꯨ, "ꯇꯥꯗ꯭ꯔꯣ ꯅꯪꯕꯣ, ꯁꯛ ꯐꯖꯕꯤ?" ꯅꯨꯡꯁꯤꯊꯣꯏ ꯍꯟꯗꯛꯇꯤ ꯇꯥꯔꯦ꯫ ꯇꯥꯔꯕꯁꯨ ꯀꯔꯤꯝꯇ ꯈꯨꯝꯃꯛꯇꯦ꯫ ꯂꯣꯌꯥ, "ꯀꯜꯂꯛꯑꯦ ꯄꯦꯜꯂꯤ, ꯀꯩꯝꯇ ꯈꯨꯝꯕꯤꯗ꯭ꯔꯦ, ꯂꯥꯛꯅꯈꯣꯗꯅ꯫" ꯂꯣꯌꯥꯗꯤ ꯅꯨꯡꯁꯤꯊꯣꯏꯗ ꯁꯨꯛꯌꯦꯡ ꯌꯦꯡꯂꯨꯗꯦ꯫ ꯒꯥꯔꯤ ꯃꯅꯨꯡꯗ ꯃꯣꯏꯅ ꯂꯥꯛꯅꯔꯤꯗꯣ ꯇꯥꯕ ꯈꯛꯇꯅꯤ꯫ ꯅꯨꯡꯁꯤꯊꯣꯏ ꯍꯟꯗꯛꯇꯤ, "ꯀꯅꯥꯅꯣ ꯑꯗꯨ ꯀꯟꯅ ꯅꯣꯛꯂꯤꯗꯨꯅ?" ꯑꯕꯨꯡꯉꯣ, "ꯃꯗꯨ ꯈꯪꯂꯒ ꯅꯪ ꯀꯩꯗꯧꯒꯦ ꯍꯥꯏꯅꯣ? ꯃꯤꯅ ꯉꯁꯥꯏꯗꯒꯤ ꯂꯥꯛꯅꯔꯤꯁꯦ ꯈꯨꯝꯗ꯭ꯔꯒ ꯍꯧꯖꯤꯛꯇꯒ ꯋꯥ ꯉꯥꯡꯂꯛꯄ ꯂꯩꯁꯥꯕꯤꯅꯦꯅ꯫ ꯑꯗꯨꯛ ꯌꯥꯝꯅ ꯁꯛ ꯀꯥꯛꯑꯗꯤ ꯅꯨꯄꯥ ꯀꯅꯥꯝꯇꯅ ꯅꯪꯕꯨ ꯅꯨꯡꯁꯤ ꯀꯥꯏꯅ ꯍꯥꯏꯕꯤꯔꯛꯑꯔꯣꯏ꯫ ꯅꯌꯨꯝ ꯄꯥꯟꯕꯒ ꯈꯪꯂꯔꯣꯏ꯫" ꯅꯨꯡꯁꯤꯊꯣꯏ, "ꯑꯗꯨꯅ ꯑꯗꯨꯝ ꯐꯔꯦ꯫ ꯍꯧꯖꯤꯛꯀꯥꯟꯒꯤ ꯉꯥꯡꯅ ꯁꯛꯅ ꯌꯥꯗꯕ ꯅꯨꯄꯥꯁꯤꯡꯁꯤꯗ ꯌꯨꯝ ꯄꯥꯟꯗꯣꯏ ꯁꯔꯨꯛ ꯌꯨꯝ ꯄꯥꯟꯗ꯭ꯔꯁꯨ ꯇꯣꯛꯆꯒꯦ꯫" ꯂꯣꯌꯥ ꯋꯥ ꯑꯗꯨ ꯇꯥꯕꯗ ꯐꯠ ꯌꯦꯡꯊꯣꯛꯂꯛꯏ꯫ ꯃꯥꯒꯤ ꯏꯆꯝ ꯆꯝꯖꯕ ꯃꯇꯧ, ꯋꯥꯉꯥꯡ ꯁꯉꯥꯡ ꯑꯗꯨꯗ ꯅꯨꯡꯁꯤꯕ ꯑꯃꯗꯤ ꯄꯣꯛꯂꯝꯃꯤ꯫ "ꯂꯣꯌꯥ, ꯅꯪ ꯀꯔꯤ ꯃꯤꯡ ꯀꯧꯒꯦ? ꯅꯪꯒꯤ ꯅꯝꯕꯔ ꯑꯝꯇ ꯄꯤꯔꯝꯃꯨ꯫" ꯋꯥꯍꯩ ꯑꯗꯨ ꯇꯥꯕꯗ ꯂꯣꯌꯥꯒꯤ ꯃꯃꯥꯟꯅꯕꯁꯤꯡ ꯉꯛꯂꯝꯃꯤ꯫ ꯑꯁꯨꯛ ꯀꯨꯏꯕꯁꯦ ꯅꯨꯄꯤ ꯑꯃꯠꯇꯗ ꯍꯟꯅ ꯌꯦꯡꯂꯨꯗꯦ, ꯑꯗꯨꯒ ꯉꯁꯤꯗꯤ ꯍꯥꯏꯗꯣꯔꯛꯄꯗꯨꯗ ꯅꯨꯡꯁꯤꯊꯣꯏ, "ꯃꯤꯡꯒ ꯊꯣꯟꯗ꯭ꯔꯤ, ꯐꯣꯟꯁꯨ ꯄꯥꯏꯗꯦ꯫" ꯉꯧꯕ, "ꯂꯩꯁꯥꯕꯤ, ꯅꯪꯁꯦ ꯁꯛꯇꯤ ꯐꯖꯅ ꯀꯥꯛꯏꯅꯦ, ꯅꯪ ꯐꯥꯔ ꯂꯧꯖꯅꯤ꯫" ꯅꯨꯡꯁꯤꯊꯣꯏ, "ꯑꯩꯈꯣꯏ ꯂꯩꯀꯥꯏ ꯃꯤ ꯂꯥꯛꯑꯦ, ꯆꯠꯂꯣ ꯍꯥꯏꯃꯦ꯫" ꯂꯣꯌꯥꯅ, "ꯃꯤꯡꯗꯨꯗꯗꯤ ꯍꯥꯏꯔꯝꯃꯨ꯫" ꯅꯨꯡꯁꯤꯊꯣꯏ, "ꯃꯊꯪꯗ ꯍꯥꯏꯔꯒꯦ꯫" ꯊꯣꯏ, "ꯚꯥꯏ, ꯅꯪ ꯅꯨꯄꯤꯁꯤ ꯇꯁꯦꯡꯅ ꯄꯥꯝꯂꯕꯣ?" ꯂꯣꯌꯥ, "ꯌꯥꯝ ꯅꯨꯡꯁꯤꯔꯨꯔꯦ꯫ ꯀꯩꯒꯤꯅꯣ ꯈꯪꯗꯦ꯫" ꯉꯧꯕ, "ꯅꯪꯅꯕꯨ ꯄꯥꯝꯂꯗꯤ ꯂꯩꯀꯥꯏ ꯃꯤ ꯂꯥꯛꯀꯦꯁꯨ ꯂꯥꯛꯆꯁꯅꯨ, ꯀꯩꯗꯧꯒꯦ? ꯑꯁꯦꯡꯕ ꯑꯃ ꯈꯪꯗ꯭ꯔꯤꯉꯩ ꯍꯜꯂꯔꯣꯏꯁꯦ꯫" ꯅꯨꯡꯁꯤꯊꯣꯏ ꯏꯁꯤꯡꯗꯨ ꯄꯥꯏꯔꯒ ꯆꯠꯄ ꯍꯧꯏ꯫ ꯊꯣꯏꯅ, "ꯂꯩꯁꯥꯕꯤ, ꯅꯪ ꯄꯥꯞ ꯄꯨꯅꯤꯀꯣ, ꯃꯤꯒꯤ ꯊꯃꯣꯏ ꯃꯁꯛ ꯈꯪꯗꯕ ꯇꯧꯖꯁꯅꯨ꯫" ꯅꯨꯡꯁꯤꯊꯣꯏ, "ꯀꯅꯥꯅꯣ ꯑꯩꯒ ꯈꯪꯅꯔꯤꯕ ꯅꯨꯄꯥꯗꯣ? ꯌꯦꯡꯒꯦ꯫" ꯊꯣꯏ, "ꯌꯦꯡꯍꯜꯂꯣꯏ, ꯅꯝꯕꯔ ꯄꯤꯌꯨꯗꯤ ꯌꯥꯗꯅ꯫" ꯂꯣꯌꯥ, "ꯏꯆꯟ, ꯅꯪ ꯅꯕꯨꯛ ꯐꯠꯇ ꯇꯧꯅꯨ, ꯑꯩ ꯅꯪꯕꯨ ꯅꯨꯡꯁꯤꯔꯨꯔꯦ, ꯏꯕꯥꯅꯤ ꯀꯣꯏꯅꯔꯁꯦ, ꯅꯝꯕꯔ ꯑꯝꯇ ꯄꯤꯔꯝꯃꯨ꯫" ꯅꯨꯡꯁꯤꯊꯣꯏ, "ꯃꯊꯪꯗ ꯄꯤꯔꯒꯦ, ꯌꯨꯝ ꯌꯧꯗꯣꯔꯦ, ꯕꯕꯥꯅ ꯎꯔꯗꯤ ꯑꯩ ꯐꯨꯔꯅꯤ꯫" ꯂꯣꯌꯥ, "ꯅꯝꯕꯔ ꯄꯤꯗ꯭ꯔꯤꯈꯩ ꯆꯠꯂꯣꯏ꯫" ꯅꯨꯡꯁꯤꯊꯣꯏ, "ꯑꯩꯗꯤ ꯐꯣꯟ ꯄꯥꯏꯗꯦ ꯍꯥꯏꯕꯅꯦ, ꯅꯣꯏꯅ ꯄꯤꯗ ꯌꯥꯗꯦ ꯍꯥꯏꯔꯒꯗꯤ ꯅꯪꯒꯤ ꯑꯣꯏꯅ ꯄꯤꯔꯝꯃꯨ, ꯑꯩ ꯐꯣꯟ ꯄꯥꯏꯕ ꯀꯥꯟꯗ ꯇꯧꯔꯛꯀꯦ꯫" ꯂꯣꯌꯥ ꯅꯝꯕꯔ ꯏꯔꯒ ꯄꯤꯔꯝꯃꯤ꯫ "ꯐꯣꯟꯗꯤ ꯇꯧꯔꯛꯎꯀꯣ" ꯍꯥꯏꯔꯒ ꯆꯠꯈꯤ꯫ ꯅꯨꯡꯁꯤꯊꯣꯏ ꯁꯛꯁꯤꯡꯁꯤꯒ ꯀꯔꯤꯅꯣ ꯏꯀꯥꯏꯕ ꯌꯥꯝ ꯈꯪꯗꯦ꯫ ꯑꯁꯤ ꯍꯥꯏꯔꯒ ꯅꯝꯕꯔꯗꯨ ꯂꯪꯊꯣꯛꯑꯝꯃꯤ꯫ ꯅꯨꯡꯁꯤꯊꯣꯏꯅ ꯂꯣꯌꯥꯕꯨ ꯀꯔꯤꯁꯨ ꯈꯟꯖꯤꯜꯂꯨꯗꯦ꯫ ꯃꯇꯝ ꯄꯨꯝꯅꯃꯛꯇ ꯅꯅꯥꯎꯒꯤ ꯋꯥꯈꯜꯗ ꯈꯟꯈꯤ꯫ ꯅꯅꯥꯎꯗꯤ ꯅꯨꯡꯁꯤꯊꯣꯏꯕꯨ ꯊꯣꯏꯅ ꯈꯟꯕꯤꯔꯛꯇ꯭ꯔꯦ꯫ ꯅꯨꯡꯁꯤꯊꯣꯏ ꯅꯅꯥꯎꯒ ꯌꯨꯝ ꯄꯥꯟꯕꯒꯤ ꯋꯥꯐꯝ ꯐꯥꯎꯕ ꯂꯦꯞꯅꯈꯤ꯫ ꯅꯨꯡꯁꯤꯊꯣꯏꯅ 12 ꯂꯣꯏꯕꯒ ꯆꯦꯟꯅꯤ ꯍꯥꯏꯅ ꯃꯈꯣꯏ ꯑꯅꯤ ꯌꯥꯅꯈꯤ꯫ ꯅꯨꯡꯁꯤꯊꯣꯏ ꯃꯊꯪ ꯃꯊꯪ ꯅꯤꯡꯁꯤꯡꯂꯛꯈꯤ꯫ ꯅꯅꯥꯎꯅ ꯅꯨꯡꯁꯤꯊꯣꯏꯕꯨ ꯌꯥꯝ ꯅꯨꯡꯁꯤꯖꯈꯤ꯫ ꯃꯇꯝ ꯄꯨꯝꯅꯃꯛꯇ ꯅꯅꯥꯎꯅ ꯅꯨꯡꯁꯤꯊꯣꯏꯒꯤꯗꯃꯛ ꯋꯥꯖꯈꯤ꯫ ꯅꯅꯥꯎꯒ ꯅꯨꯡꯁꯤꯊꯣꯏꯒ ꯐꯣꯟꯗ ꯋꯥꯔꯤ ꯁꯥꯟꯅꯈꯤꯕꯗꯨ ꯅꯨꯡꯁꯤꯊꯣꯏꯅ ꯅꯤꯡꯁꯤꯡꯂꯛꯑꯝꯃꯤ꯫ ꯅꯅꯥꯎ: ꯅꯨꯡꯁꯤꯕꯤ, ꯀꯩꯗꯧꯔꯤꯒꯦ? ꯅꯨꯡꯁꯤꯊꯣꯏ: ꯀꯩꯁꯨ ꯇꯧꯗꯦ, ꯁꯨꯝ ꯐꯝꯂꯤ꯫ ꯅꯅꯥꯎ: ꯑꯩꯁꯨ ꯂꯥꯛꯀꯦ꯫ ꯅꯨꯡꯁꯤꯊꯣꯏ: ꯂꯥꯛꯄꯤꯌꯨ ꯍꯥꯏꯗꯦ꯫ ꯅꯅꯥꯎ: ꯀꯔꯤꯒꯨꯝꯕ ꯑꯩꯈꯣꯏ ꯑꯅꯤꯁꯦ ꯀꯥꯏꯅꯈꯤꯕ ꯊꯣꯛꯂꯕ ꯅꯪ ꯀꯔꯤ ꯇꯧꯅꯤ? ꯑꯩꯗꯤ ꯄꯨꯟꯁꯤꯒꯤ ꯌꯨꯝ ꯄꯥꯜꯂꯣꯏ꯫ ꯅꯨꯡꯁꯤꯊꯣꯏ ꯍꯧꯈꯤꯕ ꯀꯌꯥꯗꯨ ꯅꯤꯡꯁꯤꯡꯂꯛꯏ꯫ ꯃꯃꯤꯠꯇꯒꯤ ꯃꯄꯤ ꯇꯥꯗꯨꯅ ꯀꯞꯂꯤ꯫ ꯃꯊꯟꯇ ꯈꯟꯖꯩ, "ꯅꯪꯗꯤ ꯌꯥꯝ ꯅꯨꯡꯉꯥꯏꯈ꯭ꯔ ꯃꯥꯜꯂꯦ꯫ ꯏ ꯄꯥꯎꯁꯨ ꯑꯃꯠꯇ ꯍꯥꯏꯔꯛꯇꯦ꯫ ꯑꯩꯅ ꯋꯥꯔꯤꯁꯦ ꯅꯪꯅꯗꯤ ꯈꯪꯕꯤꯗꯦꯀꯣ꯫" ꯅꯨꯡꯁꯤꯊꯣꯏꯅ ꯅꯅꯥꯎꯕꯨ ꯌꯥꯝ ꯅꯨꯡꯁꯤꯖꯔꯝꯃꯤ꯫ ꯑꯗꯨꯕꯨ ꯅꯅꯥꯎꯅꯗꯤ ꯅꯨꯡꯁꯤꯊꯣꯏꯕꯨ ꯀꯌꯥ ꯈꯟꯕꯤꯗ꯭ꯔꯦ꯫ ꯅꯨꯡꯁꯤꯊꯣꯏ ꯅꯅꯥꯎꯒꯤꯗꯃꯛ ꯁꯤꯕ ꯐꯥꯎꯕ ꯉꯝꯒꯅꯤ ꯍꯥꯏꯅ ꯂꯦꯞꯂꯤ꯫ ꯃꯇꯝ ꯈꯔꯒꯤ ꯃꯇꯨꯡꯗ ꯅꯨꯡꯁꯤꯊꯣꯏ ꯂꯣꯌꯥꯕꯨ ꯅꯣꯡꯇ ꯅꯤꯡꯁꯤꯡꯂꯨꯗꯦ꯫ ꯅꯣꯡꯃ ꯅꯨꯡꯁꯤꯊꯣꯏꯅ ꯂꯝꯕꯤꯗ ꯃꯃꯥꯟꯅꯕꯤ ꯁꯛꯍꯦꯟꯕꯤꯒ ꯆꯠꯂꯤꯉꯩ ꯂꯣꯌꯥ ꯍꯣꯏ ꯑꯃꯨꯛ ꯊꯦꯡꯅꯔꯝꯃꯤ꯫ ꯂꯣꯌꯥꯒꯤ ꯃꯃꯥꯟꯅꯕ ꯊꯣꯏ: "ꯑꯥꯗꯩꯁꯤ ꯅꯍꯥꯟꯒꯤ ꯅꯪꯅ ꯅꯝꯕꯔ ꯄꯤꯔꯝꯕ ꯅꯨꯄꯤꯗꯨ ꯅꯠꯇ꯭ꯔꯣ? ꯃꯥꯗꯤ ꯐꯣꯟꯒ ꯇꯧꯔꯛꯇ꯭ꯔꯣ?" ꯂꯣꯌꯥ: "ꯃꯥꯅꯤꯅꯦ, ꯃꯥꯗꯤ ꯑꯩꯉꯣꯟꯗꯒ ꯐꯣꯟ ꯑꯝꯇ ꯇꯧꯔꯛꯇꯦ꯫" ꯉꯧꯕ: "ꯑꯦ, ꯑꯁꯦꯡꯕꯩꯔꯣ? ꯑꯗꯨꯗꯤ ꯆꯪꯁꯤꯜꯂꯒ ꯍꯪꯖꯦ꯫" ꯂꯣꯌꯥꯅ: "ꯀꯩꯗꯧꯔꯒꯦ, ꯅꯍꯥꯟ ꯐꯣꯟ ꯅꯝꯕꯔ ꯄꯤꯔꯝꯃꯒ ꯐꯣꯟ ꯇꯧꯔꯛꯇ꯭ꯔꯗꯤ?" ꯅꯨꯡꯁꯤꯊꯣꯏ: "ꯀꯩꯁꯨ ꯇꯧꯗꯦ, ꯑꯩ ꯐꯣꯟ ꯄꯥꯏꯗꯕ ꯑꯗꯨꯒꯤꯅꯤ꯫" ꯂꯣꯌꯥꯅ: "ꯅꯈꯨꯠꯇ ꯄꯥꯏꯔꯤꯕ ꯐꯣꯟꯗꯨ ꯀꯅꯥꯒꯤꯅꯣ?" ꯅꯨꯡꯁꯤꯊꯣꯏ: "ꯍꯥ? ꯁꯤꯔꯣ? ꯑꯩꯒꯤ ꯅꯠꯇꯦ, ꯕꯕꯥꯒꯤꯅꯦ꯫" ꯂꯣꯌꯥ, ꯅꯪ ꯅꯕꯨꯛ ꯌꯥꯝ ꯐꯠꯇꯦ꯫ ꯅꯪꯅ ꯐꯣꯟ ꯄꯥꯏꯔꯀꯥꯟꯗ ꯇꯧꯔꯛꯀꯦ ꯍꯥꯏꯔꯒ ꯇꯧꯔꯛꯇꯦ꯫ ꯑꯗꯨꯒ ꯅꯪꯒꯤ ꯃꯤꯡ ꯍꯥꯏꯌꯣꯁꯨ ꯌꯥꯗꯦ꯫" ꯅꯨꯡꯁꯤꯊꯣꯏ, ꯅꯍꯥꯟ ꯅꯪꯅ ꯄꯤꯔꯝꯕ ꯅꯝꯕꯔꯗꯣ ꯇꯥꯍꯧꯔꯦ꯫ ꯑꯩꯒꯤ ꯃꯤꯡꯕꯨꯗꯤ ꯅꯨꯡꯁꯤꯊꯣꯏ ꯀꯧꯋꯦ꯫ ꯅꯨꯡꯁꯤꯊꯣꯏꯅ ꯅꯝꯕꯔ ꯇꯥꯍꯧꯔꯦ ꯍꯥꯏꯔꯤꯕꯗꯨ ꯍꯥꯏꯖꯤꯜꯂꯤꯕꯅꯤ, ꯅꯨꯡꯉꯥꯏꯈꯤꯔꯣꯏ ꯍꯥꯏꯗꯨꯅ꯫ ꯂꯣꯌꯥꯅ, "ꯑꯣ, ꯑꯃꯨꯛ ꯄꯤꯔꯝꯃꯒꯦ, ꯍꯟꯗꯛꯇꯤ ꯆꯦꯛꯁꯤꯟꯅ ꯄꯥꯏꯌꯨ꯫" ꯅꯝꯕꯔꯗꯣ ꯑꯃꯨꯛ ꯏꯔꯒ ꯄꯤꯔꯝꯃꯦ꯫ ꯑꯗꯨꯒ, "ꯑꯩ ꯆꯠꯂꯨꯈꯤꯒꯦ, ꯏꯃꯥꯟꯅꯕꯒꯤ ꯊꯕꯛ ꯑꯃ ꯂꯥꯛꯄꯅꯦ꯫ ꯍꯟꯗꯛꯇꯤ ꯐꯣꯟ ꯁꯣꯏꯗꯅ ꯇꯧꯔꯛꯎꯀꯣ꯫" ꯑꯁꯤ ꯍꯥꯏꯔꯒ ꯒꯥꯔꯤꯗ ꯀꯥꯈꯠꯈ꯭ꯔꯦ꯫ ꯅꯨꯡꯁꯤꯊꯣꯏ ꯀꯔꯤꯁꯨ ꯍꯥꯏꯗꯦ, ꯇꯨꯃꯤꯟꯅ ꯂꯩꯍꯧꯏ꯫ ꯃꯃꯥꯟꯅꯕꯤ ꯁꯛꯍꯦꯟꯕꯤꯅ, "ꯀꯅꯥꯅꯣ ꯑꯁꯤꯕꯨ? ꯀꯥꯏꯗꯩꯅꯣ? ꯅꯪꯒ ꯈꯪꯅꯩꯔꯣ?" "ꯅꯠꯇꯦꯍꯦ꯫" "ꯀꯥꯏꯗꯩꯅꯣ?" "ꯈꯪꯗꯦ꯫" ꯁꯛꯍꯦꯟꯕꯤꯅ, "ꯍꯥꯏꯖꯤꯟꯅꯨꯗ, ꯅꯅꯥꯎꯗ ꯇꯥꯛꯊꯣꯛꯎꯔꯥ? ꯑꯁꯦꯡꯕ ꯍꯥꯏꯗ꯭ꯔꯗꯤ꯫" ꯅꯨꯡꯁꯤꯊꯣꯏ ꯄꯥꯈꯠꯈ꯭ꯔꯦ꯫ ꯅꯅꯥꯎꯗ ꯍꯥꯏꯅꯤ ꯍꯥꯏꯔꯛꯄꯗꯩ ꯅꯨꯡꯁꯤꯊꯣꯏꯅ, "ꯍꯥꯏꯗꯣꯛꯀꯅꯣꯕ, ꯈꯪꯗꯦ ꯑꯩ꯫ ꯅꯍꯥꯟ ꯑꯩꯅ ꯏꯁꯤꯡ ꯁꯣꯛꯂꯤꯉꯩꯗ ꯂꯥꯛꯄꯅꯦ꯫ ꯀꯗꯥꯏꯗꯩꯅꯣ ꯍꯥꯏꯁꯨ ꯈꯪꯗꯦ꯫ ꯃꯣꯏꯅ ꯅꯝꯕꯔ ꯄꯤꯔꯝꯃꯦ, ꯑꯗꯨꯁꯨ ꯑꯩꯅ ꯂꯪꯊꯣꯛꯈꯤꯕꯅꯦ꯫ ꯑꯗꯣ ꯍꯥꯏꯗꯣꯛꯀꯅꯨꯀꯣ, ꯑꯩ ꯃꯥꯒ ꯅꯨꯡꯁꯤꯅꯗꯦ꯫ ꯀꯅꯥꯅꯣ ꯀꯔꯤꯅꯣꯁꯨ ꯈꯪꯗꯦ꯫" ꯁꯛꯍꯦꯟꯕꯤ, "ꯍꯣꯏꯗ, ꯍꯣꯏꯗ, ꯑꯗꯨꯃꯥꯏꯅꯕꯨ ꯄꯨꯛꯆꯦꯜ ꯁꯦꯡꯂꯗꯤ ꯑꯩꯕꯨ ꯌꯥꯝ ꯐꯠꯇꯕꯗꯧꯅ ꯅꯪꯒꯤ ꯋꯥꯈꯜ ꯈꯪꯗꯣꯛꯀꯦ ꯇꯧꯕꯅꯦ꯫ ꯈꯪꯉꯦ ꯑꯩꯁꯨ ꯅꯪꯅ ꯑꯗꯨꯝꯕ ꯊꯕꯛ ꯇꯧꯔꯝꯂꯣꯏ ꯍꯥꯏꯕ, ꯏꯇꯥ ꯅꯨꯡꯁꯤꯕꯤ꯫" ꯅꯨꯃꯤꯠꯇꯨꯃ ꯑꯁꯨꯝꯅ ꯍꯧꯈ꯭ꯔꯦ꯫ ꯅꯨꯡꯁꯤꯊꯣꯏ ꯅꯝꯕꯔꯗꯨ ꯄꯨꯔꯛꯂꯁꯨ ꯅꯣꯡꯃꯇ ꯐꯣꯟ ꯇꯧꯒꯦ ꯈꯟꯈꯤꯗꯦ꯫ ꯃꯍꯥꯛꯅ ꯅꯤꯡꯁꯤꯡꯂꯛꯏ, ꯅꯅꯥꯎꯒ ꯃꯈꯣꯏ ꯑꯅꯤ ꯃꯈꯣꯏꯒꯤ ꯂꯝꯄꯥꯛ ꯀꯌꯥꯗ ꯎꯅꯈꯤꯕꯗꯣ꯫ ꯅꯅꯥꯎ, "ꯍꯣꯏ, ꯀꯗꯥꯏ ꯆꯠꯂꯨꯏꯅꯣ?" ꯅꯨꯡꯁꯤꯊꯣꯏ, "ꯑꯁꯤꯗ ꯆꯠꯂꯨꯕꯅꯦ꯫ ꯅꯪꯗꯤ ꯀꯗꯥꯏ ꯆꯠꯂꯨꯏꯕ?" ꯅꯅꯥꯎ, "ꯍꯌꯦꯡ ꯑꯩ ꯄꯨꯡ 1ꯗ ꯂꯥꯛꯀꯅꯤ꯫ ꯊꯣꯛꯂꯛꯑꯣ꯫ ꯉꯁꯤꯗꯤ ꯊꯦꯡꯉꯦ, ꯆꯠꯂꯒꯦ꯫ ꯍꯣꯏ꯫" ꯑꯁꯤ ꯍꯥꯏꯔꯒ ꯌꯨꯝꯗ ꯆꯪꯂꯛꯏ꯫ ꯅꯅꯥꯎꯅ ꯅꯨꯡꯁꯤꯊꯣꯏꯕꯨ ꯃꯥꯒꯤ ꯑꯣꯏꯖꯒꯦ ꯈꯟꯖꯈꯤ꯫ ꯅꯅꯥꯎꯅ ꯅꯨꯡꯁꯤꯊꯣꯏ ꯊꯣꯛꯂꯛꯄ ꯉꯥꯏꯗꯨꯅ ꯂꯩꯔꯝꯃꯤ꯫ ꯅꯨꯡꯁꯤꯊꯣꯏ ꯄꯥꯛꯅ ꯊꯣꯛꯂꯛꯇꯦ꯫ ꯊꯦꯡꯂꯀꯥꯟꯗ ꯃꯊꯟꯇ ꯊꯣꯛꯂꯛꯏ꯫ ꯅꯅꯥꯎ, ꯄꯨꯡ 1ꯗ ꯎꯅꯁꯦ ꯍꯥꯏꯔꯒ ꯑꯗꯨꯛ ꯊꯦꯡꯅ ꯊꯣꯛꯂꯛꯏꯁꯦ ꯀꯩꯒꯤꯅꯣ?" ꯅꯨꯡꯁꯤꯊꯣꯏ: "ꯕꯕꯥ ꯂꯩꯕꯒꯤꯅꯦ, ꯊꯣꯛꯂꯛꯄ ꯐꯔꯛ ꯇꯥ ꯇꯧꯕꯅꯦ꯫" ꯅꯅꯥꯎ: "ꯉꯁꯤꯗꯤ ꯑꯩꯒꯤ ꯅꯨꯄꯤꯁꯦ ꯌꯥꯝ ꯐꯖꯩ꯫" ꯅꯨꯡꯁꯤꯊꯣꯏ: "ꯑꯩꯒꯤ ꯅꯨꯄꯤ ꯀꯥꯏꯅ ꯃꯤ ꯎꯁꯤꯠꯇꯕ꯫" ꯑꯁꯤ ꯍꯥꯏꯔꯒ ꯀꯤꯟꯅ ꯊꯤꯜꯂꯝꯃꯤ꯫ ꯅꯅꯥꯎ: "ꯅꯨꯡꯁꯤꯊꯣꯏ, ꯅꯪ ꯑꯩ ꯅꯨꯡꯁꯤꯕ꯭ꯔꯥ?" "ꯎꯝ, ꯅꯨꯡꯁꯤ꯫" "ꯑꯗꯨꯗꯤ ꯅꯨꯡꯁꯤꯔꯗꯤ ꯑꯩꯉꯣꯟꯗ ꯃꯨꯟꯅ ꯑꯃꯨꯛꯇ ꯌꯦꯡꯂꯛꯑꯣ꯫" ꯅꯨꯡꯁꯤꯊꯣꯏ: "ꯇꯜꯂꯦ꯫" ꯅꯅꯥꯎꯅ: "ꯅꯨꯡꯁꯤ ꯍꯥꯏꯔꯒ ꯑꯩꯉꯣꯟꯗ ꯌꯦꯡꯕ ꯐꯥꯎꯕ ꯉꯝꯗꯕ? ꯌꯥꯏ, ꯌꯥꯏ꯫" ꯅꯨꯡꯁꯤꯊꯣꯏ: "ꯃꯊꯪꯗꯤ ꯌꯦꯡꯒꯦ꯫" "ꯑꯗꯨꯗꯤ ꯑꯩꯈꯣꯏꯗ ꯆꯠꯂꯁꯦ꯫" ꯅꯨꯡꯁꯤꯊꯣꯏꯅ: "ꯑꯉꯥꯡ ꯌꯥꯝ ꯑꯣꯏꯔꯤ, ꯈꯔ ꯂꯩꯔꯒ ꯆꯠꯁꯦ꯫" ꯅꯅꯥꯎ: "ꯅꯨꯡꯁꯤꯕꯤ, ꯅꯪꯁꯦ ꯑꯩꯒꯤ ꯊꯋꯥꯏꯅꯤ, ꯑꯩꯅ ꯅꯪꯒꯤ ꯍꯛꯆꯥꯡ, ꯑꯩꯈꯣꯏꯅꯤꯗꯤ ꯀꯩꯗꯧꯅꯨꯡꯗ ꯀꯥꯏꯅꯔꯣꯏ, ꯊꯋꯥꯏꯒ ꯍꯛꯆꯥꯡꯒ ꯀꯥꯏꯅꯕ ꯌꯥꯗꯕꯒꯨꯝ꯫" "ꯑꯁꯦꯡꯕꯩꯔꯣ? ꯅꯪ ꯑꯩꯒꯤꯗꯃꯛ ꯄꯨꯟꯁꯤꯒꯤ ꯂꯦꯞꯄꯤꯕ ꯉꯝꯒꯗ꯭ꯔꯥ?" ꯅꯅꯥꯎ: "ꯉꯝꯒꯅꯤ꯫ ꯑꯩꯅ ꯍꯤꯡꯂꯤꯕꯁꯦ ꯅꯪꯒꯤꯗꯃꯛꯇꯅꯤ, ꯅꯨꯡꯁꯤꯕꯤ꯫" ꯃꯈꯣꯏ ꯑꯅꯤ ꯑꯁꯨꯛꯀꯤ ꯃꯇꯤꯛ ꯅꯨꯡꯁꯤꯅꯩ꯫ ꯃꯈꯣꯏ ꯑꯅꯤꯒꯤ ꯅꯨꯡꯁꯤꯅꯕ ꯑꯈꯪꯕ ꯃꯤꯅ ꯀꯂꯛꯅꯩ꯫ ꯅꯅꯥꯎ ꯅꯨꯡꯁꯤꯊꯣꯏꯕꯨ ꯂꯧꯅꯤ ꯍꯥꯏꯅ ꯂꯦꯞꯆꯔꯝꯕꯗꯨ ꯍꯧꯖꯤꯛꯇꯤ ꯅꯨꯄꯤ ꯑꯇꯣꯞꯄ ꯀꯣꯏꯈ꯭ꯔꯦ꯫ ꯍꯥꯏꯔꯤꯕ ꯄꯥꯎ ꯑꯁꯤ ꯅꯨꯡꯁꯤꯊꯣꯏꯒꯤ ꯃꯃꯥꯟꯅꯕꯤꯅ ꯅꯨꯡꯁꯤꯊꯣꯏꯗ ꯇꯝꯂꯛꯄꯗꯒꯤ ꯅꯨꯡꯁꯤꯊꯣꯏꯁꯨ ꯇꯥꯔꯝꯃꯤ꯫ ꯄꯥꯎ ꯑꯗꯨ ꯇꯥꯕꯗ ꯅꯨꯡꯁꯤꯊꯣꯏ ꯌꯥꯝ ꯁꯥꯎꯈꯤ, ꯀꯞꯁꯨ ꯌꯥꯝꯅ ꯀꯞꯈꯤ꯫ ꯅꯨꯡꯁꯤꯊꯣꯏ ꯁ꯭ꯀꯨꯜ ꯍꯦꯛ ꯍꯜꯂꯛꯄꯒ ꯐꯣꯟ ꯇꯧꯔꯝꯃꯤ ꯅꯅꯥꯎꯗ꯫ "ꯗꯥ ꯅꯥꯎ, ꯅꯪ ꯅꯨꯄꯤ ꯑꯇꯣꯞꯄ ꯀꯣꯏ ꯍꯥꯏꯅ ꯄꯥꯎ ꯇꯥꯏ, ꯆꯨꯝꯕ꯭ꯔꯥ?" ꯅꯅꯥꯎ: "ꯀꯣꯏꯔꯒ ꯀꯩꯗꯧꯔꯒꯦ?" ꯋꯥꯁꯤ ꯇꯥꯕꯗ ꯅꯨꯡꯁꯤꯊꯣꯏ ꯀꯞꯆꯈꯤ꯫ ꯋꯥ ꯑꯃꯠꯇ ꯍꯥꯏꯗꯅ ꯐꯣꯟ ꯑꯗꯨ ꯑꯗꯨꯝ ꯊꯝꯂꯦ꯫ ꯅꯨꯡꯁꯤꯊꯣꯏ ꯌꯥꯝꯅ ꯀꯞꯆꯈꯤ꯫ ꯑꯍꯤꯡ ꯀꯌꯥꯁꯨ ꯇꯨꯝꯈꯤꯗꯦ꯫ ꯃꯇꯝ ꯄꯨꯝꯅꯃꯛꯇ ꯀꯞꯇꯨꯅ ꯂꯦꯟꯖꯈꯤ꯫ ꯅꯨꯡꯁꯤꯊꯣꯏꯅ ꯄꯥꯎ ꯑꯗꯨ ꯃꯥꯒꯤ ꯃꯃꯥꯟꯅꯕ ꯃꯃꯥꯟꯅꯕꯤꯁꯤꯡꯗ ꯇꯝꯂꯝꯃꯤ꯫ ꯅꯨꯡꯁꯤꯊꯣꯏꯒꯤ ꯃꯃꯥꯟꯅꯕꯤ ꯃꯃꯥꯟꯅꯕꯁꯤꯡꯅ ꯅꯨꯡꯁꯤꯊꯣꯏꯒꯤ ꯃꯇꯧ ꯑꯗꯨ ꯌꯦꯡꯕ ꯉꯝꯂꯝꯗꯦ꯫ ꯃꯃꯥꯟꯅꯕꯤ ꯂꯦꯝꯕꯤꯅ ꯅꯅꯥꯎꯗ ꯃꯦꯁꯦꯖ ꯊꯥꯔꯝꯃꯤ, "ꯅꯪ ꯌꯥꯝ ꯐꯠꯇꯕ ꯃꯤꯅꯤ꯫ ꯅꯨꯡꯁꯤꯊꯣꯏꯅ ꯅꯪꯕꯨ ꯀꯌꯥꯝ ꯅꯨꯡꯁꯤꯖꯩ ꯈꯪꯗꯕ꯭ꯔꯥ ꯅꯅꯥꯎ? ꯅꯅꯥꯎꯅ ꯑꯣꯟꯊꯣꯛꯑꯒ, ꯃꯥꯗꯤ ꯄꯨꯛꯆꯦꯜ ꯌꯥꯝ ꯄꯤꯛꯏ, ꯑꯩ ꯌꯥꯝ ꯍꯩꯅꯗꯦ꯫" ꯂꯦꯝꯕꯤ ꯃꯦꯁꯦꯖ ꯈꯔ ꯊꯥꯔꯝꯂꯒ ꯑꯗꯨꯝ ꯊꯥꯈꯤꯗ꯭ꯔꯦ꯫ ꯅꯅꯥꯎꯗꯤ ꯅꯨꯡꯁꯤꯊꯣꯏ ꯅꯠꯇꯕ ꯅꯨꯄꯤ ꯑꯇꯣꯞꯄ ꯀꯣꯏꯅꯗꯨꯅ ꯅꯨꯡꯉꯥꯏꯅ ꯂꯩꯈ꯭ꯔꯦ꯫ ꯅꯨꯡꯁꯤꯊꯣꯏꯕꯨ ꯅꯣꯡꯃꯇ ꯅꯤꯡꯁꯤꯡꯂꯨꯗ꯭ꯔꯦ꯫ ꯅꯨꯡꯁꯤꯊꯣꯏꯗꯤ ꯅꯅꯥꯎꯅ ꯃꯍꯥꯛꯄꯨ ꯅꯨꯡꯁꯤꯕꯤꯔꯛꯈꯤꯅꯤ ꯍꯥꯏꯗꯨꯅ ꯉꯥꯏꯗꯨꯅ ꯂꯩꯔꯝꯃꯤ꯫ ꯃꯍꯥꯛꯅꯗꯤ ꯊꯃꯣꯏ ꯁꯦꯡꯅ ꯅꯨꯡꯁꯤꯔꯨꯏ꯫ ꯑꯗꯨꯕꯨ ꯅꯅꯥꯎꯅꯗꯤ ꯅꯨꯡꯁꯤꯊꯣꯏꯕꯨ ꯃꯤꯔꯥꯏꯕꯤꯔꯦ꯫ ꯁꯣꯝꯗꯅ ꯂꯣꯌꯥ ꯅꯨꯡꯁꯤꯊꯣꯏꯅ ꯀꯩꯝꯇ ꯍꯥꯏꯔꯛꯇꯕꯗ ꯃꯈꯣꯏ ꯑꯅꯤ ꯑꯍꯥꯟꯕ ꯊꯦꯡꯅꯈꯤꯕ ꯃꯐꯝꯗꯨꯗ ꯂꯥꯛꯑꯝꯃꯤ꯫ ꯃꯐꯝꯗꯨꯗ ꯅꯨꯡꯁꯤꯊꯣꯏ ꯑꯃꯨꯛꯁꯨ ꯐꯝꯂꯒ ꯂꯩꯔꯝꯃꯤ꯫ ꯂꯣꯌꯥꯅ "ꯍꯥꯏ" ꯑꯁꯤ ꯍꯥꯏꯗꯨꯅ ꯀꯧꯏ꯫ ꯅꯨꯡꯁꯤꯊꯣꯏ ꯅꯅꯥꯎ ꯀꯥꯏꯅꯕꯒꯤ ꯃꯩꯆꯥꯛꯅ ꯉꯥꯎꯗꯨꯅ ꯂꯩꯔꯤꯉꯩꯗ ꯂꯣꯌꯥꯅ ꯀꯧꯕ ꯇꯥꯍꯧꯗ꯭ꯔꯦ꯫ ꯂꯣꯌꯥ ꯆꯪꯁꯤꯜꯂꯒ ꯑꯃꯨꯛꯁꯨ ꯅꯨꯡꯁꯤꯊꯣꯏꯗ ꯀꯧꯔꯝꯃꯤ꯫ "ꯅꯨꯡꯁꯤꯊꯣꯏ!" ꯅꯨꯡꯁꯤꯊꯣꯏ ꯇꯍꯥ ꯇꯍꯥ ꯈꯪꯉꯤ꯫ "ꯀꯩ ꯍꯥꯏꯒꯦ?" ꯂꯣꯌꯥ ꯅꯨꯡꯁꯤꯊꯣꯏ ꯀꯞꯄꯤ ꯍꯥꯏꯕ ꯈꯪꯉꯤ꯫ ꯂꯣꯌꯥꯅ, "ꯀꯩꯗꯧꯔꯒꯦ? ꯍꯛꯆꯥꯡ ꯉꯝꯗ꯭ꯔꯕꯣ?" "ꯀꯩꯁꯨ ꯇꯧꯗꯦ꯫ ꯑꯩꯅ ꯐꯣꯟ ꯇꯧꯔꯣ ꯍꯥꯏꯕꯗꯨꯗꯤ ꯅꯪ ꯑꯗꯨꯝ ꯇꯧꯔꯛꯇꯦꯀꯣ?" "ꯅꯨꯡꯁꯤꯊꯣꯏ, ꯑꯩ ꯅꯪꯕꯨ ꯊꯃꯣꯏ ꯁꯦꯡꯅ ꯅꯨꯡꯁꯤ꯫" ꯅꯨꯡꯁꯤꯊꯣꯏ ꯊꯃꯣꯏ ꯁꯣꯛꯅ ꯀꯞꯅꯣꯛ ꯇꯧꯔꯛꯏ꯫ "ꯅꯨꯡꯁꯤꯕ? ꯅꯨꯡꯁꯤꯕ? ꯀꯔꯝꯕ ꯃꯑꯣꯡꯒꯤ ꯅꯨꯡꯁꯤꯕꯅꯣ?" ꯂꯣꯌꯥ, "ꯅꯨꯡꯁꯤꯊꯣꯏ, ꯅꯪ ꯀꯩꯗꯧꯔꯒꯦ ꯍꯥꯏꯔꯛꯑꯣ꯫" ꯅꯨꯡꯁꯤꯊꯣꯏ, "ꯀꯩꯁꯨ ꯇꯧꯗꯦ" ꯑꯁꯤ ꯍꯥꯏꯔꯝꯃꯒ ꯀꯞꯇꯨꯅ ꯆꯦꯟꯁꯤꯟꯈꯤ꯫ ꯂꯣꯌꯥ ꯃꯊ꯭ꯋꯥꯏ ꯌꯥꯝꯅ ꯅꯨꯡꯉꯥꯏꯍꯧꯗ꯭ꯔꯦ꯫ ꯃꯌꯨꯝ ꯌꯧꯔ ꯐꯥꯎꯕꯗ ꯅꯨꯡꯁꯤꯊꯣꯏꯅ ꯂꯩꯍꯧꯔꯤꯕ ꯃꯑꯣꯡꯗꯨꯗ ꯆꯤꯡꯅꯕ ꯑꯃ ꯑꯗꯨꯝ ꯂꯩꯈꯤ꯫ ꯑꯍꯤꯡ ꯐꯥꯎꯕ ꯇꯨꯝꯕ ꯌꯥꯈꯤꯗꯦ꯫ ꯅꯅꯥꯎ ꯃꯌꯨꯝꯗ ꯍꯜꯂꯛꯑꯝꯃꯤ꯫ ꯃꯈꯣꯏ ꯃꯌꯥꯝ ꯁ꯭ꯀꯨꯜ ꯀꯥꯔꯛꯑꯝꯃꯤ꯫ ꯁꯣꯝꯗꯅ ꯅꯅꯥꯎ ꯅꯨꯡꯁꯤꯊꯣꯏꯒꯤ ꯃꯃꯥꯟꯅꯕꯤ ꯂꯟꯆꯦꯟꯕꯤ ꯀꯧꯕ ꯑꯃꯗ ꯄ꯭ꯔꯄꯣꯁ ꯇꯧꯔꯝꯃꯤ꯫ ꯄꯥꯎ ꯑꯗꯨ ꯃꯥꯒꯤ ꯃꯔꯨꯞꯁꯤꯡꯅ ꯅꯨꯡꯁꯤꯊꯣꯏꯗ ꯇꯝꯂꯝꯃꯤ꯫ ꯔꯥꯍꯨꯜ, "ꯚꯥꯏ, ꯅꯪ ꯄꯥꯎ ꯑꯃ ꯇꯥꯔꯕꯣ?" ꯅꯨꯡꯁꯤꯊꯣꯏ, "ꯀꯔꯤ ꯄꯥꯎꯅꯣ?" ꯅꯥꯀꯟꯗꯒꯤ ꯃꯍꯦꯁꯅ, "ꯔꯥꯍꯨꯜꯅ ꯍꯥꯏꯖꯤꯜꯂꯤꯅꯦ, ꯅꯉꯣꯟꯗ ꯂꯥꯛꯅꯔꯤꯅꯤ꯫" ꯅꯨꯡꯁꯤꯊꯣꯏ ꯄꯥꯎ ꯑꯗꯨ ꯇꯥꯕꯗ ꯀꯞꯀꯅꯤ ꯍꯥꯏꯕꯁꯤ ꯃꯍꯦꯁꯇꯤ ꯈꯪꯏ꯫ ꯅꯨꯡꯁꯤꯊꯣꯏꯅ ꯑꯃꯨꯛ, "ꯚꯥꯏ, ꯋꯥ ꯂꯣꯠꯀꯅꯨ꯫ ꯀꯔꯤ ꯂꯩꯔꯒꯦ ꯍꯥꯏꯔꯛꯑꯣ꯫" ꯔꯥꯍꯨꯜ, "ꯈꯪꯗꯦ, ꯈꯪꯗꯦ꯫" ꯃꯍꯦꯁꯅ ꯑꯃꯨꯛ, "ꯅꯅꯥꯎꯅ ꯂꯟꯆꯦꯟꯕꯤꯗ ꯄ꯭ꯔꯄꯣꯁ ꯇꯧꯔꯦ ꯍꯥꯏ, ꯅꯨꯡꯁꯤꯊꯣꯏ꯫" ꯅꯨꯡꯁꯤꯊꯣꯏ ꯃꯃꯤꯠꯇꯒꯤ ꯃꯄꯤ ꯇꯥꯅ, "ꯑꯁꯦꯡꯕ꯭ꯔꯥ ꯔꯥꯍꯨꯜ? ꯃꯍꯦꯁꯅ ꯍꯥꯏꯔꯤꯕ ꯄꯥꯎꯁꯦ?" ꯔꯥꯍꯨꯜ, "ꯃꯥꯅꯦ, ꯑꯁꯦꯡꯕꯅꯤ꯫ ꯂꯟꯆꯦꯟꯕꯤꯅ ꯉꯁꯤ ꯃꯈꯦꯟ ꯌꯥꯝ ꯂꯥꯡꯉꯤꯁꯦ ꯑꯗꯨꯒꯤꯅꯤ꯫ ꯇꯁꯦꯡꯕꯗꯤ ꯂꯟꯆꯦꯟꯕꯤ ꯅꯅꯥꯎꯒ ꯅꯨꯡꯁꯤꯊꯣꯏꯒ ꯈꯪꯅꯩ, ꯅꯨꯡꯁꯤꯅꯩ ꯈꯪꯂꯤꯕꯅꯤ꯫ ꯅꯅꯥꯎꯒ ꯅꯨꯡꯁꯤꯊꯣꯏꯒ ꯅꯨꯡꯁꯤꯅꯕ ꯃꯤꯌꯥꯝ ꯄꯨꯝꯅꯃꯛ ꯈꯪꯅꯔꯝꯃꯤ꯫ ꯃꯈꯣꯏ ꯑꯅꯤꯒꯤ ꯅꯨꯡꯁꯤꯅꯕꯗ ꯀꯜꯂꯛꯅꯔꯝꯃꯤ꯫ ꯅꯨꯡꯁꯤꯊꯣꯏꯒ ꯅꯅꯥꯎꯒꯤ ꯃꯇꯧ ꯇꯝꯖꯧ ꯍꯥꯏꯅꯔꯝꯃꯤ꯫ ꯑꯗꯨꯕꯨ ꯂꯟꯆꯦꯟꯕꯤ ꯇꯧꯒꯦ ꯌꯥꯎꯅ ꯇꯧꯔꯤꯕꯅꯤ꯫" ꯅꯨꯡꯁꯤꯊꯣꯏ ꯋꯥ ꯑꯝꯇ ꯉꯥꯡꯈꯤꯗ꯭ꯔꯦ꯫ ꯍꯤꯛ ꯍꯤꯛ ꯂꯥꯎꯅ ꯀꯞꯇꯨꯅ ꯂꯩꯈꯤ꯫ ꯃꯃꯥꯟꯅꯕꯤꯁꯤꯡꯅ ꯅꯅꯥꯎꯕꯨ ꯌꯥꯝ ꯁꯥꯎꯔꯝꯃꯤ꯫ ꯅꯨꯡꯁꯤꯊꯣꯏ ꯅꯨꯃꯤꯠꯇꯨ ꯂꯥꯏꯔꯤꯛ ꯇꯥꯛꯄꯒ ꯑꯃꯠꯇ ꯆꯪꯗ꯭ꯔꯦ꯫ ꯁ꯭ꯀꯨꯜ ꯁꯨꯇꯤ ꯊꯥꯕꯗ ꯅꯅꯥꯎ ꯁ꯭ꯀꯨꯜ ꯒꯦꯠꯇ ꯂꯟꯆꯦꯟꯕꯤ ꯉꯥꯏꯗꯨꯅ ꯂꯩꯔꯝꯃꯤ꯫ ꯅꯅꯥꯎꯅ ꯅꯨꯡꯁꯤꯊꯣꯏꯕꯨ ꯎꯔꯝꯃꯤ꯫ ꯅꯨꯡꯁꯤꯊꯣꯏꯁꯨ ꯅꯅꯥꯎꯕꯨ ꯎꯏ꯫ ꯑꯗꯨꯕꯨ ꯅꯨꯡꯁꯤꯊꯣꯏ ꯎꯁꯤꯟꯅꯗꯕ ꯁꯥꯗꯨꯅ ꯂꯣꯠꯇꯨꯅ ꯆꯠꯈꯤ꯫ ꯀꯞꯇꯤ ꯌꯥꯝꯅ ꯀꯞꯆꯈꯤ꯫ ꯅꯨꯡꯁꯤꯊꯣꯏ ꯄꯦꯟꯗꯕꯗꯒꯤ, "ꯑꯩ ꯅꯅꯥꯎꯕꯨ ꯅꯨꯡꯁꯤꯗꯦ, ꯃꯥꯗꯤ ꯁꯥꯅꯤ, ꯊꯃꯣꯏ ꯄꯥꯟꯗꯕ, ꯃꯤꯅꯨꯡꯁꯤ ꯈꯪꯗꯕꯅꯤ" ꯍꯥꯏꯈꯤ ꯃꯃꯥꯟꯅꯕꯤ ꯃꯃꯥꯟꯅꯕꯁꯤꯡꯒꯤ ꯃꯃꯥꯡꯗ꯫ ꯍꯥꯏꯖꯕꯒꯤ ꯋꯥꯅꯤ, ꯃꯌꯨꯝ ꯌꯧꯕꯒ ꯅꯨꯡꯁꯤꯊꯣꯏ ꯊꯃꯣꯏ ꯁꯣꯛꯅ ꯀꯞꯆꯈꯤ꯫ "ꯑꯩꯅ ꯑꯁꯨꯛ ꯌꯥꯝꯅ ꯅꯨꯡꯁꯤꯔꯨꯕ, ꯑꯗꯨꯒ ꯃꯥꯗꯤ ꯑꯩꯕꯨ ꯅꯨꯡꯁꯤꯔꯝꯗ꯭ꯔꯦ꯫" ꯅꯣꯡꯉꯥꯜꯂꯦ꯫ ꯅꯨꯡꯁꯤꯊꯣꯏ ꯁ꯭ꯀꯨꯜ ꯂꯥꯛꯏ꯫ ꯉꯔꯥꯡ ꯀꯞꯄꯨꯕꯗꯨꯅ ꯃꯁꯥ ꯄꯨꯝꯕ ꯆꯣꯛꯊꯔꯝꯃꯤ꯫ ꯃꯃꯥꯟꯅꯕ ꯃꯃꯥꯟꯅꯕꯤꯁꯤꯡꯅ ꯃꯥꯕꯨ ꯉꯥꯏꯗꯨꯅ ꯂꯩꯔꯝꯃꯤ꯫ ꯔꯥꯍꯨꯜꯅ ꯃꯥꯕꯨ ꯀ꯭ꯂꯥꯁꯇ ꯄꯨꯁꯤꯜꯂꯦ꯫ ꯃꯍꯦꯁꯅ ꯍꯥꯏꯔꯛꯏ, "ꯅꯨꯡꯁꯤꯊꯣꯏ, ꯅꯪ ꯋꯥꯈꯜ ꯌꯥꯝ ꯈꯟꯖꯤꯟꯒꯅꯨ꯫ ꯅꯪꯒꯤꯗꯃꯛ ꯑꯩꯈꯣꯏ ꯃꯌꯥꯝ ꯂꯩꯔꯤꯁꯤꯗꯤ꯫ ꯅꯪ ꯀꯔꯤꯒꯤ ꯋꯥꯔꯤꯅꯣ? ꯅꯨꯄꯥꯕꯨ ꯃꯊꯟꯇꯔꯣ? ꯅꯪꯕꯨ ꯅꯁꯛ ꯊꯤꯕ꯭ꯔꯣ? ꯅꯈꯣꯡ ꯇꯦꯛꯄ꯭ꯔꯣ?" ꯅꯨꯡꯁꯤꯊꯣꯏ ꯃꯥꯏꯊꯣꯡꯗ ꯅꯣꯛꯆꯔꯕꯁꯨ ꯃꯃꯤꯠꯇꯒꯤ ꯃꯄꯤ ꯇꯥꯅ ꯈꯨꯝꯂꯛꯏ, "ꯑꯩ ꯀꯔꯤꯁꯨ ꯈꯟꯗꯦ, ꯂꯥꯏꯕꯛꯀꯤꯅꯤ ꯈꯜꯂꯒꯦ꯫" ꯏꯆꯜꯅ, "ꯑꯩꯈꯣꯏ ꯃꯌꯥꯝ ꯂꯩꯔꯤꯁꯤꯗꯤ ꯅꯪꯒꯤꯗꯃꯛ, ꯃꯥꯅ ꯀꯌꯥꯝ ꯍꯦꯜꯂꯗꯅ? ꯀꯣꯏꯁꯅꯨ, ꯅꯨꯄꯤꯅꯤ ꯀꯥꯏꯅ ꯑꯣꯛꯇꯕꯤꯁꯤꯕꯨ?" ꯍꯥꯏꯈꯤ꯫ ꯅꯨꯡꯁꯤꯊꯣꯏꯅ ꯋꯥꯈꯜ ꯑꯗꯨꯛ ꯅꯨꯡꯉꯥꯏꯇꯅ ꯂꯩꯔꯤꯉꯩꯗ ꯂꯟꯆꯦꯟꯕꯤ ꯅꯨꯡꯁꯤꯊꯣꯏꯗ ꯌꯥꯝ ꯎꯁꯤꯠꯇꯅ ꯋꯥ ꯑꯃ ꯍꯥꯏꯒꯦ ꯍꯥꯏꯗꯨꯅ ꯍꯥꯏꯔꯛꯏ꯫ ꯂꯟꯆꯦꯟꯕꯤ, "ꯅꯨꯡꯁꯤꯊꯣꯏ, ꯅꯅꯥꯎꯗꯨ ꯐꯕ꯭ꯔꯣ? ꯑꯩꯉꯣꯟꯗ ꯄ꯭ꯔꯄꯣꯁ ꯇꯧꯔꯛꯑꯦ꯫" ꯔꯥꯍꯨꯜ, "ꯂꯟꯆꯦꯟꯕꯤ, ꯋꯥꯐꯝꯗꯨꯒꯤ ꯑꯣꯏꯔꯗꯤ ꯑꯅꯤꯔꯛ ꯁꯨꯅ ꯄꯜꯂꯛꯀꯅꯨ꯫" ꯑꯕꯦꯅ ꯑꯃꯨꯛ, "ꯂꯟꯆꯦꯟꯕꯤ, ꯅꯨꯡꯁꯤꯊꯣꯏꯁꯦ ꯅꯪꯒꯤ ꯅꯃꯥꯟꯅꯕꯤꯅꯤꯀꯣ? ꯅꯅꯥꯎꯒ ꯅꯨꯡꯁꯤꯊꯣꯏꯒ ꯅꯨꯡꯁꯤꯅꯩ ꯈꯪꯂꯤꯕ ꯅꯠꯇ꯭ꯔꯥ?" ꯂꯟꯆꯦꯟꯕꯤ, "ꯈꯪꯉꯤ, ꯀꯩꯗꯧꯔꯒꯦ? ꯅꯨꯡꯁꯤꯊꯣꯏꯗꯤ ꯅꯨꯄꯥ ꯅꯍꯥꯒ ꯌꯥꯝ ꯄꯨꯟꯕꯅꯤꯅ ꯅꯅꯥꯎꯅ ꯄꯥꯝꯗꯦꯌꯦ꯫" ꯅꯨꯡꯁꯤꯊꯣꯏ ꯁꯥꯎꯔꯞꯅ, "ꯂꯟꯆꯦꯟꯕꯤ, ꯅꯪꯒꯤ ꯋꯥꯍꯩꯁꯤꯡꯗꯣ ꯑꯩ ꯇꯥꯒꯦꯅ ꯇꯥꯕꯅꯤ꯫ ꯑꯩ ꯇꯥꯕ ꯉꯝꯗ꯭ꯔꯦ꯫ ꯑꯩꯅ ꯏꯃꯥꯟꯅꯕ ꯄꯨꯟꯕꯗ ꯀꯔꯤ ꯃꯤꯠ ꯅꯥꯕ ꯌꯥꯎꯈ꯭ꯔꯒꯦ? ꯅꯪꯒꯤ ꯅꯨꯄꯥ ꯀꯣꯏꯐꯝ ꯊꯣꯛꯄ ꯑꯗꯨꯝ ꯀꯣꯏꯌꯨ꯫ ꯀꯔꯤ ꯃꯔꯝꯒꯤꯅꯣ ꯅꯪꯅ ꯈꯠꯅꯕ ꯑꯁꯨꯛ ꯌꯥꯝ ꯍꯧꯔꯤꯁꯦ? ꯅꯪꯗꯤ ꯃꯔꯨꯞꯄꯨ ꯍꯥꯠꯄꯤ ꯅꯨꯄꯤꯅꯤ꯫ ꯅꯅꯥꯎꯁꯨ ꯑꯌꯥꯕ ꯅꯨꯄꯤ ꯊꯤꯕ, ꯅꯪꯁꯨ ꯏꯔꯥꯡ ꯇꯧꯕ ꯄꯥꯝꯕ꯫ ꯅꯣꯏ ꯑꯅꯤ ꯈꯪꯅꯖꯕꯗ ꯑꯩꯅ ꯌꯦꯠꯀꯗꯕ ꯅꯠꯇꯦ꯫ ꯃꯇꯨꯡꯗꯗꯤ ꯅꯪꯁꯨ ꯃꯥꯒꯤ ꯋꯥ ꯄꯜꯂꯛꯀꯅꯨ꯫" ꯅꯨꯡꯁꯤꯊꯣꯏꯒ ꯂꯟꯆꯦꯟꯕꯤꯒ ꯇꯁꯦꯡꯅ ꯐꯨꯅꯒꯦ ꯇꯧꯔꯛꯄꯗꯒꯤ ꯏꯆꯜꯒ ꯔꯥꯍꯨꯜꯒꯅ ꯆꯤꯡꯊꯣꯛꯂꯒ ꯅꯨꯡꯁꯤꯊꯣꯏꯕꯨ ꯃꯄꯥꯟꯗ ꯄꯨꯊꯣꯛꯈꯤ꯫ ꯅꯨꯡꯁꯤꯊꯣꯏ ꯌꯥꯝꯅ ꯀꯞꯈꯤ꯫ ꯃꯁꯤꯔꯥ ꯑꯁꯦꯡꯕ ꯅꯨꯡꯁꯤꯕ ꯊꯝꯂꯨꯕꯒꯤ ꯃꯍꯩ? ꯁ꯭ꯀꯨꯜ ꯁꯨꯇꯤ ꯊꯥꯕꯗ ꯅꯅꯥꯎꯒ ꯂꯟꯆꯦꯟꯕꯤꯒ ꯎꯅꯔꯝꯃꯤ꯫ ꯂꯟꯆꯦꯟꯕꯤꯅ ꯅꯅꯥꯎꯗ ꯄꯥꯎ ꯁꯦꯔꯥꯟ ꯇꯨꯔꯥꯟ ꯇꯝꯖꯤꯜꯂꯝꯃꯤ꯫ ꯅꯅꯥꯎ ꯅꯨꯡꯁꯤꯊꯣꯏ ꯊꯣꯛꯂꯛꯄ ꯉꯥꯏꯔꯝꯃꯤ꯫ ꯅꯨꯡꯁꯤꯊꯣꯏ ꯊꯣꯛꯂꯛꯄ ꯎꯕꯗ ꯅꯅꯥꯎꯅ, "ꯑꯝꯇ ꯉꯥꯏꯈꯣ꯫" ꯔꯥꯍꯨꯜꯅ ꯈꯨꯝꯃꯤ, "ꯉꯥꯏꯕ ꯌꯥꯔꯣꯏ, ꯃꯥ ꯀꯅꯥꯅꯣ ꯈꯪꯗꯦꯌꯦ꯫" ꯅꯅꯥꯎꯅ, "ꯅꯅꯥ ꯄꯪꯕ꯭ꯔꯣ? ꯑꯩꯅ ꯍꯥꯏꯁꯦ ꯇꯥꯗ꯭ꯔꯣ ꯅꯪ?" ꯅꯨꯡꯁꯤꯊꯣꯏ, "ꯀꯔꯤ ꯑꯃꯨꯛ ꯋꯥꯠꯂꯤꯒꯦ ꯑꯣꯠꯀꯗꯕ? ꯀꯔꯤ ꯄꯦꯟꯗꯕ ꯂꯩꯒꯦ?" ꯍꯥꯏꯅ ꯃꯊꯃꯣꯏ ꯁꯣꯛꯅ ꯈꯨꯝꯂꯛꯏ꯫ ꯅꯅꯥꯎ, "ꯅꯣꯏ ꯀ꯭ꯂꯥꯁꯀꯤ ꯂꯟꯆꯦꯟꯕꯤꯗꯣ ꯑꯩꯅ ꯀꯣꯏꯔꯦ, ꯅꯪ ꯑꯩꯕꯨ ꯀꯥꯎꯔꯣ" ꯍꯥꯏꯔꯛꯈꯤ꯫ ꯅꯨꯡꯁꯤꯊꯣꯏ ꯃꯗꯨ ꯇꯥꯕꯗ ꯈꯥꯝꯕ ꯌꯥꯗꯗꯨꯅ ꯀꯞꯂꯛꯏ꯫ ꯑꯁꯨꯛ ꯀꯨꯏꯅ ꯅꯨꯡꯁꯤꯅꯔꯛꯄ ꯑꯩꯕꯨ ꯃꯤꯔꯥꯏꯕ ꯉꯝꯂꯕꯀꯣ? ꯃꯊꯟꯇ ꯃꯊꯃꯣꯏꯗ ꯈꯟꯖꯈꯤ꯫ ꯃꯍꯦꯁ, "ꯍꯥꯏꯒꯗꯕ ꯂꯣꯏꯔꯕꯣ? ꯂꯣꯏꯔꯗꯤ ꯆꯠꯂꯒꯦ꯫ ꯃꯇꯨꯡꯗ ꯑꯃꯨꯛ ꯍꯟꯅ ꯌꯦꯠꯄꯤꯔꯛꯀꯅꯨ꯫" ꯅꯅꯥꯎ, "ꯅꯪ ꯃꯥꯒꯤ ꯀꯅꯥ ꯑꯣꯏꯔꯤꯒꯦ?" ꯃꯍꯦꯁ, "ꯃꯗꯨ ꯍꯪꯂꯤꯕ ꯅꯪ ꯀꯅꯥꯅꯣ? ꯅꯅꯥꯎ ꯑꯃꯗꯤ ꯃꯍꯦꯁ ꯐꯨꯅꯒꯦ ꯇꯧꯔꯦ꯫ ꯇꯥꯂꯛꯇꯨꯗ ꯅꯨꯡꯁꯤꯊꯣꯏꯗꯤ ꯇꯔꯪ ꯑꯃꯗ ꯆꯠꯂꯨꯕꯅ ꯂꯝꯕꯤꯗ ꯃꯊꯣꯡ ꯃꯔꯝ ꯈꯪꯗꯅ ꯆꯠꯄꯗꯒꯤ ꯒꯥꯔꯤꯅ ꯈꯪꯍꯧꯗꯅ ꯊꯣꯝꯖꯤꯜꯂꯝꯃꯤ꯫ ꯒꯥꯔꯤ ꯕ꯭ꯔꯦꯛ ꯐꯥꯕꯒꯤ ꯃꯈꯣꯜ ꯑꯃ ꯇꯥꯕꯗꯨꯗ ꯈꯠꯅꯕꯗꯨ ꯂꯦꯞꯂꯒ ꯌꯦꯡꯊꯣꯛꯂꯨꯏ꯫ ꯑꯗꯨꯕꯨ ꯅꯨꯡꯁꯤꯊꯣꯏ ꯂꯩꯃꯥꯏꯗ ꯇꯥꯗꯨꯅ ꯂꯩꯔꯝꯂꯦ꯫ ꯏꯆꯜ, ꯃꯍꯦꯁ, ꯔꯥꯍꯨꯜ ꯆꯦꯟꯁꯤꯟꯗꯨꯅ ꯅꯨꯡꯁꯤꯊꯣꯏꯕꯨ ꯂꯧꯈꯠꯂꯤ꯫ ꯇꯟꯖꯥꯗꯨꯗ ꯂꯣꯌꯥꯁꯨ ꯒꯥꯔꯤ ꯊꯧꯗꯨꯅ ꯂꯝꯕꯤꯗ ꯂꯥꯛꯑꯝꯃꯤ꯫ ꯂꯣꯌꯥꯅ ꯅꯨꯡꯁꯤꯊꯣꯏꯕꯨ ꯈꯪꯂꯛꯄꯗꯒꯤ ꯂꯣꯌꯥꯒꯤ ꯒꯥꯔꯤꯗ ꯍꯥꯞꯇꯨꯅ ꯃꯃꯥꯟꯅꯕ ꯃꯃꯥꯟꯅꯕꯤꯁꯤꯡꯗꯨꯒ ꯍꯣꯁꯄꯤꯇꯥꯜꯗ ꯆꯠꯃꯤꯟꯅꯩ꯫ ꯃꯤꯅꯨꯡꯁꯤ ꯂꯩꯇ꯭ꯔꯕ ꯅꯅꯥꯎ꯫ ꯃꯪꯒꯨꯝꯕ ꯊꯧꯗꯣꯛ ꯑꯗꯨ ꯃꯪꯂꯥꯜ ꯑꯃꯗ ꯏꯇꯥꯎ ꯇꯥꯎꯈꯤ꯫ ꯃꯇꯝ ꯀꯨꯏꯅ ꯅꯨꯡꯁꯤꯅꯔꯛꯄ ꯑꯣꯏꯔꯨꯕꯅ ꯃꯊꯃꯣꯏꯗꯗꯤ ꯆꯩꯅꯥ ꯈꯔꯗꯤ ꯄꯣꯛꯂꯝꯃꯤ꯫ ꯑꯗꯨꯕꯨ ꯀꯌꯥ ꯊꯧꯁꯥꯔꯨꯗꯦ꯫ ꯃꯐꯝꯗꯨꯗꯒꯤ ꯃꯍꯥꯛ ꯃꯌꯨꯝꯗ ꯆꯠꯈꯤ꯫ ꯁꯣꯝꯗꯅ ꯂꯣꯌꯥ, ꯊꯧꯗꯣꯛ ꯑꯁꯤ ꯀꯔꯝꯅ ꯊꯣꯛꯈꯤꯕꯅꯣ? ꯃꯍꯦꯁ, ꯋꯥꯔꯤ ꯑꯁꯤ ꯌꯥꯝ ꯁꯥꯡꯂꯦ꯫ ꯀꯣꯟꯅ ꯃꯇꯥꯡ ꯆꯥꯕꯗ ꯍꯥꯏꯔꯒꯦ꯫ ꯋꯥꯔꯧꯕꯤꯅꯨ꯫ ꯏꯆꯜ, ꯅꯨꯡꯁꯤꯊꯣꯏꯁꯦ ꯌꯨꯝꯗ ꯄꯨꯊꯕ ꯌꯥꯔꯅꯤ ꯍꯥꯏ꯫ ꯄꯨꯊꯈ꯭ꯔꯁꯤ꯫ ꯅꯨꯡꯁꯤꯊꯣꯏ ꯋꯥꯈꯜ ꯇꯥꯔꯛꯄꯗ ꯂꯣꯌꯥꯕꯨ ꯏꯉꯛ ꯉꯛꯅ ꯍꯪꯂꯛꯏ, "ꯅꯪꯗꯤ ꯃꯇꯧ ꯀꯔꯝꯅ ꯃꯐꯝ ꯑꯁꯤꯗ?" ꯂꯣꯌꯥ, "ꯀꯣꯟꯅ ꯍꯥꯏꯔꯒꯦ꯫" ꯂꯣꯌꯥꯅ ꯅꯨꯡꯁꯤꯊꯣꯏꯒꯤ ꯅꯝꯕꯔ ꯂꯧꯈ꯭ꯔꯦ꯫ ꯅꯨꯡꯁꯤꯊꯣꯏꯗꯤ ꯂꯣꯌꯥꯕꯨ ꯅꯨꯡꯁꯤꯕ ꯉꯝꯗ꯭ꯔꯦ꯫ ꯃꯥꯗꯤ ꯅꯅꯥꯎꯒꯤ ꯋꯥꯈꯜꯗ ꯑꯉꯥꯎꯕꯤ ꯑꯣꯏꯔꯦ꯫ ꯂꯣꯌꯥꯅ ꯅꯨꯡꯁꯤꯊꯣꯏꯕꯨꯗꯤ ꯊꯃꯣꯏ ꯁꯦꯡꯅ ꯅꯨꯡꯁꯤꯔꯨꯔꯦ꯫ ꯂꯣꯌꯥꯅ ꯇꯥꯟꯖꯥ ꯌꯦꯡꯂꯒ ꯅꯨꯡꯁꯤꯊꯣꯏꯗ ꯍꯥꯏꯔꯝꯃꯤ, "ꯅꯨꯡꯁꯤꯊꯣꯏ, ꯑꯩ ꯅꯪꯕꯨ ꯊꯃꯣꯏ ꯁꯦꯡꯅ ꯅꯨꯡꯁꯤ꯫ ꯅꯪ ꯑꯩꯕꯨ ꯃꯤꯔꯥꯏꯕꯤꯒꯅꯨꯀꯣ꯫" ꯅꯨꯡꯁꯤꯊꯣꯏ ꯋꯥꯍꯩ ꯑꯗꯨ ꯃꯥꯒꯤ ꯃꯃꯥꯟꯅꯕꯤꯁꯤꯡꯗ ꯑꯃꯨꯛ ꯇꯝꯂꯛꯏ꯫ ꯃꯃꯥꯟꯅꯕꯤꯁꯤꯡꯅ "ꯌꯥꯊꯣꯛꯈ꯭ꯔꯣ" ꯍꯥꯏꯅ ꯏꯟꯁꯤꯜꯂꯤ꯫ ꯃꯈꯣꯏꯅ ꯍꯥꯏꯃꯟꯕꯗꯒꯤ ꯃꯥꯁꯨ ꯌꯥꯊꯣꯛꯈ꯭ꯔꯦ꯫ ꯅꯨꯡꯁꯤꯊꯣꯏ ꯃꯌꯨꯝꯗ ꯄꯨꯊꯈ꯭ꯔꯦ꯫ ꯂꯣꯌꯥꯗꯤ ꯍꯔꯥꯎꯕꯅ ꯂꯣꯏꯔꯝꯃꯤ꯫ ꯃꯃꯥꯟꯅꯕꯁꯤꯡꯗ ꯐꯣꯟ ꯇꯧꯗꯨꯅ ꯋꯥꯔꯤꯁꯤꯡꯗꯣ ꯇꯝꯂꯝꯃꯤ꯫ "ꯚꯥꯏ, ꯅꯨꯡꯁꯤꯊꯣꯏꯅ ꯑꯩꯕꯨ ꯅꯨꯡꯁꯤꯕꯤꯔꯛꯑꯦ" ꯑꯁꯤ ꯍꯥꯏꯗꯨꯅ ꯌꯥꯝ ꯍꯔꯥꯎꯖꯔꯝꯃꯤ꯫ ꯃꯃꯥꯟꯅꯕꯈꯩꯅ, "ꯑꯗꯨꯗꯤ ꯚꯥꯏ, ꯅꯪ ꯑꯍꯥꯎꯕ ꯑꯃ ꯀꯣꯡꯉꯣ꯫" ꯂꯣꯌꯥꯅ, "ꯍꯣꯏ, ꯂꯥꯛꯑꯣ, ꯅꯨꯡꯉꯥꯏꯕ ꯐꯣꯡꯗꯣꯛꯁꯦ꯫" ꯑꯁꯨꯝꯅ ꯂꯣꯌꯥ ꯑꯃꯗꯤ ꯃꯥꯒꯤ ꯃꯔꯨꯞꯁꯤꯡꯒ ꯅꯨꯡꯉꯥꯏꯕ ꯐꯣꯡꯗꯣꯛꯃꯤꯟꯅꯔꯝꯃꯤ꯫ ꯃꯇꯝ ꯈꯔꯒꯤ ꯃꯇꯨꯡ, ꯅꯨꯡꯁꯤꯊꯣꯏ ꯂꯣꯌꯥꯒ ꯈꯪꯅꯕ ꯊꯥ ꯑꯃꯃꯨꯛ ꯁꯨꯔꯛꯂꯦ꯫ ꯑꯗꯨꯕꯨ ꯅꯨꯡꯁꯤꯊꯣꯏꯗꯤ ꯀꯥꯏꯅꯈꯤꯕ ꯅꯅꯥꯎꯕꯨ ꯅꯣꯡꯃꯇ ꯀꯥꯎꯕ ꯂꯩꯇꯦ꯫ ꯑꯗꯨꯕꯨ ꯐꯅ ꯍꯥꯏꯖ ꯁꯥꯕꯅꯤ, ꯅꯨꯡꯁꯤꯊꯣꯏꯅ ꯂꯣꯌꯥꯕꯨ ꯈꯔ ꯃꯈꯩꯗꯤ ꯅꯨꯡꯁꯤꯔꯛꯂꯦ, ꯂꯣꯌꯥꯒꯤ ꯏꯆꯝ ꯆꯝꯖꯕ ꯃꯇꯧꯗꯨꯗ꯫ ꯂꯣꯌꯥꯅ, "ꯅꯨꯡꯁꯤꯊꯣꯏ, ꯏꯕꯥꯅꯤ ꯂꯨꯍꯣꯡꯉꯁꯤ꯫" ꯅꯨꯡꯁꯤꯊꯣꯏ, "ꯀꯥꯏꯗꯩꯅꯣ? ꯑꯩ ꯑꯉꯥꯡ ꯌꯥꯝ ꯑꯣꯏꯔꯤꯀꯣ꯫" ꯂꯣꯌꯥ, "ꯅꯪꯒꯤ ꯂꯤꯛꯀ ꯈꯨꯗꯣꯞꯀ ꯁꯥꯕ ꯍꯧꯔꯕꯅꯤ꯫ ꯅꯣꯡꯃ ꯆꯠꯂꯒ ꯂꯧꯔꯨꯁꯤ꯫" ꯅꯨꯡꯁꯤꯊꯣꯏ, "ꯑꯦ, ꯀꯩꯒꯤ ꯁꯥꯔꯨꯔꯤꯕ? ꯏꯀꯥꯏꯖꯩꯆꯣ꯫" ꯂꯣꯌꯥ, "ꯀꯩꯒꯤ ꯏꯀꯥꯏꯔꯤꯕ? ꯂꯧꯗꯕ ꯌꯥꯔꯣꯏ ꯍꯥꯏꯁꯤꯅꯤ꯫" ꯅꯨꯡꯁꯤꯊꯣꯏ, "ꯍꯌꯦꯡ ꯅꯣꯏꯗ ꯃꯧ ꯑꯣꯏꯔꯀꯥꯟꯗ ꯄꯤꯔꯛꯑꯣ, ꯑꯗꯨꯗ ꯁꯤꯒꯦ꯫" ꯂꯣꯌꯥ, "ꯃꯃꯥ ꯍꯥꯏꯅꯕ ꯂꯥꯛꯍꯟꯒꯦ, ꯑꯗꯨꯒ ꯑꯩꯁꯨ ꯊꯕꯛꯀꯤ ꯆꯪꯂꯅꯤ꯫ ꯑꯗꯨꯒ ꯅꯪꯁꯨ ꯂꯥꯏꯔꯤꯛ ꯃꯈꯥ ꯇꯝꯊꯔꯝꯃꯨ, ꯉꯥꯎꯁꯤꯟꯅꯒꯅꯨ꯫" ꯅꯨꯡꯁꯤꯊꯣꯏ ꯂꯣꯌꯥꯕꯨ ꯈꯔꯗꯤ ꯅꯨꯡꯁꯤꯔꯝꯃꯤ, ꯑꯗꯨꯕꯨ ꯂꯣꯌꯥꯁꯨ ꯃꯥꯒꯨꯝ ꯅꯤꯡꯕ ꯀꯥꯏꯒꯗ꯭ꯔꯥ ꯈꯟꯗꯨꯅ ꯂꯣꯌꯥꯅ ꯍꯥꯏꯔꯤꯕꯗꯨ ꯍꯣꯏ ꯍꯥꯏꯈꯤ꯫ ꯅꯨꯡꯁꯤꯊꯣꯏ, ꯃꯥꯅ ꯅꯨꯡꯁꯤꯕꯗꯤ ꯁꯨꯞꯅꯇꯒꯤ ꯅꯅꯥꯎ ꯈꯛꯇꯅꯤ꯫ ꯅꯅꯥꯎ ꯀꯥꯏꯅꯔꯕꯗ ꯅꯨꯡꯁꯤꯊꯣꯏ ꯃꯌꯨꯝ ꯄꯥꯜꯂꯔꯣꯏ ꯈꯟꯈ꯭ꯔꯕꯅꯤ꯫ ꯂꯣꯌꯥꯕꯨ ꯊꯦꯝꯂꯒ ꯊꯅꯝꯒꯦ, ꯅꯅꯥꯎꯒꯤ ꯋꯥꯈꯜ ꯀꯥꯎꯅꯕ ꯍꯣꯠꯅꯕꯅꯤ꯫ ꯅꯨꯡꯁꯤꯊꯣꯏꯅ ꯄꯥꯎ ꯑꯗꯨ ꯃꯃꯥꯟꯅꯕꯤꯁꯤꯡꯗ ꯇꯝꯂꯝꯃꯤ꯫ ꯃꯃꯥꯟꯅꯕꯤ ꯏꯆꯜꯅ, "ꯍꯩꯃꯥ, ꯅꯪꯗꯤ ꯂꯥꯏꯕꯛ ꯌꯥꯝ ꯐꯩ ꯍꯥꯏꯕ꯫ ꯃꯁꯛꯁꯨ ꯐꯖꯩ, ꯒ꯭ꯌꯥꯟꯁꯨ ꯇꯥꯏ, ꯌꯥꯝ ꯆꯥꯛꯆꯩ꯫ ꯅꯅꯥꯎ ꯀꯥꯏꯅꯔꯁꯨ ꯅꯪꯗꯤ ꯂꯥꯏꯕꯛ ꯌꯥꯝ ꯐꯩ, ꯑꯐꯕ ꯑꯃ ꯂꯥꯛꯑꯦ꯫" ꯅꯨꯡꯁꯤꯊꯣꯏꯅ, "ꯌꯥꯔꯦꯍꯦ ꯅꯪꯁꯨ꯫" ꯅꯨꯡꯁꯤꯊꯣꯏꯒꯤ ꯃꯃꯥꯟꯅꯕꯤ ꯂꯦꯝꯕꯤꯅ ꯑꯃꯨꯛ ꯍꯥꯏꯔꯦ, "ꯑꯩꯈꯣꯏꯗ ꯂꯥꯛꯄ ꯅꯨꯄꯥꯁꯤꯃ ꯅꯥꯇꯩ ꯑꯝꯇ ꯆꯥꯗꯦ, ꯄꯣꯛꯈꯥꯏꯕꯤ ꯉꯥꯛꯇ꯫" ꯏꯆꯜꯅ, "ꯍꯣꯏꯅꯦ, ꯆꯨꯝꯃꯤꯅꯦ, ꯍꯟꯗꯛ ꯊꯥꯕꯜꯗꯗꯤ ꯅꯨꯄꯥ ꯑꯐꯕ ꯑꯃ ꯌꯦꯡꯍꯧꯕ ꯍꯥꯏꯕꯗꯨꯅꯤ꯫" ꯅꯨꯡꯁꯤꯊꯣꯏꯅ, "ꯍꯣ ꯀꯣꯏꯌꯣ, ꯅꯨꯄꯥꯁꯦ ꯃꯃꯥꯏꯗꯒ ꯑꯩ ꯅꯨꯄꯥ ꯑꯐꯕꯅꯤ ꯀꯥꯏꯅ ꯊꯥꯔꯒ ꯊꯝꯕ ꯖꯥꯠꯂꯣ?" ꯏꯆꯜꯅ, "ꯍꯣꯏꯅꯦ꯫" ꯑꯁꯤ ꯍꯥꯏꯔꯒ ꯄꯨꯟꯅ ꯅꯣꯛꯃꯤꯟꯅꯩ꯫ ꯁꯣꯝꯗꯅ ꯅꯅꯥꯎꯒ ꯂꯟꯆꯦꯟꯕꯤꯒ ꯀꯥꯏꯅꯔꯦ꯫ ꯑꯗꯨꯁꯨ ꯂꯟꯆꯦꯟꯕꯤꯅ ꯑꯆꯥꯎ ꯑꯔꯝ ꯄꯥꯝꯕꯗꯒꯤ꯫ ꯅꯅꯥꯎ ꯃꯤꯔꯥꯏꯔꯒ ꯑꯇꯣꯞꯄ ꯅꯨꯄꯥ ꯑꯃ ꯀꯣꯏꯔꯝꯃꯤ꯫ ꯅꯅꯥꯎ ꯅꯤꯡꯕ ꯌꯥꯝꯅ ꯀꯥꯏꯔꯝꯃꯤ꯫ ꯅꯅꯥꯎ ꯄꯦꯟꯗꯕꯅ ꯌꯨ ꯊꯛꯂꯝꯃꯤ꯫ ꯅꯨꯡꯁꯤꯊꯣꯏꯒꯤ ꯃꯐꯝꯗ ꯃꯥꯅ ꯇꯧꯈꯤꯕ ꯃꯌꯥꯝꯗꯣ ꯁꯨꯝ ꯅꯤꯡꯁꯤꯡꯂꯒ꯫ ꯅꯨꯡꯁꯤꯊꯣꯏꯅ ꯂꯥꯛꯀꯗꯕ ꯂꯝꯕꯤꯗ ꯃꯍꯥꯛ ꯉꯥꯏꯗꯨꯅ ꯂꯩꯔꯝꯃꯤ꯫ ꯂꯣꯌꯥꯅ ꯅꯨꯡꯁꯤꯊꯣꯏꯕꯨ ꯁ꯭ꯀꯨꯜ ꯆꯠꯄ, ꯇ꯭ꯌꯨꯁꯟ ꯆꯠꯄ, ꯊꯕꯛ ꯑꯃ ꯆꯠꯄꯗ ꯑꯗꯨꯝ ꯁꯦꯟꯅꯖꯩ꯫ ꯅꯨꯡꯁꯤꯊꯣꯏꯕꯨ ꯃꯥꯒꯤꯗꯃꯛꯅꯤ ꯈꯜꯂꯒ ꯅꯨꯡꯁꯤꯕꯤ꯫ ꯅꯨꯡꯁꯤꯊꯣꯏꯒꯤꯗꯃꯛ ꯌꯥꯝꯅ ꯋꯥꯕꯤꯔꯝꯃꯤ ꯅꯨꯡꯁꯤꯊꯣꯏ꯫ ꯂꯣꯌꯥꯅ ꯒꯥꯔꯤꯗ ꯁ꯭ꯀꯨꯜ ꯊꯤꯜꯂꯛꯑꯝꯃꯤ꯫ ꯂꯣꯌꯥ, "ꯁ꯭ꯀꯨꯜ ꯌꯧꯔꯕꯅꯤꯅ ꯂꯩꯍꯧꯔꯣ, ꯍꯣꯔꯦꯟ ꯁꯨꯇꯤ ꯊꯥꯔꯀꯥꯟꯗ ꯉꯥꯏꯔꯝꯃꯒꯦ, ꯕꯥꯏ꯫" ꯅꯨꯡꯁꯤꯊꯣꯏ, "ꯍꯣꯏ꯫" ꯂꯣꯌꯥ ꯒꯥꯔꯤ ꯃꯃꯥꯏ ꯂꯩꯊꯣꯛꯇꯨꯅ ꯆꯠꯈꯤ꯫ ꯃꯈꯣꯏ ꯑꯅꯤꯒꯤ ꯃꯇꯧꯗꯣ ꯅꯅꯥꯎꯅ ꯎꯈꯤ꯫ ꯅꯨꯡꯁꯤꯊꯣꯏꯅ ꯑꯣꯟꯊꯣꯔꯛꯄꯗ ꯅꯅꯥꯎꯕꯨ ꯎꯏ꯫ ꯅꯨꯡꯁꯤꯊꯣꯏ ꯃꯃꯤꯠꯇꯒꯤ ꯃꯄꯤ ꯇꯥꯖꯩ, ꯑꯗꯨꯕꯨ ꯀꯧꯖꯕꯗꯤ ꯉꯝꯂꯝꯗꯦ꯫ ꯂꯩꯊꯣꯛꯇꯨꯅ ꯆꯠꯂꯝꯃꯤ꯫ ꯋꯥꯈꯜꯗꯗꯤ ꯈꯟꯖꯩ, "ꯅꯪꯅ ꯑꯩꯕꯨ ꯃꯤꯔꯥꯏꯔꯝꯗ꯭ꯔꯕ ꯑꯩꯅ ꯅꯪꯕꯨ ꯀꯧꯖꯕ ꯉꯝꯂꯝꯒꯅꯤꯀꯣ꯫ ꯑꯗꯨꯕꯨ ꯑꯩ ꯅꯪꯕꯨ ꯑꯗꯨꯝ ꯅꯨꯡꯁꯤꯔꯤ꯫ ꯑꯗꯨꯕꯨ ꯅꯪꯅ ꯑꯩꯕꯨ ꯃꯤꯔꯥꯏꯔꯕꯗ ꯑꯩꯒꯤ ꯅꯨꯡꯁꯤꯕꯁꯦ ꯃꯄꯥꯜ ꯊꯣꯛꯅ ꯐꯣꯡꯗꯣꯛꯄ ꯉꯝꯗꯦ꯫" ꯅꯅꯥꯎꯁꯨ ꯅꯨꯡꯁꯤꯊꯣꯏꯕꯨ ꯀꯧꯒꯦ ꯈꯟꯅ ꯈꯟꯅ ꯀꯧꯕꯗꯤ ꯉꯝꯈꯤꯗꯦ꯫ ꯂꯣꯌꯥꯒꯤ ꯃꯃꯥꯅ ꯅꯨꯡꯁꯤꯊꯣꯏꯒꯤ ꯏꯃꯨꯡ ꯃꯅꯨꯡ ꯄꯨꯂꯞ ꯈꯪꯂꯝꯃꯤ꯫ ꯃꯊꯪꯒꯤ ꯅꯨꯃꯤꯠꯇ ꯂꯣꯌꯥꯒꯤ ꯃꯃꯥ ꯅꯨꯡꯁꯤꯊꯣꯏꯕꯨ ꯍꯥꯏꯕ ꯂꯥꯛꯑꯝꯃꯤ꯫ ꯂꯣꯌꯥꯒꯤ ꯃꯃꯥ ꯏꯕꯦꯝꯃꯜ, "ꯌꯨꯝꯁꯤꯕꯨ ꯃꯤ ꯀꯅꯥ ꯀꯅꯥ ꯂꯩꯒꯦ? ꯃꯤ ꯂꯥꯛꯏꯌꯦ, ꯃꯄꯥꯟꯗ ꯑꯝꯇ ꯊꯣꯛꯄꯤꯔꯛꯑꯣ꯫" ꯖꯃꯨꯅꯥ ꯊꯣꯛꯂꯛꯑꯦ꯫ "ꯊꯣꯛꯂꯛꯑꯦ, ꯊꯣꯛꯂꯛꯑꯦ꯫ ꯀꯅꯥ?" ꯖꯃꯨꯅꯥ ꯂꯥꯛꯂꯝꯂꯤꯕ ꯃꯑꯣꯡ ꯑꯗꯨꯗ ꯏꯉꯛ ꯉꯛꯏ꯫ ꯏꯕꯦꯝꯃꯜ, "ꯑꯩꯈꯣꯏ ꯏꯃꯧ ꯍꯥꯏꯒꯦꯅ ꯂꯥꯛꯂꯤꯕꯅꯤ꯫" ꯖꯃꯨꯅꯥꯅ, "ꯃꯌꯥꯝ ꯆꯪꯂꯛꯑꯣ, ꯐꯝꯁꯤ꯫" ꯖꯃꯨꯅꯥ, "ꯏꯕꯦꯝꯃ, ꯑꯃꯨꯛꯇ ꯊꯣꯛꯂꯛꯑꯣ꯫" ꯅꯨꯡꯁꯤꯊꯣꯏ, "ꯀꯔꯤ ꯍꯥꯏꯒꯦ ꯏꯃꯥ?" ꯖꯃꯨꯅꯥꯅ, "ꯏꯃꯥ ꯍꯣꯏ ꯂꯥꯛꯏ, ꯆꯥ ꯈꯔ ꯂꯣꯜꯂꯛꯎ꯫" ꯅꯨꯡꯁꯤꯊꯣꯏ, "ꯍꯣꯏ ꯏꯃꯥ꯫" ꯖꯃꯨꯅꯥ, "ꯑꯩꯒꯤ ꯏꯆꯥꯗꯤ ꯑꯉꯥꯡ ꯌꯥꯝ ꯑꯣꯏꯔꯤ, ꯌꯨꯝ ꯄꯥꯟꯕꯒꯤ ꯃꯇꯝ ꯌꯥꯝ ꯋꯥꯠꯂꯤ꯫" ꯏꯕꯦꯝꯃꯜ, "ꯍꯧꯖꯤꯛ ꯍꯦꯛꯇ ꯇꯍꯥ ꯇꯍꯥ ꯍꯣꯡꯁꯦ ꯍꯥꯏꯕ ꯅꯠꯇꯦ꯫ ꯃꯥꯅ ꯂꯥꯏꯔꯤꯛ ꯇꯝꯅꯤꯡꯕ ꯃꯈꯩ ꯇꯝꯖꯁꯅꯨ, ꯑꯩꯈꯣꯏ ꯀꯔꯤꯁꯨ ꯍꯥꯏꯔꯣꯏ꯫ ꯑꯩꯒꯤ ꯏꯆꯥꯗꯨꯁꯨ ꯃꯄꯥꯟ ꯂꯝꯗ ꯑꯦꯛꯖꯥꯝ ꯊꯥꯕ ꯆꯠꯀꯗꯧꯔꯤꯕꯅꯤ꯫ ꯑꯗꯨꯅ ꯃꯥꯅ ꯆꯠꯈ꯭ꯔꯤꯉꯩꯗ ꯏꯃꯧꯗꯣ ꯑꯇꯣꯞꯄꯅ ꯍꯥꯟꯈꯤꯒꯗ꯭ꯔꯥ ꯍꯥꯏꯗꯨꯅ ꯑꯩꯅ ꯑꯣꯏꯅ ꯍꯥꯟꯅ ꯅꯤꯖꯔꯤꯕꯅꯤ꯫" ꯖꯃꯨꯅꯥ, ꯑꯣꯟꯊꯣꯛ ꯑꯣꯟꯊꯣꯛꯄ ꯉꯥꯛꯇ ꯍꯦꯛ ꯍꯥꯏꯔꯗꯅ, ꯏꯆꯦꯒꯤ ꯏꯆꯥꯅꯨꯄꯥꯗꯨꯕꯨ ꯑꯩꯒꯤ ꯏꯆꯥꯅꯨꯄꯤꯒ ꯈꯪꯅꯕꯤꯕ꯭ꯔꯣ? ꯑꯩꯒꯤ ꯏꯆꯥꯗꯤ ꯑꯉꯥꯡꯁꯨ ꯌꯥꯝ ꯑꯣꯏꯔꯤ꯫ ꯏꯆꯦꯍꯣꯏꯒꯤ ꯏꯃꯨꯡꯗꯨꯗ ꯂꯩꯕꯗ ꯃꯇꯤꯛ ꯌꯥꯝ ꯆꯥꯗꯦ꯫" ꯏꯕꯦꯝꯃꯜ, "ꯈꯪꯅꯕꯅꯤ꯫ ꯑꯩꯒꯤ ꯏꯐꯝꯗꯗꯤ ꯃꯇꯤꯛ ꯆꯥꯕ ꯆꯥꯗꯕ ꯀꯩꯁꯨ ꯂꯩꯇꯦ꯫ ꯏꯆꯥ ꯅꯤꯉꯣꯜꯃꯛꯅꯤ ꯈꯟꯅ ꯂꯩꯃꯤꯟꯅꯒꯗꯧꯔꯤꯕꯅꯤ꯫" ꯖꯃꯨꯅꯥ, "ꯏꯆꯦꯅꯕꯨ ꯑꯗꯨꯃꯥꯏ ꯍꯥꯏꯔꯗꯤ ꯄꯤꯊꯣꯛꯁꯤꯉꯥꯏꯗꯅ꯫ ꯑꯗꯨꯕꯨ ꯍꯧꯖꯤꯛꯃꯛꯇꯤ ꯑꯉꯥꯡ ꯌꯥꯝ ꯑꯣꯏꯔꯤ꯫ ꯑꯗꯨꯅ ꯃꯇꯝ ꯆꯥꯔꯀꯥꯟꯗ ꯍꯣꯡꯕꯤꯁꯤ꯫ ꯏꯆꯦꯒꯤ ꯏꯆꯥꯗꯨꯁꯨ ꯑꯦꯛꯖꯥꯝ ꯊꯥꯗꯣꯛꯍꯜꯂꯨꯔꯣ꯫" ꯅꯨꯡꯁꯤꯊꯣꯏ ꯆꯥ ꯄꯨꯊꯣꯔꯛꯏ꯫ "ꯏꯃꯧꯁꯤꯗꯤ ꯑꯣꯟꯊꯣꯛꯅ ꯅꯨꯡꯁꯤꯈ꯭ꯔꯦꯗ꯫ ꯆꯝꯅ ꯃꯔꯣꯜ ꯑꯃ ꯆꯝꯂꯤꯕ꯫ ꯏꯃꯥꯒꯤ ꯅꯥꯛꯇ ꯐꯝꯁꯤ ꯂꯥꯛꯑꯣ꯫" ꯅꯨꯡꯁꯤꯊꯣꯏ, "ꯏꯃꯥ, ꯌꯥꯔꯅꯤꯗ, ꯑꯩ ꯁꯤꯗ ꯁꯨꯝ ꯐꯝꯂꯒꯦ꯫" ꯏꯕꯦꯝꯃꯜ, "ꯂꯥꯎꯅꯦ, ꯏꯃꯥꯒ ꯐꯝꯁꯤ ꯂꯥꯛꯑꯣ꯫" ꯑꯁꯨꯝꯅ ꯋꯥꯔꯤ ꯋꯥꯇꯥꯏ ꯉꯥꯏꯍꯥꯛ ꯁꯥꯟꯅꯔꯦ꯫ ꯋꯥꯔꯤ ꯂꯣꯏꯁꯤꯟꯅꯔꯕ ꯃꯇꯨꯡꯗ ꯆꯠꯂꯝꯗꯥꯏꯗ ꯅꯨꯡꯁꯤꯊꯣꯏꯒꯤ ꯑꯋꯥꯠ ꯑꯄꯥ ꯂꯩꯅꯧ ꯍꯥꯏꯗꯨꯅ ꯂꯨꯄꯥ 5000 ꯄꯤꯔꯝꯃꯤ꯫ ꯅꯨꯡꯁꯤꯊꯣꯏꯅ ꯂꯧꯔꯔꯣꯏꯒꯦꯅ ꯌꯥꯝꯅ ꯍꯥꯏꯖꯩ, ꯑꯗꯨꯕꯨ ꯅꯝꯗꯅ ꯂꯧꯗꯕ ꯌꯥꯔꯣꯏ ꯍꯥꯏꯗꯨꯅ ꯄꯤꯁꯜꯂꯝꯃꯤ꯫ ꯏꯕꯦꯝꯃꯜꯅ ꯌꯨꯝ ꯍꯦꯛ ꯌꯧꯕꯒ ꯂꯣꯌꯥꯅ ꯍꯪꯂꯛꯏ, "ꯏꯃꯥ, ꯀꯃꯥꯏ ꯇꯧꯔꯒꯦ?" ꯏꯕꯦꯝꯃꯜ ꯃꯆꯥꯕꯨ ꯂꯥꯛꯅꯒꯦ ꯈꯟꯗꯨꯅ ꯈꯨꯝꯂꯛꯏ, "ꯀꯗꯥꯏꯗꯕꯨ ꯆꯪꯉꯒ ꯀꯣꯏꯔꯨꯔꯤꯕ ꯅꯨꯄꯤꯅꯣ ꯍꯥ? ꯅꯪꯕꯣ ꯀꯣꯏꯅꯤꯡꯉꯥꯏ ꯅꯨꯄꯤꯒ ꯑꯝꯇ ꯂꯩꯇ꯭ꯔꯕꯣ? ꯌꯥꯔꯛꯇ꯭ꯔꯦ, ꯌꯥꯔꯛꯇ꯭ꯔꯦ꯫ ꯅꯨꯄꯤꯗꯨꯅ ꯑꯩꯕꯨ ꯌꯥꯝ ꯊꯤꯅ ꯉꯥꯡꯂꯛꯏ꯫" ꯂꯣꯌꯥ, "ꯀꯩꯅꯣ ꯏꯃꯥ, ꯅꯪꯅ ꯍꯥꯏꯗꯨꯕꯣ? ꯅꯨꯡꯁꯤꯊꯣꯏꯅꯕꯨ ꯑꯗꯨꯃꯥꯏꯅ ꯇꯧꯕ꯭ꯔꯅꯦ?" ꯏꯕꯦꯝꯃꯜ, "ꯃꯥꯅꯅꯤꯅꯦ ꯑꯩꯕꯨ ꯃꯤꯌꯥꯝ ꯃꯥꯡꯗ ꯉꯥꯡꯂꯛꯏꯁꯦ꯫" ꯂꯣꯌꯥ ꯁꯥꯎꯔꯒ, "ꯐꯩ, ꯐꯩ, ꯑꯗꯨꯃꯥꯏꯅ ꯇꯧꯔꯗꯤ ꯑꯩ ꯉꯁꯤꯃꯛ ꯃꯥꯕꯨ ꯐꯥꯔꯒ ꯌꯨꯝꯗ ꯄꯨꯔꯛꯀꯅꯤ" ꯍꯥꯏꯔꯒ ꯒꯥꯔꯤ ꯁꯣ ꯂꯧꯕ ꯆꯪꯈꯤ꯫ ꯏꯕꯦꯝꯃꯜꯅ ꯃꯆꯥꯕꯨ ꯇꯥꯟꯅꯗꯨꯅ, "ꯍꯩ, ꯏꯃꯥꯅ ꯂꯥꯛꯅꯕꯅꯤꯅꯦ, ꯑꯗꯨꯃꯥꯏꯅ ꯇꯧꯔꯗꯤ ꯁꯣꯏꯔꯦ꯫ ꯋꯥ ꯂꯣꯏꯅꯔꯕꯅꯤ꯫ ꯇꯍꯥ ꯇꯍꯥ ꯍꯦꯛꯇ ꯆꯦꯟ ꯆꯣꯡꯕ ꯌꯥꯔꯣꯏ꯫ ꯏꯃꯧꯗꯣ ꯑꯣꯟꯊꯣꯛꯅ ꯅꯨꯡꯁꯤꯈ꯭ꯔꯦ꯫ ꯑꯩꯗꯤ ꯌꯥꯔꯛꯂꯔꯣꯏꯗ꯭ꯔꯥ ꯈꯟꯕꯅꯤ, ꯑꯗꯨꯕꯨ ꯃꯈꯣꯏꯒꯤ ꯏꯃꯨꯡꯗꯣ ꯌꯥꯝꯅ ꯆꯝꯕ ꯏꯃꯨꯡ ꯑꯣꯏꯔꯝꯃꯤ꯫ ꯅꯪꯁꯨ ꯊꯕꯛ ꯇꯧꯔꯒ ꯏꯃꯧꯗꯣ ꯂꯥꯏꯔꯤꯛ ꯇꯝꯕ ꯂꯣꯏꯁꯤꯜꯂꯒ ꯂꯨꯍꯣꯡꯕꯤꯔꯁꯤ ꯍꯥꯏꯅꯔꯕꯅꯤ꯫" ꯂꯣꯌꯥ ꯅꯣꯛꯂꯒ ꯒꯥꯔꯤꯗꯣ ꯊꯧꯗꯣꯛꯂꯒ ꯆꯠꯈꯤ꯫ ꯃꯃꯥꯟꯅꯕꯁꯤꯡꯗ ꯄꯥꯎ ꯑꯗꯨ ꯇꯝꯂꯝꯃꯤ꯫ ꯃꯃꯥꯟꯅꯕꯁꯤꯡꯗꯨꯁꯨ ꯍꯔꯥꯎꯕꯅ ꯂꯣꯏꯔꯦ꯫ ꯅꯨꯡꯁꯤꯊꯣꯏ ꯂꯣꯌꯥꯕꯨ ꯌꯥꯝꯅ ꯅꯨꯡꯁꯤꯔꯛꯂꯦ꯫ ꯑꯗꯨꯕꯨ ꯂꯨꯍꯣꯡꯕꯩ ꯍꯥꯏꯅ ꯁꯤꯡꯅꯕ ꯂꯥꯛꯂꯕꯗ ꯋꯥꯈꯜ ꯅꯨꯡꯉꯥꯏꯔꯝꯗꯦ꯫ ꯂꯣꯌꯥꯕꯨ ꯃꯥꯒꯤ ꯑꯣꯏꯗꯧ ꯂꯩꯔꯦ ꯈꯪꯂꯕꯗ ꯂꯣꯌꯥꯕꯨ ꯑꯁꯨꯛꯀꯤ ꯃꯇꯤꯛ ꯅꯨꯡꯁꯤꯔꯛꯂꯦ꯫ ꯃꯊꯃꯣꯏꯗꯗꯤ ꯅꯅꯥꯎꯕꯨ ꯎꯕ ꯐꯪꯂꯔꯣꯏ ꯈꯟꯕꯗ ꯑꯃꯨꯛꯁꯨ ꯀꯞꯄꯤ꯫ ꯃꯃꯥꯟꯅꯕꯤꯁꯤꯡꯗ ꯄꯥꯎ ꯑꯗꯨ ꯇꯝꯂꯦ꯫ ꯃꯈꯣꯏꯁꯨ ꯌꯥꯝꯅ ꯍꯔꯥꯎꯔꯝꯃꯤ꯫ ꯂꯣꯌꯥ ꯅꯨꯡꯗꯥꯡꯗ ꯅꯨꯡꯁꯤꯊꯣꯏꯗ ꯐꯣꯟ ꯇꯧꯔꯝꯃꯤ꯫ ꯅꯨꯡꯁꯤꯊꯣꯏ ꯐꯣꯟ ꯑꯗꯨ ꯄꯥꯏꯈꯠꯂꯦ꯫ ꯂꯣꯌꯥ, "ꯀꯩꯗꯧꯔꯤꯒꯦ ꯅꯨꯡꯁꯤꯊꯣꯏ?" "ꯐꯝꯂꯤꯌꯦ꯫" ꯂꯣꯌꯥ, "ꯏꯃꯥꯅ ꯍꯥꯏꯔꯝꯕꯗꯣ ꯀꯔꯤ ꯈꯜꯂꯤꯒꯦ? ꯑꯩꯗꯤ ꯌꯥꯔꯛꯑꯔꯣꯏꯗ꯭ꯔꯅ ꯈꯜꯂꯒ ꯌꯥꯔꯛꯄꯁꯦ ꯑꯩ ꯌꯥꯝ ꯍꯔꯥꯎꯏ꯫" ꯅꯨꯡꯁꯤꯊꯣꯏ ꯅꯣꯛꯂꯒ, "ꯌꯥꯔꯦ꯫" ꯂꯣꯌꯥ, "ꯅꯪ ꯑꯩꯕꯨ ꯅꯨꯡꯁꯤꯕ꯭ꯔꯥ, ꯅꯨꯡꯁꯤꯊꯣꯏ?" "ꯅꯨꯡꯁꯤꯌꯦ꯫" ꯂꯣꯌꯥꯅ ꯑꯃꯨꯛ ꯃꯈꯥ ꯇꯥꯔꯛꯑꯦ, "ꯍꯌꯦꯡ ꯑꯩꯈꯣꯏ ꯏꯃꯥꯟꯅꯕ ꯃꯌꯥꯝ ꯃꯥꯒꯤ ꯃꯥꯒꯤ ꯅꯨꯄꯤ ꯄꯨꯔꯒ ꯀꯣꯏꯕ ꯆꯠꯁꯦꯅ ꯍꯥꯏꯅꯩ꯫ ꯅꯪꯁꯨ ꯆꯠꯇꯣꯏꯅꯤ꯫ ꯂꯣꯏꯁꯤꯜꯂꯒ ꯂꯩꯔꯝꯃꯨꯀꯣ, ꯑꯩ ꯂꯧꯕ ꯂꯥꯛꯀꯦ꯫" ꯅꯨꯡꯁꯤꯊꯣꯏ, "ꯇꯜꯂꯦ, ꯑꯩ ꯆꯠꯄ ꯌꯥꯔꯣꯏ꯫" ꯂꯣꯌꯥ, "ꯀꯔꯤꯒꯨꯝꯕ ꯍꯦꯛ ꯊꯣꯛꯂꯛꯇ꯭ꯔꯕ ꯑꯩꯅ ꯀꯩꯗꯧꯒꯦ ꯌꯦꯡꯉꯨ꯫" ꯅꯨꯡꯁꯤꯊꯣꯏ, "ꯑꯗꯨꯃꯥꯏ ꯍꯥꯏꯒꯅꯨ, ꯑꯩ ꯀꯞꯆꯔꯛꯆꯅꯤ꯫ ꯑꯩꯅ ꯍꯤꯡꯂꯤꯁꯦ ꯅꯪꯒꯤꯗꯃꯛꯇꯅꯤ꯫ ꯐꯔꯦ, ꯑꯩ ꯊꯣꯛꯂꯛꯑꯒꯦ꯫" ꯂꯣꯌꯥꯅ ꯃꯈꯥ ꯇꯥꯔꯛꯏ, "ꯃꯇꯨꯡꯗ ꯑꯃꯨꯛ ꯍꯟꯅ ꯍꯥꯏꯔꯔꯣꯏ꯫ ꯃꯇꯨꯡꯗ ꯅꯨꯡꯁꯤꯕꯤꯅ ꯌꯥꯗꯕ ꯊꯕꯛ ꯑꯃꯠꯇ ꯇꯧꯔꯔꯣꯏ꯫" ꯅꯨꯡꯁꯤꯊꯣꯏ, "ꯗꯗꯥ, ꯅꯪ ꯑꯩꯁꯦ ꯀꯌꯥꯝ ꯅꯨꯡꯁꯤ?" ꯂꯣꯌꯥ, "ꯑꯩꯒꯤ ꯄꯨꯟꯁꯤꯁꯤꯅ ꯍꯤꯡꯂꯤ ꯃꯈꯩ ꯅꯪꯒꯤ ꯅꯨꯡꯁꯤꯕꯗꯤ ꯆꯥꯡꯗꯝꯅꯐꯝ ꯂꯩꯔꯔꯣꯏ꯫" ꯅꯨꯡꯁꯤꯊꯣꯏꯅ ꯑꯃꯨꯛ, "ꯀꯔꯤꯒꯨꯝꯕ ꯅꯪꯅ ꯍꯌꯦꯡ ꯃꯇꯤꯛ ꯆꯥꯔꯀꯥꯟꯗ ꯑꯩꯕꯨ ꯑꯃꯨꯛ ꯃꯤꯔꯥꯏꯕꯤꯔꯝꯂꯗꯤ?" ꯂꯣꯌꯥ, "ꯅꯪꯗꯤ ꯑꯩ ꯈꯛꯇꯒꯤꯅꯦ, ꯀꯅꯥꯒꯤꯁꯨ ꯑꯣꯏꯕ ꯌꯥꯔꯣꯏ꯫ ꯊꯧꯅꯥ ꯐꯕ ꯀꯅꯥꯅ ꯅꯪꯕꯨ ꯑꯩꯒꯤ ꯏꯐꯝꯗꯒꯤ ꯃꯨꯟꯕ ꯂꯥꯛꯑꯕꯁꯨ ꯑꯩꯅ ꯍꯤꯡꯂꯤ ꯃꯈꯩꯗꯤ ꯃꯨꯟꯕ ꯉꯝꯂꯣꯏ꯫ ꯁꯤꯒꯤ ꯋꯥꯁꯦ ꯇꯣꯛꯑꯁꯦ꯫ ꯑꯩ ꯌꯥꯝ ꯇꯨꯝꯅꯤꯡꯉꯦ꯫ ꯇꯨꯝꯂꯁꯦ, ꯑꯩꯒꯤ ꯅꯥꯛꯇ ꯐꯝꯃꯨ ꯂꯥꯛꯑꯣ꯫" ꯅꯨꯡꯁꯤꯊꯣꯏ, "ꯇꯥꯅꯤꯡꯗꯦꯀꯣ, ꯋꯥꯊꯤ ꯉꯥꯡꯒꯅꯨ꯫" ꯂꯣꯌꯥ, "ꯋꯥꯊꯤ ꯅꯠꯇꯦ꯫ ꯀꯩꯗꯧꯉꯩꯅꯣ ꯅꯪꯅ ꯑꯩꯒꯤ ꯅꯥꯛꯇ ꯂꯩꯒꯗꯕ ꯃꯌꯥꯝꯗꯣ ꯉꯥꯏꯔꯤꯕꯅꯤ, ꯅꯨꯡꯁꯤꯕꯤ꯫" ꯅꯨꯡꯁꯤꯊꯣꯏ, "ꯅꯣꯡꯃꯗꯤ ꯁꯣꯏꯗꯅ ꯂꯩꯔꯒꯗꯕꯅꯤ꯫ ꯑꯗꯨꯕꯨ ꯍꯧꯖꯤꯛꯇꯤ ꯋꯥꯠꯂꯤ꯫ ꯑꯗꯣ ꯗꯗꯥ, ꯅꯪ ꯑꯦꯛꯖꯥꯝ ꯊꯥꯔꯣꯏꯗ꯭ꯔꯣ?" ꯊꯣꯌꯥ, ꯆꯪꯂꯅꯤ꯫ ꯅꯪ 12 ꯑꯦꯛꯖꯥꯝ ꯗꯦꯠ ꯀꯌꯥꯗꯒꯤꯅꯣ?" ꯅꯨꯡꯁꯤꯊꯣꯏ, "ꯀꯨꯏꯗ꯭ꯔꯦ, ꯃꯊꯪ ꯊꯥꯒꯤ ꯗꯦꯠ 12ꯇꯒꯤꯅꯤ꯫" ꯂꯣꯌꯥ, "ꯑꯦꯛꯖꯥꯝꯒꯤ ꯂꯥꯏꯔꯤꯛ ꯀꯟꯅ ꯄꯥꯎꯀꯣ꯫" ꯅꯨꯡꯁꯤꯊꯣꯏ, "ꯍꯣꯏ, ꯊꯦꯡꯉꯦ ꯗꯗꯥ, ꯅꯪꯁꯨ ꯇꯨꯝꯃꯣ, ꯑꯩꯁꯨ ꯇꯨꯝꯃꯒꯦ꯫" ꯂꯣꯌꯥ, "ꯑꯗꯨꯗꯤ ꯅꯨꯡꯁꯤ ꯑꯃꯨꯛꯇ ꯍꯥꯏꯔꯝꯃꯨ꯫" ꯅꯨꯡꯁꯤꯊꯣꯏ, "ꯀꯣꯟꯅ ꯍꯥꯏꯔꯒꯦ꯫" ꯂꯣꯌꯥ, "ꯅꯨꯡꯁꯤ ꯍꯥꯏꯗ꯭ꯔꯕ ꯃꯈꯩ ꯑꯩꯗꯤ ꯇꯨꯝꯈꯤꯔꯣꯏ꯫" ꯅꯨꯡꯁꯤꯊꯣꯏ, "ꯑꯩꯒꯤ ꯗꯗꯥ ꯅꯨꯡꯁꯤꯕ, ꯌꯥꯝ ꯅꯨꯡꯁꯤꯌꯦ꯫ ꯁꯤ ꯑꯣꯏꯔꯗꯤ ꯌꯥꯔꯕꯣ?" ꯂꯣꯌꯥ, "ꯏꯁ, ꯅꯨꯡꯁꯤꯕꯅ꯫ ꯑꯗꯣ ꯇꯨꯝꯂꯒꯦ꯫ ꯍꯌꯦꯡ ꯉꯟꯅ ꯂꯣꯏꯁꯤꯜꯂꯝꯃꯨꯀꯣ꯫" "ꯍꯣꯏ, ꯗꯗꯥ, ꯑꯩ ꯐꯣꯟ ꯊꯝꯃꯒꯦꯀꯣ꯫" ꯐꯣꯟ ꯑꯗꯣ ꯊꯝꯃꯦ꯫ ꯅꯨꯡꯁꯤꯊꯣꯏꯁꯨ ꯂꯣꯌꯥꯕꯨ ꯇꯁꯦꯡꯅ ꯅꯨꯡꯁꯤꯔꯨꯔꯦ꯫ ꯂꯣꯌꯥꯁꯨ ꯅꯨꯡꯁꯤꯊꯣꯏꯕꯨ ꯊꯃꯣꯏ ꯁꯦꯡꯅ ꯅꯨꯡꯁꯤꯖꯩ꯫ ꯃꯊꯪꯒꯤ ꯅꯨꯃꯤꯠꯅꯤ꯫ ꯂꯣꯌꯥ ꯅꯨꯡꯁꯤꯊꯣꯏꯒ ꯎꯅꯔꯅꯤ ꯈꯟꯕꯗ ꯌꯥꯝ ꯍꯔꯥꯎꯖꯔꯝꯃꯤ꯫ ꯃꯃꯥꯟꯅꯕꯁꯤꯡꯗꯨꯒ ꯈꯪꯅꯕ ꯅꯨꯄꯤꯁꯤꯡꯁꯨ ꯂꯥꯛꯑꯦ꯫ ꯂꯣꯌꯥ, "ꯅꯣꯏ ꯉꯥꯏꯍꯥꯛ ꯐꯝꯂꯝꯃꯣ, ꯑꯩ ꯁꯠ ꯂꯥꯛꯀꯦ꯫" ꯑꯁꯤ ꯍꯥꯏꯔꯝꯂꯒ ꯅꯨꯡꯁꯤꯊꯣꯏꯕꯨ ꯂꯧꯕ ꯂꯥꯛꯑꯦ꯫ ꯂꯣꯌꯥ ꯅꯨꯡꯁꯤꯊꯣꯏꯒꯤ ꯊꯣꯡꯒꯥꯜꯗ ꯅꯨꯡꯁꯤꯊꯣꯏꯕꯨ ꯉꯥꯏꯗꯨꯅ ꯂꯩ꯫ ꯅꯨꯡꯁꯤꯊꯣꯏꯗꯤ ꯐꯅꯦꯛ ꯑꯃ ꯁꯦꯠꯂꯒ ꯌꯥꯝ ꯆꯝꯅ ꯊꯣꯛꯂꯛꯏ꯫ ꯂꯣꯌꯥꯅ ꯌꯥꯝ ꯃꯨꯟꯅ ꯌꯦꯡꯖꯔꯝꯃꯤ꯫ ꯂꯣꯌꯥ, "ꯉꯟꯅ ꯂꯣꯏꯁꯤꯜꯂꯝꯃꯨ ꯍꯥꯏꯔꯒ ꯑꯁꯨꯛ ꯊꯦꯡꯉꯤꯁꯤ ꯀꯩꯒꯤꯅꯣ?" ꯅꯨꯡꯁꯤꯊꯣꯏ, "ꯏꯃꯥꯅ ꯊꯕꯛ ꯆꯠꯈꯤꯕ ꯉꯥꯏꯗꯨꯅ ꯂꯩꯕꯗ ꯊꯦꯡꯂꯤꯅꯤ꯫" ꯂꯣꯌꯥ ꯒꯥꯔꯤꯗ ꯊꯣꯡ ꯍꯥꯡꯗꯣꯛꯏ꯫ "ꯀꯥꯈꯠꯂꯛꯑꯣ, ꯊꯦꯡꯉꯦ, ꯆꯠꯂꯁꯦ꯫" ꯅꯨꯡꯁꯤꯊꯣꯏ, "ꯅꯪꯕꯨ ꯅꯃꯥꯟꯅꯕ ꯌꯥꯎꯏ ꯍꯥꯏꯗꯥꯏꯅꯦ?" ꯂꯣꯌꯥ, "ꯏꯃꯥꯟꯅꯕ ꯌꯥꯎꯔꯛꯇ꯭ꯔꯗꯤ ꯀꯩꯗꯧꯒꯦ? ꯑꯩꯒ ꯆꯠꯃꯤꯟꯅꯕꯁꯦ ꯅꯪ ꯌꯥꯝ ꯀꯤꯕ꯭ꯔꯣ?" ꯅꯨꯡꯁꯤꯊꯣꯏ ꯁꯥꯎꯔꯒ, "ꯀꯤꯕꯩ ꯋꯥ ꯅꯠꯇꯦ, ꯅꯪ ꯅꯆꯤꯟ ꯌꯥꯝ ꯊꯤ꯫ ꯃꯇꯨꯡꯗꯗꯤ ꯑꯩ ꯊꯣꯛꯂꯛꯑꯣꯏ, ꯅꯪ ꯁꯨꯃꯥꯏꯅ ꯇꯧꯗꯣꯏ ꯑꯣꯏꯔꯗꯤ꯫" ꯂꯣꯌꯥ ꯁꯥꯎꯁꯤꯟꯅꯔꯒ ꯍꯥꯏꯔꯛꯏ, "ꯅꯪꯒꯤ ꯋꯥꯉꯥꯡꯗꯨꯗꯤ ꯑꯩꯒ ꯆꯠꯃꯤꯟꯅꯕꯁꯦ ꯄꯥꯝꯗꯕ ꯋꯥꯅꯤꯅꯦ꯫ ꯐꯔꯦ ꯐꯔꯦ, ꯑꯩ ꯑꯃꯨꯛ ꯍꯟꯅ ꯍꯥꯏꯔꯛꯑꯔꯣꯏ꯫" ꯅꯨꯡꯁꯤꯊꯣꯏ ꯍꯣꯏ ꯃꯥꯏ ꯀꯔꯤꯝꯇ ꯍꯥꯏꯔꯛꯇꯦ꯫ ꯂꯣꯌꯥ, "ꯅꯨꯡꯁꯤꯗꯕ꯭ꯔꯥ? ꯐꯥꯒꯤ ꯇꯧꯕꯅꯤꯍꯦ꯫ ꯏꯃꯥꯟꯅꯕꯤ ꯏꯃꯥꯟꯅꯕ ꯃꯌꯥꯝ ꯅꯪꯕꯨ ꯉꯥꯏꯗꯨꯅ ꯂꯩꯍꯧꯔꯤ" ꯍꯥꯏꯔꯛꯏ꯫ ꯂꯣꯌꯥꯅ ꯒꯥꯔꯤꯗꯨ ꯌꯨꯝ ꯍꯦꯛ ꯌꯧꯕꯒ ꯂꯣꯌꯥꯒꯤ ꯃꯃꯥꯗꯨ ꯊꯣꯡꯒꯥꯟꯗ ꯂꯩꯔꯝꯃꯤ꯫ ꯂꯣꯌꯥ ꯒꯥꯔꯤꯗ ꯃꯌꯨꯝꯗ ꯊꯧꯖꯤꯜꯂꯛꯏ꯫ ꯒꯥꯔꯤ ꯍꯦꯛ ꯈꯥꯝꯕꯒ ꯅꯨꯡꯁꯤꯊꯣꯏ, "ꯗꯗꯥ, ꯅꯪꯅ ꯒꯥꯔꯤ ꯈꯥꯝꯂꯤꯁꯤꯕꯨ ꯀꯅꯥ ꯌꯨꯝꯅꯣ?" ꯂꯣꯌꯥ, "ꯀꯨꯝꯂꯛꯑꯣ, ꯑꯗꯨ ꯈꯪꯂꯅꯤ꯫" ꯅꯨꯡꯁꯤꯊꯣꯏ, "ꯇꯜꯂꯤ꯫" ꯂꯣꯌꯥꯅ ꯈꯨꯗꯥꯡ ꯄꯥꯏꯔꯒ ꯆꯤꯡꯂꯒ ꯆꯪꯂꯛꯏ꯫ ꯏꯕꯦꯝꯃꯜ ꯊꯣꯛꯂꯛꯏ꯫ ꯅꯨꯡꯁꯤꯊꯣꯏ ꯃꯃꯥ ꯊꯣꯛꯂꯛꯄ ꯎꯗꯨꯗ ꯃꯈꯨꯠ ꯊꯥꯗꯣꯛ ꯍꯥꯏ꯫ ꯂꯣꯌꯥꯅ, "ꯀꯩꯒꯤ ꯊꯥꯗꯣꯛꯇꯣꯏꯕ? ꯅꯪꯁꯦ ꯑꯩꯒꯤꯅꯤ" ꯍꯥꯏꯔꯒ ꯆꯤꯡꯂꯒ ꯃꯃꯥꯒꯤ ꯃꯅꯥꯛꯇ ꯇꯞꯅ ꯇꯞꯅ ꯆꯪꯁꯤꯜꯂꯛꯏ꯫ ꯏꯕꯦꯝꯃꯜ, "ꯀꯔꯤꯅꯣ ꯏꯕꯨꯡꯉꯣ, ꯅꯪꯅ ꯇꯧꯔꯤꯗꯨꯕꯣ? ꯏꯃꯧꯁꯦ ꯊꯥꯗꯣꯛꯎꯅꯦ, ꯃꯊꯟꯇ ꯑꯗꯨꯝ ꯆꯪꯖꯔꯛꯆꯅꯤ, ꯏꯀꯥꯏꯔꯅꯤꯅꯦ ꯑꯉꯥꯡꯗꯣ꯫" ꯅꯨꯡꯁꯤꯊꯣꯏ ꯏꯀꯥꯏꯕꯅ ꯃꯃꯥꯏ ꯃꯃꯤꯠ ꯏꯉꯥꯡ ꯉꯥꯡꯂꯝꯃꯤ꯫ ꯏꯕꯦꯝꯃꯜ ꯅꯨꯡꯁꯤꯊꯣꯏ ꯏꯀꯥꯏꯔꯦ ꯍꯥꯏꯕ ꯈꯪꯉꯤ꯫ ꯃꯃꯥꯅ ꯍꯥꯏꯔꯛꯏ, "ꯅꯃꯥꯟꯅꯕꯁꯤꯡꯁꯦ ꯅꯪꯉꯣꯟꯗ ꯁꯥꯎꯗꯨꯅ ꯉꯥꯏꯔꯒ ꯂꯩꯔꯕꯅꯤ꯫" ꯂꯣꯌꯥ, "ꯅꯨꯡꯁꯤꯊꯣꯏ, ꯏꯃꯨꯡ ꯆꯪꯁꯤꯜꯂꯛꯑꯣ꯫" ꯅꯨꯡꯁꯤꯊꯣꯏ, "ꯇꯜꯂꯤ, ꯑꯩ ꯏꯃꯥꯒ ꯁꯤꯗ ꯁꯨꯝ ꯂꯩꯍꯧꯒꯦ꯫" ꯂꯣꯌꯥ, "ꯂꯥꯛꯑꯣꯗꯤ ꯂꯥꯛꯑꯣ" ꯍꯥꯏꯔꯒ ꯆꯤꯡꯁꯤꯜꯂꯒ ꯄꯨꯁꯤꯟꯈꯤ꯫ ꯏꯕꯦꯝꯃꯜ ꯅꯣꯛꯇꯨꯅ ꯂꯩꯍꯧꯏ꯫ ꯃꯃꯥꯟꯅꯕꯁꯤꯡꯗꯨ ꯂꯣꯌꯥꯒꯤ ꯀꯥꯗ ꯐꯝꯗꯨꯅ, "ꯂꯣꯌꯥꯗꯨꯕꯨ ꯀꯗꯥꯏ ꯆꯠꯂꯤꯖꯥꯠꯅꯣ? ꯐꯣꯟ ꯇꯧꯕꯁꯨ ꯄꯥꯏꯔꯛꯇꯦꯅꯦ" ꯍꯥꯏꯅꯔꯒ ꯂꯩꯔꯝꯃꯤ꯫ ꯍꯥꯏꯅꯔꯤꯉꯩꯗꯨꯗ ꯂꯣꯌꯥ ꯅꯨꯡꯁꯤꯊꯣꯏꯒꯤ ꯈꯨꯗꯥꯡ ꯄꯥꯏꯔꯒ ꯆꯪꯂꯛꯄꯗꯨ ꯃꯃꯥꯟꯅꯕ ꯃꯃꯥꯟꯅꯕꯤꯁꯤꯡꯗꯨꯅ ꯂꯣꯏꯅ ꯎꯔꯝꯃꯤ꯫ ꯃꯃꯥꯟꯅꯕ ꯑꯕꯨꯡ, "ꯀꯩꯅꯣ ꯂꯣꯌꯥ, ꯅꯪꯅ ꯇꯧꯔꯤꯗꯨꯕꯣ?" ꯂꯣꯌꯥ, "ꯀꯩꯗꯧꯔꯒꯦ?" ꯑꯕꯨꯡꯒ ꯈꯪꯅꯕ ꯅꯨꯄꯤꯗꯨꯅ, "ꯂꯣꯌꯥ, ꯅꯣꯏ ꯁꯥꯏ ꯍꯥꯏꯗꯣ ꯁꯤꯔꯣ?" ꯂꯣꯌꯥ, "ꯑꯧ, ꯃꯥꯅꯦ, ꯈꯪꯅꯧ꯫" ꯊꯣꯏ, "ꯂꯣꯌꯥꯅ ꯅꯪꯁꯦ ꯐꯥꯔꯒ ꯄꯨꯔꯛꯏꯔꯣ?" ꯅꯨꯡꯁꯤꯊꯣꯏ ꯏꯀꯥꯏ ꯏꯀꯥꯏꯅ ꯈꯨꯝꯂꯛꯏ, "ꯅꯠꯇꯦꯗ꯫" ꯑꯕꯨꯡ, "ꯅꯨꯡꯁꯤꯊꯣꯏ, ꯀꯩꯗꯧꯔꯒꯦ? ꯋꯥ ꯀꯌꯥ ꯉꯥꯡꯗ꯭ꯔꯤꯗꯨꯕꯣ? ꯍꯩꯅꯗ꯭ꯔꯕꯣ?" ꯂꯣꯌꯥ, "ꯃꯔꯣꯜ ꯊꯣꯛꯂꯝꯂꯔꯣꯏ, ꯑꯩꯅ ꯗꯞ ꯈꯔ ꯇꯧꯔꯨꯕꯅꯤ꯫" ꯑꯕꯨꯡꯒꯤ ꯅꯨꯄꯤ, "ꯀꯔꯤꯒꯤ ꯗꯞ ꯇꯧꯕꯤꯔꯤꯅꯣ ꯑꯉꯥꯡꯁꯤꯗ?" "ꯅꯨꯡꯁꯤꯊꯣꯏ, ꯆꯍꯤꯗꯤ ꯑꯩꯈꯣꯏꯅ ꯈꯔ ꯍꯜꯂꯝꯗꯧ ꯃꯥꯜꯂꯦ꯫ ꯑꯗꯣ ꯏꯆꯦ ꯀꯧꯒꯦꯔꯥ, ꯃꯤꯡ ꯀꯧꯒꯦꯔꯥ, ꯑꯄꯥꯝꯕ ꯑꯃ ꯍꯦꯛꯇ ꯀꯧ꯫" ꯂꯣꯌꯥ, "ꯃꯤꯡ ꯀꯧꯕ ꯌꯥꯔꯣꯏ, ꯏꯆꯦ ꯀꯧꯒꯗꯕꯅꯤ, ꯍꯥꯏꯗꯤ ꯅꯪꯗꯤ ꯌꯥꯝ ꯑꯉꯥꯡꯅꯤ꯫" ꯅꯨꯡꯁꯤꯊꯣꯏ ꯀꯩꯝꯇ ꯍꯥꯏꯗꯦ, ꯇꯨꯃꯤꯟꯅ ꯂꯦꯞꯂꯒ ꯂꯩ꯫ ꯂꯣꯌꯥ, "ꯑꯣꯏ, ꯁꯤꯗ ꯐꯝꯃꯨ ꯂꯥꯎ꯫" "ꯇꯜꯂꯤ꯫" ꯅꯨꯡꯁꯤꯊꯣꯏꯅ ꯇꯜꯂꯤ ꯍꯥꯏꯔꯤꯕꯗꯨ ꯂꯩꯔꯝꯂꯤꯕ ꯅꯨꯄꯤꯁꯤꯡꯗꯨꯒꯤ ꯗ꯭ꯔꯦꯁꯁꯤꯡꯗꯨ ꯍꯩꯅꯗ꯭ꯔꯦ꯫ ꯅꯨꯄꯥꯁꯤꯡꯗꯨꯒ ꯐꯝꯂꯒ ꯂꯩꯔꯝꯕꯗꯨꯗ ꯏꯀꯥꯏꯈ꯭ꯔꯦ꯫ ꯏꯀꯥꯏꯔꯁꯨ ꯏꯀꯥꯏꯅ ꯂꯣꯌꯥꯅ ꯌꯥꯗꯕꯗꯒꯤ ꯇꯞꯅ ꯆꯪꯂꯒ ꯐꯝꯃꯤ꯫ ꯂꯣꯌꯥꯒꯤ ꯃꯃꯥꯟꯅꯕꯒꯤ ꯅꯨꯄꯤ ꯑꯃꯅ ꯅꯨꯡꯁꯤꯊꯣꯏꯗ, "ꯅꯪꯗꯤ ꯀꯩ ꯍꯣꯠꯅꯔꯤꯒꯦ?" ꯂꯣꯌꯥꯅ ꯈꯨꯝꯃꯛꯏ, "ꯃꯉꯣꯟꯗ ꯍꯪꯂꯨꯅꯨ, ꯈꯨꯝꯃꯛꯑꯔꯣꯏ꯫ ꯃꯔꯣꯜ ꯊꯣꯛꯂꯛꯑꯔꯣꯏ꯫ ꯍꯟꯗꯛ 12 ꯊꯥꯗꯣꯏꯅꯤ꯫" "ꯑꯦ, ꯌꯥꯝ ꯑꯉꯥꯡꯅꯤꯅꯦ ꯑꯗꯨꯗꯤ꯫ ꯅꯪꯅ ꯀꯔꯣꯝꯗ ꯍꯥꯏꯖꯤꯜꯂꯒ ꯈꯪꯅꯔꯨꯔꯤꯕ?" "ꯀꯩꯅꯣ, ꯅꯨꯄꯥꯅꯤ ꯀꯩꯅꯣ꯫ ꯑꯗꯣ ꯉꯥꯏꯍꯥꯛ ꯐꯝꯂꯝꯃꯨ, ꯀꯨꯏꯔꯛꯑꯣꯏ꯫ ꯑꯉꯥꯡ ꯊꯕꯛ ꯑꯃ ꯄꯤꯒꯦ꯫" ꯂꯣꯌꯥ ꯅꯨꯡꯁꯤꯊꯣꯏꯗ ꯇꯞꯅ ꯂꯥꯛꯑꯣ ꯍꯥꯏꯔꯝꯂꯒ ꯀꯤꯆꯟꯗ ꯆꯪꯈꯤ꯫ "ꯑꯕꯨꯡ, ꯆꯤꯔꯣꯜꯒ ꯇꯧꯅꯩꯀꯣ, ꯌꯥꯗꯦꯀꯣ, ꯃꯤ ꯃꯆꯥꯗꯤ ꯑꯩꯈꯣꯏꯒ ꯂꯣꯏꯅ ꯂꯩꯍꯧꯔꯦ꯫ ꯅꯨꯡꯁꯤꯊꯣꯏ, ꯀꯔꯤ ꯍꯥꯏꯅꯣ ꯑꯝꯇ ꯍꯪꯂꯨꯆꯣꯗꯅ꯫" ꯅꯨꯡꯁꯤꯊꯣꯏ ꯍꯣꯏ ꯍꯥꯏꯔꯒ ꯆꯠꯈꯤ꯫ ꯅꯨꯡꯁꯤꯊꯣꯏ ꯌꯥꯝꯅꯗꯤ ꯆꯠꯅꯤꯡꯂꯕꯅꯤ꯫ ꯑꯕꯨꯡꯍꯣꯏꯁꯨ ꯅꯣꯛꯑꯒ ꯂꯩꯍꯧꯏ꯫ ꯂꯣꯌꯥ, "ꯅꯪ ꯆꯥ ꯂꯣꯜꯂꯨ ꯂꯥꯛꯑꯣ꯫ ꯍꯌꯦꯡꯋꯥꯏ ꯅꯪ ꯑꯩꯈꯣꯏꯗ ꯂꯩꯔꯀꯥꯟꯗ ꯏꯃꯥꯟꯅꯕꯁꯤꯡꯒꯤ ꯁꯦꯕꯥ ꯇꯧꯗꯣꯏꯅꯤ꯫ ꯑꯗꯨꯅ ꯉꯁꯤꯗꯒꯤ ꯊꯕꯛ ꯇꯧꯕ ꯍꯧꯔꯣ꯫" ꯅꯨꯡꯁꯤꯊꯣꯏ ꯋꯥ ꯀꯌꯥ ꯉꯥꯡꯂꯝꯗꯕꯗꯨ ꯂꯣꯌꯥ ꯃꯈꯣꯏ ꯑꯅꯤꯇꯪ ꯂꯩꯔꯀꯥꯟꯗ ꯉꯥꯡꯂꯛꯏ꯫ "ꯅꯪ ꯇꯧꯔꯤꯁꯤꯕꯨ ꯀꯔꯤꯅꯣ ꯍꯥꯏꯕ? ꯅꯌꯨꯝꯁꯤꯗ ꯅꯠꯇ꯭ꯔꯗꯤ ꯄꯨꯁꯤꯟꯐꯝ ꯂꯩꯇ꯭ꯔꯕ ꯍꯥꯏꯕ? ꯑꯩ ꯌꯥꯝ ꯊꯨꯅ ꯌꯨꯝꯗ ꯊꯤꯟꯕꯤꯌꯨ꯫ ꯑꯩ ꯌꯥꯝ ꯏꯀꯥꯏꯖꯩ꯫" ꯂꯣꯌꯥ, "ꯆꯥꯗꯣ ꯊꯨꯅ ꯂꯣꯜꯂꯛꯑꯣ, ꯑꯗꯨ ꯊꯛꯑꯒ ꯀꯣꯏꯕ ꯆꯠꯂꯗꯕꯅꯤ꯫" ꯅꯨꯡꯁꯤꯊꯣꯏ ꯁꯥꯎꯔꯒ, "ꯑꯩ ꯁꯨꯡꯌꯥꯎ ꯌꯥꯎꯔꯣꯏ, ꯅꯣꯏ ꯆꯠꯂꯨꯆꯣ꯫" ꯂꯣꯌꯥ, "ꯅꯪꯗꯤ ꯀꯩꯗꯧ ꯂꯩꯍꯧꯗꯣꯏꯕ?" ꯅꯨꯡꯁꯤꯊꯣꯏ, "ꯌꯨꯝ ꯆꯠꯈꯤꯗꯣꯏꯕ꯫" ꯂꯣꯌꯥ ꯁꯥꯎꯁꯤꯟꯅꯔꯒ, "ꯑꯣ, ꯐꯔꯦ ꯐꯔꯦ꯫ ꯑꯗꯨꯒ ꯅꯪꯅ ꯈꯪꯒꯗꯕ ꯑꯃ, ꯉꯁꯤ ꯀꯣꯏꯕ ꯆꯠꯇ꯭ꯔꯕ, ꯉꯁꯤ ꯑꯩꯒꯤ ꯑꯔꯣꯏꯕ ꯅꯨꯃꯤꯠꯅꯤ꯫" ꯑꯁꯤ ꯍꯥꯏꯔꯝꯂꯒ ꯊꯣꯛꯈꯤ꯫ ꯅꯨꯡꯁꯤꯊꯣꯏ ꯆꯥ ꯂꯣꯟꯕ ꯂꯣꯏꯔꯒ ꯄꯨꯊꯣꯔꯛꯑꯦ꯫ ꯂꯣꯌꯥꯁꯨ ꯃꯌꯥꯝꯒ ꯐꯝꯂꯒ ꯂꯩꯔꯝꯃꯤ꯫ ꯆꯥꯗꯨ ꯄꯤꯔꯝꯂꯒ ꯅꯨꯡꯁꯤꯊꯣꯏ ꯃꯄꯥꯟꯗ ꯊꯣꯛꯈꯤ꯫ ꯂꯣꯌꯥꯗꯨ ꯅꯨꯡꯁꯤꯊꯣꯏ ꯆꯠꯈ꯭ꯔꯕꯣꯏ ꯅꯤꯡꯗꯅ ꯃꯄꯥꯟꯗ ꯊꯣꯛꯂꯛꯏ꯫ ꯑꯗꯨꯒ ꯃꯥꯗꯤ ꯏꯕꯦꯝꯃꯜꯒ ꯋꯥꯔꯤ ꯁꯥꯟꯅꯗꯨꯅ ꯂꯩꯔꯝꯃꯤ꯫ ꯂꯣꯌꯥꯅ ꯍꯥꯏꯔꯝꯃꯤ, "ꯅꯃꯧ ꯅꯨꯄꯤꯗꯣ ꯆꯠꯈꯤꯅꯤꯀꯣ ꯏꯃꯥ, ꯏꯃꯨꯡꯗ ꯃꯌꯥꯝꯒ ꯐꯝꯁꯦ ꯍꯥꯏꯕꯁꯨ ꯌꯥꯗꯦ꯫" ꯑꯁꯤ ꯍꯥꯏꯔꯝꯂꯒ ꯅꯣꯛꯑꯒ ꯆꯪꯈꯤ꯫ ꯑꯕꯨꯡ, "ꯂꯣꯌꯥ, ꯅꯣꯏ ꯁꯥꯏꯁꯦ ꯊꯕꯛ ꯌꯥꯝ ꯐꯔꯝꯗꯧ ꯃꯥꯜꯂꯤ꯫" ꯂꯣꯌꯥ, "ꯊꯕꯛꯄꯨꯗꯤ ꯌꯥꯝ ꯐꯕꯅꯦ, ꯃꯥꯅ ꯑꯍꯟꯅꯤꯅ ꯆꯥꯛ ꯏꯁꯤꯡ ꯃꯥꯅ ꯂꯣꯏ ꯇꯧꯕꯅꯤ꯫" ꯑꯕꯨꯡꯒꯤ ꯁꯥꯏ, "ꯑꯁꯤꯔꯣ ꯍꯥꯏꯅ ꯁꯤꯡꯅꯩ ꯍꯥꯏꯗꯣ? ꯂꯣꯌꯔ: ꯃꯥꯅꯦ, ꯑꯩꯅ ꯃꯄꯥꯟꯂꯣꯝꯗ ꯂꯩꯔꯤꯀꯥꯟꯗ ꯃꯤꯅ ꯍꯥꯟꯈ꯭ꯔꯗꯤ ꯍꯥꯏꯗꯨꯅ ꯁꯤꯅ ꯐꯔꯦꯅ ꯈꯜꯂꯕ꯫ ꯌꯥꯏ, ꯌꯥꯏ, ꯅꯪꯒꯤ ꯋꯥꯈꯜꯗꯣ ꯇꯧꯒꯗꯕꯅꯤ꯫ ꯂꯣꯌꯔ: ꯅꯣꯏꯒꯤꯗꯤ ꯋꯥꯈꯜ ꯂꯣꯏ ꯂꯦꯞꯅꯔꯕꯅꯤ, ꯑꯩꯒꯤꯗꯤ ꯑꯉꯥꯡꯅꯤ, ꯋꯥꯈꯜ ꯂꯦꯞꯄ ꯉꯝꯗ꯭ꯔꯤꯕꯅꯤ, ꯑꯗꯨꯅ ꯁꯣꯏꯗꯣꯏꯅꯤꯅꯦ꯫ ꯍꯥꯏꯅ ꯁꯤꯡꯅꯕ ꯍꯥꯏꯁꯤꯗꯤ ꯆꯦꯜꯂꯨꯕꯒ ꯆꯞ ꯃꯥꯟꯅꯩ꯫ ꯃꯥꯅ ꯂꯥꯛꯅꯤꯡꯕ ꯐꯅ ꯂꯩꯔꯁꯨ ꯑꯌꯦꯠꯄ ꯑꯃꯗꯤ ꯑꯗꯨꯝ ꯂꯩꯔꯗꯧꯕꯅꯤ꯫ ꯂꯣꯌꯥꯒꯤ ꯃꯃꯥꯟꯅꯕ ꯊꯣꯏꯕ: ꯀꯣꯏꯕ ꯆꯠꯁꯤ ꯍꯥꯏꯔꯒ ꯊꯦꯡꯉꯅꯤ, ꯆꯠꯂꯁꯦ꯫ ꯂꯣꯌꯥ: ꯍꯣꯏ, ꯆꯠꯂꯁꯦ꯫ ꯅꯣꯏ ꯕꯨꯂꯦꯠ ꯑꯣꯏꯅ ꯄꯨꯔꯛꯄ꯭ꯔꯣ? ꯑꯕꯨꯡ: ꯄꯨꯔꯛꯑꯦ꯫ ꯑꯗꯣ ꯕꯨꯂꯦꯠꯇ ꯉꯥꯛꯇ ꯑꯣꯏꯅ ꯆꯠꯂꯁꯦ꯫ ꯂꯣꯌꯥ: ꯑꯗꯣ ꯑꯩꯈꯣꯏ ꯁꯥꯏꯗꯤ ꯒꯥꯔꯤ ꯃꯆꯥꯗ ꯆꯠꯁꯤ ꯍꯥꯏꯕꯗ ꯌꯥꯗꯧ ꯃꯥꯟꯗꯦꯗ꯫ ꯑꯗꯣ ꯍꯥꯏꯔꯒ ꯌꯦꯡꯂꯁꯤ꯫ ꯃꯈꯣꯏ ꯏꯃꯨꯡꯗꯒꯤ ꯊꯣꯛꯂꯛꯑꯦ꯫ ꯑꯕꯨꯡꯁꯨ ꯒꯥꯔꯤ ꯁ꯭ꯇꯥꯔꯠ ꯇꯧꯔꯦ꯫ ꯊꯣꯏꯕꯁꯨ ꯒꯥꯔꯤ ꯁ꯭ꯇꯥꯔꯠ ꯇꯧꯔꯦ꯫ ꯂꯣꯌꯥꯁꯨ ꯕꯨꯂꯦꯠ ꯑꯃ ꯊꯧꯗꯣꯔꯛꯑꯦ꯫ ꯑꯗꯨꯒ, "ꯅꯨꯡꯁꯤꯊꯣꯏ, ꯆꯠꯁꯤ ꯂꯥꯛꯑꯣ꯫" ꯅꯨꯡꯁꯤꯊꯣꯏ: "ꯀꯥꯏꯗꯅꯣ?" ꯂꯣꯌꯥ: "ꯅꯪꯅ ꯂꯥꯛꯏꯁꯦ ꯀꯣꯏꯕ ꯆꯠꯂꯨꯁꯦꯅ ꯂꯥꯛꯏ ꯅꯠꯇ꯭ꯔꯣ?" ꯅꯨꯡꯁꯤꯊꯣꯏ ꯃꯃꯥꯒꯤ ꯃꯃꯥꯡꯗ ꯏꯀꯥꯏꯗꯨꯅ ꯍꯥꯏꯔꯦ, "ꯅꯣꯏ ꯆꯠꯂꯨꯔꯣ, ꯑꯩ ꯃꯃꯥꯒ ꯂꯩꯍꯧꯔꯒꯦ꯫" ꯂꯣꯌꯥ: "ꯑꯩ ꯁꯥꯎꯔꯛꯆꯅꯤ꯫ ꯁꯠ ꯂꯥꯛꯑꯣ, ꯅꯪ ꯍꯣꯔꯦꯟ ꯍꯟꯕ ꯊꯦꯡꯉꯅꯤ꯫" ꯏꯕꯦꯝꯃꯜ: "ꯆꯠꯂꯨꯔꯣ, ꯆꯠꯂꯨꯔꯣ, ꯊꯦꯡꯒꯅꯤ, ꯍꯣꯔꯦꯟ ꯉꯟꯅ ꯍꯦꯛ ꯆꯪꯉꯛꯑꯣ꯫ ꯊꯦꯡꯂꯒꯗꯤ ꯅꯣꯡꯃ ꯍꯦꯛ ꯂꯥꯛꯑꯣꯀꯣ꯫" ꯅꯨꯡꯁꯤꯊꯣꯏ: "ꯍꯣꯏ ꯏꯃꯥ꯫" ꯂꯣꯌꯥ: "ꯇꯣꯡꯂꯣ, ꯆꯠꯁꯦ꯫" ꯅꯨꯡꯁꯤꯊꯣꯏ: "ꯃꯣꯏ ꯍꯥꯟꯅ ꯃꯃꯥꯡ ꯊꯥꯡꯍꯜꯂꯣ꯫" ꯂꯣꯌꯥ: "ꯚꯥꯏ, ꯅꯣꯏ ꯍꯥꯟꯅ ꯃꯃꯥꯡ ꯊꯥꯔꯣ꯫" ꯅꯨꯡꯁꯤꯊꯣꯏ ꯒꯥꯔꯤ ꯍꯦꯛ ꯀꯥꯈꯠꯄꯒ, "ꯐꯖ ꯐꯖꯅ ꯆꯠꯂꯨꯀꯣ" ꯍꯥꯏꯔꯛꯏ꯫ ꯃꯃꯥꯅ, ꯃꯣꯏ ꯅꯨꯄꯤ ꯑꯇꯩꯗꯤ ꯈꯣꯡꯒ꯭ꯔꯥꯎ ꯂꯣꯏ ꯁꯦꯠꯂꯤ, ꯅꯨꯡꯁꯤꯊꯣꯏ ꯈꯛꯇꯅꯤ ꯐꯅꯦꯛ ꯁꯦꯠꯄ꯫ ꯂꯣꯌꯥ: "ꯀꯔꯤꯅꯣ ꯑꯗꯨꯛ ꯂꯥꯞꯅ ꯐꯝꯃꯤꯗꯨꯕꯣ? ꯇꯥꯖꯍꯧꯅꯤ꯫" ꯅꯨꯡꯁꯤꯊꯣꯏ: "ꯇꯥꯍꯧꯔꯣꯏ꯫" ꯂꯣꯌꯥꯅ ꯑꯃꯨꯛ ꯍꯥꯏꯔꯛꯏ, "ꯆꯪꯁꯤꯜꯂꯛꯑꯣ ꯍꯥꯏꯕꯅꯦ꯫" "ꯇꯜꯂꯤ ꯍꯥꯏꯕ꯫" "ꯀꯩꯒꯤ ꯇꯜꯂꯤꯅꯣ? ꯇꯟꯕ ꯌꯥꯔꯣꯏ꯫ ꯇꯥꯍꯧꯅꯤ ꯍꯥꯏꯕꯅꯦ꯫ ꯌꯦꯡꯉꯣ ꯃꯣꯏ ꯑꯇꯩꯗꯤ꯫ ꯅꯪꯁꯤꯗꯤ꯫" ꯅꯨꯡꯁꯤꯊꯣꯏ ꯆꯪꯁꯤꯜꯂꯛꯑꯦ꯫ ꯂꯣꯌꯥ ꯑꯕꯨꯡ ꯊꯣꯏꯕ ꯒꯥꯔꯤ ꯀꯟꯅ ꯊꯧꯏ꯫ ꯅꯨꯡꯁꯤꯊꯣꯏ, "ꯀꯩꯒꯤꯅꯣ ꯑꯗꯨ ꯀꯟꯅ ꯊꯧꯔꯤꯗꯨꯕꯣ? ꯇꯞꯅ ꯊꯧ" ꯍꯥꯏꯔꯒ ꯂꯣꯌꯥꯒꯤ ꯅꯪꯒꯟꯗ ꯀꯤꯟꯅ ꯁꯨꯏ꯫ ꯂꯣꯌꯥꯁꯨ ꯅꯣꯛꯑꯦ꯫ ꯅꯨꯃꯤꯠꯇꯣ ꯀꯣꯏꯕ ꯌꯥꯕ ꯀꯣꯏꯔꯨꯔꯦ, ꯂꯥꯡꯕ ꯌꯥꯕ ꯂꯥꯡꯉꯨꯔꯦ, ꯍꯜꯂꯛꯑꯦ꯫ ꯅꯨꯡꯁꯤꯊꯣꯏꯕꯨ ꯃꯌꯨꯝ ꯐꯥꯎꯕ ꯊꯤꯜꯂꯝꯂꯒ ꯂꯣꯌꯥ ꯃꯌꯨꯝꯗ ꯍꯟꯈ꯭ꯔꯦ꯫ ꯃꯁꯤꯒꯤ ꯃꯇꯨꯡꯗ ꯅꯨꯡꯁꯤꯊꯣꯏꯁꯨ ꯑꯦꯛꯖꯥꯝ ꯂꯩꯕꯅꯤꯅ ꯂꯣꯌꯥꯒ ꯄꯥꯎ ꯐꯥꯎꯅꯗ꯭ꯔꯦ꯫ ꯑꯦꯛꯖꯥꯝ ꯂꯣꯏꯔꯕ ꯃꯇꯨꯡ ꯅꯣꯡꯃ ꯅꯨꯡꯁꯤꯊꯣꯏ ꯍꯣꯏ ꯃꯃꯥꯟꯅꯕ ꯃꯃꯥꯟꯅꯕꯤ ꯃꯌꯥꯝ ꯀꯣꯏꯕ ꯆꯠꯂꯤ꯫ ꯅꯅꯥꯎ ꯊꯦꯡꯅꯩ꯫ ꯅꯅꯥꯎꯅ ꯏꯆꯜꯗ ꯀꯧꯔꯛꯑꯦ꯫ "ꯏꯆꯜ, ꯎꯗꯕ ꯌꯥꯝ ꯀꯨꯏꯔꯦ, ꯀꯥꯏ ꯆꯠꯂꯨꯏꯅꯣ?" ꯋꯥꯍꯩꯗꯤ ꯏꯆꯜꯗ ꯍꯥꯏꯖꯔꯕꯁꯨ ꯅꯅꯥꯎꯗꯤ ꯅꯨꯡꯁꯤꯊꯣꯏꯗ ꯌꯦꯡꯂꯒ ꯍꯥꯏꯔꯛꯄꯅꯤ꯫ "ꯏꯆꯜ, ꯀꯣꯏꯕ ꯆꯠꯂꯨꯏꯅꯦ꯫" ꯅꯅꯥꯎꯅ ꯑꯃꯨꯛ ꯈꯨꯝꯃꯛꯑꯦ꯫ "ꯏꯆꯜ, ꯅꯨꯡꯁꯤꯊꯣꯏꯒꯤ ꯅꯝꯕꯔ ꯑꯝꯇ ꯄꯤꯔꯝꯃꯨꯕ꯫ ꯅꯨꯡꯁꯤꯊꯣꯏꯒ ꯃꯍꯦꯁꯀ ꯆꯠꯂꯝꯃꯒꯦꯅ ꯆꯠꯈꯤ꯫" ꯃꯣꯏ ꯈꯔ ꯋꯥꯔꯤ ꯁꯥꯟꯅꯔꯒ ꯂꯩꯍꯧꯏ꯫ ꯑꯃꯨꯊꯣꯏ, "ꯅꯅꯥꯎ, ꯀꯔꯤ ꯑꯃꯨꯛ ꯋꯥꯠꯂꯤꯒꯦ? ꯅꯪꯗꯤ ꯅꯁꯛ ꯅꯇꯧ ꯐꯖꯕꯅꯤꯅ ꯅꯨꯄꯤ ꯋꯥꯠꯇꯗꯥꯏꯅꯦ? ꯅꯨꯡꯁꯤꯊꯣꯏꯒꯤ ꯅꯝꯕꯔ ꯑꯃꯨꯛ ꯀꯩꯗꯧꯒꯦ ꯍꯥꯏꯕꯅꯣ? ꯍꯥ?" ꯅꯅꯥꯎ, "ꯑꯩ ꯃꯉꯣꯟꯗ ꯋꯥ ꯑꯝꯇ ꯆꯥꯝꯊꯣꯛꯆꯒꯦ꯫" ꯏꯆꯜꯅ, "ꯅꯅꯥꯎ, ꯃꯇꯝ ꯑꯗꯨ ꯍꯦꯟꯈ꯭ꯔꯦ꯫ ꯅꯪꯕꯨꯗꯤ ꯅꯨꯡꯁꯤꯊꯣꯏꯅ ꯌꯥꯝ ꯅꯨꯡꯁꯤꯖꯕꯅꯤ꯫ ꯅꯪꯅ ꯑꯗꯨꯛ ꯊꯤꯅ ꯃꯤꯔꯥꯏꯕꯤꯈꯤꯕꯅꯤ꯫ ꯑꯩꯈꯣꯏ ꯆꯠꯂꯨꯈꯤꯒꯦ꯫" ꯑꯁꯤ ꯍꯥꯏꯔꯒ ꯃꯈꯣꯏꯁꯨ ꯆꯠꯈ꯭ꯔꯦ꯫ ꯅꯅꯥꯎ ꯌꯥꯝ ꯅꯤꯡꯉꯝꯗꯅ ꯂꯩꯍꯧꯏ꯫ ꯃꯇꯝ ꯈꯔ ꯂꯩꯔꯒ ꯂꯣꯌꯥꯅ ꯅꯨꯡꯁꯤꯊꯣꯏꯗ ꯑꯝꯇ ꯎꯅꯁꯦ ꯍꯥꯏꯔꯛꯏ꯫ ꯅꯨꯡꯁꯤꯊꯣꯏꯅ ꯃꯔꯝ ꯂꯩꯇꯅ ꯎꯅꯕꯁꯦ ꯇꯜꯂꯤ ꯍꯥꯏꯔꯦ꯫ ꯂꯣꯌꯥ, "ꯍꯟꯗꯛꯅ ꯂꯣꯏꯔꯦ, ꯑꯝꯇ ꯊꯣꯛꯂꯛꯑꯣ" ꯍꯥꯏꯔꯝꯃꯤ꯫ ꯂꯣꯌꯥ ꯅꯨꯡꯁꯤꯊꯣꯏꯕꯨ ꯉꯥꯏꯗꯨꯅ ꯂꯩꯔꯝꯃꯤ꯫ ꯅꯨꯡꯁꯤꯊꯣꯏ ꯃꯃꯥꯟꯅꯕꯤ ꯑꯃꯒ ꯊꯣꯛꯂꯛꯏ꯫ ꯂꯣꯌꯥ, "ꯑꯁꯤꯗ ꯐꯝꯃꯨꯁꯤ ꯂꯥꯛꯑꯣ꯫" ꯅꯨꯡꯁꯤꯊꯣꯏ ꯃꯃꯥꯟꯅꯕꯤꯗꯨꯗ ꯉꯥꯏꯍꯥꯛ ꯂꯩꯔꯝꯃꯨ ꯍꯥꯏꯔꯝꯃꯤ꯫ ꯃꯈꯣꯏ ꯑꯅꯤꯅ ꯏꯍꯥꯟ ꯍꯥꯟꯅ ꯎꯅꯈꯤꯕ ꯃꯐꯝ ꯑꯗꯨꯗ ꯂꯣꯌꯥꯅ ꯅꯨꯡꯁꯤꯊꯣꯏꯕꯨ ꯄꯨꯗꯨꯅ ꯂꯥꯛꯑꯝꯃꯤ꯫ ꯂꯣꯌꯥ, "ꯃꯐꯝ ꯑꯁꯤ ꯅꯨꯡꯁꯤꯗ꯭ꯔꯥ?" ꯅꯨꯡꯁꯤꯊꯣꯏꯅ ꯂꯣꯌꯥꯕꯨ ꯊꯋꯥꯏ ꯌꯥꯝꯅ ꯅꯨꯡꯉꯥꯏꯇꯕ ꯃꯑꯣꯡꯗ ꯎꯔꯝꯃꯤ꯫ "ꯗꯥ, ꯅꯪ ꯀꯩꯗꯧꯔꯒꯦ?" ꯂꯣꯌꯥ, "ꯅꯨꯡꯁꯤꯊꯣꯏ, ꯑꯩ ꯉꯁꯤꯗꯤ ꯌꯥꯝ ꯋꯥꯔꯦ꯫ ꯅꯐꯝꯗꯒꯤ ꯂꯥꯞꯅ ꯆꯠꯀꯅꯤ ꯈꯟꯕꯗ ꯋꯥꯈꯜꯁꯦ ꯂꯩꯇꯥꯐꯝ ꯈꯪꯗꯦ꯫" ꯅꯨꯡꯁꯤꯊꯣꯏ, "ꯗꯗꯥ, ꯀꯩꯒꯤꯅꯣ ꯑꯩꯕꯨ ꯊꯥꯗꯣꯛꯑꯒ ꯆꯠꯇꯣꯏꯕ? ꯀꯔꯤ ꯃꯔꯝꯒꯤꯅꯣ?" ꯂꯣꯌꯥ, "ꯑꯩꯒꯤ ꯑꯦꯛꯖꯥꯝ ꯀꯨꯏꯗ꯭ꯔꯦ꯫ ꯑꯦꯛꯖꯥꯝꯒꯤꯗꯃꯛ ꯑꯩ ꯍꯌꯦꯡ ꯃꯄꯥꯟꯗ ꯆꯠꯂꯅꯤ꯫" ꯅꯨꯡꯁꯤꯊꯣꯏ ꯋꯥ ꯑꯗꯨ ꯇꯥꯕꯗ ꯃꯃꯤꯠꯇꯒꯤ ꯃꯄꯤ ꯇꯥꯅ ꯍꯪꯂꯛꯏ, "ꯀꯌꯥꯝ ꯀꯨꯏꯅ ꯃꯐꯝꯗꯨꯗ ꯂꯩꯗꯣꯏꯕ?" ꯂꯣꯌꯥ, "ꯆꯍꯤ 1 ꯂꯩꯔꯛꯀꯅꯤ꯫" "ꯅꯨꯡꯁꯤꯊꯣꯏ, ꯅꯪ ꯀꯞꯄꯤꯔꯣ? ꯀꯞꯀꯅꯨꯁꯦ꯫" ꯑꯁꯤ ꯍꯥꯏꯔꯒ ꯅꯨꯡꯁꯤꯊꯣꯏꯒꯤ ꯄꯤ ꯑꯗꯨ ꯂꯣꯌꯥꯅ ꯇꯩꯊꯣꯛꯄꯤ꯫ ꯂꯣꯌꯥꯒꯤ ꯊꯃꯣꯏꯗꯗꯤ ꯀꯞꯂꯤ, ꯅꯨꯡꯁꯤꯊꯣꯏꯕꯨ ꯃꯇꯝ ꯈꯔ ꯎꯔꯔꯣꯏ ꯈꯜꯂꯨꯕꯗ꯫ ꯅꯨꯡꯁꯤꯊꯣꯏꯕꯨ ꯃꯊꯥꯅꯨꯡꯗ ꯆꯦꯠꯅ ꯀꯣꯟꯗꯨꯅ ꯀꯞꯄꯤ꯫ ꯂꯣꯌꯥ, "ꯅꯪ ꯑꯩ ꯍꯜꯂꯛꯇ꯭ꯔꯤ ꯐꯥꯎꯕ ꯐꯖꯅ ꯂꯩꯔꯝꯃꯨꯀꯣ꯫ ꯉꯥꯎꯁꯤꯟꯅꯒꯅꯨꯀꯣ, ꯂꯥꯏꯔꯤꯛ ꯀꯟꯅ ꯄꯥꯎ꯫" ꯅꯨꯡꯁꯤꯊꯣꯏ, "ꯉꯥꯎꯁꯤꯟꯅꯔꯣꯏ꯫ ꯗꯗꯥ, ꯅꯪꯅ ꯍꯜꯂꯛꯄ ꯑꯩ ꯉꯥꯏꯔꯝꯒꯦ꯫ ꯅꯪꯁꯨ ꯑꯩꯒ ꯂꯥꯞꯅꯈ꯭ꯔꯒ ꯑꯩꯕꯨ ꯃꯤꯔꯥꯏꯕꯤꯒꯅꯨꯀꯣ꯫" ꯂꯣꯌꯥ ꯅꯨꯡꯁꯤꯊꯣꯏꯗ ꯐꯣꯟ ꯑꯃ ꯄꯤꯔꯝꯃꯤ꯫ "ꯃꯔꯛ ꯃꯔꯛꯇ ꯐꯣꯟ ꯇꯧꯔꯛꯀꯦ, ꯄꯥꯏꯔꯛꯎꯀꯣ" ꯍꯥꯏꯔꯝꯃꯤ꯫ ꯅꯨꯡꯁꯤꯊꯣꯏ, "ꯐꯖꯅ ꯆꯠꯂꯨꯀꯣ꯫" ꯂꯣꯌꯥ ꯑꯁꯤ ꯍꯥꯏꯔꯝꯂꯒ ꯅꯨꯡꯁꯤꯊꯣꯏꯒꯤ ꯃꯅꯥꯛꯇꯒꯤ ꯆꯠꯈꯤꯔꯝꯃꯤ꯫ ꯂꯣꯌꯥ ꯆꯠꯈꯤꯕꯗꯨ ꯅꯨꯡꯁꯤꯊꯣꯏꯅ ꯌꯥꯝꯅ ꯀꯞꯐꯧꯏ꯫ ꯅꯨꯡꯁꯤꯊꯣꯏꯅ ꯊꯥꯈꯤꯕ 12 ꯑꯦꯛꯖꯥꯝ ꯑꯗꯨ ꯍꯥꯏꯗꯣꯛꯑꯦ꯫ ꯐꯥꯔꯁ ꯗꯤꯕꯤꯖꯟꯗ ꯄꯥꯁ ꯇꯧꯔꯝꯃꯤ꯫ ꯃꯗꯨꯒꯤ ꯃꯇꯨꯡꯗ DM ꯀꯣꯂꯦꯖꯇ ꯃꯤꯡ ꯆꯜꯂꯦ꯫ ꯅꯅꯥꯎ ꯅꯨꯡꯁꯤꯊꯣꯏꯒꯤ ꯂꯝꯕꯤꯗ ꯑꯌꯦꯠꯄ ꯁꯨꯝ ꯄꯤꯔꯛꯑꯦ꯫ ꯅꯨꯡꯁꯤꯊꯣꯏꯒꯤ ꯃꯃꯥꯟꯅꯕ ꯃꯃꯥꯟꯅꯕꯤꯁꯤꯡ DM ꯀꯣꯂꯦꯖꯇ ꯄꯨꯟꯅ ꯇꯝꯃꯤꯟꯅꯔꯝꯃꯤ꯫ ꯅꯅꯥꯎ ꯅꯨꯡꯁꯤꯊꯣꯏꯅ ꯆꯠꯄꯗ ꯊꯦꯡꯅꯩ꯫ ꯅꯅꯥꯎꯅ, "ꯅꯨꯡꯁꯤꯊꯣꯏ, ꯅꯨꯡꯉꯥꯏꯔꯤꯕꯣ?" ꯍꯥꯏꯅ ꯀꯧꯔꯛꯑꯦ꯫ ꯅꯅꯥꯎꯅ ꯃꯉꯣꯟꯗ ꯇꯧꯈꯤꯕ ꯃꯌꯥꯝꯗꯨꯅ ꯅꯨꯡꯁꯤꯊꯣꯏ ꯁꯥꯎꯈꯤ꯫ ꯐꯅ ꯅꯨꯡꯁꯤꯔꯕꯁꯨ ꯀꯥꯎꯈ꯭ꯔꯦ꯫ ꯅꯨꯡꯁꯤꯊꯣꯏ ꯀꯔꯤꯝꯇ ꯈꯨꯝꯂꯝꯗꯅ ꯆꯠꯈꯤ꯫ ꯅꯅꯥꯎ ꯅꯨꯡꯁꯤꯊꯣꯏꯕꯨ ꯇꯥꯟꯅꯔꯛꯏ꯫ "ꯅꯨꯡꯁꯤꯊꯣꯏ, ꯑꯝꯇ ꯉꯥꯏꯈꯣ, ꯋꯥ ꯑꯝꯇ ꯍꯥꯏꯖꯒꯦ꯫" ꯅꯨꯡꯁꯤꯊꯣꯏ ꯉꯥꯏꯔꯝꯗ꯭ꯔꯦ꯫ ꯍꯟꯅ ꯐꯥꯎ ꯌꯦꯡꯂꯝꯗ꯭ꯔꯦ꯫ ꯂꯣꯌꯥꯒꯤ ꯃꯃꯥ ꯃꯃꯧ ꯅꯨꯄꯤꯒꯤꯅꯤ ꯍꯥꯏꯗꯨꯅ ꯆꯩꯔꯥꯎꯕꯒꯤ ꯐꯤꯔꯣꯜ ꯊꯤꯜꯂꯦ꯫ ꯏꯃꯨꯡ ꯑꯅꯤꯗꯨꯗꯤ ꯌꯥꯝ ꯅꯨꯡꯁꯤꯅꯔꯤ, ꯃꯆꯥ ꯑꯅꯤꯗꯨꯁꯨ ꯌꯥꯝ ꯅꯨꯡꯁꯤꯅꯔꯤ꯫ ꯏꯕꯦꯝꯃꯜꯅ ꯅꯨꯡꯁꯤꯊꯣꯏꯒꯤꯗꯃꯛ ꯐꯅꯦꯛ ꯐꯤꯔꯣꯜ ꯃꯌꯥꯝ ꯑꯃ ꯊꯤꯜꯂꯛꯑꯝꯃꯤ꯫ ꯏꯕꯦꯝꯃꯜ: ꯏꯃꯧꯗꯤ ꯎꯗꯦꯅ, ꯉꯁꯤꯗꯤ ꯂꯩꯇꯕ꯭ꯔꯣ? ꯖꯃꯨꯅꯥ: ꯂꯩꯌꯦ ꯏꯆꯦ꯫ ꯏꯕꯦꯝꯃ, ꯑꯝꯇ ꯊꯣꯛꯂꯣ꯫ ꯅꯨꯡꯁꯤꯊꯣꯏ ꯊꯣꯛꯂꯛꯑꯦ꯫ ꯏꯕꯦꯝꯃꯜ: ꯏꯆꯥꯗꯤ ꯌꯥꯝ ꯐꯖꯔꯝꯃꯦꯗꯅ, ꯎꯈꯤꯗꯕ ꯌꯥꯝ ꯀꯨꯏꯔꯦ꯫ ꯏꯆꯥꯅ ꯄꯥꯝꯒꯗ꯭ꯔꯥ ꯄꯥꯝꯂꯣꯏꯗ꯭ꯔꯥ ꯍꯥꯏꯕꯗꯨꯗꯤ ꯏꯃꯥ ꯈꯪꯗ꯭ꯔꯦ꯫ ꯏꯃꯥꯅ ꯆꯍꯤ ꯍꯧꯕꯁꯤꯗ ꯅꯪꯒꯤ ꯐꯤ ꯊꯤꯜꯂꯛꯄꯅꯤ꯫ ꯅꯨꯡꯁꯤꯊꯣꯏ: ꯊꯤꯜꯂꯛꯇ꯭ꯔꯁꯨ ꯌꯥꯕꯁꯤꯕꯨ꯫ ꯑꯁꯨꯝꯅ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡ ꯂꯣꯌꯥꯒꯤ ꯃꯃꯥ ꯃꯌꯨꯝꯗ ꯍꯟꯈ꯭ꯔꯦ꯫ ꯂꯣꯌꯥ ꯃꯄꯥꯟ ꯂꯝꯗ ꯆꯠꯈꯤꯕꯗꯨ ꯊꯥ 6 ꯁꯨꯈ꯭ꯔꯦ꯫ ꯃꯍꯥꯛꯅ ꯍꯦꯛ ꯆꯪꯈꯤꯕꯗꯒꯤ ꯅꯨꯡꯁꯤꯊꯣꯏꯗ ꯅꯣꯡꯃꯇ ꯐꯥꯎꯕ ꯐꯣꯟ ꯇꯧꯔꯛꯑꯝꯗꯦ꯫ ꯃꯗꯨꯒꯤ ꯃꯇꯨꯡ ꯏꯈꯪ ꯈꯪꯍꯧꯗꯅ ꯅꯣꯡꯃ ꯂꯣꯌꯥ: ꯅꯨꯡꯁꯤꯊꯣꯏ, ꯅꯨꯡꯉꯥꯏꯔꯤꯕꯣ? ꯅꯨꯡꯁꯤꯊꯣꯏ: ꯑꯩꯒꯤ ꯅꯨꯡꯁꯤꯕ ꯑꯃꯅ ꯏꯅꯥꯛꯇꯒꯤ ꯂꯥꯞꯅ ꯆꯠꯈ꯭ꯔꯕꯗ ꯑꯩꯅ ꯀꯔꯝꯅ ꯅꯨꯡꯉꯥꯏꯒꯅꯤ? ꯂꯣꯌꯥ: ꯑꯦ, ꯑꯁꯦꯡꯕꯩꯔꯣ? ꯑꯩ ꯊꯣꯛꯂꯛꯑꯣꯔꯣ? ꯅꯪ ꯌꯥꯝ ꯋꯥꯔꯕꯣ? ꯅꯨꯡꯁꯤꯊꯣꯏ: ꯊꯣꯛꯂꯛꯀꯅꯨ꯫ ꯑꯁꯨꯛ ꯀꯨꯏꯕ ꯃꯇꯝꯁꯦ ꯅꯣꯡꯃꯇꯁꯨ ꯐꯣꯟ ꯇꯧꯔꯛꯇꯦ꯫ ꯑꯩꯕꯨ ꯀꯥꯎꯕꯤꯈ꯭ꯔꯕꯣꯏ ꯈꯜꯂꯨꯔꯦ꯫ ꯂꯣꯌꯥ: ꯀꯥꯎꯕ ꯅꯠꯇꯦ, ꯑꯦꯛꯖꯥꯝꯒꯤ ꯂꯥꯏꯔꯤꯛ ꯀꯟꯅ ꯄꯥꯕꯗꯨꯗ ꯐꯣꯟ ꯇꯧꯔꯛꯄ ꯁꯪꯈꯤꯗꯕꯅꯤ꯫ ꯅꯨꯡꯁꯤꯕꯤꯒꯤ ꯈꯣꯟꯖꯦꯜ ꯇꯥꯗꯕꯗ ꯑꯩꯅ ꯍꯦꯟꯅ ꯋꯥꯏ꯫ ꯅꯪ ꯉꯁꯤ ꯀꯣꯂꯦꯖ ꯆꯠꯇ꯭ꯔꯣ? ꯅꯨꯡꯁꯤꯊꯣꯏ: ꯆꯠꯇꯦ꯫ ꯃꯃꯥꯗꯣ ꯐꯤ ꯊꯤꯟꯕ ꯂꯥꯛꯑꯝꯃꯦ ꯅꯍꯥꯟ꯫ ꯂꯣꯌꯥ: ꯀꯔꯤ ꯀꯔꯤ ꯊꯤꯜꯂꯛꯑꯝꯃꯤꯅꯣ? ꯅꯨꯡꯁꯤꯊꯣꯏ: ꯐꯅꯦꯛꯀ ꯐꯨꯔꯤꯠꯀ꯫ ꯂꯣꯌꯥ: ꯅꯪꯕꯨ ꯄꯥꯝꯂꯕꯣ ꯏꯃꯥꯅ ꯊꯤꯜꯂꯛꯑꯝꯃꯤꯗꯣ? ꯄꯥꯝꯃꯦ꯫ ꯂꯣꯌꯥ: ꯏꯃꯥꯗꯣ ꯃꯊꯟꯇ ꯏꯆꯤꯛ ꯆꯤꯛꯑꯝꯃꯅꯤ꯫ ꯅꯪꯁꯨ ꯈꯔ ꯆꯠꯄꯤꯌꯨꯗꯅ꯫ ꯑꯗꯨꯒ ꯑꯩꯒꯤ ꯀꯥꯒꯗꯣ ꯋꯥꯏ ꯇꯩꯊꯣꯛꯄꯤꯌꯨ꯫ ꯅꯨꯡꯁꯤꯊꯣꯏ: ꯍꯣꯏ, ꯍꯌꯦꯡꯂ ꯀꯩꯅꯣꯝꯃ ꯆꯠꯂꯒꯦ꯫ ꯂꯣꯌꯥ: ꯑꯗꯣ ꯅꯪꯅ ꯆꯠꯄꯗꯣ ꯑꯗꯨꯗ ꯐꯣꯟ ꯇꯧꯔꯣꯀꯣ꯫ ꯅꯨꯡꯁꯤꯊꯣꯏ: ꯂꯣꯌꯥ: ꯊꯦꯡꯂꯕꯅꯤꯅ ꯇꯨꯝꯂꯒꯦ꯫ ꯑꯗꯣ ꯑꯩꯒꯤ ꯅꯥꯛꯇ ꯐꯝꯃꯨ ꯂꯥꯎ꯫ ꯅꯨꯡꯁꯤꯊꯣꯏ: ꯅꯪ ꯋꯥꯊꯤ ꯉꯥꯡꯕꯗ ꯌꯥꯝ ꯍꯩꯔꯦꯅꯦ꯫ ꯂꯣꯌꯥ: ꯉꯁꯤꯗꯤ ꯑꯩꯈꯣꯏ ꯅꯨꯡꯁꯤꯕꯤꯒꯤ ꯈꯣꯟꯖꯦꯜ ꯇꯥꯕꯁꯦ ꯍꯥꯏꯅꯤꯡꯉꯥꯏ ꯂꯩꯇꯅ ꯅꯨꯡꯉꯥꯏ꯫ ꯅꯪꯅ ꯑꯩꯒꯤ ꯏꯅꯥꯛꯇ ꯂꯩꯔꯝꯂꯕꯗꯤ ꯊꯃꯣꯏꯒꯁꯦ ꯄꯦꯟꯖꯔꯝꯒꯗꯕꯅꯤ꯫ ꯅꯪꯒꯤ ꯃꯥꯏꯊꯣꯡꯗꯣ ꯉꯁꯤꯗꯤ ꯎꯅꯤꯡꯉꯤ, ꯑꯗꯨꯕꯨ ꯎꯕꯗꯤ ꯐꯪꯗ꯭ꯔꯦ꯫ ꯅꯨꯡꯁꯤꯊꯣꯏ, ꯉꯥꯏꯕꯗ ꯀꯜꯂꯣ, ꯅꯣꯡꯃꯗꯤ ꯁꯣꯏꯗꯅ ꯂꯩꯔꯗꯕꯅꯤ꯫ ꯅꯪꯒꯤꯅꯤ ꯑꯩꯁꯦ꯫ ꯑꯁꯨꯝꯅ ꯋꯥꯔꯤ ꯁꯥꯟꯅꯔꯝꯂꯒ, "ꯍꯣꯏ, ꯐꯔꯦ" ꯍꯥꯏꯔꯒ ꯐꯣꯟ ꯑꯗꯨ ꯊꯝꯅꯈ꯭ꯔꯦ꯫ ꯃꯊꯪꯒꯤ ꯅꯨꯃꯤꯠꯇ ꯅꯨꯡꯁꯤꯊꯣꯏꯕꯨ ꯅꯅꯥꯎꯅ ꯑꯗꯨꯝ ꯉꯥꯏꯗꯨꯅ ꯂꯩꯔꯝꯃꯤ꯫ ꯅꯨꯡꯁꯤꯊꯣꯏꯒ ꯂꯦꯝꯕꯤꯒ ꯊꯣꯛꯂꯛꯄꯗꯨ ꯅꯅꯥꯎꯅ ꯎꯔꯦ꯫ ꯅꯅꯥꯎ, "ꯅꯨꯡꯁꯤꯊꯣꯏ, ꯑꯩ ꯅꯪꯕꯨ ꯅꯨꯡꯁꯤ꯫ ꯅꯪ ꯑꯩꯒꯤ ꯋꯥꯁꯦ ꯑꯝꯇ ꯇꯥꯕꯤꯌꯨ꯫" ꯅꯨꯡꯁꯤꯊꯣꯏ, "ꯃꯗꯨꯒꯤ ꯃꯇꯝ ꯑꯗꯨ ꯍꯦꯟꯈ꯭ꯔꯦ꯫ ꯅꯪꯒꯤꯗꯤ ꯃꯤ ꯋꯥꯠꯇꯗꯥꯏꯅꯦ?" ꯅꯅꯥꯎ, "ꯂꯦꯝꯕꯤ, ꯅꯨꯡꯁꯤꯊꯣꯏꯁꯦ ꯑꯝꯇ ꯊꯦꯝꯖꯤꯟꯕꯤꯌꯨ꯫" ꯂꯦꯝꯕꯤ, "ꯅꯅꯥꯎ, ꯅꯪ ꯄꯥꯎ ꯇꯥꯗ꯭ꯔꯤꯕꯣ? ꯅꯨꯡꯁꯤꯊꯣꯏꯁꯦ ꯂꯨꯍꯣꯡꯒꯗꯧꯔꯕꯅꯦ꯫" ꯅꯅꯥꯎ ꯋꯥꯗꯨ ꯇꯥꯕꯗ ꯊꯃꯣꯏ ꯀꯥꯏꯈꯤ꯫ ꯅꯨꯡꯁꯤꯊꯣꯏꯁꯨ ꯅꯨꯡꯉꯥꯏꯇꯕꯗꯤ ꯄꯣꯛꯏ꯫ ꯅꯅꯥꯎꯕꯨ ꯋꯥꯔꯧꯅ ꯌꯦꯡꯖꯩ꯫ ꯑꯗꯨꯕꯨ ꯅꯨꯡꯁꯤꯊꯣꯏꯅ ꯃꯥꯒꯤ ꯃꯤꯠꯇꯒꯤ ꯇꯥꯔꯛꯂꯤꯕ ꯄꯤꯗꯨꯗꯤ ꯎꯍꯟꯗꯦ꯫ ꯃꯔꯝꯗꯤ ꯃꯥ ꯂꯨꯍꯣꯡꯕꯁꯨ ꯃꯇꯝ ꯂꯦꯞꯅꯗꯨꯅ ꯂꯩꯔꯕꯅꯤ꯫ ꯇꯥꯟꯖꯥ ꯑꯗꯨꯗ ꯂꯣꯌꯥ ꯐꯣꯟ ꯇꯧꯔꯛꯏ꯫ ꯂꯣꯌꯥ, "ꯅꯨꯡꯁꯤꯕꯤ, ꯀꯣꯂꯦꯖ ꯆꯠꯇ꯭ꯔꯣ? ꯑꯩꯅ ꯍꯥꯏꯕꯗꯣ ꯆꯠꯇ꯭ꯔꯕꯣ?" ꯅꯨꯡꯁꯤꯊꯣꯏ, "ꯚꯥꯏ, ꯊꯕꯛ ꯑꯃ ꯆꯠꯂꯨꯁꯤꯔꯥ?" ꯂꯦꯝꯕꯤ, "ꯀꯥꯏꯗꯅꯣ?" ꯅꯨꯡꯁꯤꯊꯣꯏ, "ꯆꯠꯇ ꯆꯠꯂꯨꯁꯤ꯫ ꯗꯗꯥ, ꯆꯠꯂꯨꯔꯒꯦ꯫" ꯂꯣꯌꯥ, "ꯍꯣꯏ, ꯐꯔꯦ, ꯆꯠꯂꯨꯔꯣ꯫ ꯌꯨꯝ ꯌꯧꯔꯀꯥꯟꯗ ꯐꯣꯟ ꯇꯧꯔꯛꯎꯀꯣ꯫ ꯑꯩ ꯊꯝꯂꯒꯦ꯫" ꯅꯨꯡꯁꯤꯊꯣꯏ, "ꯎꯝ, ꯗꯗꯥ꯫" ꯋꯥꯔꯤ ꯁꯥꯟꯅꯔꯤꯕꯗꯨ ꯅꯅꯥꯎ ꯇꯥꯍꯧꯏ꯫ ꯃꯍꯥꯛ ꯊꯃꯣꯏ ꯌꯥꯝꯅ ꯀꯥꯏꯈꯤ꯫ ꯃꯍꯥꯛ ꯌꯨ ꯊꯛꯑꯒ ꯆꯩꯅꯥ ꯈꯥꯡꯉꯤ꯫ ꯂꯣꯌꯥ ꯑꯦꯛꯖꯥꯝ ꯂꯣꯏꯔꯦ꯫ ꯃꯌꯨꯝꯗ ꯊꯣꯛꯂꯦ꯫ ꯑꯗꯨꯕꯨ ꯅꯨꯡꯁꯤꯊꯣꯏꯗꯗꯤ ꯍꯥꯏꯗꯦ꯫ ꯅꯨꯡꯁꯤꯊꯣꯏꯅ ꯀꯣꯂꯦꯖ ꯍꯜꯂꯛꯄꯗ ꯅꯨꯡꯁꯤꯊꯣꯏꯒ ꯂꯥꯏꯔꯤꯛ ꯇꯝꯃꯤꯟꯅꯕ ꯕꯦꯕꯤꯔꯥꯅꯤ ꯀꯧꯕ ꯅꯨꯄꯤ ꯑꯃꯒ ꯕꯖꯥꯔ ꯃꯅꯨꯡꯗ ꯋꯥꯔꯤ ꯁꯥꯟꯅꯔꯒ ꯂꯩꯔꯝꯃꯤ꯫ ꯕꯦꯕꯤꯔꯥꯅꯤꯗꯤ ꯂꯣꯌꯥꯕꯨ ꯅꯨꯡꯁꯤꯖꯔꯝꯃꯤ꯫ ꯂꯣꯌꯥꯅꯗꯤ ꯏꯆꯝ ꯆꯝꯅ ꯈꯜꯂꯝꯃꯤ꯫ ꯂꯣꯌꯥꯗꯤ ꯅꯨꯡꯁꯤꯊꯣꯏ ꯎꯅꯕ ꯂꯥꯛꯆꯕꯅꯤ꯫ ꯑꯗꯨꯕꯨ ꯅꯨꯡꯁꯤꯊꯣꯏꯅꯗꯤ ꯑꯩꯉꯣꯟꯗ ꯐꯥꯎꯕ ꯊꯣꯛꯂꯛꯑꯦ ꯍꯥꯏꯗꯕ ꯃꯁꯤ ꯃꯥꯒ ꯈꯪꯅꯕ ꯅꯨꯄꯤ ꯑꯣꯏꯔꯝꯒꯅꯤ, ꯑꯁꯨꯝꯅ ꯈꯟꯈꯤ꯫ ꯂꯣꯌꯥ ꯅꯨꯡꯁꯤꯊꯣꯏ ꯂꯥꯛꯄ ꯎꯕꯗ ꯇꯥꯟꯅꯔꯛꯑꯦ꯫ ꯅꯨꯡꯁꯤꯊꯣꯏꯁꯨ ꯑꯗꯨꯝ ꯆꯠꯈꯤ꯫ ꯕꯦꯕꯤꯔꯥꯅꯤꯁꯨ ꯂꯣꯌꯥꯕꯨ ꯇꯞꯅ ꯇꯥꯟꯅꯔꯛꯑꯦ꯫ ꯅꯨꯡꯁꯤꯊꯣꯏ ꯃꯌꯨꯝ ꯌꯧꯔꯒ ꯐꯣꯟꯗꯣ ꯑꯣꯐ ꯊꯝꯖꯤꯜꯂꯦ꯫ ꯆꯥꯛꯁꯨ ꯑꯝꯇ ꯆꯥꯈꯤꯗꯦ꯫ ꯀꯞꯁꯨ ꯌꯥꯝꯅ ꯀꯞꯄꯤ꯫ ꯑꯩꯅ ꯑꯁꯨꯛ ꯌꯥꯝ ꯅꯨꯡꯁꯤꯔꯨꯕ, ꯑꯗꯨꯒ ꯃꯥꯗꯤ ꯅꯨꯄꯤ ꯀꯣꯏꯔꯝꯃꯤ꯫ ꯑꯁꯨꯝꯅ ꯈꯟꯈꯤ꯫ ꯅꯣꯡꯉꯥꯜꯂꯦ꯫ ꯂꯣꯌꯥ ꯀꯣꯂꯦꯖꯇ ꯅꯨꯡꯁꯤꯊꯣꯏꯕꯨ ꯉꯥꯏꯖꯩ꯫ ꯏꯆꯜꯒ ꯊꯦꯡꯅꯩ꯫ ꯏꯆꯜ: ꯍꯩꯃꯥ, ꯗꯥ ꯂꯣꯌꯥ, ꯅꯪ ꯊꯣꯛꯂꯛꯑꯕꯣ? ꯂꯣꯌꯥ: ꯑꯧ, ꯊꯣꯛꯂꯛꯑꯦ꯫ ꯑꯗꯣ ꯅꯨꯡꯁꯤꯊꯣꯏ ꯀꯣꯂꯦꯖ ꯂꯥꯛꯇ꯭ꯔꯣ? ꯏꯆꯜ: ꯂꯥꯛꯇꯦ꯫ ꯀꯩꯗꯧꯔꯕꯅꯣ ꯈꯪꯗꯦ꯫ ꯅꯍꯥꯟꯈꯩꯗꯤ ꯂꯥꯛꯑꯔꯣꯏ ꯍꯥꯏꯁꯨ ꯑꯗꯨꯝ ꯍꯥꯏꯔꯛꯄꯅꯦ꯫ ꯉꯁꯤꯗꯤ ꯍꯥꯏꯔꯛꯇꯦ꯫ ꯐꯣꯟꯁꯨ ꯑꯣꯐ ꯂꯩꯌꯦ꯫ ꯂꯣꯌꯥ: ꯁꯦ ꯏꯆꯜ, ꯁꯤꯁꯦ ꯃꯥꯒꯤ ꯐꯨꯔꯤꯠꯅꯦ꯫ ꯑꯩꯅ ꯂꯩꯔꯛꯄꯅꯦ꯫ ꯃꯉꯣꯟꯗ ꯈꯔ ꯄꯤꯕꯤꯌꯨ꯫ ꯑꯗꯣ ꯅꯪꯒꯤ ꯅꯝꯕꯔꯁꯨ ꯑꯝꯇ ꯄꯤꯔꯝꯃꯨ꯫ ꯃꯥꯅ ꯀꯣꯂꯦꯖ ꯍꯦꯛ ꯂꯥꯛꯄꯒ ꯑꯩꯉꯣꯟꯗ ꯄꯥꯎ ꯄꯤꯔꯛꯑꯣ꯫ ꯏꯆꯜ ꯍꯣꯏ ꯍꯥꯏꯔꯒ ꯅꯝꯕꯔ ꯄꯤꯔꯝꯃꯤ꯫ ꯑꯗꯨꯒ ꯏꯆꯜꯁꯨ ꯆꯠꯈ꯭ꯔꯦ꯫ ꯅꯨꯡꯁꯤꯊꯣꯏ ꯀꯣꯂꯦꯖ ꯆꯠꯇꯕ ꯅꯨꯃꯤꯠ 5ꯅꯤ ꯁꯨꯔꯦ꯫ ꯆꯥꯛꯁꯨ ꯑꯃꯠꯇ ꯆꯥꯗꯦ꯫ ꯃꯥꯒꯤ ꯀꯥꯗꯒꯤ ꯃꯄꯥꯟ ꯁꯨꯡꯊꯣꯛ ꯊꯣꯛꯇꯦ꯫ ꯀꯩꯗꯧꯔꯒꯦ ꯍꯥꯏꯕꯁꯨ ꯈꯨꯝꯗꯦ꯫ ꯖꯃꯨꯅꯥꯅ ꯏꯕꯦꯝꯃꯜꯗ ꯐꯣꯟ ꯇꯧꯔꯦ꯫ "ꯏꯆꯦ, ꯋꯥ ꯑꯝꯇ꯫" ꯏꯕꯦꯝꯃꯜ: "ꯅꯪꯅ ꯍꯥꯏꯅꯤꯡꯂꯤꯗꯣ ꯀꯔꯤꯅꯣ ꯍꯥꯏꯔꯛꯎꯅꯦ꯫ ꯑꯩ ꯂꯥꯟꯅ ꯀꯩꯁꯨ ꯈꯜꯂꯣꯏ꯫" ꯖꯃꯨꯅꯥ: "ꯅꯃꯧ ꯅꯨꯄꯤꯗꯣ ꯀꯣꯂꯦꯖꯁꯨ ꯆꯠꯇꯦ꯫ ꯅꯨꯃꯤꯠ 4-5ꯅꯤ ꯁꯨꯔꯦ꯫ ꯆꯥꯛ ꯑꯝꯇ ꯆꯥꯗꯦ꯫ ꯃꯪꯂꯒ ꯑꯗꯨꯝ ꯂꯩ꯫" ꯏꯕꯦꯝꯃꯜ: "ꯀꯩꯅꯣꯅꯦ ꯍꯥꯏꯔꯤꯁꯤꯕꯣ? ꯑꯩꯒꯤ ꯏꯃꯧꯕꯣ? ꯗꯣꯛꯇꯔꯗꯗꯤ ꯑꯝꯇ ꯄꯨꯗ꯭ꯔꯣ? ꯑꯩ ꯍꯧꯖꯤꯛꯃꯛ ꯂꯥꯛꯀꯦ꯫ ꯑꯩ ꯐꯣꯟ ꯊꯝꯃꯦꯀꯣ꯫" ꯃꯁꯤ ꯍꯥꯏꯔꯝꯃꯒ ꯀꯧꯔꯛꯑꯦ ꯃꯆꯥꯕꯨ꯫ "ꯏꯕꯨꯡꯉꯣ! ꯏꯕꯨꯡꯉꯣ! ꯑꯝꯇ ꯂꯥꯎꯅꯦ!" ꯂꯣꯌꯥ: "ꯀꯩꯗꯧꯔꯒꯦ ꯏꯃꯥ, ꯑꯗꯨꯛ ꯄꯥꯈꯠꯅ ꯀꯧꯔꯤꯗꯨꯕꯣ?" ꯏꯕꯦꯝꯃꯜ: "ꯅꯨꯡꯁꯤꯊꯣꯏꯗꯣ ꯅꯥꯔꯒ ꯂꯩꯔꯦꯌꯦ, ꯆꯥꯛ ꯑꯝꯇ ꯆꯥꯗꯦꯌꯦ꯫ ꯅꯪ ꯄꯥꯎ ꯐꯥꯎꯅꯗ꯭ꯔꯣ?" ꯂꯣꯌꯥ: "ꯃꯥꯒꯤ ꯐꯣꯟꯗꯤ ꯑꯣꯐ ꯇꯧꯈꯤꯕ ꯀꯨꯏꯔꯦ, ꯄꯥꯎ ꯐꯥꯎꯅꯗꯦ꯫" ꯏꯕꯦꯝꯃꯜ: "ꯂꯣꯏꯁꯤꯜꯂꯨ, ꯏꯕꯥꯅꯤ ꯆꯠꯂꯨꯁꯦ꯫" ꯂꯣꯌꯥ: "ꯍꯣꯏ ꯏꯃꯥ꯫" ꯂꯝꯕꯤꯗ ꯂꯥꯛꯄꯗ ꯏꯆꯜꯗ ꯐꯣꯟ ꯇꯧꯏ꯫ "ꯏꯆꯜ, ꯅꯨꯡꯁꯤꯊꯣꯏꯗꯣ ꯀꯟꯅ ꯅꯥꯏ ꯍꯥꯏ꯫ ꯑꯩ ꯂꯥꯛꯀꯅꯤ, ꯅꯪꯁꯨ ꯂꯩꯔꯝꯃꯨ꯫" ꯏꯆꯜ: "ꯍꯣꯏ, ꯍꯣꯏ, ꯑꯩ ꯂꯣꯏꯁꯤꯟꯈꯤꯒꯦ꯫" ꯂꯣꯌꯥ ꯃꯃꯥ ꯃꯆꯥ ꯅꯨꯡꯁꯤꯊꯣꯏ ꯍꯣꯏꯒꯤ ꯃꯌꯨꯝ ꯌꯧꯔꯦ꯫ ꯏꯕꯦꯝꯃꯜꯗꯤ ꯁꯠ ꯆꯪꯉꯤ꯫ ꯂꯣꯌꯥꯗꯤ ꯏꯀꯥꯏꯗꯅ ꯂꯦꯞꯄꯒ ꯂꯩ꯫ ꯖꯃꯨꯅꯥꯅ: "ꯁꯤꯅ ꯏꯆꯥꯅꯨꯄꯥꯔꯥ?" ꯂꯣꯌꯥ: ꯃꯥꯅꯤ꯫ ꯏꯃꯥ, ꯑꯩ ꯈꯨꯔꯨꯝꯖꯔꯤ꯫ ꯖꯃꯨꯅꯥ, ꯌꯥꯔꯦ, ꯌꯥꯔꯦ, ꯆꯪꯉꯣ, ꯆꯪꯉꯣ꯫ ꯏꯃꯨꯡꯗ ꯃꯃꯥꯟꯅꯕꯤ ꯑꯃꯒ ꯂꯩꯍꯧꯕꯅꯤ꯫ ꯂꯣꯌꯥ ꯆꯪꯉꯛꯑꯦ꯫ ꯂꯣꯌꯥ ꯆꯪꯉꯛꯄꯗꯨꯗ ꯏꯆꯜꯅ ꯅꯨꯡꯁꯤꯊꯣꯏꯗ ꯍꯪꯉꯝꯃꯤ, "ꯀꯩꯒꯤꯅꯣ ꯅꯪꯅ ꯀꯣꯂꯦꯖ ꯂꯥꯛꯇ꯭ꯔꯤꯗꯤ? ꯑꯗꯨꯒ ꯆꯥꯛ ꯆꯥꯗ꯭ꯔꯤꯗꯨꯅ ꯀꯔꯤꯒꯤ?" ꯅꯨꯡꯁꯤꯊꯣꯏ ꯀꯩꯁꯨ ꯈꯨꯝꯗꯦ꯫ ꯏꯕꯦꯝꯃꯜ, "ꯏꯆꯥꯕꯨ ꯍꯛꯆꯥꯡ ꯈꯔ ꯅꯨꯡꯉꯥꯏꯔꯕꯣ?" ꯅꯨꯡꯁꯤꯊꯣꯏ, "ꯍꯣꯏ, ꯅꯨꯡꯉꯥꯏꯔꯦ ꯏꯃꯥ꯫" "ꯏꯃꯥꯗꯤ ꯀꯅꯥꯒ ꯂꯥꯛꯀꯦ?" ꯏꯕꯦꯝꯃꯜ, "ꯏꯆꯥꯅꯨꯄꯥ ꯂꯣꯌꯥꯒ ꯂꯥꯛꯏ꯫" ꯅꯨꯡꯁꯤꯊꯣꯏ ꯋꯥꯗꯨ ꯇꯥꯕꯗ ꯐꯨꯛ ꯍꯧꯒꯠꯂꯛꯑꯦ꯫ ꯃꯥꯅ ꯍꯧꯒꯠꯂꯛꯄꯗ ꯂꯣꯌꯥꯗꯨ ꯃꯃꯥꯡꯗ ꯂꯦꯞꯄꯒ ꯂꯩꯔꯝꯃꯤ꯫ ꯂꯣꯌꯥ ꯍꯛꯆꯥꯡ ꯈꯔ ꯉꯝꯂꯕ ꯍꯪꯉꯛꯑꯦ꯫ ꯅꯨꯡꯁꯤꯊꯣꯏ ꯋꯥꯗꯨ ꯇꯥꯕꯗ ꯃꯄꯤ ꯁꯨꯝ ꯇꯥꯔꯦ꯫ ꯋꯥꯗꯤ ꯑꯃꯠꯇ ꯉꯥꯡꯗꯦ꯫ ꯏꯆꯜꯅ ꯃꯃꯥꯍꯣꯏꯗ ꯃꯄꯥꯜ ꯊꯣꯛꯑꯣꯅ ꯇꯞꯅ ꯍꯥꯏꯔꯛꯑꯦ꯫ ꯏꯆꯜꯒ ꯅꯨꯡꯁꯤꯊꯣꯏꯒ ꯂꯣꯌꯥꯒ ꯃꯈꯣꯏ ꯑꯍꯨꯝ ꯈꯛꯇꯃꯛ ꯂꯩꯔꯝꯃꯤ꯫ ꯅꯨꯡꯁꯤꯊꯣꯏ ꯃꯃꯤꯠꯇꯒꯤ ꯃꯄꯤ ꯇꯥꯅ ꯇꯥꯅ, "ꯅꯪ ꯃꯐꯝꯁꯤꯗ ꯀꯩꯗꯧꯕ ꯂꯥꯛꯏꯅꯣ? ꯅꯪ ꯑꯩꯒꯤ ꯀꯅꯥꯅꯣ?" ꯋꯥꯍꯪ ꯑꯗꯨ ꯍꯪꯂꯒ ꯅꯨꯡꯁꯤꯊꯣꯏ ꯌꯥꯝꯅ ꯀꯞꯄꯤ꯫ ꯂꯣꯌꯥ, "ꯅꯨꯡꯁꯤꯊꯣꯏ, ꯅꯪ ꯀꯩꯗꯧꯔꯒꯦ? ꯅꯪꯅ ꯑꯩꯉꯣꯟꯗ ꯍꯪꯂꯤꯕ ꯋꯥꯍꯪ ꯑꯗꯨꯒꯤ ꯃꯔꯝ ꯂꯩꯔꯝꯒꯅꯤ, ꯍꯥꯏꯔꯛꯎ꯫" ꯅꯨꯡꯁꯤꯊꯣꯏ, "ꯑꯩꯗꯤ ꯂꯋꯥꯏ ꯊꯋꯥꯏꯗꯒꯤ ꯍꯧꯔꯛꯄꯤꯅꯤ꯫ ꯑꯩꯕꯨ ꯅꯨꯡꯁꯤꯕꯤꯅꯕ ꯀꯅꯥꯁꯨ ꯂꯩꯇꯦ ꯃꯥꯂꯦꯝꯁꯤꯗ꯫ ꯅꯪꯅ ꯄꯥꯝꯖꯕ ꯅꯨꯄꯤꯗꯣ ꯂꯧꯗꯨꯅ ꯅꯪ ꯂꯨꯍꯣꯡꯈ꯭ꯔꯣ꯫ ꯑꯩꯒꯤ ꯃꯥꯡꯗ ꯅꯪꯒꯤ ꯁꯛꯇꯝꯗꯣ ꯑꯃꯨꯛ ꯍꯟꯅ ꯎꯠꯂꯅꯨ꯫ ꯑꯩ ꯌꯥꯝ ꯋꯥꯏꯌꯦ꯫" ꯋꯥꯁꯤꯡꯗꯣ ꯍꯥꯏꯔꯝꯂꯒ ꯅꯨꯡꯁꯤꯊꯣꯏ ꯋꯥꯟꯊꯈ꯭ꯔꯦ꯫ ꯅꯨꯡꯁꯤꯊꯣꯏꯕꯨ ꯂꯣꯌꯥꯅ ꯍꯣꯁꯄꯤꯇꯥꯜꯗ ꯄꯨꯈꯠꯂꯝꯃꯤ꯫ ꯂꯣꯌꯥꯁꯨ ꯌꯥꯝ ꯀꯞꯂꯝꯃꯤ꯫ ꯏꯆꯜꯗꯤ ꯂꯣꯌꯥꯒꯤ ꯃꯇꯧ ꯑꯗꯨ ꯎꯍꯧꯏ꯫ ꯂꯣꯌꯥ ꯃꯌꯨꯝꯗ ꯍꯟꯈ꯭ꯔꯦ꯫ ꯂꯣꯌꯥ ꯏꯆꯜꯗ ꯐꯣꯟ ꯇꯧꯔꯦ꯫ "ꯏꯆꯜ, ꯅꯪ ꯑꯩꯒꯤ ꯃꯇꯦꯡ ꯑꯝꯇ ꯄꯥꯡꯕꯤꯌꯨ꯫ ꯃꯥꯅ ꯍꯥꯏꯔꯤꯗꯨꯒꯤ ꯃꯔꯝ ꯑꯃꯗꯤ ꯂꯩꯐꯝ ꯊꯣꯛꯏ꯫ ꯅꯪꯅ ꯈꯔ ꯈꯪꯗꯣꯛꯄꯤꯔꯣ꯫ ꯑꯗꯨꯕꯨ ꯑꯩꯗꯤ ꯃꯥꯒꯤꯗꯃꯛ ꯃꯄꯣꯛꯁꯤꯒꯤ ꯂꯦꯞꯈ꯭ꯔꯕꯅꯤ꯫ ꯃꯥꯅ ꯑꯩꯕꯨ ꯃꯤꯔꯥꯏꯔꯗꯤ ꯑꯩ ꯄꯨꯟꯁꯤꯒꯤ ꯌꯨꯝ ꯄꯥꯜꯂꯣꯏ ꯍꯥꯏꯕꯁꯦ ꯃꯉꯣꯟꯗ ꯈꯔ ꯇꯝꯕꯤꯌꯨ꯫ ꯑꯩꯒꯤ ꯄꯨꯟꯁꯤ ꯃꯥ ꯌꯥꯎꯗꯅ ꯍꯤꯡꯕ ꯉꯝꯃꯣꯏ꯫ ꯃꯥꯒꯤ ꯅꯨꯡꯁꯤꯕ ꯂꯩꯔꯁꯨ ꯂꯨꯍꯣꯡꯈ꯭ꯔꯣ ꯍꯥꯏꯌꯨ꯫ ꯃꯥꯒꯤ ꯂꯨꯍꯣꯡꯕ ꯅꯨꯃꯤꯠꯇ ꯑꯩꯒꯤ ꯑꯔꯣꯏꯕꯅꯤ ꯍꯥꯏꯕꯁꯦ ꯁꯤꯃꯁꯨ ꯇꯝꯕꯤꯌꯨ꯫" ꯏꯆꯜ ꯗꯥ ꯂꯣꯌꯥ, ꯅꯪ ꯑꯗꯨꯃꯥꯏ ꯍꯥꯏꯅꯨ꯫ ꯅꯨꯡꯁꯤꯊꯣꯏꯅ ꯅꯪꯕꯨ ꯌꯥꯝ ꯅꯨꯡꯁꯤꯕꯅꯤ꯫ ꯃꯔꯝꯗꯣ ꯑꯩ ꯍꯪꯉꯛꯈꯤꯒꯦ꯫ ꯋꯥꯔꯧꯕ ꯑꯃꯗꯤ ꯂꯩꯔꯝꯗꯧ ꯃꯥꯜꯂꯤ꯫ ꯂꯣꯌꯥ, ꯐꯔꯦ, ꯑꯩ ꯐꯣꯟ ꯊꯝꯂꯒꯦ꯫" ꯂꯣꯌꯥꯗꯣ ꯅꯨꯡꯁꯤꯊꯣꯏꯒꯤ ꯃꯅꯥꯛ ꯆꯠꯂꯨꯕ ꯅꯨꯃꯤꯠꯇꯒꯤ ꯌꯨꯝꯗꯩ ꯃꯄꯥꯟ ꯁꯨꯡꯊꯣꯛ ꯊꯣꯛꯈꯤꯗ꯭ꯔꯦ꯫ ꯂꯣꯌꯥꯒꯤ ꯃꯃꯥꯟꯅꯕꯁꯤꯡ ꯂꯣꯌꯥꯕꯨ ꯊꯣꯛꯂꯛꯑꯦ ꯇꯥꯕꯗ ꯂꯣꯌꯥꯒꯤ ꯃꯌꯨꯝꯗ ꯂꯣꯏꯅ ꯂꯥꯛꯑꯝꯃꯤ꯫ ꯑꯗꯨꯕꯨ ꯂꯣꯌꯥꯅ ꯑꯉꯥꯎꯕ ꯑꯃꯒꯨꯝ ꯂꯩꯔꯝꯕꯗꯨꯗ ꯃꯈꯣꯏ ꯄꯨꯡꯉꯛ ꯉꯛꯏ꯫ ꯑꯕꯨꯡ: "ꯂꯣꯌꯥ, ꯅꯪ ꯀꯩꯗꯧꯔꯒꯦ?" ꯂꯣꯌꯥ: "ꯅꯣꯏ ꯂꯥꯛꯏꯔꯣ? ꯐꯝꯃꯨ ꯂꯥꯛꯑꯣ꯫" ꯑꯕꯨꯡ: "ꯅꯪ ꯊꯣꯛꯂꯛꯑꯦ ꯇꯥꯕꯗ ꯀꯣꯏꯕ ꯆꯠꯂꯨꯁꯤ ꯍꯥꯏꯅ ꯂꯥꯛꯏꯅꯦ꯫ ꯑꯗꯨꯒ ꯅꯪꯅ ꯇꯧꯔꯤꯁꯤ ꯀꯩꯅꯣꯕ? ꯅꯣꯏ ꯑꯦꯛꯖꯥꯝꯗꯣ ꯊꯥ ꯑꯃꯃꯨꯛ ꯂꯩꯔꯗꯤ ꯍꯥꯏꯗꯣꯛꯀꯅꯤ ꯍꯥꯏ꯫ ꯅꯪꯕꯨ ꯅꯁꯥ ꯉꯝꯗ꯭ꯔꯕꯣ? ꯅꯠꯇ꯭ꯔꯒ ꯑꯦꯛꯖꯥꯝ ꯅꯨꯡꯉꯥꯏꯔꯝꯗꯕ꯭ꯔꯥ? ꯃꯤ ꯃꯆꯥꯗꯤ IASꯀꯗꯣ ꯑꯣꯏꯔꯗꯧꯅꯤꯅꯦ ꯀꯣ꯫ ꯑꯩꯈꯣꯏꯗꯤ ꯃꯤ ꯑꯣꯏꯍꯧꯗ꯭ꯔꯦ, ꯏꯃꯥ ꯏꯄꯥ ꯐꯠꯇꯕꯅꯤꯅ꯫" ꯂꯣꯌꯥ: "ꯑꯩ ꯀꯔꯤꯁꯨ ꯇꯧꯗꯤꯌꯦ, ꯐꯝꯃꯨ ꯂꯥꯛꯑꯣꯁꯦ꯫" ꯉꯧꯕ: "ꯑꯁꯨꯛ ꯀꯨꯏꯕ ꯃꯇꯝꯁꯦ ꯅꯪꯅ ꯋꯥ ꯂꯣꯠꯇ꯭ꯔꯒ ꯉꯁꯤꯅ ꯀꯩꯒꯤ ꯋꯥ ꯂꯣꯠꯂꯤꯕ?" ꯂꯣꯌꯥ ꯃꯥꯒꯤ ꯋꯥꯔꯤꯁꯤꯡꯗꯣ ꯂꯤꯊꯣꯛꯏ꯫ ꯑꯕꯨꯡ: "ꯅꯨꯡꯁꯤꯊꯣꯏꯗꯤ ꯍꯣꯁꯄꯤꯇꯥꯜꯗꯒꯤ ꯄꯨꯊꯈ꯭ꯔꯕꯣ?" ꯂꯣꯌꯥ: "ꯄꯨꯊꯔꯛꯇ꯭ꯔꯤ꯫" ꯑꯕꯨꯡ: "ꯑꯗꯨꯒꯤꯗꯃꯛꯇ ꯃꯊꯥ ꯁꯥꯔꯨꯅꯨꯁꯦ, ꯑꯩ ꯇꯧꯒꯦ꯫ ꯅꯅꯥꯎꯁꯨ ꯅꯨꯡꯁꯤꯊꯣꯏ ꯅꯥꯔ ꯂꯩ ꯍꯥꯏꯕꯗꯨꯗ ꯏꯆꯜꯗ ꯍꯪꯂꯛꯏ꯫" ꯏꯆꯜꯅ ꯋꯥꯔꯤ ꯄꯨꯝꯕ ꯂꯤꯊꯣꯛꯏ꯫ ꯑꯗꯨꯒ ꯏꯆꯜꯅ ꯑꯃꯨꯛ ꯕꯦꯕꯤꯔꯥꯅꯤꯗ ꯍꯪꯉꯤ, "ꯕꯦꯕꯤꯔꯥꯅꯤ, ꯉꯁꯤ ꯅꯪꯉꯣꯟꯗ ꯀꯩꯅꯣꯝꯇ ꯍꯪꯒꯦ꯫" ꯕꯦꯕꯤꯔꯥꯅꯤ: "ꯀꯔꯤ ꯍꯥꯏꯒꯦ ꯏꯆꯜ?" "ꯅꯪ ꯅꯍꯥꯟ ꯕꯖꯥꯔꯗ ꯋꯥꯔꯤ ꯁꯥꯟꯅꯍꯧꯕꯗꯣ ꯀꯅꯥꯅꯣ?" ꯕꯦꯕꯤꯔꯥꯅꯤ: "ꯑꯩꯒ ꯈꯪꯅꯕꯅꯦ, ꯃꯁꯛ ꯐꯖꯗ꯭ꯔꯣ ꯏꯆꯜ?" ꯍꯥꯏꯔꯛꯏ꯫ ꯏꯆꯜ: "ꯐꯖꯩꯌꯦ, ꯀꯌꯥꯝ ꯀꯨꯏꯔꯒꯦ ꯈꯪꯅꯕ?" ꯕꯦꯕꯤꯔꯥꯅꯤ: "ꯀꯨꯏꯔꯦ, ꯆꯍꯤ 1 ꯐꯥꯔꯦ" ꯍꯥꯏꯖꯤꯜꯂꯛꯏ꯫ ꯏꯆꯜ ꯌꯨꯝ ꯍꯦꯛ ꯍꯟꯕꯒ ꯂꯣꯌꯥꯗ ꯐꯣꯟ ꯇꯧꯔꯛꯏ꯫ ꯂꯣꯌꯥꯁꯨ ꯃꯃꯥꯟꯅꯕ ꯃꯌꯥꯝꯒ ꯂꯩ꯫ ꯂꯣꯌꯥꯅ ꯐꯣꯟ ꯑꯗꯣ ꯂꯥꯎꯗ ꯊꯥꯗꯣꯛꯑꯦ꯫ ꯃꯌꯥꯝꯁꯨ ꯂꯣꯏꯅ ꯇꯥꯔꯝꯃꯤ꯫ "ꯗꯥ ꯂꯣꯌꯥ, ꯅꯨꯡꯁꯤꯊꯣꯏꯅ ꯁꯥꯎꯔꯤꯕꯒꯤ ꯃꯔꯝꯗꯤ ꯗꯥ ꯂꯣꯌꯥꯅ ꯊꯣꯛꯂꯛꯄꯗ ꯅꯨꯡꯁꯤꯊꯣꯏꯗ ꯀꯩꯝꯇ ꯍꯥꯏꯔꯛꯇꯦ ꯍꯥꯏ꯫ ꯑꯗꯨꯒ ꯃꯥꯅ ꯀꯣꯂꯦꯖ ꯍꯜꯂꯛꯄꯗ ꯕꯦꯕꯤꯔꯥꯅꯤꯒ ꯎꯅꯔꯒ ꯂꯩꯔꯝꯕ꯫ ꯅꯨꯡꯁꯤꯊꯣꯏꯅ ꯅꯪꯒꯤꯅꯤ ꯍꯥꯏꯅ ꯍꯥꯏꯅ ꯁꯤꯡꯅꯕ, ꯑꯗꯨꯒ ꯅꯪꯅ ꯅꯨꯄꯤ ꯑꯇꯣꯞꯄ ꯀꯣꯏꯕ꯫ ꯃꯥꯒꯤ ꯊꯃꯣꯏ ꯀꯌꯥꯝ ꯋꯥꯔꯝꯒꯅꯤ꯫ ꯑꯩ ꯅꯪꯉꯣꯟꯗꯁꯨ ꯑꯃꯨꯛ ꯍꯟꯅ ꯐꯣꯟ ꯇꯧꯔꯣꯏ꯫" ꯂꯣꯌꯥ, "ꯏꯆꯜ, ꯑꯗꯨꯗꯤ ꯂꯥꯟꯒꯅꯤ꯫ ꯕꯦꯕꯤꯔꯥꯅꯤꯒ ꯑꯩꯒ ꯈꯪꯅꯩ ꯍꯥꯏꯕꯗꯤ ꯀꯅꯥꯅ ꯍꯥꯏꯔꯦ? ꯑꯩ ꯅꯨꯃꯤꯠꯇꯣ ꯅꯨꯡꯁꯤꯊꯣꯏ ꯉꯥꯏꯔꯒ ꯂꯩꯕꯅꯤ꯫ ꯕꯦꯕꯤꯔꯥꯅꯤꯅ ꯀꯧꯔꯛꯄꯗꯨꯗ ꯆꯝꯅ ꯋꯥꯔꯤ ꯁꯥꯟꯅꯕꯅꯤ꯫ ꯏꯆꯜ, ꯂꯣꯠꯇꯨꯅꯁꯨ ꯀꯥꯟꯅꯔꯣꯏ꯫ ꯃꯤꯅꯝꯕ ꯅꯆꯤꯜꯗꯨꯅ ꯂꯣꯠꯀꯅꯨ꯫ ꯅꯨꯡꯁꯤꯊꯣꯏꯒꯤ ꯑꯁꯤꯕ ꯍꯛꯆꯥꯡꯗꯣ ꯅꯃꯤꯠ ꯄꯦꯟꯅ ꯌꯦꯡꯉꯨ ꯂꯥꯎ꯫ ꯅꯨꯡꯁꯤꯊꯣꯏꯅ ꯅꯪꯕꯨ ꯀꯌꯥꯝ ꯅꯨꯡꯁꯤꯖꯩ꯫ ꯕꯦꯕꯤꯔꯥꯅꯤꯅ ꯋꯥꯔꯤ ꯄꯨꯝꯕ ꯂꯤꯔꯛꯑꯕꯅꯤ꯫ ꯅꯪꯒ ꯃꯥꯒ ꯈꯪꯅꯕ ꯌꯥꯝ ꯀꯨꯏꯔꯦ ꯍꯥꯏ꯫" ꯂꯣꯌꯥ, "ꯏꯆꯜ, ꯅꯪꯅ ꯑꯗꯨꯃꯥꯏꯅ ꯍꯥꯏꯔꯗꯤ ꯐꯔꯦ꯫ ꯀꯔꯤꯁꯨ ꯂꯩꯇꯅ ꯃꯥꯅ ꯑꯩꯒꯤ ꯊꯋꯥꯏ ꯑꯣꯏꯔꯤꯕꯤ ꯅꯨꯡꯁꯤꯊꯣꯏꯒ ꯀꯥꯏꯅꯕꯗꯤ ꯑꯩ ꯉꯝꯃꯣꯏ꯫ ꯑꯗꯨꯅ ꯅꯨꯡꯁꯤꯊꯣꯏꯒ ꯅꯪꯒ ꯊꯣꯛꯂꯛꯑꯣ, ꯑꯩ ꯂꯧꯕ ꯂꯥꯛꯀꯦ꯫ ꯕꯦꯕꯤꯔꯥꯅꯤꯒꯤ ꯃꯅꯥꯛꯇ ꯆꯠꯂꯨꯁꯤ꯫ ꯋꯥꯔꯤ ꯄꯨꯝꯕ ꯐꯖꯅ ꯁꯥꯟꯅꯁꯤ꯫ ꯑꯩ ꯅꯨꯡꯁꯤꯊꯣꯏ ꯀꯥꯏꯅꯗꯣꯏ ꯁꯔꯨꯛ ꯁꯤꯖꯈꯤꯒꯦ꯫ ꯏꯆꯜ, ꯅꯨꯡꯁꯤꯊꯣꯏꯗꯤ ꯍꯧꯒꯠꯄ ꯐꯥꯎꯕ ꯉꯝꯗꯅ ꯀꯃꯥꯏꯅ ꯆꯠꯀꯅꯤ? ꯑꯣ, ꯐꯔꯦ, ꯑꯗꯨꯗꯤ ꯅꯪ ꯅꯃꯥꯟꯅꯕꯤ ꯑꯃꯒ ꯂꯥꯛꯑꯣ꯫" ꯅꯣꯡꯉꯥꯜꯂꯦ꯫ ꯏꯆꯜꯒ ꯃꯃꯥꯟꯅꯕꯤ ꯑꯃꯒ ꯂꯣꯌꯥꯒ ꯃꯈꯣꯏ ꯑꯍꯨꯝ ꯄꯨꯟꯅ ꯂꯥꯛꯑꯝꯃꯤ꯫ ꯂꯣꯌꯥ ꯕꯦꯕꯤꯔꯥꯅꯤꯕꯨ ꯂꯝꯕꯤꯗ ꯊꯠꯂꯦ꯫ ꯏꯆꯜꯁꯨ ꯒꯥꯔꯤꯗꯒꯤ ꯀꯨꯝꯂꯛꯑꯦ꯫ ꯂꯣꯌꯥ, "ꯕꯦꯕꯤꯔꯥꯅꯤ, ꯅꯪꯒ ꯑꯩꯒ ꯀꯔꯝꯕ ꯃꯇꯝꯗ, ꯀꯔꯝꯕ ꯅꯨꯃꯤꯠꯇ ꯀꯣꯏꯅꯈꯤꯕꯒꯦ?" ꯕꯦꯕꯤꯔꯥꯅꯤ, "ꯅꯪꯅ ꯀꯣꯏꯗ꯭ꯔꯁꯨ ꯑꯩꯗꯤ ꯅꯪꯕꯨ ꯀꯣꯏꯔꯤ꯫ ꯑꯩ ꯅꯪꯕꯨ ꯌꯥꯝ ꯅꯨꯡꯁꯤ꯫" ꯂꯣꯌꯥ ꯁꯥꯎꯗꯨꯅ ꯕꯦꯕꯤꯔꯥꯅꯤꯗ ꯌꯥꯝ ꯊꯤꯅ ꯉꯥꯡꯉꯤ꯫ "ꯅꯪꯅ ꯃꯔꯝ ꯑꯣꯏꯔꯒ ꯑꯩꯒꯤ ꯅꯨꯡꯁꯤꯕꯒꯤ ꯐꯤꯕꯝ ꯀꯔꯤ ꯑꯣꯏꯔꯤ ꯈꯪꯕ꯭ꯔꯥ? ꯃꯇꯨꯡꯗ ꯅꯪ ꯑꯩꯉꯣꯟꯗ ꯀꯧꯔꯛꯀꯅꯨ꯫" ꯃꯁꯤ ꯍꯥꯏꯔꯝꯃꯒ ꯂꯣꯌꯥ ꯁꯥꯎꯅ ꯆꯠꯈꯤ꯫ ꯃꯁꯤꯒꯤ ꯃꯇꯨꯡꯗ ꯏꯆꯜꯅ ꯅꯨꯡꯁꯤꯊꯣꯏꯗ ꯋꯥꯔꯤ ꯄꯨꯝꯕ ꯂꯤꯊꯣꯛꯑꯦ꯫ ꯑꯗꯨꯕꯨ ꯅꯨꯡꯁꯤꯊꯣꯏꯒꯤ ꯊꯃꯣꯏꯗꯤ ꯆꯤꯡꯅꯕꯗꯤ ꯑꯗꯨꯝ ꯄꯣꯛꯏ꯫ ꯅꯨꯡꯁꯤꯊꯣꯏꯁꯨ ꯃꯁꯥ ꯈꯔ ꯐꯕꯗꯒꯤ ꯀꯣꯂꯦꯖ ꯆꯠꯂꯦ꯫ ꯂꯝꯕꯤꯗ ꯂꯣꯌꯥ ꯉꯥꯏꯗꯨꯅ ꯂꯩꯔꯝꯃꯤ꯫ ꯂꯣꯌꯥ, "ꯅꯨꯡꯁꯤꯊꯣꯏ, ꯑꯩ ꯊꯤꯜꯂꯝꯃꯒꯦ ꯂꯥꯛꯑꯣ꯫" ꯅꯨꯡꯁꯤꯊꯣꯏ, "ꯌꯥꯔꯅꯤ, ꯑꯩ ꯑꯗꯨꯝ ꯆꯠꯆꯈꯤꯒꯦ꯫" ꯂꯣꯌꯥ ꯁꯥꯎꯔꯒ ꯒꯥꯔꯤꯗꯒꯤ ꯀꯨꯝꯊꯔꯦ꯫ ꯑꯗꯨꯒ ꯅꯨꯡꯁꯤꯊꯣꯏꯒꯤ ꯈꯨꯗꯥꯡ ꯄꯥꯏꯔꯒ ꯆꯤꯡꯁꯤꯜꯂꯦ꯫ ꯃꯣꯏ ꯑꯅꯤ ꯋꯥꯔꯤ ꯑꯃꯠꯇ ꯁꯥꯟꯅꯗꯦ꯫ ꯅꯍꯥꯟꯈꯩꯗꯤ ꯋꯥꯔꯤ ꯑꯗꯨꯝ ꯁꯥꯟꯅꯩ꯫ ꯂꯣꯌꯥꯅ "ꯅꯪ ꯀꯣꯂꯦꯖ ꯐꯥꯎ ꯊꯤꯟꯕꯤꯅꯤ" ꯍꯥꯏꯔꯒ ꯃꯌꯨꯝꯂꯣꯝꯗ ꯒꯥꯔꯤ ꯑꯗꯨ ꯊꯧꯖꯤꯜꯂꯦ꯫ ꯅꯨꯡꯁꯤꯊꯣꯏ, "ꯀꯩꯅꯣ ꯗꯥ, ꯅꯪꯅ ꯆꯠꯂꯤꯕ ꯂꯝꯕꯤꯁꯤꯕꯣ?" ꯂꯣꯌꯥ, "ꯌꯨꯝꯗ꯫" ꯅꯨꯡꯁꯤꯊꯣꯏ, ꯑꯩ ꯀꯣꯂꯦꯖ ꯆꯠꯇꯕ ꯌꯥꯔꯣꯏ, ꯑꯩ ꯑꯦꯛꯖꯥꯝ ꯀꯨꯏꯗ꯭ꯔꯦ꯫" ꯂꯣꯌꯥ ꯁꯥꯎꯔꯒ ꯍꯥꯏꯔꯛꯏ꯫ "ꯑꯩꯅ ꯂꯨꯕ꯭ꯔꯥ, ꯑꯦꯛꯖꯥꯝꯅ ꯂꯨꯕ꯭ꯔꯥ?" ꯃꯌꯨꯝ ꯌꯧꯔꯦ꯫ ꯂꯣꯌꯥꯅ ꯆꯪꯂꯛꯑꯣꯅ, "ꯒꯥꯔꯤꯁꯦ ꯑꯝꯇ ꯑꯩ ꯊꯧꯖꯤꯜꯂꯨꯈꯤꯒꯦ꯫" ꯅꯨꯡꯁꯤꯊꯣꯏꯗꯣ ꯆꯪꯗꯦ, ꯂꯦꯞꯄꯒ ꯂꯩ꯫ ꯂꯣꯌꯥꯒꯤ ꯃꯃꯥꯁꯨ ꯂꯩꯇꯦ꯫ ꯉꯁꯥꯏ ꯂꯣꯌꯥꯗ ꯈꯔ ꯊꯦꯡꯉꯛꯀꯅꯤ, ꯑꯣꯖꯥꯁꯤꯡꯒꯤ ꯃꯤꯇꯤꯡ ꯂꯩ ꯍꯥꯏꯔꯝꯃꯤ꯫ ꯅꯨꯃꯤꯠꯇꯣ ꯂꯣꯌꯥꯅ ꯊꯥꯈꯤꯕ ꯑꯦꯛꯖꯥꯝꯗꯣ ꯍꯥꯏꯗꯣꯛꯑꯝꯃꯤ꯫ ꯃꯥ ꯃꯥꯏ ꯄꯥꯛꯂꯦ꯫ ꯑꯗꯨꯅ ꯅꯨꯡꯁꯤꯊꯣꯏ ꯃꯈꯣꯏ ꯑꯅꯤ ꯁꯥꯎꯅꯔꯒ ꯁꯨꯝ ꯂꯩꯕꯅꯤꯅ, ꯁꯥꯎꯅꯔꯤꯉꯩꯗ ꯆꯦꯜꯂꯒꯦ ꯈꯟꯗꯨꯅ ꯄꯨꯔꯛꯄꯅꯤ꯫ ꯅꯨꯡꯁꯤꯊꯣꯏꯗꯨ ꯏꯃꯨꯡꯗ ꯆꯪꯍꯟꯈ꯭ꯔꯦ꯫ ꯊꯣꯡꯗꯣ ꯈꯤꯇꯪ ꯉꯥꯁꯤꯜꯂꯝꯃꯒ ꯆꯪꯉꯛꯏ꯫ "ꯂꯣꯌꯥ, ꯐꯝꯂꯝꯃꯨ, ꯑꯩ ꯐꯤꯔꯣꯜ ꯍꯣꯡꯗꯣꯛꯂꯨꯈꯤꯒꯦ꯫" ꯂꯣꯌꯥꯒꯤ ꯐꯣꯟꯗꯨꯁꯨ ꯅꯨꯡꯁꯤꯊꯣꯏꯒꯤ ꯃꯅꯥꯛꯇ ꯂꯩꯕ ꯇꯦꯕꯜꯗꯨꯗ ꯊꯝꯂꯝꯃꯤ꯫ ꯅꯨꯡꯁꯤꯊꯣꯏ ꯐꯝꯂꯒ ꯂꯩ꯫ ꯂꯣꯌꯥꯒꯤ ꯐꯣꯟꯗꯣ ꯑꯕꯨꯡꯅ ꯐꯣꯟ ꯇꯧꯔꯛꯏ꯫ ꯂꯣꯌꯥ ꯀꯥꯗꯒꯤ ꯊꯣꯛꯂꯛꯑꯦ꯫ "ꯑꯗꯨꯒ ꯐꯣꯟ ꯇꯧꯔꯛꯏꯗꯣ ꯀꯅꯥꯅꯣ ꯑꯝꯇ ꯌꯦꯡꯉꯨ, ꯅꯨꯡꯁꯤꯊꯣꯏ꯫" ꯅꯨꯡꯁꯤꯊꯣꯏ, "ꯗꯥ ꯑꯕꯨꯡꯅꯦ꯫" ꯂꯣꯌꯥ, "ꯀꯔꯤ ꯍꯥꯏꯅꯣ ꯑꯝꯇ ꯍꯪꯉꯨ, ꯅꯨꯡꯁꯤꯊꯣꯏ꯫" ꯅꯨꯡꯁꯤꯊꯣꯏ ꯐꯣꯟ ꯑꯗꯨ ꯄꯥꯏꯈꯠꯂꯦ꯫ ꯑꯕꯨꯡ, "ꯂꯣꯌꯥ, ꯅꯪ IAS ꯑꯣꯏꯗꯣꯔꯦ꯫ ꯄꯥꯎꯁꯦ ꯑꯩ ꯇꯥꯕꯗ ꯉꯥꯏꯔꯤ꯫" ꯅꯨꯡꯁꯤꯊꯣꯏ, "ꯑꯌꯥ, ꯑꯁꯦꯡꯕ꯭ꯔꯣ?" ꯑꯕꯨꯡ, "ꯀꯅꯥꯅꯣ ꯐꯣꯟ ꯄꯥꯏꯔꯤꯁꯤꯅ?" ꯅꯨꯡꯁꯤꯊꯣꯏ, "ꯃꯥꯒꯤ ꯅꯨꯄꯤꯅꯦ꯫" ꯑꯕꯨꯡ, "ꯑꯣ, ꯅꯨꯡꯁꯤꯊꯣꯏ꯫" "ꯅꯠꯇꯦ, ꯅꯨꯡꯁꯤꯊꯣꯏ ꯍꯥꯏꯗꯤ ꯀꯅꯥꯅꯣ ꯍꯥꯏꯖꯤꯜꯂꯤ꯫" ꯑꯕꯨꯡ, "ꯂꯣꯌꯥꯒꯤ ꯅꯨꯄꯤꯗꯤ ꯅꯨꯡꯁꯤꯊꯣꯏꯅꯦ꯫ ꯅꯪꯅ ꯀꯔꯣꯝꯗꯒꯤ ꯄꯥꯏꯁꯤꯜꯂꯛꯏꯅꯣ?" ꯂꯣꯌꯥ ꯊꯣꯛꯂꯛꯑꯦ꯫ "ꯀꯔꯤ ꯍꯥꯏꯅꯣ ꯅꯨꯡꯁꯤꯊꯣꯏ? ꯁꯦ, ꯋꯥꯔꯤ ꯁꯥꯟꯅꯖꯔꯣ꯫" ꯂꯣꯌꯥ, "ꯚꯥꯏ, ꯀꯩꯗꯧꯔꯒꯦ?" ꯑꯕꯨꯡ, "ꯅꯪ IAS ꯈꯜꯂꯦ꯫" ꯂꯣꯌꯥ, "ꯑꯗꯨꯒꯤ ꯑꯣꯏꯔꯦ, ꯑꯩ ꯄꯥꯎ ꯉꯁꯥꯏꯅ ꯇꯥꯔꯦ꯫ ꯍꯣꯔꯦꯟ ꯅꯨꯡꯗꯥꯡꯗꯤ ꯏꯟꯖꯥꯡ ꯑꯍꯥꯎꯕ ꯑꯃ ꯆꯥꯁꯦ꯫ ꯃꯣꯏ ꯂꯣꯏꯅ ꯄꯥꯎ ꯄꯤꯀꯣ, ꯅꯪꯁꯨꯅꯤꯀꯣ꯫ ꯑꯗꯣ ꯑꯩ ꯐꯣꯟ ꯊꯝꯃꯒꯦ꯫" ꯑꯕꯨꯡ, "ꯉꯥꯏꯈꯣ, ꯉꯥꯏꯈꯣ, ꯅꯨꯄꯤꯗꯣ ꯀꯅꯥꯅꯣ?" "ꯑꯁ, ꯂꯣꯏꯔꯦꯍꯦ, ꯑꯩ ꯀꯅꯥ ꯀꯣꯏꯒꯦ? ꯅꯨꯡꯁꯤꯊꯣꯏꯅꯦ꯫ ꯑꯩ ꯐꯣꯟ ꯊꯝꯃꯦꯀꯣ꯫" ꯅꯨꯡꯁꯤꯊꯣꯏ, "ꯗꯥ, ꯑꯩ ꯆꯠꯂꯒꯦ, ꯑꯩ ꯀ꯭ꯂꯥꯁ ꯌꯥꯎꯕ ꯐꯪꯗꯕ ꯇꯥꯔꯦ꯫" ꯂꯣꯌꯥ, "ꯉꯁꯤꯒꯤ ꯑꯣꯏꯅ ꯀꯣꯂꯦꯖ ꯁꯨꯇꯤ ꯊꯥꯔꯦ, ꯑꯩꯅ ꯆꯠꯄ ꯌꯥꯔꯔꯣꯏ꯫" ꯅꯨꯡꯁꯤꯊꯣꯏ, "ꯃꯃꯥꯗꯤ ꯂꯩꯕ ꯎꯗꯦꯅ, ꯀꯥꯏ ꯆꯠꯈꯤꯒꯦ?" ꯂꯣꯌꯥ, "ꯑꯣꯖꯥ ꯃꯌꯥꯝ ꯃꯤꯇꯤꯡ ꯂꯩ, ꯈꯔ ꯊꯦꯡꯉꯛꯀꯅꯤꯅ ꯍꯥꯏꯔꯝꯃꯤ꯫" ꯂꯣꯌꯥ ꯅꯨꯡꯁꯤꯊꯣꯏꯒꯤ ꯃꯅꯥꯛꯇ ꯆꯪꯁꯤꯟꯗꯨꯅ ꯐꯝꯃꯤ꯫ ꯅꯨꯡꯁꯤꯊꯣꯏ ꯍꯧꯒꯠꯂꯦ꯫ ꯂꯣꯌꯥꯅ ꯅꯨꯡꯁꯤꯊꯣꯏꯒꯤ ꯈꯨꯗꯥꯡꯗꯣ ꯄꯥꯏꯔꯒ ꯆꯤꯡꯁꯤꯜꯂꯤ꯫ ꯐꯝꯃꯣ ꯍꯥꯏꯅ꯫ ꯅꯨꯡꯁꯤꯊꯣꯏꯅ, "ꯈꯨꯠꯁꯦ ꯊꯥꯗꯣꯛꯎꯁꯦ꯫" ꯂꯣꯌꯥ, "ꯑꯩꯒꯤ ꯅꯨꯄꯤꯒꯤ ꯈꯨꯗꯥꯡ ꯄꯥꯏꯕ ꯐꯥꯎꯕ ꯌꯥꯗ꯭ꯔꯕ ꯍꯥꯏꯁꯦ?" ꯅꯨꯡꯁꯤꯊꯣꯏ, "ꯑꯗꯣ ꯍꯧꯖꯤꯛ ꯐꯥꯎꯒꯤꯗꯤ ꯑꯣꯏꯗ꯭ꯔꯤꯗꯅ꯫" ꯂꯣꯌꯥ, "ꯀꯨꯏꯔꯦ ꯑꯣꯏꯈꯤꯕ꯫ ꯑꯩꯈꯣꯏ ꯏꯃꯥꯅ ꯅꯪꯕꯨ ꯃꯃꯧ ꯑꯣꯏꯖꯒꯦ ꯍꯥꯏꯈꯤꯕ ꯅꯨꯃꯤꯠꯇꯒꯤ ꯅꯪꯁꯦ ꯑꯩꯒꯤ ꯑꯣꯏꯈ꯭ꯔꯕꯅꯤ꯫" ꯅꯨꯡꯁꯤꯊꯣꯏ, "ꯗꯥ, ꯈꯨꯠꯁꯦ ꯊꯥꯗꯣꯛꯑꯁꯦ꯫ IAS officer ꯑꯃꯅ ꯑꯗꯨꯝꯅ ꯇꯧꯕꯗꯤ ꯂꯦꯝꯗꯦ꯫" ꯂꯣꯌꯥ, "IAS ꯑꯣꯏꯔꯗꯤ ꯃꯥꯒꯤ ꯅꯨꯄꯤꯒꯤ ꯈꯨꯗꯥꯡ ꯄꯥꯏꯕ ꯌꯥꯗꯕ꯭ꯔꯣ ꯍꯥꯏꯁꯦ?" ꯅꯨꯡꯁꯤꯊꯣꯏ, "ꯊꯦꯡꯉꯦꯁꯦ, ꯑꯩ ꯌꯨꯝꯗ ꯊꯤꯟꯕꯤꯔꯣꯕ꯫" ꯂꯣꯌꯥ, "ꯉꯁꯤꯒꯤ ꯑꯣꯏꯅꯗꯤ ꯅꯪ ꯌꯨꯝꯗ ꯍꯟꯕ ꯌꯥꯔꯔꯣꯏ꯫ ꯅꯪ ꯑꯩꯅ ꯆꯦꯜꯂꯕꯅꯤ꯫" ꯅꯨꯡꯁꯤꯊꯣꯏ, "ꯑꯩ ꯉꯝꯂꯣꯏ꯫ ꯑꯩꯈꯣꯏ ꯑꯅꯤ ꯍꯥꯏꯅ ꯁꯤꯡꯅꯗꯨꯅ ꯂꯩꯔꯕꯁꯤꯗ ꯑꯃꯨꯛ ꯆꯦꯟꯁꯤꯜꯂꯗꯤ ꯏꯃꯨꯡ ꯏꯔꯥꯡ ꯊꯣꯛꯑꯒꯅꯤ꯫" ꯂꯣꯌꯥ, "ꯊꯣꯛꯅꯤꯡꯕ ꯏꯔꯥꯡ ꯊꯣꯛꯁꯅꯨ, ꯑꯩ ꯄꯨꯝꯅꯃꯛ ꯊꯦꯡꯅꯒꯦ꯫ ꯑꯗꯨꯕꯨ ꯉꯁꯤꯗꯤ ꯆꯦꯟꯗꯕ ꯁꯨꯡꯌꯥ ꯌꯥꯔꯣꯏ꯫" ꯃꯣꯏ ꯑꯅꯤ ꯋꯥꯔꯤ ꯁꯥꯟꯅꯔꯤꯉꯩ ꯂꯣꯌꯥꯒꯤ ꯃꯃꯥꯟꯅꯕꯁꯤꯡ ꯂꯥꯛꯏ꯫ ꯃꯄꯥꯟꯗꯒꯤ ꯀꯧꯔꯦ, "ꯂꯣꯌꯥ, ꯑꯩꯈꯣꯏ ꯂꯥꯛꯑꯦ, ꯑꯝꯇ ꯊꯣꯛꯂꯛꯑꯣ꯫" ꯂꯣꯌꯥ ꯅꯨꯡꯁꯤꯊꯣꯏꯗ, "ꯆꯠꯂꯣ, ꯑꯩ ꯀꯥꯗ ꯂꯩꯔꯝꯃꯣ꯫" ꯅꯨꯡꯁꯤꯊꯣꯏ ꯀꯞꯄꯦ, "ꯅꯪ ꯌꯥꯝ ꯐꯠꯇꯦ꯫ ꯑꯩꯅ ꯅꯨꯄꯥ ꯑꯇꯣꯞꯄ ꯀꯣꯏꯕ ꯑꯣꯏꯔꯗꯤ ꯅꯪꯅ ꯇꯥꯍꯥ ꯇꯥ ꯆꯦꯟꯖꯜꯂꯤꯁꯦ ꯌꯥꯏ, ꯑꯗꯨꯁꯨ ꯅꯠꯇꯦ, ꯅꯪꯅ ꯅꯤꯡꯕ ꯈꯛꯇꯃꯛ ꯊꯨꯡꯅꯕ ꯍꯣꯠꯅꯩ꯫" ꯂꯣꯌꯥ, "ꯑꯩ ꯅꯪꯕꯨ ꯅꯨꯡꯁꯤꯌꯦ꯫ ꯅꯪꯕꯨ ꯅꯨꯡꯁꯤꯕꯅ ꯍꯦꯟꯃꯟꯕꯩꯅꯦ ꯑꯩꯅ ꯉꯁꯤ ꯌꯨꯝꯗ ꯄꯨꯔꯛꯂꯤꯁꯦ꯫ ꯆꯠꯂꯣ, ꯑꯩꯒꯤ ꯀꯥꯗ ꯂꯥꯛꯏꯕ ꯃꯌꯥꯝꯁꯦ ꯆꯣꯡꯂꯝ ꯆꯥꯗꯕ ꯌꯥꯎꯏ꯫" ꯅꯨꯡꯁꯤꯊꯣꯏ ꯆꯪꯈꯤ꯫ ꯂꯣꯌꯥ ꯃꯄꯥꯟꯗ ꯊꯣꯛꯂꯛꯑꯦ꯫ ꯃꯈꯣꯏꯕꯨ ꯀꯧꯁꯤꯜꯂꯤ꯫ ꯃꯃꯥꯟꯅꯕꯁꯤꯡꯗꯨꯅ, "IAS ꯈꯜꯂꯕꯅꯤꯅ ꯀꯣꯏꯕ ꯆꯠꯂꯨꯁꯦ ꯉꯁꯤꯗꯤ, ꯑꯗꯨꯒ ꯅꯪ ꯀꯩꯅꯣꯝꯒꯁꯨ ꯀꯣꯡꯒꯗꯕꯅꯤ꯫" ꯂꯣꯌꯥ, "ꯉꯁꯤꯗꯤ ꯐꯔꯛ ꯇꯥꯔꯅꯤ, ꯀꯣꯟꯅ ꯑꯣꯏꯅ ꯆꯠꯁꯦ꯫" ꯉꯧꯕ, "IAS ꯐꯪꯂꯕꯅꯤꯅ ꯍꯧꯖꯤꯛꯇꯤ ꯑꯩꯈꯣꯏꯒꯤ ꯋꯥꯒ ꯇꯥꯕꯤꯗ꯭ꯔꯦꯀꯣ꯫" ꯂꯣꯌꯥ, "ꯑꯗꯨꯏ ꯅꯠꯇꯦ, ꯃꯇꯨꯡꯗ ꯍꯥꯏꯔꯛꯄꯗ ꯁꯣꯏꯗꯅ ꯆꯠꯁꯦ, ꯉꯁꯤꯗꯤ ꯐꯔꯛ ꯑꯃ ꯇꯥꯔꯦꯕ꯫" ꯂꯣꯌꯥ ꯑꯕꯨꯡꯕꯨ ꯀꯧꯁꯤꯜꯂꯤ, ꯑꯗꯨꯒ ꯇꯨꯃꯤꯟꯅ ꯍꯥꯏꯔꯦ ꯑꯕꯨꯡꯗ, "ꯑꯩ ꯉꯁꯤꯗꯤ ꯅꯨꯄꯤ ꯆꯦꯜꯂꯦꯕ꯫" ꯑꯕꯨꯡ, "ꯀꯅꯥꯅꯣ ꯍꯥꯏꯁꯦ?" ꯋꯥꯗꯣ ꯑꯕꯨꯡ ꯃꯊꯟꯇ ꯈꯪꯕꯅꯤ, ꯑꯇꯩꯗꯤ ꯈꯪꯗꯦ꯫ ꯑꯇꯩꯗꯨꯅ, "ꯀꯔꯤꯅꯣ ꯑꯅꯤꯁꯤꯅ ꯆꯤꯔꯣꯜꯒ ꯇꯧꯅꯔꯤꯁꯤꯅ?" "ꯊꯣꯏ, ꯅꯣꯏꯅ ꯈꯪꯗꯕ ꯀꯥꯁ ꯑꯃ ꯂꯩ ꯇꯧꯔꯤꯅꯤ꯫ ꯉꯁꯤ ꯃꯤ ꯁꯤꯟꯅꯕ ꯌꯥꯎꯕ꯭ꯔꯥ ꯈꯪꯄꯣꯠꯇꯦ꯫ ꯂꯣꯌꯥ, ꯃꯥꯒꯤ ꯀꯥꯗ ꯆꯪꯈꯤ꯫ ꯃꯈꯣꯏ ꯑꯍꯨꯝ ꯆꯪꯂꯣ ꯍꯥꯏꯔꯝꯃꯤ꯫ ꯉꯧꯕꯅ ꯈꯗ꯭ꯔꯛ ꯇꯧꯔꯒ ꯀꯣꯟꯅ ꯑꯃꯨꯛ ꯄꯨꯜꯂꯁꯦ ꯍꯥꯏꯔꯝꯃꯤ꯫ ꯑꯗꯨꯒ ꯊꯣꯏ, ꯉꯧꯕ, ꯂꯣꯌꯥꯅ ꯆꯪꯉꯛꯄꯗ ꯅꯨꯡꯁꯤꯊꯣꯏ ꯀꯞꯇꯨꯅ ꯂꯩꯔꯝꯃꯤ꯫ ꯑꯕꯨꯡ ꯊꯣꯏ ꯍꯣꯏꯁꯨ ꯆꯪꯉꯛꯑꯦ꯫ ꯊꯣꯏ, ꯅꯨꯡꯁꯤꯊꯣꯏ, ꯀꯩꯅꯣ ꯅꯣꯛꯀꯗꯕꯗ ꯀꯞꯄꯤꯗꯤ? ꯂꯣꯌꯥ, ꯍꯪꯉꯨꯔꯅꯨ, ꯈꯨꯝꯃꯛꯑꯔꯣꯏ, ꯏꯀꯥꯏꯕꯩꯅꯤ꯫ ꯑꯕꯨꯡ, ꯅꯨꯡꯁꯤꯊꯣꯏ, ꯅꯪ ꯅꯁꯥꯅ ꯌꯥꯏ ꯍꯥꯏꯕꯗꯤ ꯈꯨꯝꯃꯨꯀꯣ꯫ ꯂꯣꯌꯥ, ꯚꯥꯏ, ꯍꯣꯔꯦꯟ ꯅꯨꯡꯗꯥꯡꯗꯤ ꯀꯔꯤ ꯏꯟꯁꯥꯡ ꯆꯥꯁꯤꯒꯦ? ꯑꯕꯨꯡ, ꯀꯔꯤ ꯆꯥꯅꯤꯒꯦ? ꯑꯅꯤ ꯊꯣꯛꯅ ꯅꯨꯡꯉꯥꯏꯕ ꯅꯨꯃꯤꯠꯁꯤꯗꯕꯣ ꯑꯅꯤ ꯊꯣꯛꯅ ꯆꯥꯒꯗꯕꯅꯤ꯫ ꯂꯣꯌꯥ, ꯊꯣꯏ, ꯅꯪ ꯉꯥꯒ ꯌꯦꯟꯒ ꯂꯩꯔꯨꯆꯣ꯫ ꯊꯣꯏ, ꯌꯥꯝ ꯉꯜꯂꯤꯍꯦ, ꯉꯥꯏꯍꯥꯛ ꯂꯩꯔ ꯆꯠꯀꯦ꯫ ꯏꯕꯦꯝꯃꯜꯁꯨ ꯍꯜꯂꯛꯑꯦ꯫ ꯄꯥꯎꯁꯤꯡꯗꯨ ꯇꯥꯕꯗ ꯑꯁꯨꯛꯀꯤ ꯃꯇꯤꯛ ꯍꯔꯥꯎꯔꯝꯃꯤ꯫ ꯏꯕꯦꯝꯃꯜꯅ ꯃꯃꯧ ꯅꯨꯄꯤꯅ ꯍꯣꯡꯗꯣꯛꯅꯕ ꯐꯤꯔꯣꯜ ꯄꯤꯔꯝꯃꯤ꯫ ꯅꯨꯡꯁꯤꯊꯣꯏ ꯐꯤꯔꯣꯜ ꯑꯗꯨ ꯍꯣꯡꯗꯣꯛꯂꯒ ꯀꯤꯆꯟꯗ ꯆꯥꯛ ꯊꯣꯡꯂꯒ ꯂꯩ꯫ ꯂꯣꯌꯥ ꯉꯥ ꯂꯩꯔꯨꯕ ꯍꯜꯂꯒ ꯉꯧꯕꯒ ꯉꯥ ꯁꯦꯝꯃꯤꯟꯅꯩ꯫ ꯉꯧꯕꯅ ꯑꯃꯗꯣ ꯃꯊꯟꯇ ꯂꯩꯕ ꯅꯨꯡꯉꯥꯏꯔꯝꯃꯣꯏ, ꯀꯞꯂꯝꯗꯅ ꯀꯔꯤ ꯑꯋꯥꯠ ꯑꯄꯥ ꯍꯪꯕꯤꯔꯨꯆꯣꯅ ꯊꯥꯖꯤꯜꯂꯛꯑꯦ꯫ ꯂꯣꯌꯥ ꯃꯥꯒꯤ ꯀꯥꯗ ꯍꯥꯟꯅ ꯆꯪꯂꯛꯑꯦ꯫ ꯂꯩꯔꯝꯗꯕꯗꯨꯗ ꯀꯤꯆꯟꯗ ꯑꯃꯨꯛ ꯆꯪꯉꯛꯑꯦ꯫ ꯅꯨꯡꯁꯤꯊꯣꯏ ꯐꯤꯔꯣꯜ ꯍꯣꯡꯗꯣꯛꯑꯒ ꯆꯥꯛ ꯊꯣꯡꯂꯒ ꯂꯩꯔꯝꯕꯗꯨ ꯂꯣꯌꯥꯅ ꯇꯞꯅ ꯆꯪꯁꯤꯟꯗꯨꯅ ꯍꯥꯏꯔꯛꯑꯦ, "ꯌꯥꯝ ꯐꯖꯩꯀꯣ꯫" ꯅꯨꯡꯁꯤꯊꯣꯏ ꯈꯪꯕꯣꯏ ꯂꯥꯛꯄꯣꯏ ꯂꯥꯎꯔꯛꯑꯦ꯫ ꯏꯕꯦꯝꯃꯜ ꯄꯥꯈꯠꯃꯟꯗꯅ ꯆꯪꯁꯤꯜꯂꯦ꯫ ꯃꯃꯧꯒ ꯃꯆꯥꯅꯨꯄꯥꯒ ꯋꯥꯔꯤ ꯁꯥꯟꯅꯔꯝꯕꯗꯨꯗ ꯅꯣꯛꯑꯒ ꯇꯞꯅ ꯊꯣꯛꯂꯛꯑꯦ꯫ ꯅꯨꯡꯁꯤꯊꯣꯏ, "ꯀꯩ ꯆꯥꯒꯦꯅ ꯉꯥꯎꯁꯤꯟꯅꯩꯅꯣ? ꯍꯧꯖꯤꯛꯇꯤ ꯆꯣꯞꯄꯕꯅꯤꯅ ꯐꯔꯝꯃꯅꯤ꯫" ꯂꯣꯌꯥ ꯅꯣꯛꯑꯦ꯫ "ꯑꯗꯨꯒ ꯑꯩꯈꯣꯏꯗꯤ ꯏꯀꯥꯏꯕꯤꯗꯦ꯫ ꯅꯪꯁꯦ ꯉꯁꯤꯗꯤ ꯌꯥꯝ ꯐꯖꯩ꯫ ꯌꯦꯡꯂꯤꯉꯩ ꯄꯦꯟꯕ ꯅꯥꯏꯗ꯭ꯔꯦ꯫ ꯑꯗꯨꯝ ꯌꯦꯡꯉꯒ ꯂꯩꯅꯤꯡꯉꯦ꯫ ꯅꯨꯃꯤꯠ ꯈꯨꯗꯤꯡꯒꯤ ꯑꯩꯒꯤ ꯅꯥꯛꯇ ꯂꯩꯒꯗꯕꯁꯨ ꯀꯨꯏꯔꯔꯣꯏꯀꯣ꯫" ꯑꯁꯤ ꯍꯥꯏꯔꯒ ꯅꯨꯡꯁꯤꯊꯣꯏꯗ ꯅꯣꯛꯁꯤꯜꯂꯛꯑꯦ꯫ ꯅꯨꯡꯁꯤꯊꯣꯏ ꯅꯣꯛꯄꯤꯒꯦ ꯇꯧꯔꯤꯌꯦ꯫ "ꯆꯥꯛ ꯑꯝꯇ ꯊꯣꯡꯖꯔꯣꯏ, ꯃꯤ ꯏꯀꯥꯏꯔꯤꯀꯥꯟꯁꯤꯗ꯫" ꯂꯣꯌꯥ, "ꯅꯪꯅ ꯊꯣꯡꯗ꯭ꯔꯗꯤ ꯑꯩꯅ ꯊꯣꯡꯉꯨ ꯍꯥꯏꯔꯣ? ꯐꯔꯦ, ꯊꯣꯡꯍꯧꯔꯣ꯫ ꯑꯩ ꯊꯣꯛꯈ꯭ꯔꯒꯦ꯫ ꯆꯥꯛꯇꯣ ꯐꯖꯅ ꯊꯣꯡꯉꯨꯀꯣ꯫" ꯑꯁꯤ ꯍꯥꯏꯔꯒ ꯃꯈꯖꯥꯏꯗ ꯆꯤꯛꯑꯝꯃꯤ꯫ ꯅꯨꯡꯁꯤꯊꯣꯏ, "ꯅꯥꯏꯅꯦ, ꯉꯥꯎꯔꯕꯣ?" ꯁꯤ ꯍꯥꯏꯔꯒ ꯂꯩꯍꯧꯏ꯫ ꯆꯥꯛ ꯂꯣꯏꯔꯦ꯫ ꯂꯣꯌꯥ ꯃꯃꯥꯟꯅꯕꯁꯤꯡꯒ ꯆꯥꯛ ꯆꯥꯃꯤꯟꯅꯩ꯫ ꯃꯃꯥꯟꯅꯕꯁꯤꯡꯁꯨ ꯆꯥꯛ ꯆꯥꯕ ꯂꯣꯏꯔꯕ ꯃꯇꯨꯡ ꯃꯌꯨꯝꯗ ꯍꯟꯅꯈ꯭ꯔꯦ꯫ ꯂꯣꯌꯥꯁꯨ ꯇꯨꯝꯕ ꯆꯪꯉꯛꯑꯦ꯫ ꯅꯨꯡꯁꯤꯊꯣꯏ ꯇꯨꯝꯗꯨꯅ ꯂꯩꯔꯝꯕ ꯃꯇꯧ ꯑꯗꯨ ꯎꯕꯗ ꯃꯃꯤꯠ ꯄꯦꯟꯅ ꯌꯦꯡꯖꯩ꯫ ꯃꯊꯃꯣꯏꯗ ꯇꯨꯃꯤꯟꯅ ꯍꯥꯏꯖꯩ, "ꯅꯨꯡꯁꯤꯊꯣꯏ, ꯅꯪ ꯑꯩꯒꯤ ꯅꯥꯛꯇꯒꯤ ꯂꯥꯞꯊꯣꯛꯀꯦ ꯈꯟꯒꯅꯨꯀꯣ꯫ ꯏꯅꯥꯛꯇꯒꯤ ꯂꯥꯞꯊꯣꯛꯀꯅꯨ" ꯍꯥꯏꯅ ꯃꯊꯟꯇ ꯈꯟꯖꯩ꯫ ꯑꯗꯨꯒ ꯅꯨꯡꯁꯤꯊꯣꯏꯕꯨ ꯍꯧꯗꯣꯛꯑꯝꯃꯤ꯫ "ꯅꯨꯡꯁꯤꯊꯣꯏ, ꯅꯨꯡꯁꯤꯊꯣꯏ, ꯇꯥꯕ꯭ꯔꯣ? ꯁꯤ ꯑꯝꯇ ꯍꯧꯒꯠꯂꯣ꯫" "ꯇꯜꯂꯦ, ꯑꯩ ꯇꯨꯝꯅꯤꯡꯉꯦ, ꯍꯧꯗꯣꯔꯛꯀꯅꯨ꯫ ꯅꯪꯁꯨ ꯇꯨꯝꯃꯨꯀꯣ꯫" ꯅꯣꯡꯉꯥꯜꯂꯦ꯫ ꯄꯥꯎ ꯍꯟꯕ ꯆꯠꯂꯦ꯫ ꯏꯀꯨꯏ ꯀꯨꯏꯗꯅ ꯍꯣꯡꯉꯅꯤ ꯍꯥꯏꯔꯛꯑꯦ꯫ ꯅꯅꯥꯎ, ꯅꯨꯡꯁꯤꯊꯣꯏ ꯆꯦꯜꯂꯦ ꯍꯥꯏꯕ ꯄꯥꯎ ꯑꯗꯨ ꯇꯥꯕꯗ ꯅꯅꯥꯎ ꯅꯨꯡꯉꯥꯏꯈꯤꯗꯦ꯫ ꯅꯅꯥꯎꯅ ꯁꯥꯎꯔꯒ, "ꯌꯥ, ꯌꯥꯝ ꯊꯤꯅ ꯂꯥꯛꯆꯩꯗ꯫ ꯈꯪꯒꯅꯤ ꯅꯪ ꯑꯩꯅ ꯀꯔꯤ ꯇꯧꯕ ꯉꯝꯃꯒꯦ ꯍꯥꯏꯕꯗꯣ꯫ ꯌꯦꯡꯉꯨ, ꯅꯨꯡꯁꯤꯊꯣꯏꯕꯨ ꯑꯩꯒꯤ ꯁꯣꯏꯗꯅ ꯑꯣꯏꯒꯅꯤ꯫ ꯐꯖꯅ ꯍꯥꯏꯖꯒꯅꯤ꯫ ꯑꯗꯨꯗ ꯌꯥꯗ꯭ꯔꯗꯤ ꯅꯪꯕꯨ ꯁꯣꯏꯗꯅ ꯐꯥꯒꯅꯤ꯫ ꯑꯩ ꯅꯥꯏꯇꯣꯝ ꯍꯤꯡꯕ ꯉꯝꯂꯣꯏ꯫ ꯉꯁꯤ ꯅꯣꯡꯃ ꯅꯤꯅꯤꯁꯤꯒꯤ ꯃꯅꯨꯡꯗ ꯃꯥꯕꯨ ꯐꯥꯒꯅꯤ꯫ ꯅꯅꯥꯎꯗꯣ ꯐꯠꯇꯕ ꯁꯛꯂꯣꯟ ꯑꯃ ꯂꯧꯈ꯭ꯔꯦ꯫ ꯅꯅꯥꯎ ꯃꯃꯥꯟꯅꯕꯁꯤꯡꯗ ꯄꯥꯎ ꯑꯗꯨ ꯍꯥꯏꯈ꯭ꯔꯦ, ꯃꯥꯒꯤ ꯃꯇꯦꯡ ꯄꯥꯡꯕꯤꯌꯣꯅ꯫ ꯃꯈꯣꯏꯁꯤꯡꯁꯨ ꯂꯣꯏꯅ ꯌꯥꯔꯦ꯫" ꯅꯣꯡꯉꯥꯜꯂꯒ ꯅꯨꯡꯁꯤꯊꯣꯏ ꯃꯈꯣꯏ ꯂꯩꯀꯥꯏꯗ ꯊꯣꯛꯂꯛꯄ ꯉꯥꯏꯔꯝꯃꯤ꯫ ꯑꯗꯨꯕꯨ ꯊꯣꯛꯂꯛꯈꯤꯗꯦ꯫ ꯅꯅꯥꯎꯅ ꯐꯣꯟ ꯇꯧꯒꯗꯕꯁꯨ ꯀꯔꯝꯅ ꯇꯧꯔꯨꯅꯤ? ꯅꯨꯃꯤꯠꯇꯣ ꯉꯥꯏꯅ ꯉꯥꯏꯅ ꯅꯨꯡꯁꯤꯊꯣꯏ ꯑꯗꯨꯝ ꯊꯣꯛꯂꯛꯈꯤꯗ꯭ꯔꯦ꯫ ꯅꯅꯥꯎꯅ ꯃꯃꯥꯟꯅꯕꯁꯤꯡꯗ, "ꯍꯣꯏ ꯚꯥꯏ, ꯉꯁꯤ ꯑꯍꯤꯡꯁꯤꯗꯤ ꯃꯐꯝ ꯑꯁꯤꯗ ꯂꯦꯛꯑꯁꯤ" ꯍꯥꯏꯅꯔꯝꯃꯤ꯫ ꯂꯣꯌꯥ ꯐꯣꯟ ꯇꯧꯔꯛꯑꯝꯃꯤ꯫ "ꯑꯩ ꯍꯌꯦꯡ ꯑꯣꯐꯤꯁ ꯂꯥꯛꯄꯗ ꯆꯪꯂꯛꯀꯦ꯫" ꯅꯨꯡꯁꯤꯊꯣꯏ, "ꯀꯩꯗꯧꯕꯒꯦ? ꯇꯜꯂꯦ, ꯏꯀꯥꯏꯗ꯭ꯔꯣ ꯅꯪ ꯃꯤ ꯃꯃꯥꯡꯗ?" ꯂꯣꯌꯥ, ꯏꯀꯥꯏꯗꯦ꯫ ꯐꯥꯒꯤ ꯅꯠꯇꯦ꯫ ꯁꯦ, ꯍꯌꯦꯡ ꯄꯨꯡ 10ꯗ ꯑꯩ ꯂꯥꯛꯀꯅꯤ꯫ ꯅꯪ ꯊꯣꯛꯂꯛꯎꯀꯣ꯫" ꯅꯨꯡꯁꯤꯊꯣꯏ, "ꯃꯔꯝ ꯍꯥꯏꯔꯣ꯫" ꯂꯣꯌꯥ, "ꯃꯔꯝ ꯍꯥꯏꯕꯕꯨ, ꯑꯩꯅ ꯅꯪꯒ ꯈꯪꯅꯕ ꯍꯧꯔꯛꯄꯗ ꯅꯪꯒꯤ ꯂꯤꯛꯀ ꯈꯨꯗꯣꯞꯀ ꯁꯥꯏ ꯍꯥꯏꯕꯗꯣ, ꯉꯁꯤꯗꯤ ꯃꯇꯝ ꯆꯥꯔꯦ꯫ ꯄꯤꯔꯒꯦ ꯈꯜꯂꯦ꯫ ꯃꯤꯒꯤ ꯃꯃꯥꯡꯗ ꯐꯖꯗꯦ꯫ ꯂꯤꯛꯀ ꯈꯨꯗꯣꯞꯀꯗꯣ ꯁꯤꯖꯜꯂꯣ꯫" ꯅꯨꯡꯁꯤꯊꯣꯏ ꯁꯥꯎꯔꯛꯑꯦ꯫ "ꯅꯪꯅ ꯍꯥꯏꯁꯤꯗꯤ ꯑꯩꯈꯣꯏ ꯏꯃꯨꯡꯗꯤ ꯂꯥꯏꯔꯕꯅꯤꯅ ꯁꯅꯥ ꯂꯨꯄꯥ ꯁꯥꯕ ꯉꯝꯗꯦ, ꯑꯗꯨꯅ ꯅꯪꯒꯤ ꯅꯃꯥꯏ ꯆꯣꯞꯄꯦ ꯁꯤꯅꯤꯅꯦ?" ꯂꯣꯌꯥ, "ꯅꯠꯇꯦꯕ, ꯑꯩ ꯑꯗꯨꯃꯥꯏꯅ ꯈꯟꯗꯦ꯫ ꯑꯩꯅ ꯀꯨꯏꯅꯗꯒꯤ ꯁꯥꯔꯕ ꯄꯣꯠ, ꯑꯗꯨꯅ ꯂꯨꯍꯣꯡꯉꯝꯗꯥꯏꯁꯤꯗ ꯆꯤꯜꯍꯟꯅꯤꯡꯕꯩ ꯋꯥꯅꯤꯗ꯫ ꯁꯥꯎꯅꯣꯕ, ꯍꯌꯦꯡ ꯊꯣꯛꯂꯛꯎꯀꯣ꯫" ꯅꯨꯡꯁꯤꯊꯣꯏ, "ꯍꯣꯏ, ꯏꯃꯥꯟꯅꯕꯤꯒ ꯊꯣꯛꯂꯛꯀꯦ꯫ ꯑꯗꯣ ꯊꯝꯃꯒꯦꯀꯣ, ꯐꯣꯟ ꯃꯩꯁꯨ ꯀꯌꯥ ꯌꯥꯎꯗꯦ꯫ ꯊꯝꯃꯒꯦꯀꯣ꯫" ꯑꯁꯤ ꯍꯥꯏꯔꯒ ꯐꯣꯟ ꯑꯗꯨ ꯊꯝꯈ꯭ꯔꯦ꯫ ꯅꯣꯡꯉꯥꯜꯂꯦ꯫ ꯂꯣꯌꯥ ꯐꯣꯟ ꯇꯧꯔꯝꯃꯤ꯫ ꯑꯗꯨꯕꯨ ꯅꯨꯡꯁꯤꯊꯣꯏ ꯐꯣꯟ ꯑꯗꯨ ꯃꯩ ꯌꯥꯎꯈꯤꯗꯕꯅ ꯐꯣꯟ ꯑꯣꯐ ꯂꯩꯈ꯭ꯔꯦ꯫ ꯂꯣꯌꯥꯅ ꯏꯆꯜꯗ ꯐꯣꯟ ꯇꯧꯔꯒ, "ꯑꯝꯇ ꯊꯣꯛꯂꯛꯑꯣ, ꯅꯨꯡꯁꯤꯊꯣꯏꯗ ꯀꯩꯅꯣꯝꯇ ꯄꯤꯌꯨ" ꯍꯥꯏꯔꯦ꯫ ꯏꯆꯜꯁꯨ ꯍꯣꯏ ꯍꯥꯏꯗꯨꯅ ꯊꯣꯛꯂꯛꯑꯦ꯫ ꯏꯆꯜ ꯅꯨꯡꯁꯤꯊꯣꯏꯗ ꯂꯥꯛꯑꯝꯃꯤ꯫ ꯑꯗꯨꯒ ꯅꯨꯡꯁꯤꯊꯣꯏꯗ ꯂꯤꯛꯀ ꯈꯨꯗꯣꯞꯀꯗꯣ ꯄꯤꯔꯝꯃꯤ꯫ ꯏꯆꯜꯅ, "ꯏꯕꯦꯝꯃ, ꯅꯪꯗꯤ ꯅꯔꯥꯏꯕꯛ ꯌꯥꯝ ꯐꯩ꯫" ꯅꯨꯡꯁꯤꯊꯣꯏ, "ꯏꯁ, ꯅꯪꯁꯨ ꯋꯥꯗꯤꯕ꯫" ꯏꯆꯜꯅ, "ꯐꯔꯦꯁꯦ, ꯑꯩꯁꯨ ꯊꯕꯛ ꯂꯩꯍꯧꯋꯦ, ꯆꯠꯂꯒꯦ꯫" ꯅꯨꯡꯁꯤꯊꯣꯏ, "ꯉꯥꯏꯈꯣ, ꯊꯤꯟꯕꯤꯒꯦ, ꯏꯁꯤꯡ ꯁꯣꯛꯄ ꯂꯥꯛꯏ ꯅꯠꯇ꯭ꯔꯣ? ꯉꯥꯏꯕꯤꯒꯦ, ꯑꯗꯨꯒ ꯑꯩꯁꯨ ꯂꯩꯍꯧꯔꯒꯦ, ꯂꯩꯔꯝꯃꯨꯀꯣ꯫" ꯑꯁꯤ ꯍꯥꯏꯔꯒ ꯏꯃꯨꯡꯗ ꯂꯤꯛꯇꯣ ꯊꯝꯖꯤꯟꯕ ꯆꯪꯈꯤ꯫ ꯃꯈꯣꯏ ꯑꯅꯤ ꯊꯣꯛꯂꯦ꯫ ꯆꯤꯡꯌꯥꯗ ꯏꯁꯤꯡ ꯁꯣꯛꯃꯤꯟꯅꯔꯝꯃꯤ꯫ ꯀꯗꯣꯝꯗꯒꯤꯅꯣ ꯈꯪꯉꯤ, ꯅꯅꯥꯎꯒꯤ ꯒꯥꯔꯤ ꯊꯧꯆꯤꯜꯂꯦ꯫ ꯃꯈꯣꯏ ꯑꯅꯤ ꯈꯪꯄ꯭ꯔꯦꯛ ꯈꯪꯉꯤ꯫ ꯃꯈꯣꯏ ꯅꯨꯄꯥ ꯑꯍꯨꯝ ꯊꯣꯛꯂꯒ ꯅꯨꯡꯁꯤꯊꯣꯏꯕꯨ ꯒꯥꯔꯤ ꯃꯅꯨꯡꯗ ꯍꯥꯞꯇꯨꯅ ꯄꯨꯈ꯭ꯔꯦ꯫ ꯏꯆꯜꯅ ꯐꯅ ꯀꯟꯅ ꯇꯥꯟꯅꯩ, ꯑꯗꯨꯕꯨ ꯎꯄꯥꯏ ꯂꯩꯇ꯭ꯔꯦ꯫ ꯑꯣꯏꯔꯣꯏꯔꯦ ꯈꯟꯗꯨꯅ ꯂꯣꯌꯥꯗ ꯐꯣꯟ ꯇꯧꯔꯦ꯫ ꯂꯣꯌꯥ, "ꯀꯩꯗꯧꯔꯦ ꯏꯆꯜ?" "ꯗꯥ ꯂꯣꯌꯥ, ꯅꯨꯡꯁꯤꯊꯣꯏꯗꯣ ꯃꯁꯛ ꯈꯪꯗꯕ ꯃꯤꯅ ꯐꯥꯔꯒ ꯄꯨꯈ꯭ꯔꯦ ꯍꯥꯏꯔꯦ꯫" ꯂꯣꯌꯥ ꯄꯥꯎ ꯑꯗꯨ ꯇꯥꯕꯗ ꯄꯟꯊꯗꯅ ꯁꯠ ꯂꯥꯛꯏ꯫ ꯂꯣꯌꯥꯅ ꯂꯥꯛꯄ ꯂꯝꯕꯤꯗꯨꯗ ꯅꯨꯡꯁꯤꯊꯣꯏꯕꯨ ꯄꯨꯗꯨꯅ ꯂꯥꯛꯑꯝꯃꯤ꯫ ꯂꯣꯌꯥꯔꯒꯤ ꯒꯥꯔꯤ ꯂꯥꯛꯄꯗꯨ ꯅꯨꯡꯁꯤꯊꯣꯏꯅ ꯎꯔꯝꯃꯤ꯫ ꯅꯅꯥꯎꯍꯣꯏꯗꯤ ꯈꯪꯂꯝꯗꯦ꯫ ꯅꯨꯡꯁꯤꯊꯣꯏꯅ "ꯗꯥ ꯂꯣꯌꯥ" ꯍꯥꯏꯅ ꯀꯧꯔꯛꯑꯝꯃꯤ꯫ ꯂꯣꯌꯥ ꯍꯥꯏꯐꯦꯠ ꯇꯥꯏ꯫ ꯌꯦꯡꯊꯣꯛꯂꯨꯕꯗ ꯅꯨꯡꯁꯤꯊꯣꯏ ꯐꯥꯔ ꯄꯨꯈꯤꯕꯗꯨ ꯎꯔꯦ꯫ ꯂꯣꯌꯥ ꯇꯥꯟꯅꯔꯛꯏ꯫ ꯂꯣꯌꯥꯅ ꯄꯨꯂꯤꯁꯇ ꯐꯣꯟ ꯇꯧꯔꯝꯃꯤ꯫ "ꯚꯦꯟ ꯑꯉꯧꯕ ꯑꯃ ꯆꯠꯈꯤꯕꯅꯦ, ꯃꯗꯨ ꯐꯥꯎ" ꯍꯥꯏꯗꯨꯅ ꯒꯥꯔꯤ ꯅꯝꯕꯔꯁꯨ ꯍꯥꯏꯔꯝꯃꯤ꯫ ꯈꯨꯗꯛꯇ ꯅꯅꯥꯎꯍꯣꯏ ꯄꯨꯂꯤꯁꯅ ꯐꯥꯔꯦ꯫ ꯃꯈꯣꯏ ꯎꯄꯥꯏ ꯂꯩꯇꯦ꯫ "ꯑꯉꯥꯡ ꯅꯣꯏꯅ ꯅꯨꯄꯤꯒ ꯐꯥꯔꯗꯅ" ꯍꯥꯏꯔꯒ ꯃꯈꯣꯏ ꯐꯨꯔꯝꯃꯤ꯫ ꯂꯣꯌꯥ ꯌꯧꯁꯤꯜꯂꯛꯑꯦ꯫ ꯅꯨꯡꯁꯤꯊꯣꯏꯒꯤ ꯃꯅꯥꯛꯇ ꯆꯪꯁꯤꯜꯂꯛꯑꯒ ꯅꯨꯡꯁꯤꯊꯣꯏꯕꯨ ꯃꯌꯨꯝꯗ ꯆꯠꯂꯁꯦ ꯍꯥꯏꯔꯝꯃꯤ꯫ ꯑꯗꯨꯒ ꯂꯣꯌꯥꯅ ꯄꯨꯂꯤꯁꯇ, "ꯈꯔ ꯐꯨꯕꯤꯌꯨ, ꯃꯔꯤꯜ ꯇꯦꯡꯊꯣꯛꯑꯒ ꯊꯥꯈꯣ" ꯍꯥꯏꯔꯝꯃꯤ꯫ ꯅꯨꯡꯁꯤꯊꯣꯏ ꯋꯥꯔꯤꯁꯤꯡꯗꯨ ꯂꯤꯔꯝꯃꯤ꯫ ꯂꯣꯌꯥ, "ꯐꯔꯦꯁꯦ, ꯌꯨꯝ ꯌꯧꯔꯦ, ꯂꯩꯍꯧꯔꯣ꯫ ꯅꯪ ꯀꯩꯝꯇ ꯋꯥꯒꯅꯨ, ꯁꯤꯗꯩꯗꯤ ꯃꯄꯥꯟ ꯊꯣꯛꯄ ꯌꯥꯔꯔꯣꯏ" ꯍꯥꯏꯔꯝꯂꯒ ꯆꯠꯈꯤꯔꯝꯃꯤ꯫ ꯃꯁꯤꯒꯤ ꯃꯇꯨꯡ ꯃꯇꯝ ꯈꯔ ꯍꯧꯈ꯭ꯔꯦ꯫ ꯂꯣꯌꯥꯅ ꯅꯨꯡꯁꯤꯊꯣꯏꯗ ꯐꯣꯟ ꯇꯧꯔꯝꯃꯤ꯫ "ꯅꯪꯒꯤ ꯂꯩꯒꯗꯕ ꯀꯔꯤ ꯀꯔꯤ ꯋꯥꯠꯂꯤꯒꯦ? ꯍꯥꯏꯔꯛꯑꯣ꯫ ꯂꯣꯏꯅ ꯍꯥꯏꯔꯛꯀꯗꯕꯅꯤ, ꯏꯀꯥꯏꯕ ꯌꯥꯔꯣꯏ꯫ ꯍꯌꯦꯡ ꯏꯃꯥ ꯊꯥꯔꯛꯀꯦ, ꯑꯗꯨꯒ ꯄꯨꯟꯅ ꯆꯠꯂꯒ ꯂꯩꯃꯤꯟꯅꯔꯨꯔꯣ꯫" ꯅꯨꯡꯁꯤꯊꯣꯏ, "ꯀꯔꯤꯁꯨ ꯑꯋꯥꯠ ꯑꯄꯥ ꯂꯩꯇꯦꯗ꯫ ꯏꯃꯥꯅ ꯍꯥꯞꯄꯤꯕ ꯈꯔꯗꯣ ꯑꯗꯨꯝ ꯄꯨꯔꯛꯀꯅꯤ꯫ ꯑꯩ ꯑꯍꯦꯟꯕ ꯀꯩꯝꯇ ꯄꯥꯝꯗꯦ꯫" ꯂꯣꯌꯥ, "ꯑꯩꯈꯣꯏ ꯏꯃꯥ ꯊꯥꯔꯛꯀꯦ, ꯑꯋꯥꯠ ꯑꯄꯥꯗꯣ ꯍꯥꯏꯅꯔꯣ ꯑꯗꯨꯗꯤ꯫" ꯅꯨꯡꯁꯤꯊꯣꯏ, "ꯍꯣꯏ, ꯑꯗꯨ ꯑꯣꯏꯔꯁꯨ ꯌꯥꯏ꯫" ꯂꯣꯌꯥ, "ꯍꯟꯗꯛꯇꯤ ꯃꯄꯥꯟ ꯀꯌꯥ ꯊꯣꯛꯄ ꯌꯥꯗ꯭ꯔꯦꯀꯣ꯫ ꯆꯦꯛꯁꯤꯟꯅ ꯂꯩꯌꯨ, ꯃꯤ ꯐꯠꯇꯕ ꯌꯥꯝ ꯂꯩ꯫ ꯅꯪꯁꯨ ꯈꯪꯂꯤꯗꯨꯅꯤ꯫" ꯑꯁꯨꯝꯅ ꯍꯥꯏꯅꯗꯨꯅ ꯐꯣꯟ ꯑꯗꯨ ꯊꯝꯈ꯭ꯔꯦ꯫ ꯏꯕꯦꯝꯃ ꯂꯥꯛꯑꯝꯃꯤ꯫ "ꯀꯔꯤ ꯀꯔꯤ ꯑꯋꯥꯠ ꯑꯄꯥ ꯂꯩꯕ ꯍꯥꯏꯔꯛꯑꯣ" ꯍꯥꯏꯗꯨꯅ ꯍꯪꯂꯝꯃꯤ꯫ ꯖꯃꯨꯅꯥ, "ꯀꯩꯁꯨ ꯊꯣꯏꯗꯣꯛꯄꯗꯤ ꯂꯩꯇ꯭ꯔꯦ꯫" ꯏꯕꯦꯝꯃ, "ꯑꯩꯁꯨ ꯉꯁꯤꯗꯤ ꯂꯨꯍꯣꯡꯕ ꯆꯠꯇꯣꯏꯅꯤ꯫ ꯉꯁꯤꯗꯤ ꯂꯨꯍꯣꯡꯐꯝ ꯌꯥꯝꯃꯤ꯫ ꯑꯩ ꯆꯠꯅꯕ ꯇꯧꯔꯒꯦ" ꯍꯥꯏꯔꯒ ꯖꯃꯨꯅꯥꯗ ꯂꯨꯄꯥ ꯂꯥꯈ 3 ꯄꯤꯔꯝꯃꯤ꯫ "ꯑꯋꯥꯠ ꯑꯄꯥ ꯂꯩꯌꯨ, ꯏꯃꯧꯒꯤ ꯄꯨꯛꯅꯤꯡ ꯁꯣꯟꯊꯍꯟꯒꯅꯨ꯫ ꯑꯩꯅ ꯄꯩꯁꯥ ꯄꯤꯔꯝꯂꯤꯁꯦ ꯑꯋꯨꯟꯄꯣꯠ ꯌꯥꯝꯃꯜꯂꯣ ꯍꯥꯏꯕ ꯅꯠꯇꯦꯀꯣ꯫ ꯑꯩꯈꯣꯏꯒꯤꯗꯤ ꯀꯩꯁꯨ ꯍꯥꯄꯛꯇ꯭ꯔꯁꯨ ꯌꯥꯏ꯫ ꯐꯔꯦ, ꯑꯩ ꯉꯁꯤꯗꯤ ꯆꯠꯂꯒꯦ꯫" ꯖꯃꯨꯅꯥ, "ꯐꯅꯤ ꯏꯅꯝꯃ" ꯍꯥꯏꯗꯨꯅ ꯂꯩꯍꯧꯏ꯫ ꯅꯅꯥꯎꯗꯣ ꯃꯊꯃꯣꯏ ꯆꯥꯛꯄ ꯁꯨꯝ ꯁꯨꯝ ꯍꯦꯟꯀꯠꯂꯛꯏ꯫ ꯂꯨꯍꯣꯡꯕ ꯃꯇꯝ ꯂꯦꯞꯈ꯭ꯔꯦ ꯇꯥꯕꯗ ꯂꯩꯇꯥꯐꯝ ꯈꯪꯂꯝꯗꯦ꯫ ꯅꯅꯥꯎꯗꯣ ꯌꯨ ꯊꯛꯇꯨꯅ ꯑꯗꯨꯝ ꯂꯩꯔꯝꯃꯤ꯫ ꯅꯅꯥꯎꯒꯤ ꯃꯃꯥꯟꯅꯕꯤ ꯈꯔꯅ ꯃꯥꯕꯨ ꯅꯨꯄꯤ ꯀꯥꯏꯅꯍꯜꯂꯝꯃꯤ꯫ ꯅꯅꯥꯎꯁꯨ ꯑꯩ ꯃꯐꯝꯗ ꯌꯦꯠꯂꯔꯣꯏꯗ꯫ ꯑꯩꯅ ꯃꯔꯝ ꯑꯣꯏꯔꯒ ꯃꯥꯕꯨ ꯋꯥꯍꯟꯅꯤꯡꯗ꯭ꯔꯦ꯫ ꯑꯩ ꯃꯥꯒꯤ ꯋꯥꯈꯜ ꯀꯥꯎꯈ꯭ꯔꯒꯦ꯫ ꯑꯩꯅ ꯂꯥꯟꯈꯤꯕꯅꯤ, ꯁꯣꯏꯈꯤꯕꯅꯤ꯫ ꯃꯥꯒꯤ ꯃꯔꯥꯜ ꯀꯔꯤꯁꯨ ꯂꯩꯇꯦ꯫ ꯑꯩꯅ ꯑꯍꯦꯟꯕ ꯄꯥꯝꯂꯨꯕꯅ ꯏꯐꯝꯗꯒꯤ ꯇꯥꯡꯂꯕ ꯃꯅꯤ ꯑꯃꯕꯨ ꯑꯩꯅ ꯀꯨꯏꯅ ꯂꯪꯊꯣꯛꯇꯨꯅ ꯊꯝꯂꯨꯕꯒꯤ ꯃꯍꯩ꯫ ꯅꯨꯡꯁꯤꯊꯣꯏ, ꯅꯪ ꯑꯩꯕꯨ ꯋꯥꯔꯧꯒꯅꯨꯀꯣ꯫ ꯑꯩ ꯌꯥꯝ ꯂꯥꯟꯈ꯭ꯔꯦ ꯍꯥꯏꯗꯨꯅ ꯀꯞꯂꯝꯃꯤ꯫ ꯃꯇꯝ ꯈꯔ ꯍꯧꯈ꯭ꯔꯦ꯫ ꯂꯣꯌꯥ, ꯅꯨꯡꯁꯤꯊꯣꯏ ꯃꯈꯣꯏ ꯑꯅꯤ ꯂꯨꯍꯣꯡꯕ ꯃꯇꯝ ꯌꯧꯔꯛꯂꯦ꯫ ꯏꯆꯜꯅ ꯅꯨꯡꯁꯤꯊꯣꯏꯗ ꯂꯥꯛꯇꯨꯅ ꯀꯔꯤ ꯀꯔꯤ ꯑꯋꯥꯠ ꯑꯄꯥ ꯍꯪꯂꯝꯃꯤ꯫ ꯅꯨꯡꯁꯤꯊꯣꯏꯅ, "ꯀꯩꯁꯨ ꯂꯩꯇ꯭ꯔꯦ, ꯑꯗꯣ ꯐꯤꯔꯣꯜꯁꯦ ꯈꯔ ꯑꯝꯇ ꯂꯣꯏꯁꯤꯟꯃꯤꯟꯅꯁꯦ" ꯍꯥꯏꯗꯨꯅ ꯃꯈꯣꯏ ꯑꯅꯤ ꯆꯪꯗꯨꯅ ꯂꯣꯏꯁꯤꯜꯂꯝꯃꯤ꯫ ꯑꯁꯨꯝꯅ ꯂꯨꯍꯣꯡꯕꯒꯤ ꯃꯇꯝ ꯌꯧꯔꯛꯇꯨꯅ ꯅꯨꯡꯁꯤꯊꯣꯏ ꯑꯃꯗꯤ ꯂꯣꯌꯥ ꯂꯨꯍꯣꯡꯈ꯭ꯔꯦ꯫ ꯃꯈꯣꯏ ꯑꯅꯤ ꯅꯨꯡꯁꯤ ꯄꯟꯊꯨꯡ ꯌꯧꯈ꯭ꯔꯦ꯫ ꯂꯩꯕꯥꯛ ꯃꯤꯌꯥꯝ ꯈꯪꯅ ꯌꯥꯝ ꯆꯥꯎꯅ ꯂꯦꯝꯅ ꯍꯣꯡꯈ꯭ꯔꯦ꯫ ꯅꯨꯡꯁꯤꯊꯣꯏ ꯆꯥꯛꯈꯨꯝꯒꯤ ꯊꯕꯛ ꯂꯣꯏꯁꯤꯜꯂꯒ ꯂꯩꯔꯝꯃꯤ꯫ ꯂꯣꯌꯥ ꯌꯨꯁꯨ ꯈꯔ ꯉꯥꯎꯏ꯫ ꯃꯥꯒꯤ ꯀꯥꯗ ꯆꯪꯂꯛꯑꯦ꯫ ꯅꯨꯡꯁꯤꯊꯣꯏ ꯂꯩꯔꯝꯗꯕꯗꯨꯗ ꯀꯗꯥꯏꯗ ꯆꯠꯈ꯭ꯔꯕꯅꯣꯅ ꯊꯤꯔꯛꯑꯦ꯫ ꯆꯥꯛꯈꯨꯝꯗ ꯊꯕꯛ ꯂꯣꯏꯁꯤꯜꯂꯒ ꯂꯩꯕꯗꯨ ꯎꯕꯗ ꯌꯦꯡꯂꯒ ꯂꯩꯔꯝꯃꯤ꯫ ꯅꯨꯡꯁꯤꯊꯣꯏ ꯂꯣꯌꯥ ꯂꯩ ꯍꯥꯏꯕꯗꯤ ꯈꯪꯂꯝꯗꯦ꯫ ꯊꯕꯛ ꯂꯣꯏꯁꯤꯟꯕ ꯂꯣꯏꯔꯒ ꯑꯣꯟꯊꯣꯔꯛꯄꯗ ꯈꯪꯉꯤ ꯂꯥꯎꯔꯛꯀꯅꯤ ꯈꯪꯕꯗꯒꯤ ꯂꯣꯌꯥꯅ ꯃꯆꯤꯟ ꯃꯦꯟꯁꯤꯜꯂꯤ꯫ ꯂꯣꯌꯥ, "ꯇꯨꯝꯈꯤꯔꯣꯏꯗ꯭ꯔꯣ?" ꯅꯨꯡꯁꯤꯊꯣꯏ, "ꯇꯨꯝꯂꯅꯤ꯫" ꯂꯣꯌꯥ, "ꯅꯨꯡꯁꯤꯊꯣꯏ, ꯅꯨꯡꯁꯤꯊꯣꯏ, ꯑꯩꯁꯦ ꯅꯨꯡꯁꯤꯕ꯭ꯔꯕ?" ꯅꯨꯡꯁꯤꯊꯣꯏ, "ꯌꯨꯅꯝꯁꯤꯗꯤ ꯅꯨꯡꯁꯤꯗꯦ ꯑꯝꯇ꯫ ꯑꯩꯅ ꯍꯥꯏꯕ ꯌꯥꯗ꯭ꯔꯕ ꯅꯠꯇ꯭ꯔꯣ? ꯐꯔꯦ, ꯐꯔꯦ, ꯑꯩ ꯍꯌꯦꯡ ꯏꯃꯥ ꯍꯣꯏ ꯂꯥꯛꯄꯗ ꯆꯠꯈ꯭ꯔꯒꯦ꯫" ꯑꯁꯤ ꯍꯥꯏꯔꯒ ꯁꯥꯎꯔꯒ ꯆꯠꯈꯤꯒꯦ ꯇꯧꯏ꯫ ꯂꯣꯌꯥ, "ꯉꯥꯏꯈꯣ" ꯍꯥꯏꯔꯒ ꯈꯨꯗꯥꯡ ꯄꯥꯏꯔꯒ ꯆꯤꯡꯁꯤꯜꯂꯤ꯫ ꯅꯨꯡꯁꯤꯊꯣꯏ, "ꯄꯥꯏꯔꯛꯀꯅꯨ ꯌꯨ ꯊꯛꯄ, ꯅꯪꯅ ꯑꯩꯒꯤ ꯈꯨꯗꯥꯡ ꯄꯥꯏꯕ ꯌꯥꯔꯣꯏ꯫" ꯂꯣꯌꯥ, "ꯐꯔꯦ ꯑꯗꯨꯗꯤ" ꯍꯥꯏꯔꯒ ꯂꯣꯌꯥꯅ ꯃꯥꯒꯤ ꯀꯥꯗ ꯊꯥꯡꯂꯒ ꯄꯨꯁꯤꯜꯂꯤ꯫ ꯅꯨꯡꯁꯤꯊꯣꯏ ꯌꯥꯝ ꯁꯥꯎꯏ꯫ ꯐꯃꯨꯡꯗ ꯐꯝꯂꯒ ꯂꯩ꯫ ꯂꯣꯌꯥꯗꯤ ꯍꯤꯞꯄꯒ ꯃꯥꯒꯤ ꯃꯇꯧꯕꯨ ꯌꯦꯡꯖꯔꯤ꯫ ꯂꯣꯌꯥ, "ꯇꯨꯝꯃꯁꯤ ꯂꯥꯛꯑꯣ, ꯊꯦꯡꯉꯦ꯫" ꯅꯨꯡꯁꯤꯊꯣꯏ, "ꯇꯨꯝꯅꯤꯡꯗꯦ ꯑꯩ, ꯅꯪ ꯇꯨꯝꯃꯨ꯫" ꯂꯣꯌꯥ, "ꯂꯥꯛꯑꯣꯗ꯫" ꯅꯨꯡꯁꯤꯊꯣꯏ, "ꯇꯨꯝꯅꯤꯡꯗꯦ, ꯇꯨꯝꯅꯤꯡꯕ ꯅꯪ ꯀꯣꯛ ꯇꯨꯝꯃꯨ ꯌꯥꯗ꯭ꯔꯣ? ꯆꯒꯠ ꯆꯒꯠ ꯉꯥꯡꯂꯤꯗꯨꯕꯣ?" ꯂꯣꯌꯥ, "ꯐꯔꯦ ꯐꯔꯦ, ꯅꯪ ꯇꯨꯝꯃꯨ ꯌꯥꯗ꯭ꯔꯗꯤ ꯑꯩ ꯆꯠꯈ꯭ꯔꯒꯦ꯫ ꯌꯨꯝꯁꯤꯗ ꯑꯃꯨꯛ ꯍꯟꯅ ꯂꯥꯛꯑꯣꯏ ꯑꯩ," ꯍꯥꯏꯔꯝꯃꯒ ꯂꯣꯌꯥ ꯆꯠꯀꯦ ꯇꯧꯕꯗ ꯅꯨꯡꯁꯤꯊꯣꯏꯅ, "ꯆꯠꯈꯤꯅꯨ, ꯑꯩ ꯇꯨꯝꯂꯒꯦ," ꯍꯥꯏꯔꯝꯃꯤ꯫ ꯂꯣꯌꯥ, "ꯅꯪ ꯑꯩꯁꯦ ꯅꯨꯡꯗꯤ ꯅꯨꯡꯁꯤꯕ꯭ꯔꯥ ꯅꯨꯡꯁꯤꯊꯣꯏ?" "ꯅꯨꯡꯁꯤ꯫" ꯂꯣꯌꯥ, "ꯅꯪ ꯑꯩ ꯊꯥꯗꯣꯛꯑꯝꯃꯒ ꯆꯠꯈꯤꯅꯨꯀꯣ ꯅꯨꯡꯁꯤꯊꯣꯏ꯫" ꯅꯨꯡꯁꯤꯊꯣꯏ, "ꯆꯠꯂꯣꯏꯌꯦ꯫" ꯑꯁꯨꯝꯅ ꯊꯃꯣꯏ ꯑꯅꯤꯗꯣ ꯑꯃꯠꯇ ꯑꯣꯏꯈꯤ꯫ ꯅꯣꯡꯉꯥꯜꯂꯦ꯫ ꯅꯨꯡꯁꯤꯊꯣꯏ ꯙꯨꯞ ꯊꯥꯎꯃꯩ ꯊꯥꯗꯣꯛꯑꯦ꯫ ꯑꯗꯨꯒ ꯃꯃꯥꯒꯤ ꯆꯥ ꯄꯤꯔꯝꯂꯒ ꯂꯣꯌꯥꯒꯤ ꯑꯃꯨꯛ ꯄꯤꯕ ꯆꯪꯉꯛꯏ꯫ ꯃꯃꯥꯅ, "ꯆꯥꯛꯇꯣ ꯑꯩ ꯊꯣꯡꯕꯤꯔꯒꯦ, ꯏꯃꯧ ꯋꯥꯔꯝꯃꯅꯤ," ꯍꯥꯏꯔꯛꯏ꯫ ꯅꯨꯡꯁꯤꯊꯣꯏ, "ꯗꯥ, ꯍꯧꯒꯠꯂꯣ, ꯊꯦꯡꯉꯦ, ꯏꯃꯥꯅ ꯆꯩꯔꯛꯀꯅꯤ꯫" ꯂꯣꯌꯥ, "ꯉꯥꯏꯈꯣ, ꯁꯤꯗ ꯐꯝꯃꯨ ꯑꯝꯇ꯫ ꯋꯥꯎ, ꯉꯁꯤꯗꯤ ꯈꯨꯐꯖꯁꯦ, ꯌꯦꯜꯂꯣ ꯁꯨꯠꯀ ꯇꯧꯔꯗꯅ꯫" ꯅꯨꯡꯁꯤꯊꯣꯏ, "ꯌꯥꯔꯣꯏꯌꯦ, ꯏꯃꯥ ꯆꯪꯉꯛꯀꯅꯤ, ꯍꯧꯒꯠꯂꯣ, ꯊꯦꯡꯉꯦ꯫" ꯂꯣꯌꯥ, "ꯀꯧꯔꯛꯑꯣꯏꯕ, ꯁꯤꯗ ꯐꯝꯃꯨ ꯂꯥꯛꯑꯣꯕ, ꯑꯗꯨꯒ ꯍꯧꯒꯠꯀꯦ꯫" ꯅꯨꯡꯁꯤꯊꯣꯏ, "ꯐꯝꯃꯦ, ꯍꯧꯒꯠꯂꯣ, ꯌꯥꯔꯦꯀꯣ꯫" ꯂꯣꯌꯥ ꯅꯨꯡꯁꯤꯊꯣꯏꯒꯤ ꯃꯔꯥꯏꯕꯛꯇ ꯅꯨꯡꯁꯤꯅ ꯆꯨꯞꯄꯤ꯫ ꯑꯗꯨꯒ ꯍꯥꯏꯔꯦ, "ꯅꯪ ꯑꯩꯕꯨ ꯊꯥꯗꯣꯛꯇꯨꯅ ꯆꯠꯈꯤꯅꯨꯀꯣ ꯅꯨꯡꯁꯤꯊꯣꯏ꯫" "ꯆꯠꯂꯣꯏꯌꯦ꯫" ꯃꯇꯝ ꯈꯔ ꯍꯧꯈ꯭ꯔꯦ꯫ ꯃꯈꯣꯏ ꯑꯅꯤ ꯂꯨꯍꯣꯡꯕ ꯊꯥ ꯐꯥꯖꯤꯜꯂꯦ꯫ ꯂꯣꯌꯥꯒ ꯅꯨꯡꯁꯤꯊꯣꯏꯒ ꯌꯥꯝꯅ ꯅꯨꯡꯁꯤꯅꯔꯝꯃꯤ꯫ ꯉꯥꯏꯍꯥꯛ ꯎꯅꯗꯕꯗ ꯂꯩꯕ ꯉꯝꯅꯔꯝꯗꯦ꯫ ꯂꯣꯌꯥꯅ ꯑꯣꯐꯤꯁ ꯆꯠꯈ꯭ꯔꯁꯨ ꯃꯤꯅꯠ ꯀꯥꯡꯗꯦ, ꯐꯣꯟ ꯇꯧꯔꯝꯃꯤ꯫ ꯂꯣꯌꯥ ꯑꯣꯐꯤꯁ ꯆꯠꯂꯝꯗꯥꯏꯒꯤ ꯂꯣꯏꯁꯤꯟꯕ ꯍꯧꯔꯦ꯫ ꯔꯌꯥꯟꯅ ꯀꯧꯔꯛꯑꯝꯃꯤ, "ꯅꯨꯡꯁꯤꯊꯣꯏ, ꯑꯝꯇ ꯂꯥꯛꯑꯣꯏ꯫" ꯅꯨꯡꯁꯤꯊꯣꯏ, "ꯀꯩ ꯍꯥꯏꯒꯦ?" ꯂꯣꯌꯥ, "ꯑꯩ ꯊꯕꯛ ꯆꯠꯇꯣꯔꯦ ꯈꯪꯉꯤ ꯅꯠꯇ꯭ꯔꯣ? ꯑꯩꯒꯤ ꯐꯤꯔꯣꯜ ꯀꯗꯥꯏꯗ ꯂꯩꯒꯦ? ꯄꯤꯔꯨ ꯂꯥꯛꯑꯣ꯫" ꯅꯨꯡꯁꯤꯊꯣꯏ ꯂꯥꯛꯏ꯫ ꯑꯗꯨꯒ ꯐꯤꯔꯣꯜꯁꯤꯡꯗꯣ ꯄꯤꯔꯦ꯫ ꯑꯗꯨꯒ "ꯑꯩ ꯀꯣꯜ ꯂꯤꯛ ꯂꯣꯏꯁꯤꯜꯂꯨꯒꯦ" ꯍꯥꯏꯔꯝꯂꯒ ꯆꯠꯈ꯭ꯔꯦ꯫ ꯂꯣꯌꯥꯁꯨ ꯑꯣꯐꯤꯁ ꯆꯠꯈ꯭ꯔꯦ꯫ ꯅꯨꯡꯁꯤꯊꯣꯏ ꯊꯕꯛ ꯂꯣꯏꯁꯤꯜꯂꯒ ꯉꯥꯏꯍꯥꯛ ꯄꯣꯊꯥꯔꯝꯃꯤ꯫ ꯍꯧꯒꯠꯂꯛꯄꯗ ꯃꯝꯂꯝꯒꯗꯣꯔꯦ꯫ ꯅꯨꯡꯁꯤꯊꯣꯏ ꯐꯨꯛ ꯍꯧꯒꯠꯂꯒ ꯊꯕꯛ ꯏꯟꯈꯥꯡ ꯂꯣꯏꯁꯤꯜꯂꯦ꯫ ꯆꯥꯛ ꯏꯁꯤꯡ ꯊꯣꯡꯗꯣꯛꯂꯦ꯫ ꯂꯣꯌꯥꯁꯨ ꯍꯜꯂꯛꯑꯝꯃꯤ꯫ ꯆꯥꯛ ꯆꯥꯅꯕ ꯇꯧꯔꯦ꯫ ꯏꯕꯦꯝꯃꯜꯅ ꯍꯥꯏꯔꯛꯑꯦ, "ꯏꯃꯧꯅ ꯊꯣꯡꯕꯁꯤꯡꯁꯦ ꯑꯣꯟꯊꯣꯛꯅ ꯍꯥꯎꯈ꯭ꯔꯦ ꯑꯩꯗꯤ꯫" ꯂꯣꯌꯥꯅ, "ꯍꯥꯎꯇ꯭ꯔꯗꯤ ꯀꯩꯅꯣ? ꯑꯩꯁꯨ ꯌꯥꯝ ꯍꯥꯎꯏꯅ꯫" ꯅꯨꯡꯁꯤꯊꯣꯏꯅ ꯈꯨꯖꯤꯟꯅ ꯁꯤꯛꯏ꯫ ꯏꯕꯦꯝꯃꯜ, "ꯀꯩꯗꯧꯔꯒꯦ ꯂꯣꯌꯥ?" "ꯀꯩꯁꯨ ꯇꯧꯗꯦꯗ ꯏꯃꯥ꯫" ꯃꯈꯣꯏ ꯆꯥꯛ ꯑꯗꯨ ꯇꯣꯛꯅꯈ꯭ꯔꯦ꯫ ꯆꯥꯛ ꯆꯥꯕ ꯂꯣꯏꯔꯕ ꯃꯇꯨꯡꯗ ꯇꯨꯝꯕ ꯆꯪꯅꯔꯛꯑꯦ꯫ ꯂꯣꯌꯥ, "ꯀꯩꯅꯣ ꯅꯪꯅ ꯉꯁꯥꯏ ꯇꯧꯔꯤꯗꯨꯕꯣ?" ꯅꯨꯡꯁꯤꯊꯣꯏ, "ꯍꯨꯝ" ꯍꯥꯏꯔꯝꯃꯒ ꯇꯨꯝꯈꯤ꯫ ꯂꯣꯌꯥ, "ꯍꯌꯦꯡꯗꯤ ꯈꯔ ꯉꯟꯅ ꯆꯠꯀꯅꯤꯀꯣ?" ꯑꯁꯤ ꯍꯥꯏꯔꯝꯃꯒ ꯂꯣꯌꯥꯁꯨ ꯇꯨꯝꯊꯈ꯭ꯔꯦ꯫ ꯂꯣꯌꯥꯒ ꯅꯨꯡꯁꯤꯊꯣꯏꯒ ꯂꯨꯍꯣꯡꯕ ꯊꯥ ꯑꯃ ꯐꯥꯔꯛꯈ꯭ꯔꯦ꯫ ꯃꯈꯣꯏ ꯑꯅꯤ ꯅꯨꯡꯁꯤꯅꯕꯗꯣ ꯎꯕꯗ ꯀꯜꯂꯛꯇꯨꯅ ꯂꯣꯌꯥꯒꯤ ꯑꯣꯐꯤꯁꯇ ꯊꯕꯛ ꯇꯧꯕꯤ ꯅꯨꯄꯤꯁꯤꯡꯗꯨꯅ ꯂꯣꯌꯥꯒꯤ ꯁꯥꯁꯤꯟꯅꯕ ꯐꯣꯇꯣ ꯈꯔ ꯅꯨꯡꯁꯤꯊꯣꯏꯗ ꯎꯠꯂꯝꯃꯤ꯫ ꯅꯨꯡꯁꯤꯊꯣꯏ ꯃꯗꯨ ꯎꯕꯗ ꯊꯃꯣꯏ ꯁꯣꯛꯅ ꯀꯞꯈꯤ꯫ ꯂꯣꯌꯥ ꯊꯕꯛ ꯍꯜꯂꯛꯄ ꯉꯥꯏꯔꯝꯃꯤ꯫ ꯂꯣꯌꯥ, "ꯅꯨꯡꯁꯤꯊꯣꯏ, ꯅꯨꯡꯁꯤꯊꯣꯏ, ꯊꯣꯡ ꯍꯥꯡꯉꯣ, ꯑꯩ ꯍꯜꯂꯛꯑꯦ꯫" ꯅꯨꯡꯁꯤꯊꯣꯏ ꯊꯣꯡ ꯍꯥꯡꯉꯦ, ꯑꯗꯨꯒ ꯐꯃꯨꯡꯗ ꯁꯠ ꯆꯪꯈꯤ꯫ ꯂꯣꯌꯥ ꯅꯨꯡꯁꯤꯊꯣꯏꯒꯤ ꯃꯑꯣꯡꯗꯨꯗ ꯆꯤꯡꯅꯕ ꯑꯃ ꯑꯗꯨꯝ ꯄꯣꯛꯏ꯫ ꯂꯣꯌꯥꯅ ꯍꯪꯂꯦ, "ꯀꯩꯗꯧꯔꯒꯦ?" ꯅꯨꯡꯁꯤꯊꯣꯏ ꯀꯞꯇꯨꯅ ꯍꯥꯏꯔꯦ, "ꯗꯗꯥ, ꯅꯪ ꯑꯩꯁꯦ ꯅꯨꯡꯁꯤꯕ꯭ꯔꯥ?" ꯂꯣꯌꯥ, "ꯅꯨꯡꯁꯤ, ꯀꯩꯗꯧꯔꯒꯦ ꯅꯪꯕꯣ? ꯍꯥꯏꯔꯛꯑꯣꯁꯦ ꯑꯩꯉꯣꯟꯗ꯫" ꯅꯨꯡꯁꯤꯊꯣꯏ ꯀꯩꯁꯨ ꯇꯧꯗꯦ ꯍꯥꯏꯔꯒ ꯇꯨꯝꯈꯤ꯫ ꯀꯞꯇꯤ ꯌꯥꯝꯅ ꯀꯞꯆꯩ꯫ ꯃꯊꯃꯣꯏꯗꯗꯤ ꯌꯨꯝꯗꯨ ꯊꯥꯗꯣꯛꯇꯨꯅ ꯆꯠꯈ꯭ꯔꯒꯦ ꯍꯥꯏꯅ ꯈꯟꯖꯩ꯫ ꯅꯣꯡꯉꯥꯜꯂꯦ꯫ ꯅꯨꯡꯁꯤꯊꯣꯏ ꯉꯁꯤꯗꯤ ꯂꯣꯌꯥꯒꯤ ꯑꯣꯐꯤꯁꯇ ꯆꯠꯂꯒꯦ ꯈꯜꯂꯝꯃꯤ꯫ ꯅꯨꯡꯁꯤꯊꯣꯏ ꯂꯣꯌꯥꯒꯤ ꯑꯣꯐꯤꯁꯇ ꯂꯥꯛꯑꯝꯃꯤ꯫ ꯂꯣꯌꯥꯕꯨ ꯄꯥꯝꯖꯕ ꯅꯨꯄꯤꯗꯨꯒ ꯐꯝꯂꯒ ꯋꯥꯔꯤ ꯁꯥꯟꯅꯔꯝꯕ ꯎꯔꯝꯃꯤ꯫ ꯅꯨꯡꯁꯤꯊꯣꯏꯅ ꯈꯜꯂꯝꯃꯤ, "ꯆꯨꯝꯃꯦ, ꯉꯍꯥꯟ ꯑꯩꯅ ꯎꯈꯤꯕ ꯐꯣꯇꯣꯗꯨꯒꯤ ꯅꯨꯄꯤꯗꯨꯅꯤ ꯍꯥꯏꯕ ꯈꯪꯉꯤ꯫ ꯅꯨꯄꯤꯗꯨꯅ ꯂꯣꯌꯥꯕꯨ ꯄꯥꯝꯕꯅ ꯅꯨꯡꯁꯤꯊꯣꯏ ꯃꯈꯣꯏ ꯑꯅꯤ ꯀꯥꯏꯅꯅꯕ ꯁꯤꯟꯕꯅꯤ꯫ ꯃꯈꯣꯏ ꯑꯅꯤ ꯋꯥꯔꯤ ꯁꯥꯟꯅꯔꯤꯉꯩꯗ ꯅꯨꯡꯁꯤꯊꯣꯏ ꯆꯪꯂꯛꯑꯦ꯫ ꯅꯨꯡꯁꯤꯊꯣꯏ ꯆꯪꯂꯛꯑꯒ, "ꯂꯣꯟꯅ ꯅꯨꯡꯁꯤꯅꯗꯧ ꯁꯔꯨꯛ ꯐꯣꯡꯅ ꯅꯨꯡꯁꯤꯅꯧ꯫ ꯑꯗꯨꯛ ꯆꯥꯎꯕ ꯌꯨꯝꯗꯨꯗ ꯏꯊꯟꯗ ꯂꯩꯕ ꯌꯥꯝ ꯋꯥꯏ꯫ ꯗꯗꯥ, ꯑꯣꯐꯤꯁꯇ ꯊꯝꯗꯣꯏ ꯁꯔꯨꯛ ꯌꯨꯝꯗ ꯄꯨꯁꯤꯜꯂꯛꯑꯣ꯫" ꯂꯣꯌꯥ ꯈꯣꯟ ꯈꯔ ꯀꯟꯅ ꯍꯥꯏꯔꯛꯑꯦ, "ꯀꯩꯅꯣ ꯍꯥ ꯅꯪꯅ ꯍꯥꯏꯗꯨꯕꯣ?" ꯌꯥꯏꯐꯕꯤ, "ꯀꯩꯅꯣ ꯃꯦꯗꯥꯝꯅ ꯍꯥꯏꯔꯤꯗꯨꯕꯣ?" "ꯁꯥꯔ, ꯃꯦꯗꯥꯝꯁꯦ ꯀꯩꯅꯣꯝꯃ ꯇꯧꯔꯦ꯫" ꯃꯆꯤꯟꯗꯗꯤ ꯍꯥꯏꯖꯔꯤꯕꯅꯤ, ꯃꯊꯃꯣꯏꯗꯗꯤ ꯍꯔꯥꯎꯔꯤꯕꯅꯤ꯫ ꯅꯨꯡꯁꯤꯊꯣꯏ, "ꯀꯅꯥꯒꯤ ꯃꯦꯗꯥꯝ? ꯀꯅꯥꯒꯤ ꯁꯥꯔ? ꯂꯣꯟꯅ ꯃꯤꯒꯤ ꯆꯥꯛꯂꯨꯛ ꯃꯨꯟꯗꯧ ꯁꯔꯨꯛ ꯐꯣꯡꯅ ꯃꯨꯟꯖꯧ꯫ ꯌꯨꯝꯗꯨꯗ ꯅꯪꯅ ꯂꯩꯔꯕꯗ ꯑꯩꯅ ꯌꯦꯠꯄꯤꯒꯗꯕ, ꯊꯤꯡꯒꯗꯕ ꯂꯩꯇꯦ꯫ ꯅꯪꯒꯤ ꯂꯣꯏꯅ ꯑꯣꯏꯖꯧ꯫" ꯂꯣꯌꯥ, "ꯀꯔꯤꯅꯣ ꯅꯪꯅ ꯍꯥꯏꯔꯤꯗꯨꯕꯣ? ꯅꯪ ꯉꯥꯡꯂꯤꯗꯨꯕꯨ ꯀꯔꯤꯅꯣ?" ꯂꯣꯌꯥꯅ ꯈꯪꯍꯧꯗꯅ ꯅꯨꯡꯁꯤꯊꯣꯏꯒꯤ ꯃꯃꯥꯏꯗ ꯈꯨꯄꯥꯛꯅ ꯊꯥꯈꯤ꯫ ꯅꯨꯡꯁꯤꯊꯣꯏ, "ꯗꯗꯥ, ꯀꯔꯤꯁꯨ ꯂꯩꯇ꯭ꯔꯕꯤ ꯅꯨꯄꯤꯁꯤꯒꯤꯗꯃꯛ ꯅꯪꯅ ꯑꯩꯕꯨ ꯈꯨꯄꯥꯛꯅ ꯊꯥꯔꯕꯀꯣ?" ꯑꯁꯤ ꯍꯥꯏꯗꯨꯅ ꯀꯞꯄꯒ ꯆꯠꯈꯤ꯫ ꯂꯣꯌꯥ ꯅꯨꯡꯁꯤꯊꯣꯏꯕꯨ ꯇꯥꯟꯅꯔꯦ, ꯑꯗꯨꯕꯨ ꯇꯥꯟꯅꯕ ꯐꯪꯂꯝꯗꯦ꯫ ꯅꯨꯡꯁꯤꯊꯣꯏ ꯌꯨꯝ ꯌꯧꯕꯅ ꯍꯥꯟꯈ꯭ꯔꯦ꯫ ꯌꯨꯝ ꯌꯧꯕꯒ ꯅꯨꯡꯁꯤꯊꯣꯏꯕꯨ ꯂꯣꯌꯥꯅ ꯊꯦꯝꯂꯝꯃꯤ꯫ "ꯑꯩ ꯁꯥꯎꯕꯗꯒꯤ ꯈꯨꯄꯥꯛꯅ ꯊꯥꯈ꯭ꯔꯦ꯫ ꯑꯩ ꯁꯣꯏꯈ꯭ꯔꯦ꯫" ꯂꯣꯌꯥꯁꯨ ꯀꯞꯂꯝꯃꯤ꯫ ꯂꯣꯌꯥ, "ꯀꯩꯅꯣ ꯅꯪꯅ ꯉꯁꯤ ꯉꯥꯡꯂꯤꯕ ꯃꯌꯥꯝꯗꯨꯕꯣ?" ꯅꯨꯡꯁꯤꯊꯣꯏ, "ꯗꯗꯥ, ꯑꯩ ꯌꯨꯝꯗ ꯆꯠꯈ꯭ꯔꯒꯦ꯫ ꯅꯪꯒꯤꯅꯤ ꯍꯥꯏꯕꯗ ꯑꯩꯗꯤ ꯃꯇꯤꯛ ꯆꯥꯗ꯭ꯔꯕ ꯅꯠꯇ꯭ꯔꯣ? ꯑꯩ ꯅꯐꯝꯗ ꯌꯦꯠꯂꯔꯣꯏ꯫" ꯃꯇꯤꯛ ꯆꯥꯕꯤ ꯃꯍꯥꯛ ꯄꯨꯁꯤꯟꯗꯨꯅ ꯅꯨꯡꯉꯥꯏꯅ ꯂꯩꯍꯧꯔꯣ ꯍꯥꯏꯗꯨꯅ ꯀꯞꯄꯛꯏ꯫ ꯅꯨꯡꯁꯤꯊꯣꯏ ꯀꯞꯄꯗꯨ ꯇꯥꯕꯗ ꯏꯕꯦꯝꯃ ꯀꯩꯗꯧꯔꯒꯦ ꯍꯥꯏꯗꯨꯅ ꯄꯥꯈꯠꯇꯨꯅ ꯆꯪꯂꯛꯏ꯫ ꯂꯣꯌꯥ, "ꯀꯔꯤꯁꯨ ꯇꯧꯗꯦ ꯏꯃꯥ, ꯑꯩꯅ ꯈꯔ ꯆꯩꯔꯨꯔꯦ꯫" ꯏꯕꯦꯝꯃ, "ꯏꯍꯦ, ꯐꯖ ꯐꯖꯅ ꯉꯥꯡꯂꯨꯅꯦ ꯅꯣꯏꯕꯣ, ꯑꯩꯗꯤ ꯄꯥꯈꯠꯂꯨꯔꯦ꯫" ꯅꯨꯡꯁꯤꯊꯣꯏ, "ꯁꯨꯝ ꯉꯥꯏꯍꯥꯛ ꯋꯥ ꯈꯔ ꯍꯥꯏꯅꯕꯅꯤ ꯏꯃꯥ, ꯀꯩꯁꯨ ꯇꯧꯗꯦꯗ꯫" ꯏꯕꯦꯝꯃ, "ꯐꯔꯦ ꯐꯔꯦ, ꯑꯗꯨꯗꯤ ꯈꯠꯅ ꯆꯩꯅꯒꯅꯨꯀꯣ" ꯍꯥꯏꯔꯝꯂꯒ ꯊꯣꯛꯈ꯭ꯔꯦ꯫ ꯂꯣꯌꯥ, "ꯅꯨꯡꯁꯤꯊꯣꯏ, ꯅꯪꯅ ꯈꯜꯂꯤꯗꯣ ꯌꯥꯝ ꯂꯥꯜꯂꯤ꯫ ꯉꯁꯥꯏꯒꯤ ꯅꯨꯄꯤꯗꯣ ꯑꯩꯈꯣꯏꯒꯤ ꯁ꯭ꯇꯥꯐꯀꯤ ꯅꯨꯄꯤꯅꯤ꯫ ꯐꯥꯏꯟꯒꯤ ꯋꯥꯔꯤ ꯁꯥꯟꯅꯔꯝꯕꯅꯤ꯫ ꯑꯩꯒꯤ ꯊꯃꯣꯏꯁꯤꯅ ꯅꯪ ꯅꯠꯇꯕ ꯀꯅꯥꯝꯇ ꯅꯨꯡꯁꯤꯕ ꯉꯝꯗꯦ꯫ ꯅꯪꯗꯤ ꯑꯩꯒꯤ ꯊꯋꯥꯏꯅꯤ꯫ ꯅꯪ ꯌꯥꯎꯗ꯭ꯔꯗꯤ ꯑꯩ ꯍꯤꯡꯕ ꯉꯝꯂꯣꯏ꯫" ꯃꯈꯣꯏ ꯑꯅꯤ ꯁꯨꯝ ꯁꯥꯎꯅꯔꯝꯕꯗꯒꯤ ꯅꯨꯡꯁꯤꯊꯣꯏ ꯐꯃꯨꯡꯗꯒꯤ ꯍꯧꯒꯠꯂꯛꯄꯗ ꯃꯀꯣꯛ ꯉꯥꯎꯗꯨꯅ ꯂꯩꯃꯥꯏꯗ ꯋꯥꯟꯊꯔꯛꯑꯦ꯫ ꯈꯨꯗꯛꯇ ꯍꯣꯁꯄꯤꯇꯥꯜꯗ ꯄꯨꯈꯠꯂꯦ꯫ ꯉꯥꯏꯍꯥꯛ ꯂꯩꯔꯒ ꯂꯣꯌꯥ ꯗꯣꯛꯇꯔꯒꯤ ꯃꯅꯥꯛꯇ ꯆꯪꯉꯛꯑꯦ꯫ ꯑꯗꯨꯒ ꯍꯪꯉꯛꯑꯦ, "ꯗꯣꯛꯇꯔ, ꯀꯔꯤꯁꯨ ꯊꯣꯏꯗꯣꯛꯄ ꯌꯥꯎꯗꯕ꯭ꯔꯥ?" ꯗꯣꯛꯇꯔꯅ, "ꯀꯔꯤꯁꯨ ꯊꯣꯏꯗꯣꯛꯄ ꯌꯥꯎꯗꯦ꯫ ꯁꯣꯝꯒꯤ ꯋꯥꯏꯐꯁꯦ ꯃꯃꯥ ꯑꯃ ꯑꯣꯏꯒꯗꯧꯔꯦ꯫" ꯄꯥꯎ ꯑꯗꯨ ꯇꯥꯕꯗ ꯂꯣꯌꯥ ꯌꯥꯝ ꯍꯔꯥꯎꯔꯝꯃꯤ꯫ ꯅꯨꯡꯁꯤꯊꯣꯏ ꯍꯣꯁꯄꯤꯇꯥꯜꯗꯒꯤ ꯄꯨꯊꯔꯛꯂꯦ꯫ ꯅꯨꯡꯁꯤꯊꯣꯏꯅ ꯍꯤꯞꯅꯕꯅꯤ ꯍꯥꯏꯗꯨꯅ ꯐꯃꯨꯡ ꯁꯦꯝꯂꯤ꯫ ꯐꯃꯨꯡ ꯁꯦꯝꯕꯗ ꯅꯨꯡꯁꯤꯊꯣꯏꯅ ꯊꯝꯈꯤꯕ ꯂꯣꯌꯥꯒ ꯃꯈꯣꯏ ꯑꯣꯐꯤꯁꯇ ꯊꯕꯛ ꯇꯧꯕ ꯅꯨꯄꯤꯗꯨꯒꯤ ꯐꯣꯇꯣ ꯊꯦꯡꯅꯩ꯫ ꯂꯣꯌꯥ ꯌꯥꯝꯅ ꯁꯥꯎꯔꯝꯃꯤ꯫ ꯏꯕꯦꯝꯃꯜ ꯍꯔꯥꯎꯕꯅ, "ꯏꯃꯧ ꯉꯁꯤꯗꯒꯤꯗꯤ ꯊꯕꯛ ꯑꯃꯠꯇ ꯇꯧꯕ ꯌꯥꯗ꯭ꯔꯦ꯫ ꯑꯩ ꯆꯥꯛꯀ ꯊꯣꯡꯂꯨꯈꯤꯒꯦ꯫ ꯉꯁꯤꯗꯤ ꯉꯥ ꯆꯥꯁꯤ꯫" ꯂꯣꯌꯥ, "ꯅꯨꯡꯁꯤꯊꯣꯏ, ꯅꯪ ꯅꯨꯡꯉꯥꯏꯇꯕ ꯀꯔꯤꯁꯨ ꯈꯜꯂꯨꯔꯅꯨ꯫ ꯑꯩ ꯂꯩꯔꯤꯁꯤꯗꯤ꯫ ꯑꯩ ꯅꯪꯒꯤꯗꯃꯛꯇ ꯍꯤꯡꯒꯅꯤ꯫ ꯑꯩ ꯅꯪꯕꯨ ꯀꯩꯗꯧꯅꯨꯡꯗ ꯃꯤꯔꯥꯏꯔꯣꯏ꯫" ꯅꯨꯡꯁꯤꯊꯣꯏ ꯋꯥ ꯑꯃꯠꯇ ꯉꯥꯡꯂꯛꯇꯦ꯫ ꯃꯃꯤꯠꯇꯒꯤ ꯃꯄꯤꯗꯤ ꯂꯦꯞꯇꯅ ꯇꯥꯔꯛꯏ꯫ ꯃꯊꯃꯣꯏꯗ ꯈꯟꯖꯩ, "ꯑꯩ ꯍꯌꯦꯡ ꯑꯌꯨꯛ ꯉꯟꯇꯥ ꯌꯨꯝꯁꯦ ꯊꯥꯗꯣꯛꯇꯨꯅ ꯆꯠꯈ꯭ꯔꯒꯦ꯫" ꯏꯕꯦꯝꯃꯜ, "ꯆꯥꯛ ꯂꯣꯏꯔꯦ꯫" ꯃꯈꯣꯏ ꯆꯥꯛ ꯆꯥꯔꯦ꯫ ꯆꯥꯛ ꯇꯣꯛꯑꯕ ꯃꯇꯨꯡꯗ ꯇꯨꯝꯕ ꯆꯪꯅꯔꯛꯑꯦ꯫ ꯂꯣꯌꯥ, "ꯅꯪꯁꯨ ꯄꯣꯊꯥꯔꯣ, ꯑꯩꯁꯨ ꯄꯣꯊꯥꯔꯒꯦ, ꯋꯥꯔꯦ꯫" ꯁꯤ ꯍꯥꯏꯔꯝꯂꯒ ꯅꯨꯡꯁꯤꯊꯣꯏꯒꯤ ꯈꯨꯗꯥꯡꯗꯣ ꯆꯦꯠꯅ ꯄꯥꯏꯔꯒ ꯂꯣꯌꯥ ꯇꯨꯝꯈꯤ꯫ ꯅꯨꯡꯁꯤꯊꯣꯏ ꯃꯃꯤꯠ ꯁꯤꯡꯂꯛꯄꯗ ꯄꯨꯡ 3 ꯇꯥꯔꯝꯗꯧꯔꯦ꯫ ꯅꯨꯡꯁꯤꯊꯣꯏ ꯍꯧꯒꯠꯇꯨꯅ ꯂꯣꯌꯥꯒꯤ ꯃꯈꯣꯡ ꯁꯣꯛꯇꯨꯅ ꯈꯨꯔꯨꯝꯖꯔꯝꯂꯒ ꯌꯨꯝꯗꯨꯗꯒꯤ ꯊꯣꯛꯂꯛꯏ꯫ ꯁꯨꯝ ꯂꯥꯛꯄꯗ ꯉꯥꯏꯍꯥꯛꯀꯤ ꯃꯇꯨꯡꯗ ꯅꯨꯡꯁꯤꯊꯣꯏ ꯍꯧꯈꯨꯜ ꯑꯃꯗ ꯊꯨꯡꯂꯦ꯫ ꯅꯨꯡꯁꯤꯊꯣꯏꯅ ꯆꯠꯂꯝꯗꯥꯏꯗ ꯆꯤꯊꯤ ꯑꯃ ꯏꯔꯒ ꯊꯅꯝꯃꯤ꯫ ꯆꯤꯊꯤꯒꯤ ꯃꯔꯣꯜꯗꯨ ꯑꯁꯨꯝꯅ ꯏꯔꯝꯃꯤ, "ꯗꯥ, ꯑꯩ ꯆꯠꯂꯦ꯫ ꯅꯪ ꯑꯩꯕꯨ ꯋꯥꯔꯧꯅꯨꯀꯣ꯫ ꯑꯩꯒꯤ ꯏꯆꯥꯁꯤꯅ ꯃꯃꯥ ꯑꯩꯒꯤ ꯑꯋꯥꯕꯁꯦ ꯀꯣꯛꯍꯟꯕꯤꯕ ꯑꯣꯏꯔꯁꯅꯨ꯫ ꯗꯗꯥꯁꯨ ꯅꯨꯄꯤ ꯑꯃ ꯂꯧꯗꯨꯅ ꯅꯨꯡꯉꯥꯏꯅ ꯂꯩꯌꯨ꯫ ꯑꯩꯕꯨ ꯑꯃꯨꯛ ꯍꯟꯅ ꯊꯤꯕꯤꯔꯛꯀꯅꯨ꯫ ꯅꯐꯝꯗ ꯌꯦꯠꯇꯅꯕ ꯑꯩ ꯌꯨꯝꯗꯣ ꯊꯥꯗꯣꯛꯇꯨꯅ ꯆꯠꯂꯕꯅꯤ꯫" ꯂꯣꯌꯥ, ꯃꯤꯀꯞ ꯊꯣꯛꯂꯛꯄꯗ ꯅꯨꯡꯁꯤꯊꯣꯏ ꯂꯩꯔꯝꯗ꯭ꯔꯦ꯫ ꯀꯗꯥꯏ ꯆꯠꯈ꯭ꯔꯕꯅꯣ ꯍꯥꯏꯗꯅ ꯊꯤꯖꯔꯝꯃꯤ꯫ ꯊꯤꯕ ꯐꯪꯗ꯭ꯔꯕꯗ ꯃꯥꯒꯤ ꯀꯥꯗ ꯆꯪꯂꯛꯏ꯫ ꯆꯤꯊꯤ ꯑꯗꯨ ꯃꯍꯥꯛꯅ ꯊꯦꯡꯅꯔꯦ꯫ ꯆꯤꯊꯤ ꯑꯗꯨ ꯄꯥꯔꯨꯕꯗꯒꯤ ꯃꯍꯥꯛ ꯌꯥꯝꯅ ꯀꯞꯄꯤ꯫ ꯃꯃꯥꯍꯣꯏꯁꯨ ꯊꯤꯕ ꯌꯥꯕ ꯊꯤꯔꯝꯃꯤ, ꯑꯗꯨꯕꯨ ꯐꯪꯗ꯭ꯔꯦ꯫ ꯖꯃꯨꯅꯥꯁꯨ ꯃꯆꯥ ꯅꯤꯉꯣꯜ ꯃꯥꯡꯈꯤꯕꯗꯒꯤ ꯆꯥꯛ ꯏꯁꯤꯡ ꯑꯃꯠꯇ ꯆꯥꯔꯝꯗꯦ꯫ ꯅꯨꯃꯤꯠ ꯀꯌꯥꯅꯤ ꯆꯨꯞꯅ ꯊꯤꯖꯈꯤ, ꯑꯗꯨꯕꯨ ꯐꯪꯕ ꯀꯧꯕꯗꯤ ꯂꯩꯔꯝꯗ꯭ꯔꯦ꯫ ꯏꯕꯦꯝꯃꯜ ꯃꯆꯥꯅꯨꯄꯥꯒꯤ ꯃꯇꯧꯗꯨ ꯌꯦꯡꯕ ꯉꯝꯂꯝꯗꯦ꯫ ꯅꯨꯃꯤꯠ ꯆꯨꯞꯄ ꯅꯨꯡꯁꯤꯊꯣꯏꯒꯤ ꯐꯣꯇꯣꯕꯨ ꯌꯦꯡꯗꯨꯅ ꯀꯞꯄꯒ ꯂꯩꯔꯝꯃꯤ꯫ ꯄꯥꯎꯆꯦꯁꯤꯡꯗꯁꯨ ꯍꯥꯞꯂꯕꯁꯨ ꯀꯅꯥꯃꯠꯇꯅ ꯃꯥꯕꯨ ꯂꯩ ꯍꯥꯏꯕ ꯍꯥꯏꯈꯤꯗ꯭ꯔꯦ꯫ ꯅꯣꯡꯃ ꯅꯣꯡꯃꯒꯤ ꯂꯣꯌꯥ ꯋꯥꯈꯜ ꯂꯩꯅꯥ ꯍꯥꯏꯕꯗꯣ ꯑꯣꯏꯔꯛꯂꯦ꯫ ꯀꯥꯗꯒꯤ ꯃꯄꯥꯜ ꯊꯣꯛꯈꯤꯗꯕꯅ ꯃꯥꯒꯤ ꯋꯥꯈꯜ ꯀꯥꯗꯨꯗꯒꯤ ꯍꯦꯟꯗ꯭ꯔꯦ꯫ ꯃꯃꯥꯁꯨ ꯃꯆꯥꯒꯤ ꯃꯇꯧꯗꯣ ꯎꯕꯗ ꯄꯦꯟꯖꯔꯝꯗꯦ꯫ ꯅꯨꯃꯤꯠ ꯆꯨꯞꯄꯒꯤ ꯂꯥꯎ ꯈꯣꯡꯗꯨꯅ ꯂꯩꯔꯝꯃꯤ꯫ ꯅꯣꯡꯃ ꯖꯃꯨꯅꯥ ꯂꯥꯛꯑꯝꯃꯤ꯫ ꯖꯃꯨꯅꯥꯅ ꯀꯞꯂꯒ, "ꯏꯆꯥꯕꯨ ꯃꯐꯝ ꯈꯪꯗꯅ ꯃꯥꯡꯈ꯭ꯔꯤꯕꯁꯦ ꯃꯔꯝ ꯑꯃꯗꯤ ꯂꯩꯐꯝ ꯊꯣꯛꯏ꯫ ꯃꯔꯝ ꯂꯩꯇꯅ ꯌꯨꯝꯗꯒꯤ ꯊꯥꯗꯣꯛꯇꯨꯅ ꯆꯠꯄ ꯌꯥꯄꯣꯠꯇꯦ꯫" ꯏꯕꯦꯝꯃꯜ ꯀꯞꯇꯨꯅ, "ꯆꯨꯝꯃꯤ, ꯆꯨꯝꯃꯤ, ꯍꯥꯏꯕꯤꯔꯤꯕ ꯋꯥꯗꯣ꯫ ꯉꯍꯥꯟ ꯏꯆꯥꯅꯨꯄꯥꯁꯦ ꯁꯥꯎꯅꯩ ꯈꯠꯅꯩ꯫ ꯅꯨꯃꯤꯠꯇꯣ ꯃꯥꯁꯨ ꯌꯥꯝꯅ ꯀꯞꯆꯈꯤ꯫ ꯑꯩꯅ ꯃꯔꯝ ꯍꯪꯕꯗ ꯀꯩꯁꯨ ꯇꯧꯗꯦ ꯍꯥꯏꯔꯛꯏ꯫ ꯑꯩꯁꯨ ꯏꯆꯝ ꯆꯝꯅ ꯈꯜꯂꯨꯕꯅꯤ, ꯃꯇꯩ ꯃꯅꯥꯎ ꯑꯃ ꯑꯣꯏꯕꯒꯤ ꯋꯥ ꯈꯔ ꯍꯥꯏꯅꯕ ꯑꯣꯏꯔꯝꯒꯅꯤ ꯍꯥꯏꯗꯨꯅ꯫ ꯑꯩꯁꯨ ꯒ꯭ꯌꯥꯟ ꯇꯥꯗ꯭ꯔꯦ꯫ ꯏꯃꯧꯕꯨ ꯊꯤꯒꯦꯔꯥ, ꯏꯆꯥꯕꯨ ꯁꯦꯟꯅꯒꯗ꯭ꯔꯥ? ꯑꯩ ꯎꯄꯥꯏ ꯂꯩꯇ꯭ꯔꯦ꯫" ꯖꯃꯨꯅꯥ ꯂꯣꯌꯥꯗ ꯑꯝꯇ ꯍꯪꯖꯦ ꯍꯥꯏꯗꯨꯅ ꯃꯥꯅ ꯂꯩꯔꯤꯕ ꯀꯥꯗꯨꯗ ꯆꯪꯂꯛꯏ꯫ ꯑꯗꯨꯕꯨ ꯂꯣꯌꯥꯒꯤ ꯐꯤꯕꯝ ꯑꯗꯨ ꯖꯃꯨꯅꯥ ꯇꯨꯃꯤꯟ ꯌꯦꯡꯗꯨꯅ ꯀꯞꯇꯨꯅ ꯂꯩꯈꯤ꯫ ꯃꯇꯧ ꯑꯗꯨ ꯌꯦꯡꯕ ꯉꯝꯗꯗꯨꯅ ꯖꯃꯨꯅꯥ ꯏꯃꯨꯡꯗꯒꯤ ꯊꯣꯛꯂꯦ꯫ ꯑꯗꯨꯒ ꯏꯕꯦꯝꯃꯜꯗ, "ꯑꯩ ꯑꯃꯨꯛ ꯆꯠꯂꯨꯈꯤꯒꯦ, ꯀꯣꯟꯅ ꯑꯃꯨꯛ ꯂꯥꯛꯑꯒꯦ" ꯍꯥꯏꯗꯨꯅ ꯆꯠꯈꯤ꯫ ꯏꯕꯦꯝꯃꯜ ꯃꯆꯥꯕꯨ ꯆꯥꯛ ꯈꯔ ꯄꯤꯖꯅꯕ ꯍꯥꯏꯗꯨꯅ ꯆꯥꯛ ꯑꯁꯥꯕ ꯈꯔ ꯊꯣꯡꯕꯤꯔꯝꯃꯤ꯫ ꯃꯆꯥꯅ ꯆꯥꯖꯅꯕꯅꯤ ꯍꯥꯏꯗꯨꯅ ꯆꯥꯛꯇꯣ ꯄꯨꯔꯒ ꯆꯪꯂꯛꯏ꯫ ꯑꯗꯨꯕꯨ ꯆꯥꯛꯇꯣ ꯂꯣꯌꯥ ꯆꯥꯎ ꯍꯥꯏꯕ ꯌꯥꯈꯤꯗ꯭ꯔꯦ꯫ ꯃꯉꯛ ꯍꯥꯏꯔꯒ ꯑꯣꯟꯊꯣꯛꯇꯨꯅ ꯀꯞꯇꯨꯅ ꯂꯩꯈ꯭ꯔꯦ꯫ ꯀꯥꯗꯨꯗꯒꯤ ꯃꯄꯥꯜ ꯊꯣꯛꯈ꯭ꯔꯣ ꯍꯥꯏꯕꯒꯨꯝ ꯃꯃꯤꯠꯇꯨ ꯌꯦꯡꯂꯒ ꯇꯨꯃꯤꯟꯅ ꯂꯩꯈ꯭ꯔꯦ꯫ ꯃꯆꯥꯒꯤ ꯁꯛꯇꯝꯗꯣ ꯎꯕꯗ ꯈꯥꯡꯕ ꯉꯝꯗ꯭ꯔꯗꯨꯅ ꯏꯕꯦꯝꯃ ꯊꯣꯛꯂꯛꯏ꯫ ꯃꯥꯅ ꯍꯦꯛ ꯊꯣꯛꯈꯤꯕꯒ ꯀꯥꯗꯨꯗ ꯄꯣꯠ ꯆꯩ ꯂꯪꯈꯥꯏꯕꯒꯤ ꯊꯨꯒꯥꯏꯕ ꯍꯧꯔꯛꯂꯝꯃꯤ꯫ ꯇꯁꯦꯡꯅ ꯂꯣꯌꯥ ꯑꯉꯥꯎꯕ ꯍꯥꯏꯕꯗꯨ ꯑꯣꯏꯈ꯭ꯔꯦ꯫ ꯏꯕꯦꯝꯃ ꯀꯞꯄꯒ, "ꯏꯃꯥꯒꯤ ꯏꯕꯨꯡꯉꯣ, ꯏꯃꯥꯗꯤ ꯏꯆꯥꯒꯤ ꯃꯇꯧꯁꯦ ꯌꯦꯡꯕ ꯉꯝꯗ꯭ꯔꯦ꯫ ꯆꯥꯛ ꯈꯔ ꯆꯥꯁꯤꯟꯁꯤ꯫" ꯂꯣꯌꯥ, "ꯏꯃꯥ, ꯑꯩ ꯆꯥꯅꯤꯡ ꯊꯛꯅꯤꯡꯕ ꯐꯥꯎꯗ꯭ꯔꯦ꯫ ꯅꯨꯡꯁꯤꯊꯣꯏꯒꯤ ꯄꯥꯎ ꯑꯝꯇ ꯇꯥꯕ ꯐꯪꯗ꯭ꯔꯦꯀꯣ ꯏꯃꯥ꯫" ꯂꯣꯌꯥꯅ ꯊꯕꯛ ꯍꯜꯂꯛꯄ ꯈꯨꯗꯤꯡ ꯅꯨꯡꯁꯤꯊꯣꯏꯒꯤ ꯐꯣꯇꯣ ꯌꯦꯡꯗꯨꯅ ꯀꯞꯇꯨꯅ ꯂꯩꯈꯤ꯫ ꯂꯣꯌꯥꯒꯤ ꯃꯃꯥꯅ ꯂꯣꯌꯥꯕꯨ ꯅꯨꯄꯤ ꯑꯃ ꯊꯤꯅꯕ ꯍꯥꯏꯔꯝꯃꯤ꯫ ꯂꯣꯌꯥꯅ ꯌꯥꯔꯝꯗꯦ꯫ ꯏꯕꯦꯝꯃ, "ꯏꯕꯨꯡꯉꯣ, ꯑꯩꯁꯨ ꯏꯃꯧꯗꯨ ꯊꯤꯔꯤꯕꯅꯤꯅꯦ꯫ ꯑꯩꯁꯨ ꯅꯨꯡꯁꯤꯔꯤꯕꯅꯤꯅꯦ꯫ ꯑꯗꯨꯕꯨ ꯏ ꯄꯥꯎ ꯑꯃꯠꯇ ꯐꯪꯗ꯭ꯔꯦ꯫ ꯊꯣꯛꯈ꯭ꯔꯗꯤ ꯊꯣꯛꯈ꯭ꯔꯦ, ꯈꯜꯂꯨꯔꯅꯨ꯫ ꯏꯃꯨꯡꯁꯤꯒꯤ ꯗꯥꯔ ꯃꯨꯠꯄ ꯌꯥꯔꯣꯏ꯫ ꯑꯗꯨꯅ ꯅꯨꯄꯤ ꯑꯃ ꯊꯤꯅꯕ ꯇꯧꯔꯁꯤ꯫" ꯂꯣꯌꯥ, "ꯏꯃꯥ, ꯑꯩ ꯃꯇꯝ ꯈꯔ ꯄꯤꯕꯤꯌꯨ꯫" ꯏꯕꯦꯝꯃꯜꯁꯨ ꯃꯆꯥꯒꯤ ꯋꯥꯗꯨ ꯇꯥꯕꯗ ꯌꯥꯔꯝꯃꯤ꯫ ꯂꯣꯌꯥꯅ ꯈꯜꯂꯛꯏ, ꯌꯥꯏꯐꯕꯤꯕꯨ ꯏꯃꯥꯍꯣꯏꯒꯤ ꯃꯥꯡꯗ ꯃꯥꯕꯨ ꯅꯨꯡꯁꯤꯕ ꯁꯥꯔꯒꯦ ꯈꯟꯈꯤ꯫ ꯅꯨꯃꯤꯠ ꯈꯨꯗꯤꯡꯒꯤ ꯃꯪꯗꯨꯅ ꯂꯩꯕꯅ ꯂꯣꯌꯥ ꯑꯉꯥꯎꯕ ꯑꯃꯒꯨꯝ ꯂꯩꯔꯛꯂꯦ꯫ ꯂꯣꯌꯥꯒꯤ ꯇꯥꯔꯤꯕ ꯑꯋꯥꯕꯗꯨ ꯉꯧꯕ ꯑꯃꯗꯤ ꯊꯣꯏ, ꯃꯈꯣꯏ ꯑꯅꯤꯁꯨ ꯌꯥꯝ ꯋꯥꯖꯔꯝꯃꯤ꯫ ꯃꯈꯣꯏ ꯑꯅꯤꯁꯨ ꯅꯨꯡꯁꯤꯊꯣꯏꯕꯨ ꯊꯤꯕ ꯂꯦꯞꯂꯝꯗꯦ꯫ ꯅꯨꯃꯤꯠ ꯈꯔꯅꯤ ꯍꯧꯈ꯭ꯔꯦ꯫ ꯅꯣꯡꯃ ꯅꯣꯡꯃꯒꯤ ꯑꯁꯨꯝ ꯑꯁꯨꯝ ꯍꯧꯈꯤꯕꯅ ꯅꯨꯡꯁꯤꯊꯣꯏ ꯊꯤꯕ ꯐꯪꯂꯛꯇꯕ ꯊꯥ 2-3 ꯁꯨꯔꯛꯂꯦ꯫ ꯑꯗꯨꯕꯨ ꯂꯣꯌꯥꯗꯤ ꯅꯨꯡꯁꯤꯊꯣꯏꯒꯤ ꯋꯥꯈꯜꯗ ꯂꯥꯏꯅꯥ ꯑꯣꯏꯗꯨꯅ ꯗꯣꯛꯇꯔ ꯀꯌꯥꯅ ꯃꯥꯕꯨ ꯌꯦꯡꯕ ꯌꯥꯕ ꯌꯦꯡꯉꯤ, ꯎꯄꯥꯏ ꯂꯩꯈꯤꯗꯦ꯫ ꯃꯥꯅ ꯋꯥ ꯉꯥꯡꯉꯨ, ꯆꯥꯎ ꯊꯛꯎ ꯀꯌꯥ ꯌꯥꯗꯕꯗꯒꯤ ꯃꯈꯣꯏ ꯑꯁꯨꯛꯀꯤ ꯃꯇꯤꯛ ꯋꯥꯔꯝꯃꯤ꯫ ꯅꯣꯡꯃ ꯅꯨꯡꯁꯤꯊꯣꯏꯕꯨ ꯃꯃꯪꯗ ꯎꯔꯝꯃꯤ꯫ ꯅꯨꯡꯁꯤꯊꯣꯏ ꯌꯥꯝꯅ ꯋꯥꯅ ꯂꯩꯕ ꯐꯤꯕꯝ ꯈꯔꯗ ꯎꯔꯝꯃꯤ꯫ ꯅꯨꯡꯁꯤꯊꯣꯏꯕꯨ ꯀꯧꯅ ꯀꯧꯅ ꯃꯤꯀꯞ ꯑꯗꯨꯝ ꯊꯣꯛꯂꯛꯏ꯫ ꯃꯤꯀꯞ ꯊꯣꯛꯂꯛꯄꯗꯗꯤ ꯉꯧꯕ, ꯊꯣꯏ, ꯂꯣꯌꯥꯒꯤ ꯃꯃꯥ, ꯃꯈꯣꯏ ꯑꯍꯨꯝ ꯂꯩꯔꯝꯃꯤ꯫ ꯂꯣꯌꯥꯅ ꯂꯥꯎꯕ ꯇꯥꯕꯗꯒꯤ ꯆꯦꯟꯁꯤꯜꯂꯛꯇꯨꯅ ꯄꯥꯈꯠꯇꯨꯅ ꯃꯈꯣꯏ ꯃꯥꯒꯤ ꯃꯅꯥꯛꯇ ꯐꯝꯂꯝꯃꯤ꯫ ꯂꯣꯌꯥ ꯍꯥꯏꯐꯦꯠ ꯌꯦꯡꯂꯝꯃꯒ ꯑꯃꯨꯛ ꯍꯤꯞꯊꯈ꯭ꯔꯦ꯫ ꯂꯣꯌꯥꯕꯨ ꯄꯥꯝꯖꯕ ꯌꯥꯏꯐꯕꯤ ꯑꯅꯥꯕ ꯍꯪꯕ ꯂꯥꯛꯑꯝꯃꯤ꯫ ꯌꯥꯏꯐꯕꯤ ꯎꯕꯗ ꯂꯣꯌꯥ ꯋꯥ ꯉꯥꯡꯅꯤꯡꯕꯒꯨꯝ ꯇꯧꯔꯛꯏ꯫ ꯃꯇꯧ ꯑꯗꯨ ꯎꯕꯗ ꯃꯈꯣꯏ ꯂꯣꯏꯅ ꯉꯛꯂꯝꯃꯤ꯫ ꯂꯣꯌꯥꯅ ꯌꯥꯏꯐꯕꯤꯗ ꯌꯥꯝꯅ ꯁꯥꯎꯅꯤꯡꯂꯝꯃꯤ, "ꯅꯪꯅ ꯊꯣꯛꯍꯟꯕ ꯉꯥꯛꯇꯅꯤ" ꯍꯥꯏꯗꯨꯅ꯫ ꯑꯗꯨꯕꯨ ꯂꯣꯌꯥ ꯀꯩꯗꯧꯅꯨꯡꯗ ꯑꯁꯥꯎꯕ ꯎꯠꯈꯤꯗꯦ꯫ ꯌꯥꯏꯐꯕꯤꯗꯤ ꯂꯣꯌꯥꯅ ꯃꯥꯕꯨ ꯎꯕꯗ ꯅꯣꯛꯐꯦꯠ ꯇꯧꯔꯛꯄꯗꯨꯗ ꯌꯥꯝ ꯍꯔꯥꯎꯖꯔꯝꯃꯤ꯫ ꯋꯥꯈꯜꯗ ꯈꯜꯂꯤ, "ꯂꯣꯌꯥ, ꯅꯪꯕꯨ ꯑꯩꯒꯤ ꯑꯣꯏꯕ ꯍꯥꯏꯕꯁꯦ ꯑꯩꯒꯤ ꯋꯥꯁꯛꯅꯤ꯫ ꯑꯗꯨꯕꯨ ꯉꯁꯤꯗꯤ ꯑꯩꯅ ꯅꯤꯡꯖꯕ ꯊꯨꯡꯍꯧꯗ꯭ꯔꯦꯅ" ꯍꯥꯏꯗꯨꯅ ꯈꯜꯂꯝꯃꯤ꯫ ꯂꯣꯌꯥꯒꯤ ꯃꯅꯥꯛꯇ ꯆꯪꯂꯛꯇꯨꯅ ꯐꯝꯂꯒ ꯍꯥꯏꯔꯦ, "ꯁꯥꯔ, ꯍꯛꯆꯥꯡ ꯌꯥꯝ ꯁꯣꯜꯂꯝꯃꯦ, ꯆꯥꯛ ꯏꯁꯤꯡꯒ ꯑꯃꯠꯇ ꯆꯥꯗ꯭ꯔꯕꯣ?" ꯑꯁꯤ ꯍꯥꯏꯗꯨꯅ ꯍꯪꯂꯝꯃꯤ꯫ ꯌꯥꯏꯐꯕꯤꯒ ꯂꯣꯌꯥꯒ ꯋꯥꯔꯤ ꯁꯥꯟꯅꯕꯗꯨ ꯌꯥꯔꯣꯏ ꯈꯟꯕꯗꯒꯤ ꯃꯈꯣꯏ ꯑꯍꯨꯝ ꯊꯣꯛꯈ꯭ꯔꯦ꯫ ꯂꯣꯌꯥꯒ ꯌꯥꯏꯐꯕꯤꯒ ꯃꯈꯣꯏ ꯑꯅꯤ ꯈꯛꯇ ꯂꯩꯍꯧꯏ꯫ ꯂꯣꯌꯥꯅ ꯍꯥꯏꯔꯦ, "ꯀꯩꯒꯤꯅꯣ ꯅꯍꯥꯟꯈꯩ ꯑꯅꯥꯕ ꯍꯪꯕ ꯂꯥꯛꯇ꯭ꯔꯤꯗꯤ?" ꯋꯥꯍꯩ ꯑꯗꯨ ꯇꯥꯕꯗ ꯌꯥꯏꯐꯕꯤ ꯏꯉꯛ ꯉꯛꯅ ꯂꯩꯔꯤ꯫ ꯂꯣꯌꯥꯒꯤ ꯋꯥꯈꯜꯗ ꯈꯟꯊꯔꯒ ꯍꯪꯉꯛꯏꯕꯅꯤ꯫ ꯅꯨꯡꯁꯤꯊꯣꯏꯅ ꯃꯥꯕꯨ ꯂꯥꯟꯅ ꯂꯧꯈꯤꯕ, ꯑꯗꯨꯒ ꯃꯥꯒꯤ ꯋꯥꯈꯜꯗ ꯃꯥꯕꯨ ꯀꯌꯥꯃꯨꯛ ꯅꯨꯡꯁꯤꯕꯒꯦ ꯍꯥꯏꯕꯒꯤ ꯆꯥꯡꯌꯦꯡ ꯌꯦꯡꯅꯤꯡꯗꯨꯅ ꯇꯧꯕꯅꯤ꯫ ꯂꯣꯌꯥꯅ ꯃꯥꯕꯨ ꯅꯨꯡꯁꯤꯕꯗꯤ ꯅꯠꯇꯦ, ꯂꯃꯟ ꯈꯨꯝꯒꯦ ꯈꯟꯕꯗꯒꯤ ꯌꯥꯏꯐꯕꯤꯕꯨ ꯃꯥꯅ ꯈꯨꯠꯂꯥꯏ ꯑꯣꯏꯅ ꯁꯤꯖꯤꯟꯅꯒꯦ ꯈꯟꯈꯤꯕꯅꯤ꯫ ꯌꯥꯏꯐꯕꯤ, "ꯁꯥꯔ, ꯑꯩꯁꯨ ꯍꯪꯕ ꯂꯥꯛꯅꯤꯡꯏ, ꯑꯗꯨꯕꯨ ꯁꯥꯔꯗꯤ ꯑꯩꯒꯤ ꯃꯤꯠꯌꯦꯡꯒꯤ ꯑꯥꯔꯊꯁꯨ ꯈꯪꯕꯤꯗꯦ, ꯑꯗꯨꯅ ꯑꯩ ꯂꯥꯛꯇꯕ꯫" ꯂꯣꯌꯥ, "ꯍꯌꯦꯡꯈꯩꯗꯤ ꯈꯔ ꯈꯔ ꯂꯥꯛꯑꯣ" ꯍꯥꯏꯔꯝꯃꯤ꯫ ꯌꯥꯏꯐꯕꯤ ꯍꯔꯥꯎꯅ, "ꯍꯣꯏ ꯁꯥꯔ, ꯑꯗꯣ ꯑꯩ ꯉꯁꯤꯗꯤ ꯆꯠꯂꯒꯦ, ꯊꯦꯡꯉꯦ" ꯑꯁꯤ ꯍꯥꯏꯗꯨꯅ ꯆꯠꯈ꯭ꯔꯦ꯫ ꯂꯣꯌꯥ ꯋꯥꯈꯜꯗ ꯃꯥꯒꯤ ꯅꯨꯡꯁꯤꯊꯣꯏꯕꯨ ꯈꯟꯗꯨꯅꯇ ꯂꯩꯈꯤ꯫ ꯃꯇꯝꯅ ꯁꯨꯝ ꯍꯧꯈꯤꯕꯅ ꯂꯣꯌꯥ ꯍꯥꯟꯅꯒꯨꯝꯅ ꯑꯣꯐꯤꯁ ꯀꯥꯕ ꯍꯧꯔꯦ꯫ ꯌꯥꯏꯐꯕꯤꯅ ꯂꯣꯌꯥꯗ ꯏꯔꯥꯡ ꯀꯌꯥ ꯍꯧꯖꯤꯜꯂꯛꯏ꯫ ꯂꯣꯌꯥ ꯈꯪꯗꯕ ꯅꯠꯇꯦ, ꯈꯪꯉꯤ꯫ ꯃꯍꯥꯛ ꯁꯥꯎꯅꯤꯡꯕꯗꯤ ꯌꯥꯝ ꯁꯥꯎꯅꯤꯡ, ꯑꯗꯨꯕꯨ ꯅꯨꯄꯤꯅꯤ ꯍꯥꯏꯗꯨꯅ ꯃꯊꯃꯣꯏ ꯐꯥꯊꯗꯨꯅ ꯂꯩꯔꯝꯃꯤ꯫ ꯅꯣꯡꯃꯗꯤ ꯋꯥꯍꯩ ꯈꯔꯅ ꯏꯀꯥꯏꯕ ꯄꯤꯒꯦ ꯈꯟꯗꯨꯅ ꯇꯟꯖꯥ ꯉꯥꯏꯔꯝꯃꯤ꯫ ꯁꯣꯝꯗꯅ ꯅꯨꯡꯁꯤꯊꯣꯏ ꯅꯨꯄꯤ ꯑꯣꯏꯕꯒꯤ ꯃꯀꯨꯞ ꯃꯇꯥ ꯁꯨꯖꯤꯜꯂꯛꯂꯦ꯫ ꯑꯉꯥꯡ ꯅꯨꯄꯤ ꯃꯆꯥ ꯑꯃ ꯐꯪꯖꯈꯤ꯫ ꯅꯨꯡꯁꯤꯊꯣꯏ ꯃꯆꯥ ꯑꯗꯨꯕꯨ ꯎꯕꯗ ꯃꯍꯥꯛꯀꯤ ꯑꯋꯥꯕ ꯄꯨꯝꯕ ꯀꯥꯎꯕꯒꯨꯝ ꯇꯧꯈꯤ꯫ ꯃꯍꯥꯛꯅ ꯂꯩꯔꯤꯕ ꯌꯨꯝ ꯑꯗꯨꯒꯤ ꯈꯨꯂꯥꯛꯄꯤ ꯃꯆꯥꯅꯨꯄꯤ ꯑꯃꯠꯇ ꯌꯥꯎꯔꯝꯗꯦ꯫ ꯅꯨꯡꯁꯤꯊꯣꯏ ꯃꯃꯥ ꯃꯆꯥꯕꯨ ꯂꯨꯅ ꯇꯧꯖꯔꯝꯃꯤ꯫ ꯅꯨꯡꯁꯤꯊꯣꯏꯒꯤ ꯊꯃꯣꯏꯗ ꯂꯣꯌꯥꯕꯨ ꯈꯟꯗꯨꯅꯇ ꯂꯩꯔꯝꯃꯤ꯫ ꯈꯨꯂꯥꯛꯄꯤꯒꯤ ꯃꯆꯥꯅꯨꯄꯥ ꯄꯧꯒꯥꯏꯂꯨꯡ ꯀꯧꯏ꯫ ꯂꯥꯏꯔꯤꯛ ꯌꯥꯝ ꯍꯩ꯫ ꯅꯨꯡꯁꯤꯊꯣꯏꯕꯨꯁꯨ ꯃꯆꯜꯒꯨꯝꯅ ꯈꯟꯈꯤ꯫ ꯄꯧꯒꯥꯏꯂꯨꯡ ꯃꯥꯒꯤ ꯃꯇꯧꯗꯨ ꯎꯕꯗ ꯂꯣꯌꯥꯒꯤ ꯑꯁꯦꯡꯕ ꯈꯪꯗꯣꯛꯅꯕ ꯏꯝꯐꯥꯜꯗ ꯊꯕꯛ ꯊꯤꯕ ꯑꯣꯏꯅ ꯂꯥꯛꯑꯝꯃꯤ꯫ ꯂꯣꯌꯥꯕꯨ ꯃꯥꯅ ꯃꯁꯛ ꯈꯪꯗꯕꯅ ꯊꯤꯕ ꯐꯪꯂꯝꯗꯦ꯫ ꯅꯣꯡꯃ ꯂꯣꯌꯥꯒꯤ ꯑꯣꯐꯤꯁꯇ ꯊꯕꯛ ꯑꯃꯒꯤꯗꯃꯛ ꯂꯥꯛꯑꯝꯃꯤ ꯄꯧꯒꯥꯏꯂꯨꯡ꯫ ꯂꯣꯌꯥ ꯊꯦꯡꯅꯗꯨꯅ ꯋꯥꯔꯤ ꯁꯥꯟꯅꯔꯦ꯫ ꯂꯣꯌꯥꯅ, "ꯅꯪꯗꯤ ꯀꯗꯥꯏꯗꯒꯤꯅꯣ?" ꯄꯧꯒꯥꯏꯂꯨꯡꯅ, "ꯁꯥꯔ, ꯑꯩꯗꯤ ꯑꯊꯥꯞꯄ ꯀꯥꯝꯖꯣꯡ ꯈꯨꯂꯦꯟꯗꯒꯤꯅꯤ꯫" ꯄꯧꯒꯥꯏꯂꯨꯡꯅ, "ꯁꯥꯔꯒꯤ ꯃꯤꯡꯁꯦ ꯂꯣꯌꯥ ꯍꯥꯏꯕꯅꯤꯀꯣ?" ꯅꯣꯡꯃ ꯅꯨꯡꯁꯤꯊꯣꯏꯅ ꯗꯥ ꯂꯣꯌꯥ ꯀꯧꯗꯨꯅ ꯀꯞꯄꯗꯒꯤ ꯇꯥꯍꯧꯕꯅꯤ ꯄꯧꯒꯥꯏꯂꯨꯡꯅ꯫ "ꯁꯥꯔ, ꯌꯨꯝ ꯀꯩꯗꯤ ꯄꯥꯟꯕꯤꯔꯕ꯭ꯔꯥ?" ꯂꯣꯌꯥ ꯈꯨꯝꯗꯦ꯫ ꯆꯦ ꯆꯥꯡꯁꯤꯡꯗꯨ ꯆꯦꯛ ꯇꯧꯕ ꯂꯣꯏꯔꯗꯨꯅ ꯍꯥꯏꯔꯛꯏ, "ꯅꯦꯛꯁ ꯃꯟꯗꯦꯗ ꯂꯥꯛꯎ꯫" ꯄꯧꯒꯥꯏꯂꯨꯡ ꯋꯥ ꯃꯈꯥ ꯇꯥꯅ ꯍꯪꯅꯤꯡꯕꯅꯤ, ꯑꯗꯨꯕꯨ ꯂꯣꯌꯥꯅ ꯈꯨꯝꯂꯛꯇꯕꯗꯨꯗ "ꯐꯅꯤ ꯁꯥꯔ" ꯍꯥꯏꯔꯝꯂꯒ ꯊꯣꯛꯈ꯭ꯔꯦ꯫ ꯃꯇꯝꯒꯤ ꯃꯇꯨꯡ ꯏꯟꯅ ꯅꯅꯥꯎ ꯅꯨꯄꯤ ꯑꯃ ꯈꯪꯅꯗꯨꯅ ꯅꯨꯄꯤ ꯊꯤꯈ꯭ꯔꯦ꯫ ꯃꯍꯥꯛ ꯅꯨꯡꯉꯥꯏꯅ ꯄꯥꯟꯈ꯭ꯔꯦ, ꯒ꯭ꯌꯥꯟ ꯇꯥꯅ ꯊꯕꯛ ꯏꯪꯈꯥꯡ ꯁꯨꯗꯨꯅ ꯅꯨꯡꯉꯥꯏꯅ ꯂꯩꯔꯝꯃꯤ꯫ ꯃꯁꯤꯒꯤ ꯃꯇꯨꯡꯗ ꯃꯟꯗꯦ ꯅꯨꯃꯤꯠ ꯑꯗꯣ ꯌꯧꯔꯛꯑꯦ꯫ ꯄꯧꯒꯥꯏꯂꯨꯡ ꯂꯣꯌꯥꯒꯤ ꯑꯣꯐꯤꯁꯇ ꯂꯥꯛꯑꯝꯃꯤ꯫ ꯂꯣꯌꯥꯅ, "ꯃꯤꯁꯇꯔ ꯄꯧꯒꯥꯏꯂꯨꯡ, ꯅꯪꯒꯤ ꯊꯕꯛꯇꯨ ꯌꯥꯔꯅꯤ꯫ ꯃꯊꯪ ꯊꯥꯗꯒꯤ ꯍꯧꯅꯕ ꯇꯧꯔꯁꯤ꯫" ꯄꯧꯒꯥꯏꯂꯨꯡ ꯑꯁꯨꯛꯀꯤ ꯃꯇꯤꯛ ꯌꯥꯝꯅ ꯍꯔꯥꯎꯔꯝꯃꯤ꯫ ꯂꯣꯌꯥ, "ꯑꯗꯣ ꯍꯔꯥꯎꯕꯒꯤ ꯑꯩꯉꯣꯟꯗ ꯀꯔꯤ ꯄꯤꯗꯣꯏꯕ?" ꯍꯪꯂꯛꯏ꯫ ꯄꯧꯒꯥꯏꯂꯨꯡ, "ꯁꯥꯔ, ꯑꯩꯗꯤ ꯀꯔꯤꯁꯨ ꯄꯤꯅꯤꯡꯉꯥꯏ ꯂꯩꯖꯗꯦ꯫ ꯑꯩꯒꯤ ꯑꯉꯝꯕ ꯈꯔ ꯄꯤꯖꯒꯦ, ꯁꯥꯔ꯫" ꯂꯣꯌꯥꯅ ꯅꯣꯛꯂꯒ, "ꯐꯥꯒꯤ ꯇꯧꯕꯅꯤꯗ, ꯑꯩ ꯑꯗꯨꯒꯨꯝꯕ ꯃꯤ ꯅꯠꯇꯦ, ꯑꯆꯨꯝꯕ ꯄꯥꯝꯖꯕ ꯃꯤꯅꯤ" ꯍꯥꯏꯔꯛꯂꯝꯃꯤ꯫ "ꯑꯗꯣ ꯄꯧꯒꯥꯏꯂꯨꯡ, ꯑꯩꯅ ꯄꯥꯝꯕ ꯑꯃꯗꯤ ꯂꯩ꯫" ꯄꯧꯒꯥꯏꯂꯨꯡ, "ꯍꯥꯏꯕꯤꯔꯛꯑꯣ, ꯁꯥꯔ꯫" ꯂꯣꯌꯥ ꯁꯣꯔ ꯇꯞꯅ ꯍꯣꯟꯊꯗꯨꯅ ꯍꯥꯏꯔꯛꯏ, "ꯅꯈꯣꯏ ꯈꯨꯜꯗ ꯅꯪ ꯍꯟꯗꯛ ꯆꯠꯈꯤꯕꯗ ꯑꯩꯁꯨ ꯂꯥꯛꯀꯦ ꯌꯥꯒꯗ꯭ꯔꯣ?" ꯄꯧꯒꯥꯏꯂꯨꯡ, "ꯁꯥꯔꯅꯕꯨ ꯆꯠꯅꯤꯡꯂꯗꯤ ꯆꯠꯂꯨꯁꯦ꯫ ꯊꯥ ꯑꯃꯃꯨꯛ ꯂꯩꯔꯛꯁꯦ꯫ ꯑꯩꯒꯤ ꯊꯕꯛ ꯖꯣꯏꯟ ꯇꯧꯕ ꯂꯥꯛꯄꯗ ꯄꯨꯟꯅ ꯂꯥꯛꯃꯤꯟꯅꯔꯒ ꯂꯣꯏꯔꯦ꯫" ꯂꯣꯌꯥ, "ꯅꯈꯣꯏ ꯈꯨꯜꯗ ꯀꯣꯝꯂꯥ ꯌꯥꯝꯅ ꯄꯥꯜꯂꯦ ꯍꯥꯏ, ꯌꯦꯡꯅꯤꯡꯉꯦ꯫" ꯄꯧꯒꯥꯏꯂꯨꯡ, "ꯀꯩꯁꯨ ꯀꯥꯏꯗꯦ ꯁꯥꯔ, ꯑꯗꯣ ꯁꯥꯔꯒꯤ ꯊꯕꯛꯇꯤ?" ꯂꯣꯌꯥ, "ꯑꯩ ꯌꯥꯅꯕ ꯁꯤꯜꯂꯛꯀꯦ ꯄꯧꯒꯥꯏꯂꯨꯡ꯫" "ꯐꯅꯤ ꯁꯥꯔ, ꯑꯗꯨꯗꯤ ꯑꯩ ꯑꯃꯨꯛ ꯅꯨꯃꯤꯠ ꯂꯦꯞꯄꯤꯔꯣ꯫ ꯍꯣꯔꯦꯟ ꯐꯖꯅ ꯈꯜꯂꯒ ꯑꯩ ꯍꯌꯦꯡ ꯂꯥꯛꯆꯔꯒꯦ" ꯍꯥꯏꯔꯒ ꯆꯠꯈ꯭ꯔꯦ꯫ ꯌꯨꯝ ꯌꯧꯔꯦ ꯂꯣꯌꯥ꯫ ꯃꯃꯥꯗ, "ꯏꯃꯥ, ꯑꯩ ꯋꯥꯈꯜ ꯈꯔ ꯅꯨꯡꯉꯥꯏꯊꯣꯛꯅꯕ ꯆꯤꯡꯗ ꯃꯇꯝ ꯈꯔ ꯂꯩꯔꯨꯒꯦ꯫ ꯋꯥꯈꯜꯁꯦ ꯄꯣꯊꯥꯕ ꯉꯝꯗ꯭ꯔꯦ꯫" ꯏꯕꯦꯝꯃ, "ꯏꯊꯟꯇ ꯌꯨꯝꯁꯤꯗ ꯀꯃꯥꯏꯅ ꯌꯥꯅꯤ? ꯏꯃꯥ, ꯏꯟꯗꯣꯝꯆꯥ ꯍꯣꯏ ꯇꯧꯔꯒ ꯂꯩꯃꯤꯟꯅꯔꯝꯃꯨ꯫ ꯏꯟꯗꯣꯝꯆꯥꯒꯤ ꯃꯆꯥꯅꯨꯄꯤꯗꯣ ꯀꯧꯔꯒꯔ ꯀꯩꯅꯣ?" ꯏꯕꯦꯝꯃ, ꯃꯆꯥꯒꯤ ꯑꯋꯥꯕꯗꯣ ꯈꯪꯕꯅ ꯀꯔꯤꯁꯨ ꯍꯥꯏꯗ꯭ꯔꯦ꯫ ꯃꯇꯝ ꯈꯔ ꯋꯥꯈꯜ ꯄꯣꯊꯥꯖꯔꯖꯅꯨ ꯈꯜꯂꯛꯏ꯫ ꯏꯕꯦꯝꯃ, "ꯀꯅꯥꯗ ꯂꯩꯗꯣꯏꯅꯣ?" "ꯃꯔꯨꯞ ꯑꯃ ꯂꯩ ꯏꯃꯥ, ꯃꯥꯒ ꯆꯠꯂꯗꯕꯅꯤ꯫" ꯏꯕꯦꯝꯃ, "ꯑꯗꯣ ꯅꯪ ꯍꯟꯗꯛ ꯂꯥꯛꯄꯗ ꯌꯥꯏꯐꯕꯤꯗꯣ ꯂꯨꯍꯣꯡꯅꯕ ꯇꯧꯔꯁꯤ ꯀꯣ꯫ ꯃꯥꯅꯁꯨ ꯌꯥꯔꯦ, ꯃꯁꯛꯁꯨ ꯐꯖꯩ꯫" ꯂꯣꯌꯥ ꯀꯔꯤꯁꯨ ꯍꯥꯏꯔꯝꯗꯅ ꯃꯥꯒꯤ ꯀꯥꯗ ꯆꯪꯈꯤ꯫ ꯂꯣꯌꯥꯅ ꯈꯟꯈꯤ, "ꯅꯨꯡꯁꯤꯊꯣꯏ ꯑꯩꯅ ꯏꯅꯤꯡꯇꯝꯅ ꯊꯤꯔꯒꯦ ꯍꯥꯏꯅ꯫ ꯅꯨꯡꯁꯤꯊꯣꯏ ꯊꯤꯕ ꯐꯪꯉꯛꯀꯅꯤ꯫" ꯃꯇꯥꯒꯨꯝ ꯃꯣꯃꯣꯟ ꯅꯣꯛꯆꯔꯝꯃꯤ꯫ ꯃꯗꯨꯒꯤ ꯃꯇꯨꯡꯗ ꯄꯧꯒꯥꯏꯂꯨꯡ ꯂꯣꯌꯥꯒꯤ ꯑꯣꯐꯤꯁꯇ ꯂꯥꯛꯑꯝꯃꯤ꯫ "ꯀꯝꯗꯧꯔꯦ ꯁꯥꯔ?" ꯂꯣꯌꯥꯅ, "ꯍꯥꯡꯆꯤꯠ ꯆꯠꯅꯕ ꯇꯧꯔꯁꯦ ꯍꯥꯏꯔꯛꯏ꯫" ꯄꯧꯒꯥꯏꯂꯨꯡ ꯍꯔꯥꯎꯖꯔꯝꯃꯤ꯫ ꯂꯣꯌꯥꯅ ꯄꯧꯒꯥꯏꯂꯨꯡꯒꯤ ꯅꯝꯕꯔ ꯂꯧꯔꯝꯃꯤ, ꯄꯥꯎ ꯐꯥꯎꯔꯛꯀꯦ ꯍꯥꯏꯅ꯫ ꯌꯥꯏꯐꯕꯤꯗꯁꯨ ꯄꯥꯎ ꯑꯗꯨ ꯇꯝꯂꯦ꯫ ꯌꯥꯏꯐꯕꯤ, "ꯁꯥꯔ, ꯆꯠꯈꯤꯅꯨꯕ, ꯑꯩ ꯅꯨꯡꯉꯥꯏꯇꯤꯌꯦ" ꯍꯥꯏꯗꯨꯅ ꯀꯦꯁꯟꯅꯔꯝꯃꯤ꯫ ꯂꯣꯌꯥ, "ꯌꯥꯗꯕꯩꯅꯦ, ꯊꯕꯛ ꯑꯃꯒꯤꯅꯦ" ꯍꯥꯏꯔꯒ ꯐꯣꯟ ꯑꯗꯨ ꯊꯝꯈ꯭ꯔꯦ꯫ ꯌꯥꯏꯐꯕꯤꯒꯤ ꯋꯥꯈꯜ, "ꯅꯪꯉꯣꯟꯗ ꯑꯩꯅ ꯅꯝꯗꯅ ꯂꯩꯁꯤꯟꯒꯅꯤ, ꯕꯗꯅꯥꯝ ꯑꯃ ꯄꯤꯁꯜꯂꯒ꯫" ꯃꯁꯤꯒꯤ ꯃꯇꯨꯡꯗ ꯂꯣꯌꯥ ꯍꯣꯏ ꯆꯠꯅꯕ ꯊꯧꯔꯥꯡ ꯇꯧꯔꯦ꯫ ꯂꯥꯛꯄ ꯍꯧꯔꯦ꯫ ꯑꯁꯨꯝ ꯂꯥꯛꯄꯅ ꯈꯨꯜ ꯑꯗꯨ ꯌꯧꯔꯛꯂꯝꯃꯤ꯫ ꯅꯨꯡꯁꯤꯊꯣꯏꯒꯤ ꯃꯆꯥꯅꯨꯄꯤ ꯄꯧꯒꯥꯏꯂꯨꯡ ꯎꯕꯗ ꯆꯦꯟꯁꯤꯜꯂꯛꯏ꯫ ꯅꯨꯡꯁꯤꯊꯣꯏꯒꯤ ꯃꯆꯥꯅꯨꯄꯤꯗꯣ ꯂꯝꯉꯥꯟꯕꯤ ꯀꯧꯏ꯫ ꯆꯍꯤ 4ꯃꯨꯛ ꯁꯨꯔꯝꯃꯦ꯫ ꯈꯨꯂꯥꯛꯄꯤꯅ, "ꯏꯆꯥꯅꯨꯄꯥꯗꯤ ꯀꯅꯥꯅꯣꯅ?" ꯍꯪꯉꯛꯑꯝꯃꯤ꯫ "ꯀꯗꯥꯏꯗꯒꯤꯅꯣ?" ꯄꯧꯒꯥꯏꯂꯨꯡꯅ, "ꯑꯩꯈꯣꯏ ꯁꯥꯔꯅꯤ ꯏꯃꯥ꯫ ꯄꯥꯎ ꯅꯨꯡꯉꯥꯏꯕ ꯑꯃꯁꯨ ꯇꯝꯕꯤꯒꯦ꯫ ꯑꯩ ꯊꯕꯛ ꯑꯃ ꯐꯪꯉꯦ ꯁꯥꯔꯒꯤ ꯃꯄꯥꯟꯗꯒꯤ꯫" ꯈꯨꯂꯥꯛꯄꯤ ꯌꯥꯝ ꯍꯔꯥꯎꯔꯝꯃꯤ꯫ ꯂꯣꯌꯥꯕꯨ ꯀꯧꯁꯤꯟꯗꯨꯅ ꯏꯃꯨꯡꯗ ꯆꯪꯉꯛꯑꯝꯃꯤ꯫ ꯃꯇꯝꯗꯨꯗ ꯅꯨꯡꯁꯤꯊꯣꯏꯗꯤ ꯄꯥꯝꯗ ꯏꯟꯁꯥꯡ ꯊꯤꯕ ꯆꯠꯂꯝꯃꯤ꯫ ꯂꯝꯉꯥꯟꯕꯤꯅ, "ꯀꯀꯥ, ꯀꯀꯥ, ꯃꯃꯥꯒꯤ ꯃꯅꯥꯛꯇ ꯆꯠꯁꯤ" ꯍꯥꯏꯔꯛꯂꯝꯃꯤ꯫ ꯄꯧꯒꯥꯏꯂꯨꯡ, "ꯂꯥꯛꯆꯔꯅꯤꯗ, ꯆꯠꯂꯒꯨꯝꯁꯦ꯫ ꯅꯣꯏ ꯀꯀꯥ ꯑꯃ ꯂꯥꯛꯏꯁꯦ ꯁꯤ ꯋꯥꯔꯝꯂꯅꯤ꯫" ꯂꯣꯌꯥꯅ ꯂꯝꯉꯥꯟꯕꯤ ꯄꯝꯗꯨꯅ ꯍꯥꯏꯔꯦ, "ꯅꯪꯗꯤ ꯀꯩ ꯃꯤꯡ ꯀꯧꯒꯦ?" "ꯂꯝꯉꯥꯟꯕꯤ ꯀꯧꯋꯦ ꯀꯀꯥ" ꯍꯥꯏꯔꯦ꯫ ꯂꯣꯌꯥꯅ, "ꯕꯕꯥꯒ ꯃꯃꯥꯒ ꯀꯥꯏꯗ ꯆꯠꯈ꯭ꯔꯤꯅꯣ?" ꯍꯪꯉꯦ꯫ ꯂꯝꯉꯥꯟꯕꯤꯅ, "ꯕꯕꯥꯗꯤ ꯑꯩ ꯃꯁꯛ ꯈꯪꯗꯦ꯫ ꯃꯃꯥꯅ ꯍꯌꯦꯡ ꯑꯩ ꯆꯥꯎꯔꯀꯥꯟꯗ ꯃꯁꯛ ꯇꯥꯛꯄꯤꯅꯤ ꯍꯥꯏꯌꯦ꯫ ꯑꯔꯥꯞꯄ ꯏꯝꯐꯥꯜꯗꯒꯤꯅꯦ ꯍꯥꯏ꯫" ꯂꯣꯌꯥ ꯈꯔ ꯆꯤꯡꯅꯕꯗꯤ ꯄꯣꯛꯏ꯫ ꯈꯨꯂꯥꯛꯄꯤꯅ, "ꯏꯕꯨꯡꯉꯣ, ꯉꯁꯤꯗꯤ ꯋꯥꯔꯝꯂꯅꯤ, ꯄꯣꯊꯥꯔꯣ" ꯍꯥꯏꯔꯦ꯫ ꯑꯗꯨꯒ ꯆꯠꯈ꯭ꯔꯦ꯫ ꯂꯣꯌꯥꯅ, "ꯃꯄꯥ ꯃꯁꯛ ꯈꯪꯗꯦ ꯍꯥꯏꯕ" ꯍꯥꯏꯗꯨꯅ ꯁꯣꯟꯗꯨꯅ ꯂꯩꯍꯧꯏ꯫ ꯅꯨꯡꯁꯤꯊꯣꯏ ꯍꯜꯂꯛꯑꯦ꯫ ꯈꯨꯂꯥꯛꯄꯤꯅ ꯏꯝꯐꯥꯜꯗꯒꯤ ꯅꯨꯄꯥ ꯑꯃ ꯊꯨꯡꯂꯔꯦ ꯍꯥꯏꯕ ꯄꯥꯎ ꯑꯗꯨ ꯇꯝꯂꯦ꯫ ꯅꯨꯡꯁꯤꯊꯣꯏ ꯏꯝꯐꯥꯜꯗꯒꯤꯅꯤ ꯍꯥꯏꯕꯗꯨꯗ ꯇꯨꯃꯤꯟꯅ ꯂꯩ꯫ ꯅꯨꯡꯁꯤꯊꯣꯏꯅ ꯈꯜꯂꯤ, "ꯑꯩꯒꯤ ꯁꯛꯁꯦ ꯎꯍꯟꯕ ꯌꯥꯗꯦ" ꯈꯟꯗꯨꯅ ꯃꯪꯗꯨꯅ ꯂꯩ꯫ ꯈꯨꯂꯥꯛꯄꯤꯅ, "ꯏꯆꯥꯅꯨꯄꯤ, ꯅꯕꯨꯡꯒꯤ ꯐꯤꯔꯣꯜꯁꯦ ꯈꯔ ꯁꯨꯗꯣꯛꯎꯁꯦ, ꯃꯣꯠꯂꯦ" ꯍꯥꯏꯔꯝꯃꯒ ꯇꯥꯟꯖꯥ ꯑꯗꯨꯗ ꯂꯣꯌꯥꯗꯤ ꯂꯩꯔꯝꯗꯦ꯫ ꯂꯝ ꯌꯦꯡꯕ ꯑꯣꯏꯅ ꯀꯣꯏꯕ ꯆꯠꯈꯤꯔꯝꯃꯤ꯫ ꯂꯝꯉꯥꯟꯕꯤꯒ ꯄꯧꯒꯥꯏꯂꯨꯡꯁꯨ ꯌꯥꯎꯔꯝꯃꯤ꯫ ꯅꯨꯡꯁꯤꯊꯣꯏꯅ ꯂꯣꯌꯥꯒꯤ ꯀꯥꯗ ꯆꯪꯉꯛꯇꯨꯅ ꯃꯥꯒꯤ ꯕꯦꯒꯇꯣ ꯍꯥꯡꯗꯣꯛꯇꯨꯅ ꯐꯤꯔꯣꯜ ꯑꯃꯣꯠꯄꯗꯣ ꯂꯧꯊꯣꯛꯏ꯫ ꯃꯇꯝ ꯑꯗꯨꯗ ꯅꯨꯡꯁꯤꯊꯣꯏꯅ ꯎꯔꯦ꯫ ꯅꯨꯡꯁꯤꯊꯣꯏꯒ ꯂꯣꯌꯥꯒ ꯀꯥꯞꯃꯤꯟꯅꯈꯤꯕ ꯐꯣꯇꯣꯗꯨ꯫ ꯃꯗꯨ ꯎꯕꯗ ꯅꯨꯡꯁꯤꯊꯣꯏ ꯍꯧꯈꯤꯕ ꯋꯥꯔꯤ ꯈꯔ ꯅꯤꯡꯁꯤꯡꯂꯛꯑꯝꯃꯤ꯫ ꯅꯨꯡꯁꯤꯊꯣꯏꯁꯨ ꯐꯣꯇꯣ ꯑꯗꯨ ꯎꯕꯗ ꯀꯞꯄꯤ꯫ ꯅꯨꯡꯁꯤꯊꯣꯏ ꯂꯣꯌꯥꯕꯨ ꯎꯅꯔꯒꯦ ꯈꯜꯂꯦ꯫ ꯅꯨꯡꯁꯤꯊꯣꯏ ꯏꯟꯁꯥꯡ ꯈꯔ ꯂꯩꯔꯨꯒꯦ ꯍꯥꯏꯗꯨꯅ ꯊꯣꯛꯂꯛꯄꯗ ꯂꯣꯌꯥꯅ, "ꯂꯝꯉꯥꯟꯕꯤ, ꯉꯥꯏꯈꯣ" ꯍꯥꯏꯔꯛꯏ꯫ ꯑꯗꯨꯒ, "ꯏꯆꯜ, ꯏꯆꯜꯁꯤ ꯁꯛꯁꯨ ꯑꯃꯠꯇ ꯈꯪꯅꯗ꯭ꯔꯦ꯫ ꯑꯗꯣ ꯁꯦ, ꯄꯩꯁꯥꯁꯦ ꯄꯨꯈꯣ, ꯀꯔꯤ ꯀꯔꯤꯅꯣ ꯂꯩꯔꯝꯃꯣ" ꯍꯥꯏꯔꯝꯃꯤ꯫ ꯅꯨꯡꯁꯤꯊꯣꯏ ꯑꯣꯟꯊꯣꯔꯛꯇꯨꯅ ꯃꯀꯣꯛꯇ ꯀꯨꯞꯂꯤꯕ ꯐꯤꯗꯨ ꯍꯥꯏꯗꯣꯛꯇꯨꯅ ꯂꯣꯌꯥꯗ ꯌꯦꯡꯂꯛꯏ꯫ ꯂꯣꯌꯥ ꯏꯉꯛ ꯉꯛꯏ꯫ "ꯅꯨꯡꯁꯤꯊꯣꯏ" ꯍꯥꯏꯅ ꯀꯧꯔꯛꯏ꯫ "ꯅꯨꯡꯁꯤꯊꯣꯏ, ꯃꯇꯝ ꯑꯁꯨꯛ ꯀꯨꯏꯕꯁꯦ ꯑꯩ ꯀꯌꯥꯝ ꯋꯥꯔꯝꯒꯅꯤ, ꯅꯪ ꯈꯪꯗꯕ꯭ꯔꯥ? ꯅꯪꯅ ꯑꯩꯕꯨ ꯃꯤꯔꯥꯏꯔꯤꯕ ꯀꯔꯤꯒꯤꯅꯣ?" ꯅꯨꯡꯁꯤꯊꯣꯏꯁꯨ ꯀꯞꯄꯤ꯫ "ꯑꯩꯗꯤ ꯗꯗꯥꯕꯨ ꯎꯕ ꯐꯪꯂꯔꯣꯏꯗ꯭ꯔꯥ ꯈꯟꯈ꯭ꯔꯕꯅꯤ꯫ ꯑꯗꯨꯕꯨ ꯉꯁꯤꯗꯤ ꯑꯩꯅ ꯋꯥꯅ ꯉꯥꯏꯖꯔꯛꯄꯒꯤ ꯃꯍꯩ ꯏꯁꯣꯔꯅ ꯄꯤꯕꯤꯔꯦ꯫" ꯂꯣꯌꯥ ꯅꯨꯡꯁꯤꯊꯣꯏꯕꯨ ꯆꯦꯠꯅ ꯀꯣꯟꯁꯤꯟꯗꯨꯅ ꯍꯥꯏꯔꯦ, "ꯅꯪꯅ ꯑꯩꯒꯤ ꯅꯥꯛꯇ ꯂꯩꯔꯕꯗ ꯑꯩꯒꯤ ꯑꯋꯥꯠꯄ ꯑꯝꯇ ꯂꯩꯇ꯭ꯔꯦ꯫ ꯉꯥꯏꯈꯣ, ꯂꯝꯉꯥꯟꯕꯤꯁꯦ ꯑꯩꯒꯤ ꯏꯆꯥꯔꯥ?" ꯅꯨꯡꯁꯤꯊꯣꯏ, "ꯃꯥꯅꯦ, ꯅꯪꯒꯤ ꯅꯆꯥꯅꯦ꯫ ꯃꯄꯥ ꯀꯗꯥꯏ ꯆꯠꯈ꯭ꯔꯒꯦ?" ꯍꯥꯏꯗꯨꯅ ꯍꯪꯂꯛꯏ꯫ "ꯏꯆꯥꯁꯦ ꯃꯄꯥ ꯂꯩꯇꯕꯒꯤ ꯑꯋꯥꯕꯗꯣ꯫" ꯂꯣꯌꯥ ꯃꯆꯥꯕꯨ ꯀꯣꯟꯗꯨꯅ ꯀꯞꯄꯦ, ꯑꯗꯨꯒ ꯅꯨꯡꯁꯤꯅ ꯆꯨꯞꯄꯦ꯫ ꯈꯨꯂꯥꯛꯄꯤ, "ꯀꯔꯤꯅꯣ ꯏꯆꯥꯅꯨꯄꯤ, ꯅꯪꯅ ꯇꯧꯔꯤꯗꯨꯗꯤ?" ꯅꯨꯡꯁꯤꯊꯣꯏ, "ꯅꯆꯥꯅ ꯃꯇꯝ ꯀꯨꯏꯅꯗꯒꯤ ꯉꯥꯏꯖꯔꯛꯄ ꯃꯍꯥꯛꯇꯣ ꯂꯥꯛꯑꯦ ꯏꯅꯥꯛꯇ꯫" ꯈꯨꯂꯥꯛꯄꯤ, "ꯑꯗꯨꯗꯤ ꯏꯕꯨꯡꯉꯣꯁꯦ ꯂꯣꯌꯥ?" ꯅꯨꯡꯁꯤꯊꯣꯏ, "ꯃꯥꯅꯦ ꯏꯃꯥ, ꯑꯩꯒꯤ ꯏꯄꯨꯔꯣꯏꯕꯅꯦ꯫" ꯈꯨꯂꯥꯛꯄꯤ ꯏꯉꯛ ꯉꯛꯅ ꯍꯥꯏꯔꯦ, "ꯑꯁꯦꯡꯕꯔꯥ ꯏꯆꯥꯅꯨꯄꯤ?" ꯅꯨꯡꯁꯤꯊꯣꯏ, "ꯃꯥꯅꯦ ꯏꯃꯥ꯫" ꯂꯝꯉꯥꯟꯕꯤꯅ ꯇꯠꯇꯅ ꯍꯪꯖꯕ ꯃꯤꯁꯛꯇꯨꯅꯤ꯫ ꯉꯁꯥꯏꯗꯒꯤ ꯂꯦꯞꯇꯨꯅ ꯌꯦꯡꯖꯔꯤ ꯄꯧꯒꯥꯏꯂꯨꯡ꯫ ꯂꯝꯉꯥꯟꯕꯤ ꯀꯞꯂꯒ ꯍꯥꯏꯔꯦ, "ꯀꯀꯥ, ꯀꯀꯥ, ꯅꯪ ꯆꯠꯈꯤꯅꯨꯀꯣ꯫ ꯅꯪ ꯆꯠꯇꯣꯏ ꯑꯣꯏꯔꯗꯤ ꯑꯩꯁꯨ ꯂꯥꯛꯀꯦ꯫ ꯑꯩꯒꯤ ꯕꯕꯥꯗꯣ ꯏꯝꯐꯥꯜꯗ ꯊꯕꯛ ꯑꯆꯧꯕ ꯑꯃ ꯇꯧꯏ ꯍꯥꯏ꯫ ꯃꯃꯥꯒ ꯑꯩꯒꯁꯦ ꯅꯣꯡꯃ ꯂꯧꯕ ꯂꯥꯛꯀꯅꯤ ꯍꯥꯏ꯫ ꯑꯗꯨꯕꯨ ꯁꯨꯡꯂꯥꯛ ꯂꯥꯛꯇꯦ꯫ ꯃꯃꯥꯅ ꯑꯩꯅ ꯂꯥꯏꯔꯤꯛ ꯌꯥꯝ ꯍꯩꯔꯒ ꯗꯣꯛꯇꯔ ꯑꯣꯏꯍꯟꯅꯤ ꯍꯥꯏ, ꯑꯗꯨꯒ ꯕꯕꯥꯒꯤ ꯃꯅꯥꯛꯇ ꯄꯨꯕꯤꯅꯤ ꯍꯥꯏꯌꯦ꯫" ꯂꯝꯉꯥꯟꯕꯤꯗꯤ ꯃꯄꯥꯕꯨ ꯃꯁꯛ ꯈꯪꯗ꯭ꯔꯦ꯫ ꯂꯣꯌꯥ ꯀꯞꯂꯒ, "ꯅꯪꯒꯤ ꯕꯕꯥꯗꯤ ꯎꯅꯤꯡꯕ꯭ꯔꯥ?" ꯃꯃꯥꯅꯁꯨ ꯍꯪꯉꯤ꯫ "ꯅꯪꯕꯨ ꯕꯕꯥ ꯎꯅꯤꯡꯕ꯭ꯔꯣ?" ꯂꯝꯉꯥꯟꯕꯤ, "ꯎꯅꯤꯡꯉꯦ꯫ ꯕꯕꯥꯗꯣ ꯃꯁꯛ ꯌꯥꯝ ꯐꯖꯩ ꯍꯥꯏ꯫ ꯃꯃꯥꯗꯤ ꯅꯨꯡꯇꯤꯒꯤ ꯕꯕꯥꯒꯤ ꯃꯤꯡꯗꯣ ꯑꯗꯨꯝ ꯄꯟꯗꯨꯅ ꯀꯞꯄꯦ꯫ ꯑꯩꯈꯣꯏ ꯕꯕꯥꯅ ꯃꯃꯥ ꯑꯩꯈꯣꯏꯅꯤ ꯂꯧꯕ ꯂꯥꯛꯀꯅꯤ ꯑꯗꯨꯝ ꯍꯥꯏꯌꯦ꯫" ꯂꯣꯌꯥ ꯅꯨꯡꯁꯤꯊꯣꯏꯕꯨ ꯆꯦꯠꯅ ꯀꯣꯜꯂꯒ ꯍꯥꯏꯔꯛꯑꯦ, "ꯅꯪꯗꯤ ꯑꯩꯒꯤ ꯅꯥꯛꯇ ꯑꯗꯨꯝ ꯂꯩꯒꯗꯕꯅꯤ꯫" ꯂꯣꯌꯥ ꯈꯨꯂꯥꯛꯄꯤꯒꯤ ꯃꯅꯥꯛꯇ ꯆꯪꯂꯦ꯫ ꯑꯗꯨꯒ ꯍꯥꯏꯔꯦ, "ꯏꯃꯥ, ꯑꯩ ꯅꯨꯡꯁꯤꯊꯣꯏꯒ ꯂꯧꯉꯥꯟꯕꯤꯒꯁꯦ ꯍꯌꯦꯡ ꯄꯨꯈ꯭ꯔꯒꯦ꯫ ꯏꯃꯥꯅ ꯃꯈꯣꯏꯕꯨ ꯆꯦꯛꯁꯤꯟꯅ ꯊꯝꯕꯤꯔꯝꯕꯒꯤꯗꯃꯛ ꯊꯥꯒꯠꯆꯔꯤ꯫" ꯈꯨꯂꯥꯛꯄꯤꯁꯨ ꯌꯥꯔꯝꯃꯤ꯫ "ꯏꯕꯨꯡꯉꯣ, ꯃꯇꯝ ꯀꯨꯏꯅꯗꯒꯤ ꯅꯪꯒꯤ ꯋꯥꯈꯜꯗ ꯑꯉꯥꯎꯕꯤ ꯑꯣꯏꯖꯔꯕꯅꯤ ꯏꯆꯥꯅꯨꯄꯤꯁꯦ" ꯍꯥꯏꯗꯨꯅ ꯅꯨꯃꯤꯠꯇꯨꯃ ꯆꯥꯛ ꯏꯁꯤꯡ ꯆꯥꯗꯨꯅ ꯋꯥꯔꯤ ꯅꯨꯡꯉꯥꯏꯕ ꯀꯌꯥ ꯁꯥꯟꯅꯔꯝꯃꯤ꯫ ꯑꯁꯨꯝꯅ ꯅꯨꯃꯤꯠꯇꯨ ꯍꯧꯈ꯭ꯔꯦ꯫ ꯅꯣꯡꯉꯥꯜꯂꯦ꯫ ꯃꯈꯣꯏ ꯆꯠꯅꯕ ꯊꯧꯔꯥꯡ ꯇꯧꯔꯦ꯫ ꯃꯌꯨꯝꯗ ꯈꯨꯂꯥꯛꯄꯤꯗ ꯈꯨꯔꯨꯝꯗꯨꯅ ꯍꯥꯏꯔꯦ, "ꯏꯃꯥ, ꯑꯩꯈꯣꯏ ꯑꯃꯨꯛ ꯆꯠꯂꯨꯈꯤꯒꯦ꯫ ꯄꯧꯒꯥꯏꯂꯨꯡ, ꯑꯩꯈꯣꯏ ꯑꯃꯨꯛ ꯆꯠꯂꯨꯈꯤꯒꯦ" ꯍꯥꯏꯔꯝꯂꯒ ꯌꯨꯝꯂꯣꯝꯗ ꯂꯥꯛꯑꯝꯃꯤ꯫ ꯂꯝꯕꯤꯗ ꯅꯨꯡꯁꯤꯊꯣꯏ, "ꯏꯆꯥꯊꯣꯏ, ꯏꯆꯥꯊꯣꯏ, ꯅꯪꯅ ꯃꯇꯝ ꯄꯨꯝꯕꯗ ꯍꯪꯕ ꯕꯕꯥ ꯕꯕꯥꯗꯣ ꯉꯁꯤꯗꯤ ꯇꯥꯛꯑꯒꯦ꯫ ꯅꯪꯅ ꯀꯀꯥ ꯀꯀꯥ ꯀꯧꯔꯤꯕꯗꯣ ꯅꯪꯒꯤ ꯕꯕꯥꯅꯦ" ꯍꯥꯏꯔꯦ꯫ ꯂꯧꯉꯥꯟꯕꯤꯁꯨ ꯍꯔꯥꯎꯔꯝꯃꯤ꯫ "ꯃꯃꯥ, ꯑꯁꯦꯡꯕ꯭ꯔꯣ?" ꯍꯥꯏꯔꯒ ꯂꯣꯌꯥꯗ, "ꯀꯀꯥ, ꯀꯀꯥ, ꯅꯪ ꯑꯩꯒꯤ ꯕꯕꯥꯅꯦ ꯍꯥꯏꯁꯦ ꯆꯨꯝꯕ꯭ꯔꯥ?" ꯂꯣꯌꯥ, "ꯃꯥꯅꯦ ꯏꯆꯥꯊꯣꯏ" ꯍꯥꯏꯗꯨꯅ ꯃꯆꯥꯕꯨ ꯀꯣꯟꯁꯤꯜꯂꯝꯃꯤ꯫ ꯂꯧꯉꯥꯟꯕꯤꯁꯨ "ꯕꯕꯥ" ꯍꯥꯏꯅ ꯀꯧꯗꯨꯅ ꯀꯞꯄꯤ꯫ ꯃꯈꯣꯏ ꯌꯨꯝ ꯌꯧꯔꯛꯂꯦ꯫ ꯏꯕꯦꯝꯃꯜ ꯅꯨꯡꯁꯤꯊꯣꯏꯕꯨ ꯎꯕꯗ, "ꯅꯍꯥꯟꯈꯩ ꯀꯥꯏꯗ ꯂꯩꯔꯨꯒꯦ? ꯏꯃꯥ ꯍꯣꯏꯕꯨ ꯅꯪꯅ ꯀꯔꯤꯝꯇ ꯅꯨꯡꯁꯤꯗ꯭ꯔꯕꯣ?" ꯅꯨꯡꯁꯤꯊꯣꯏꯁꯨ ꯀꯞꯄꯦ꯫ "ꯏꯃꯥ, ꯑꯩ ꯑꯃꯨꯛ ꯍꯟꯅ ꯏꯃꯥ ꯍꯣꯏꯕꯨ ꯊꯥꯗꯣꯛꯇꯨꯅ ꯆꯠꯂꯔꯣꯏꯌꯦ꯫" ꯏꯕꯦꯝꯃꯜ, "ꯁꯤꯅ ꯏꯁꯨꯗꯨꯔꯥ?" ꯍꯪꯂꯛꯏ꯫ ꯅꯨꯡꯁꯤꯊꯣꯏ, "ꯃꯥꯅꯦ ꯏꯃꯥ꯫" ꯏꯕꯦꯝꯃꯜ, "ꯃꯁꯨꯕꯨ ꯄꯝꯗꯨꯅ ꯏꯁꯨꯗꯤ ꯌꯥꯝ ꯆꯥꯎꯔꯝꯃꯦꯗꯅ" ꯍꯥꯏꯔꯒ ꯄꯝꯃꯤ꯫ ꯏꯕꯦꯝꯃꯜ, "ꯐꯔꯦ ꯐꯔꯦ, ꯐꯤꯔꯣꯜꯒ ꯍꯣꯡꯗꯣꯛꯑꯣ ꯂꯥꯎ" ꯍꯥꯏꯔꯒ ꯆꯪꯉꯛꯏ꯫ ꯏꯕꯦꯝꯃꯜꯒ ꯂꯧꯉꯥꯟꯕꯤꯒ ꯁꯥꯟꯅꯗꯨꯅ ꯂꯩ꯫ ꯅꯨꯡꯁꯤꯊꯣꯏ ꯆꯥꯛ ꯊꯣꯡꯂꯤ꯫ ꯂꯣꯌꯥ ꯆꯪꯂꯛꯏ꯫ "ꯍꯌꯦꯡꯗꯒꯤꯗꯤ ꯅꯪꯅ ꯊꯣꯡꯕ ꯆꯥꯛ ꯆꯥꯔꯒ ꯑꯩ ꯑꯣꯐꯤꯁ ꯆꯠꯂꯅꯤꯀꯣ" ꯍꯥꯏꯔꯝꯃꯤ꯫ ꯑꯗꯨꯒ ꯇꯨꯡꯗꯒꯤ ꯀꯣꯜꯂꯛꯑꯝꯃꯤ꯫ ꯅꯨꯡꯁꯤꯊꯣꯏ, "ꯐꯪꯂꯅꯤ꯫ ꯑꯗꯣ ꯑꯉꯥꯡ ꯆꯪꯉꯛꯀꯅꯤ, ꯆꯣꯞꯆꯅꯤ, ꯏꯀꯥꯏꯗ ꯇꯧꯅꯨ꯫" ꯂꯣꯌꯥ, "ꯆꯪꯉꯛꯑꯣꯏ, ꯏꯃꯥꯒ ꯁꯥꯟꯅꯍꯧꯋꯦ꯫ ꯅꯪꯁꯦ ꯄꯦꯟꯅ ꯌꯦꯡꯖꯒꯦ" ꯍꯥꯏꯔꯛꯏ꯫ ꯅꯨꯡꯁꯤꯊꯣꯏ, "ꯇꯥꯅꯤꯡꯗꯦ, ꯆꯠꯂꯣ꯫ ꯑꯩ ꯆꯥꯛ ꯂꯣꯏꯔꯦ" ꯍꯥꯏ꯫ ꯂꯣꯌꯔ, ꯅꯪꯒꯤ ꯅꯥꯛꯇ ꯂꯩꯅꯤꯡꯉꯤꯕ? ꯆꯠꯅꯤꯡꯗꯦ꯫ ꯅꯨꯡꯁꯤꯊꯣꯏ, ꯑꯗꯨꯗꯤ ꯐꯖꯅ ꯐꯝꯂ ꯂꯩꯌꯨ ꯑꯁꯤꯗ, ꯑꯩ ꯊꯕꯛ ꯈꯔ ꯂꯣꯏꯁꯤꯟꯒꯦ꯫ ꯂꯣꯌꯔ, ꯑꯩ ꯏꯆꯥꯊꯣꯏꯒ ꯏꯃꯥꯒ ꯆꯥꯛ ꯆꯥꯔꯨꯅꯕ ꯍꯥꯏꯔꯨꯒꯦ ꯍꯥꯏꯔꯒ ꯊꯣꯛꯈ꯭ꯔꯦ꯫ ꯅꯨꯃꯤꯠꯇꯨꯃ ꯃꯈꯣꯏ ꯃꯔꯤ ꯆꯥꯛ ꯆꯥꯊꯣꯛꯑꯦ꯫ ꯆꯥꯛ ꯇꯣꯛꯂꯒ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯂꯝꯉꯥꯟꯕꯤꯅ "ꯑꯩꯗꯤ ꯕꯣꯕꯣꯛꯀ ꯇꯨꯝꯃꯒꯦ" ꯍꯥꯏꯗꯨꯅ ꯅꯤꯡꯉꯥꯏ ꯇꯧꯔꯒ ꯏꯕꯦꯝꯃꯜꯒ ꯇꯨꯝꯍꯧꯏ꯫ ꯑꯁꯨꯝꯅ ꯅꯨꯃꯤꯠ ꯑꯃ ꯍꯧꯈ꯭ꯔꯦ꯫ ꯅꯣꯡꯉꯥꯜꯂꯦ꯫ ꯂꯣꯌꯔ ꯊꯕꯛ ꯆꯠꯅꯕ ꯆꯥꯛ ꯆꯥꯒꯦ ꯍꯥꯏꯔꯛꯑꯦ꯫ ꯂꯝꯉꯥꯟꯕꯤꯅ ꯃꯃꯥꯗ ꯆꯪꯉꯛꯑꯒ, "ꯃꯃꯥ, ꯃꯃꯥ, ꯑꯩ ꯆꯥꯛ ꯂꯥꯝꯃꯦ" ꯍꯥꯏꯔꯦ꯫ ꯃꯈꯣꯏ ꯄꯨꯟꯅ ꯆꯥꯛ ꯆꯥꯃꯤꯟꯅꯔꯦ꯫ ꯂꯣꯌꯔ ꯑꯣꯐꯤꯁ ꯂꯥꯛꯑꯦ꯫ ꯌꯥꯏꯐꯕꯤꯁꯨ ꯂꯩꯔꯝꯃꯤ꯫ ꯌꯥꯏꯐꯕꯤꯅ ꯂꯣꯌꯔ ꯎꯕꯗ, "ꯗꯥ ꯂꯣꯌꯔ ꯂꯥꯛꯀꯅꯤꯁꯨ ꯍꯥꯏꯔꯛꯇꯦꯅ" ꯍꯥꯏꯔꯒ ꯂꯣꯌꯔꯒꯤ ꯃꯅꯥꯛꯇ ꯐꯝꯊꯔꯛꯑꯦ꯫ ꯂꯣꯌꯔ ꯉꯁꯤꯗꯤ ꯃꯇꯥꯡ ꯆꯥꯔꯦ ꯈꯟꯗꯨꯅ ꯍꯥꯏꯔꯦ, "ꯌꯥꯏꯐꯕꯤ, ꯅꯪꯁꯦ ꯑꯉꯛꯄꯅꯤꯀꯣ꯫" ꯌꯥꯏꯐꯕꯤ, "ꯀꯩꯅꯣ, ꯑꯩ ꯒ꯭ꯌꯥꯟ ꯇꯥꯗ꯭ꯔꯦ" ꯍꯥꯏꯔꯦ꯫ ꯂꯣꯌꯔꯅ ꯁꯥꯎꯔꯒ, "ꯅꯪꯅ ꯑꯗꯨꯛ ꯀꯨꯏꯕꯁꯦ ꯅꯪꯅ ꯇꯧꯔꯛꯄ ꯊꯕꯛ ꯑꯩ ꯀꯔꯤꯒꯤ ꯈꯪꯂꯣꯏ? ꯅꯪꯅ ꯃꯔꯝ ꯑꯣꯏꯔꯒ ꯅꯨꯡꯁꯤꯊꯣꯏ ꯏꯕꯥꯅꯤ ꯀꯥꯏꯅꯍꯟꯕꯅꯤ꯫" ꯌꯥꯏꯐꯕꯤ ꯁꯥꯎꯔꯦ꯫ "ꯃꯔꯝꯗꯤ?" ꯂꯣꯌꯔ, "ꯃꯔꯝ ꯍꯥꯏꯕꯕꯨ ꯅꯪꯅ ꯑꯩꯒꯤ ꯁꯥꯁꯤꯟꯅꯕ ꯐꯣꯇꯣ ꯅꯨꯡꯁꯤꯊꯣꯏꯗ ꯎꯠꯂꯤ꯫ ꯃꯗꯨꯅ ꯃꯔꯝ ꯑꯣꯏꯔꯒ ꯂꯥꯞꯅꯍꯟꯕꯅꯤ꯫ ꯅꯪꯕꯨ ꯑꯩꯅ ꯈꯨꯠꯂꯥꯏ ꯑꯣꯏꯅ ꯁꯤꯖꯤꯟꯅꯕꯅꯦ ꯍꯥꯏꯕꯁꯦ ꯅꯁꯥꯗꯤ ꯈꯪꯖꯗ꯭ꯔꯦ꯫ ꯑꯗꯨꯕꯨ ꯉꯁꯤꯗꯤ ꯈꯪꯉꯨ" ꯍꯥꯏꯔꯛꯑꯦ꯫ "ꯅꯨꯄꯤ ꯑꯃ ꯑꯣꯏꯔꯗꯤ ꯅꯨꯄꯤꯒꯤ ꯊꯃꯣꯏ ꯄꯥꯜꯂꯨ꯫ ꯅꯪꯗꯤ ꯑꯗꯨꯁꯨ ꯅꯠꯇꯦ꯫ ꯃꯤꯒꯤ ꯏꯃꯨꯡ ꯊꯨꯒꯥꯏꯅꯕ ꯁꯤꯜꯂꯤꯗꯨꯕꯨ ꯀꯔꯤꯒꯤꯅꯣ ꯍꯥ? ꯃꯤꯅ ꯃꯃꯤꯠꯇꯒꯤ ꯃꯄꯤ ꯇꯥꯔꯒ ꯅꯪ ꯅꯨꯡꯉꯥꯏꯕ꯭ꯔꯣ? ꯍꯌꯦꯡ ꯅꯪꯅ ꯅꯌꯨꯝ ꯄꯥꯜꯂꯒ ꯅꯪꯉꯣꯟꯗꯁꯨ ꯃꯤꯅ ꯇꯧꯔꯛꯑꯗꯤ ꯅꯪ ꯅꯨꯡꯉꯥꯏꯒꯗ꯭ꯔꯣ? ꯑꯗꯨꯛ ꯆꯥꯎꯈꯠꯇꯕ" ꯍꯥꯏꯔꯦ꯫ ꯌꯥꯏꯐꯕꯤ ꯂꯣꯌꯔꯗ ꯂꯥꯜꯂꯦ ꯍꯥꯏꯔꯦ꯫ ꯑꯗꯨꯕꯨ ꯂꯣꯌꯔꯅꯗꯤ ꯅꯔꯥꯜꯗꯨꯒ ꯍꯥꯏꯔꯗꯤ ꯉꯥꯛꯄꯤꯐꯝ ꯊꯣꯛꯇꯦ꯫ ꯑꯗꯨꯕꯨ ꯅꯪ ꯅꯨꯄꯤꯅꯤ꯫ ꯅꯪ ꯅꯨꯄꯥ ꯑꯣꯏꯔꯝꯂꯗꯤ ꯅꯪ ꯈꯪꯒꯗꯕꯅꯤ ꯑꯩꯒꯤ ꯏꯒꯨꯟ꯫ ꯅꯪ ꯅꯁꯥꯅ ꯂꯥꯜꯂꯦ ꯈꯪꯖꯔꯤꯗꯣ ꯌꯥꯝ ꯐꯩ꯫ ꯃꯤꯅ ꯂꯥꯜꯂꯦ ꯍꯥꯏꯔꯛꯂꯕꯗ ꯑꯩ ꯉꯥꯛꯄꯤꯗꯕꯗꯤ ꯉꯝꯗꯦ꯫ ꯉꯁꯤꯗꯤ ꯅꯪꯕꯨ ꯉꯥꯛꯄꯤꯔꯕꯅꯤ ꯍꯥꯏꯔꯝꯂꯒ ꯁꯥꯎꯔꯒ ꯆꯠꯈꯤ꯫ ꯌꯥꯏꯐꯕꯤ ꯏꯀꯥꯏꯃꯟꯗꯅ ꯐꯝꯂꯒ ꯀꯞꯄꯦ꯫ ꯂꯣꯌꯥ ꯌꯨꯝ ꯌꯧꯔꯦ꯫ ꯑꯗꯨꯒ ꯃꯆꯥꯅꯨꯄꯤꯕꯨ ꯀꯧꯔꯦ꯫ "ꯂꯝꯉꯥꯟꯕꯤ, ꯅꯪ ꯀꯥꯏꯗ ꯂꯩꯒꯦ?" ꯂꯝꯉꯥꯟꯕꯤ ꯃꯄꯥꯒꯤ ꯈꯣꯟꯖꯦꯜ ꯇꯥꯕꯗ ꯆꯦꯟꯁꯤꯜꯂꯦ꯫ ꯑꯗꯨꯒ, "ꯕꯕꯥ, ꯕꯕꯥ, ꯑꯩꯒꯤ ꯑꯆꯥꯄꯣꯠ ꯂꯩꯔꯛꯄ꯭ꯔꯥ?" ꯂꯣꯌꯥꯅ, "ꯂꯩꯔꯛꯇꯦ, ꯀꯥꯎꯔꯦ" ꯍꯥꯏꯔꯦ꯫ ꯂꯝꯉꯥꯟꯕꯤ ꯁꯥꯎꯔꯒ ꯂꯩ꯫ ꯂꯣꯌꯥꯅ ꯑꯆꯥꯄꯣꯠ ꯄꯨꯊꯣꯛꯇꯨꯅ ꯄꯤꯔꯛꯏ꯫ ꯂꯝꯉꯥꯟꯕꯤꯅ, "ꯂꯩꯔꯛꯏꯁꯤꯕꯨ" ꯍꯥꯏꯔꯒ ꯑꯆꯥꯄꯣꯠꯇꯣ ꯆꯥꯔꯝꯃꯤ꯫ ꯂꯣꯌꯥꯒ ꯅꯨꯡꯁꯤꯊꯣꯏꯒ ꯑꯁꯨꯝꯅ ꯍꯔꯥꯎꯅ ꯅꯨꯡꯉꯥꯏꯅ ꯄꯥꯟꯃꯤꯟꯅꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯕꯨ ꯍꯧꯕꯗꯒꯤꯅ ꯂꯣꯏꯕ ꯐꯥꯎꯕꯗ ꯀꯃꯦꯟ ꯄꯤꯕꯤꯔꯛꯈꯤꯕ, ꯂꯥꯏꯛ ꯅꯝꯕꯤꯔꯛꯈꯤꯕ ꯑꯃꯗꯤ ꯁꯤꯌꯔ ꯇꯧꯕꯤꯔꯛꯈꯤꯕ, ꯁꯄꯣꯔꯠ ꯇꯧꯕꯤꯔꯤꯕ ꯄꯨꯝꯅꯃꯛꯄꯨ ꯑꯔꯣꯏꯕꯗ ꯊꯥꯒꯠꯄ ꯐꯣꯡꯗꯣꯛꯆꯔꯤ꯫